ꯔꯇꯟ ꯀꯨꯃꯥꯔ ꯊꯧꯅꯥꯎꯖꯝ ꯂꯥꯛꯑꯦ꯫ ꯃꯌꯥꯝ ꯑꯇꯩꯁꯨ ꯂꯥꯛꯑꯅꯤ, ꯉꯥꯏꯍꯥꯛ ꯉꯥꯏꯃꯤꯟꯅꯔꯁꯤ꯫ ꯍꯧꯕꯇ ꯉꯥꯏꯔꯤ, ꯃꯤꯅꯤꯠ 1ꯇꯪ ꯐꯥꯔꯤ꯫ ꯃꯌꯥꯝ ꯉꯥꯏꯔꯦ, ꯉꯥꯏꯔꯦ꯫ ꯂꯥꯛꯁꯟꯕꯤꯔꯣ꯫ ꯁꯤꯌꯔ ꯇꯧꯕ ꯌꯥꯕ, ꯒ꯭ꯔꯨꯞꯇꯒ ꯁꯤꯌꯔ ꯇꯧꯕ ꯌꯥꯕ ꯂꯩꯔꯗꯤ ꯁꯤꯌꯔ ꯇꯧꯁꯟꯕꯤꯕꯁꯨ ꯌꯥꯏ, ꯂꯥꯏꯚ ꯊꯥꯔꯛꯏꯕ ꯈꯪꯅꯕ꯫ ꯂꯥꯛꯄꯤꯔꯣ, ꯂꯥꯛꯄꯤꯔꯣ ꯃꯌꯥꯝ, ꯍꯧꯔꯁꯤ꯫ ꯉꯥꯏꯔꯤꯕꯅꯤ ꯉꯥꯏꯍꯥꯛ꯫ ꯃꯌꯥꯝ ꯆꯪꯁꯤꯜꯂꯛꯄ ꯉꯥꯏꯔꯤꯅꯤ꯫ ꯑꯁ, ꯃꯤꯡꯁꯤꯗꯤ ꯐꯖꯈ꯭ꯔꯦꯗ, ꯃꯤꯅꯨꯈꯥꯛ ꯍꯥꯏ꯫ ꯃꯤꯡꯁꯤꯗꯤ ꯌꯥꯝ ꯄꯣꯁ ꯇꯥꯔꯦ꯫ ꯕ꯭ꯔꯣ, ꯐꯣꯟ ꯈꯔ ꯍꯣꯡꯕꯗ ꯀꯦꯃꯦꯔꯥ ꯑꯦꯡꯒꯜ ꯌꯥꯎꯕꯁꯦ ꯀꯔꯝꯕ ꯑꯣꯏꯗꯣꯏꯅꯣ ꯍꯥꯏ꯫ ꯑꯦꯡꯒꯜ ꯌꯥꯎꯕ? ꯑꯦꯡꯒꯜ ꯌꯧꯕ ꯍꯥꯏꯔꯣ? ꯌꯧꯕꯁꯦ ꯀꯌꯥꯝ ꯍꯣꯡꯉꯤꯁꯦ, ꯀꯌꯥꯃꯨꯛ ꯍꯣꯡꯕꯗꯅꯣ? ꯃꯃꯜꯁꯦ ꯆꯥꯎꯔꯥꯛꯄ ꯃꯃꯜ ꯀꯌꯥꯃꯨꯛ ꯄꯤꯕꯅꯣ? ꯑꯝꯇꯪ ꯀꯃꯦꯟ ꯇꯧꯁꯜꯂꯛꯎꯅꯦ ꯃꯃꯜꯗꯣ, ꯄꯥꯝꯃꯤꯕ ꯕꯖꯦꯠꯇꯨꯗ꯫ ꯍꯧꯖꯤꯛ ꯀꯔꯤ ꯀꯔꯤ ꯐꯣꯟ ꯂꯩꯒꯦ ꯌꯦꯡꯁꯦꯕꯀꯣ꯫ ꯅꯍꯥꯟ ꯅꯣꯡꯃ ꯑꯃ ꯀꯅꯥꯅꯣ ꯑꯩꯉꯣꯟꯗ ꯋꯥꯟ ꯄ꯭ꯂꯁ ꯅꯣꯔꯗ 6 ꯍꯪꯉꯝꯕꯗꯣ ꯂꯣꯟꯆ ꯇꯧꯗ꯭ꯔꯤꯀꯣ, 20K ꯁꯨꯃꯥꯏꯅ꯫ ꯂꯨꯄꯥ 20,000ꯃꯨꯛꯀꯤ ꯆꯥꯡꯁꯤꯗꯗꯤ ꯀꯦꯃꯦꯔꯥ ꯈꯛ ꯈꯜꯂꯒꯗꯤ, ꯀꯦꯃꯦꯔꯥ ꯃꯌꯦꯛ ꯁꯦꯡꯕ ꯈꯛꯀꯤ ꯈꯜꯂꯒꯗꯤ, ꯑꯃ ꯍꯟꯗꯛ ꯑꯅꯧꯕ ꯑꯃ ꯂꯣꯟꯆ ꯇꯧꯕꯗꯣ ꯌꯦꯡꯒꯦ ꯑꯝꯇ꯫ ꯁꯦꯝꯁꯪꯒꯤꯗꯣ ꯑꯗꯨ ꯂꯨꯄꯥ ꯀꯌꯥ ꯄꯤꯕꯖꯥꯠꯅꯣ ꯈꯪꯗꯦ꯫ ꯁꯦꯝꯁꯪꯒꯤ ꯐꯣꯟ ꯑꯃ ꯂꯣꯟꯆ ꯇꯧꯕꯗꯣ, ꯃꯣꯕꯥꯏꯜ ꯐꯣꯟꯁꯇ꯫ ꯃꯃꯜ ꯀꯌꯥ ꯑꯣꯏꯖꯥꯠꯅꯣ A37ꯁꯤꯕꯨ? ꯃꯥ 30 ꯄ꯭ꯂꯁꯀꯤ ꯃꯊꯛ ꯂꯩꯔꯝꯗꯧ ꯃꯥꯜꯂꯦ ꯄꯩꯁꯥꯁꯦ ꯃꯥꯗꯤ꯫ ꯌꯥꯝ ꯇꯥꯡꯉꯦ ꯁꯤꯗꯤ ꯂꯩꯕꯗ, ꯕꯖꯦꯠꯇꯨꯒ ꯆꯥꯟꯅꯗ꯭ꯔꯦ꯫ ꯀꯦꯃꯦꯔꯥ ꯃꯌꯦꯛ ꯁꯦꯡꯕ ꯍꯥꯏ ꯇꯥꯔꯗꯤ ꯁꯦꯝꯁꯪꯒꯤꯁꯤꯅ ꯈꯔ ꯐꯕꯀꯣ, ꯍꯦꯟꯕ꯫ ꯑꯗꯨꯒ ꯑꯇꯣꯞꯄ ꯀꯔꯤ ꯂꯩꯒꯦ? ꯕꯖꯦꯠ ꯐ꯭ꯔꯦꯟꯗꯂꯤ ꯑꯣꯏꯕ ꯂꯦꯞꯇꯣꯞꯀꯤꯁꯨ ꯚꯤꯗꯤꯑꯣ ꯁꯦꯝꯕꯤꯔꯛꯑꯣ ꯍꯥꯏ꯫ ꯍꯣꯏ, ꯚꯤꯗꯤꯑꯣꯕꯨꯗꯤ ꯁꯦꯝꯃꯛꯀꯦ, ꯑꯗꯣ ꯍꯧꯖꯤꯛꯀꯤ ꯐꯣꯟꯒꯤ ꯃꯇꯥꯡꯗꯣ, ꯐꯣꯟꯗꯣ ꯑꯝꯇ ꯌꯦꯡꯉꯤ꯫ ꯀꯔꯝꯕ ꯐꯣꯟ ꯁꯖꯦꯁ ꯇꯧꯕ ꯌꯥꯕ ꯂꯩꯒꯦꯅ ꯍꯧꯖꯤꯛꯁꯦ ꯂꯨꯄꯥ 20,000 ꯐꯥꯎꯒꯤ ꯃꯅꯨꯡꯗ꯫ ꯐꯣꯟꯁꯦ ꯍꯧꯖꯤꯛꯀꯥꯟꯁꯦꯀꯣ, ꯑꯐꯕ ꯁꯖꯦꯁ ꯇꯧꯕ ꯌꯥꯕ ꯐꯣꯟꯁꯦ ꯂꯨꯄꯥ 20,000ꯒꯤ ꯔꯦꯟꯖꯁꯤꯗ ꯑꯝꯇ ꯂꯩꯇ꯭ꯔꯕꯅꯦꯕ꯫ ꯀꯩꯒꯤꯅꯣ ꯍꯥꯏꯀꯥꯟꯗ, ꯈꯔ ꯂꯩꯔꯝꯕꯗꯨꯁꯨ ꯃꯃꯜꯁꯦ ꯂꯣꯏ ꯇꯥꯡꯈꯠꯈ꯭ꯔꯦꯕ, ꯍꯟꯗꯛ ꯄ꯭ꯔꯥꯏꯁ ꯍꯥꯏꯛ ꯇꯧꯕꯁꯤꯅ ꯃꯔꯝ ꯑꯣꯏꯔꯀꯥꯟꯗ꯫ ꯑꯗꯨꯒ ꯔꯤꯌꯦꯜꯃꯤ P4, P3 ꯑꯜꯇ꯭ꯔꯥꯁꯤꯗꯤ ꯂꯨꯄꯥ 25,000 ꯃꯌꯥ ꯌꯧꯈ꯭ꯔꯦ꯫ ꯁꯤꯗꯤ ꯃꯃꯜ ꯇꯥꯡꯈꯠꯈ꯭ꯔꯦꯕꯀꯣ, ꯂꯨꯄꯥ 22,000ꯒꯤ ꯃꯌꯥꯗ ꯂꯩꯔꯤꯉꯩꯗꯗꯤ ꯑꯗꯨꯝ ꯂꯩꯕ ꯌꯥꯕꯅꯦꯕ꯫ ꯑꯗꯣ P4ꯁꯦ ꯑꯝꯇ ꯌꯦꯡꯒꯦ, ꯃꯥꯒꯤ ꯀꯦꯃꯦꯔꯥꯁꯦ ꯀꯌꯥꯝ ꯐꯕ ꯀꯦꯃꯦꯔꯥꯅꯣ, ꯀꯔꯤ ꯀꯦꯃꯦꯔꯥ ꯌꯥꯎꯔꯤꯅꯣ ꯑꯗꯣ꯫ ꯃꯤꯗꯤꯌꯥꯇꯦꯛ ꯗꯥꯏꯃꯦꯟꯁꯤꯇꯤ 7400 ꯁꯤꯕꯨꯗꯤ ꯑꯗꯨꯝ ꯌꯥꯔꯦ꯫ 50 ꯃꯦꯒꯥꯄꯤꯛꯁꯦꯜ ꯈꯛꯇꯪ ꯍꯥꯏ꯫ ꯆꯤꯞꯁꯦꯠꯀꯁꯦ ꯀꯔꯝꯕ ꯆꯤꯞ ꯍꯥꯞꯄꯤꯅꯣ ꯍꯥꯏꯕꯗꯣ ꯆꯞ ꯆꯥꯕ ꯄꯟꯗ꯭ꯔꯦ꯫ AI camera ꯈꯛꯇꯪ ꯍꯥꯏꯔꯒ ꯇꯣꯛꯈ꯭ꯔꯦꯕ, ꯁꯦꯟꯁꯔꯒ ꯃꯃꯤꯡ ꯄꯟꯗ꯭ꯔꯦꯕ꯫ ꯁꯤ ꯀꯦꯃꯦꯔꯥꯁꯤ ꯀꯔꯝꯕ ꯀꯦꯃꯦꯔꯥꯅꯣ ꯃꯌꯦꯛ ꯁꯦꯡꯅ ꯈꯪꯗ꯭ꯔꯦ꯫ ꯃꯁꯤ ꯁꯖꯦꯁ ꯇꯧꯅꯤꯡꯕ ꯑꯣꯏꯗ꯭ꯔꯦ꯫ ꯀꯦꯃꯦꯔꯥ ꯄꯟꯗꯦ꯫ ꯀꯦꯃꯦꯔꯥꯁꯤꯀꯣ, ꯑꯩꯈꯣꯏꯅ ꯈꯪꯒꯗꯕ ꯑꯃꯅ, ꯃꯌꯦꯛ ꯁꯦꯡꯕꯁꯦ ꯀꯩꯗ ꯁꯦꯡꯒꯦ ꯍꯥꯏ ꯀꯥꯟꯗ, ꯃꯥꯒꯤ ꯁꯦꯟꯁꯔꯗꯨꯒꯤ ꯃꯈꯥ ꯌꯥꯝ ꯄꯣꯜꯂꯦꯕꯀꯣ꯫ 50 ꯃꯦꯒꯥꯄꯤꯛꯁꯦꯜ, 100 ꯃꯦꯒꯥꯄꯤꯛꯁꯦꯜ ꯀꯥꯏꯅ ꯍꯦꯛꯇ ꯁꯦꯡꯉꯅꯤ ꯀꯥꯏꯅ ꯈꯟꯕꯤꯔꯨꯅꯣꯕ꯫ ꯃꯥꯒꯤ ꯁꯦꯟꯁꯔꯗꯨꯅ ꯑꯐꯕ ꯁꯦꯟꯁꯔ ꯍꯥꯞꯄꯝ ꯇꯥꯔꯒꯗꯤ 12 ꯃꯦꯒꯥꯄꯤꯛꯁꯦꯜ ꯑꯣꯏꯔꯁꯨ ꯑꯗꯨꯝ ꯁꯦꯡꯅꯦꯕ, ꯁꯦꯝꯁꯪꯒꯤ ꯇꯧꯔꯤꯁꯦ꯫ ꯑꯦꯛꯁꯀ꯭ꯌꯨꯁ ꯃꯤ, ꯂꯣꯛ ꯊꯨꯡꯗꯣꯔꯤꯕ ꯀꯩꯝ ꯇꯧꯔꯦ꯫ ꯍꯥꯏ ꯕ꯭ꯔꯣ ꯀꯥꯏꯅ꯫ ꯍꯥꯏ ꯏꯌꯥꯝꯕ, ꯏꯌꯥꯝ ꯃꯤꯇ꯭ꯔꯪꯁꯨ ꯂꯥꯛꯑꯦ꯫ ꯑꯗꯨꯒ ꯀꯩꯅꯣ ꯌꯦꯡꯒꯦ, ꯔꯤꯌꯦꯜꯃꯤꯒꯤ ꯂꯩꯇ꯭ꯔꯦ, ꯅꯊꯤꯡ ꯂꯩꯇ꯭ꯔꯦ꯫ ꯔꯦꯗꯃꯤ, ꯏꯟꯐꯤꯅꯤꯛꯁꯀꯨꯝꯕꯗꯤ ꯀꯌꯥ ꯐꯠꯇꯦ꯫ ꯑꯣꯞꯄꯣ, ꯃꯣꯇꯣꯔꯣꯂꯥ, ꯃꯣꯇꯣꯔꯣꯂꯥꯒꯤꯗ ꯌꯦꯡꯒꯦꯀꯣ꯫ ꯕ꯭ꯔꯗꯔ, ꯆꯥꯛ ꯏꯁꯤꯡ ꯎꯅꯔꯕꯣ? ꯆꯥꯛ ꯏꯁꯤꯡ ꯆꯥꯁꯜꯂꯦ꯫ ꯉꯁꯤꯗꯤ ꯆꯥꯛ ꯏꯁꯤꯡ ꯆꯥꯁꯜꯂꯒ ꯂꯥꯏꯚꯁꯦ ꯍꯦꯛꯇ ꯈꯔ ꯉꯟꯅ ꯍꯧꯔꯕꯅꯦ꯫ 9ꯗꯩ ꯍꯧꯕꯅꯤ ꯉꯁꯤꯗꯤ꯫ G57, G96ꯁꯦ ꯁꯤꯃ ꯌꯦꯡꯕ ꯌꯥꯏ, ꯂꯨꯄꯥ 20,000ꯒꯤ ꯃꯅꯨꯡꯗ ꯂꯩ꯫ ꯅꯠꯇ꯭ꯔꯒꯅ H60 ꯐ꯭ꯌꯨꯖꯟꯁꯤꯃ ꯌꯦꯡꯕ ꯌꯥꯏ꯫ H60 ꯐ꯭ꯌꯨꯖꯟꯁꯦ ꯀꯔꯤ ꯀꯦꯃꯦꯔꯥ ꯌꯥꯎꯒꯦ ꯌꯦꯡꯁꯤꯀꯣ꯫ ꯂꯨꯄꯥ 21,000 ꯆꯥꯡ ꯂꯩꯔꯤꯁꯦ꯫ LYT 700C, ꯍꯣꯏ, ꯃꯁꯤꯃ ꯀꯦꯃꯦꯔꯥ ꯈꯔ ꯁꯦꯡꯅꯤ, ꯑꯗꯣ ꯁ꯭ꯀ꯭ꯔꯤꯟꯁꯦ ꯀꯔꯞ ꯑꯣꯏꯌꯦ꯫ ꯀꯔꯞ ꯗꯤꯁꯄ꯭ꯂꯦ ꯑꯣꯏꯕꯁꯤ ꯄꯥꯝꯕ ꯄꯥꯝꯗꯕꯗꯤ ꯏꯁꯥꯒꯤ ꯑꯣꯄꯤꯅꯤꯌꯟ ꯇꯥꯔꯦꯀꯣ꯫ ꯑꯗꯣ ꯃꯣꯇꯣꯒꯤ ꯍꯧꯖꯤꯛꯀꯤ ꯍꯥꯏꯔꯤꯕ H60 ꯐ꯭ꯌꯨꯖꯟꯗꯨꯃ ꯌꯥꯔꯦ꯫ ꯕ꯭ꯔꯗꯔ, ꯆꯥꯛ ꯏꯁꯤꯡ ꯎꯅꯔꯕꯣ ꯍꯥꯏꯌꯦ꯫ ꯂꯤꯟꯊꯣꯏ ꯊꯧꯅꯥꯎꯖꯝꯅ, "ꯆꯥꯔꯦ, ꯆꯥꯔꯦ꯫ ꯀꯩ ꯃꯊꯦꯜ ꯆꯥꯒꯦ, ꯕ꯭ꯔꯣ?" ꯀꯥꯏꯅ꯫ ꯕ꯭ꯔꯣ, ꯃꯌꯥꯝ ꯑꯩꯈꯣꯏ ꯀꯩꯅꯣ ꯆꯥꯏ꯫ ꯀꯔꯤ ꯍꯥꯏꯈ꯭ꯔꯦ? ꯃꯁꯔꯨꯝ ꯊꯣꯡꯉꯦ꯫ ꯃꯣꯇꯣꯒꯤ G96ꯁꯦ, ꯁꯤ ꯑꯣꯏꯅ ꯌꯦꯡꯒꯦ ꯌꯦꯡꯉꯣ꯫ ꯑꯁꯤꯅꯗꯤ ꯌꯥꯝ ꯐꯔꯅꯤ꯫ ꯄ꯭ꯔꯣꯁꯦꯁꯔꯁꯨ ꯌꯥꯝ ꯐꯔꯦ꯫ ꯁ꯭ꯅꯦꯞꯗ꯭ꯔꯦꯒꯟ 7S Gen 2ꯁꯦ, ꯁꯤ ꯌꯥꯝ ꯐꯕ ꯄ꯭ꯔꯣꯁꯦꯁꯔꯅꯦ꯫ ꯑꯗꯣ ꯀꯦꯃꯦꯔꯥꯁꯨ ꯆꯞ ꯃꯥꯟꯅꯔꯦ ꯉꯁꯥꯏꯒꯤꯗꯨꯒ꯫ ꯃꯥꯅ ꯑꯃꯨꯛ 20,000ꯒꯤ ꯃꯅꯨꯡꯗ ꯂꯩꯕꯁꯦ, 18,999, 19,000ꯒꯤ ꯆꯥꯡ ꯂꯩꯁꯦ, ꯃꯁꯤ, ꯑꯁꯤ ꯌꯥꯝ ꯐꯔꯅꯤ꯫ ꯑꯗꯨꯒ ꯔꯦꯗꯃꯤ ꯅꯣꯠ 15 ꯄ꯭ꯔꯣꯁꯦ ꯐꯕ꯭ꯔꯣ? ꯑꯩꯗꯤ ꯔꯦꯗꯃꯤꯒꯤ ꯐꯣꯟꯗꯤ ꯑꯩ ꯁꯖꯦꯁ ꯇꯧꯅꯤꯡꯗꯦ꯫ ꯑꯩ ꯁꯨꯡꯄꯟꯕꯨ ꯄꯟꯅꯤꯡꯗꯦ ꯍꯥꯏꯇꯥꯔꯦ꯫ ꯍꯧꯖꯤꯛꯀꯥꯟꯁꯦ ꯀꯌꯥ ꯑꯐꯕ ꯄꯣꯠꯁꯦ ꯂꯣꯟꯆ ꯇꯧꯗꯦꯕꯀꯣ꯫ ꯃꯤꯇ꯭ꯔꯪꯁꯤꯅ ꯀꯩꯅꯣ ꯗꯣꯠ ꯗꯣꯠ ꯍꯥꯏꯔꯒ ꯇꯨꯃꯤꯟ ꯂꯩꯈ꯭ꯔꯦ꯫ ꯃꯌꯥꯝ ꯑꯩꯈꯣꯏ ꯃꯌꯥꯝ ꯀꯣꯏꯁꯟ ꯍꯪ ꯍꯪꯅꯀꯣ, ꯑꯩ ꯃꯌꯥꯝꯒꯤ ꯀꯣꯏꯁꯟꯒꯤ ꯔꯤꯄ꯭ꯂꯥꯏꯁꯦ ꯉꯥꯏꯍꯥꯛ ꯄꯤꯈꯤꯅꯤ, ꯃꯤ ꯉꯥꯏꯕ ꯑꯣꯏꯅ ꯃꯌꯥꯝ, ꯍꯥꯏꯗꯤ ꯃꯤ ꯈꯔ ꯌꯥꯝ ꯆꯪꯉꯛꯄ ꯉꯥꯏꯕ ꯑꯣꯏꯅ ꯉꯥꯏꯁꯦꯕꯀꯣ꯫ ꯑꯗꯨꯒ ꯒꯦꯝꯁꯨ ꯁꯥꯟꯅꯗ꯭ꯔꯣꯕꯅꯤ, ꯒꯦꯝ ꯁꯥꯟꯅꯅꯕ ꯔꯦꯗꯤ ꯂꯩꯕꯤꯔꯣ ꯃꯌꯥꯝ꯫ ꯑꯗꯣ ꯂꯤꯟꯊꯣꯏꯅ ꯀꯩꯅꯣꯝ ꯍꯪꯉꯤꯀꯣ, ꯅꯍꯥꯟ ꯇꯦꯕ꯭ꯂꯦꯠ ꯍꯪꯉꯝꯕꯗꯣ ꯕ꯭ꯔꯗꯔꯅ ꯋꯥꯟ ꯄ꯭ꯂꯁꯀꯤꯗꯤ ꯁꯖꯦꯁ ꯇꯧꯕꯤꯔꯛꯄꯅꯦ, ꯑꯗꯣ ꯔꯦꯗꯃꯤ ꯄꯦꯗ 2 ꯄ꯭ꯔꯣ ꯑꯣꯏꯅ ꯂꯩꯔꯦ꯫ ꯔꯦꯗꯃꯤ ꯄꯦꯗ 2 ꯄ꯭ꯔꯣ ꯍꯥꯏꯕꯀꯣ, ꯌꯦꯡꯒꯦ꯫ ꯑꯗꯨꯒꯤ ꯅꯠꯇꯕ ꯑꯃ ꯂꯩꯕꯗꯣ, ꯃꯃꯤꯡ ꯂꯨꯄꯥ 20,000ꯒꯤ ꯆꯥꯡꯗ ꯑꯃ ꯂꯩꯕꯗꯣ ꯀꯥꯎꯈ꯭ꯔꯦ ꯃꯃꯤꯡꯁꯦ, 2 ꯄ꯭ꯔꯣꯗꯣ ꯑꯣꯏꯔꯝꯗꯣꯏꯔꯥ ꯈꯪꯗ꯭ꯔꯦ꯫ ꯔꯦꯗꯃꯤ ꯄꯦꯗ 2 ꯄ꯭ꯔꯣ꯫ ꯃꯃꯜꯒꯤꯗꯤ ꯈꯪꯗ꯭ꯔꯦꯀꯣ, ꯃꯃꯜꯒꯤꯗꯤ ꯑꯩꯈꯣꯏ ꯑꯣꯐꯂꯥꯏꯟ ꯁ꯭ꯇꯣꯔꯗ ꯀꯩꯗꯒꯤ ꯂꯩꯕꯗꯨꯒ ꯑꯩꯅ ꯁꯤꯗ ꯑꯣꯟꯂꯥꯏꯟꯗ ꯌꯦꯡꯕꯗꯨꯒꯗꯤ ꯃꯥꯟꯅꯔꯔꯣꯏꯕꯀꯣ꯫ ꯑꯗꯨ ꯌꯥꯝ ꯐꯔꯦ, ꯑꯗꯨꯝ ꯐꯖꯅ ꯁꯤꯖꯤꯟꯅꯕ ꯌꯥꯅꯤ꯫ ꯁꯤ ꯁ꯭ꯅꯦꯞꯗ꯭ꯔꯦꯒꯟ 7S generation 4 ꯌꯥꯎꯔꯤꯁꯦ, ꯄ꯭ꯔꯣꯁꯦꯁꯔꯁꯦ ꯌꯥꯝ ꯅꯨꯡꯉꯥꯏꯕ ꯄ꯭ꯔꯣꯁꯦꯁꯔ ꯑꯣꯏꯗꯣꯏꯅꯤꯀꯣ꯫ ꯒꯦꯝꯒꯁꯨ ꯁꯥꯟꯅ ꯌꯥꯗꯣꯏꯅꯦ, ꯇꯦꯕ꯭ꯂꯦꯠꯇ ꯒꯦꯝꯒ ꯁꯥꯟꯅꯕ ꯄꯥꯝꯕ ꯍꯩꯕ ꯀꯥꯡꯕꯨꯒꯤꯗꯤ꯫ ꯄ꯭ꯔꯣꯁꯦꯁꯔꯗꯤ ꯌꯥꯝ ꯐꯔꯦ, ꯕꯦꯇ꯭ꯔꯤꯁꯨ 12,000ꯁꯦ ꯑꯗꯨꯝ ꯐꯖꯅ ꯈꯥꯡꯉꯅꯤ꯫ ꯑꯗꯨ ꯁꯤꯖꯤꯟꯅꯕꯒꯤ ꯃꯈꯥꯕꯨꯗꯤ ꯌꯥꯝ ꯄꯣꯜꯂꯦꯀꯣ꯫ ꯗꯤꯁꯄ꯭ꯂꯦꯁꯨ ꯐꯔꯦ, ꯑꯗꯨꯝ 25, 45 ꯋꯥꯠꯀꯤ ꯐꯥꯁ ꯆꯥꯔꯖ, 27 ꯋꯥꯠ ꯔꯤꯚꯔꯁ ꯆꯥꯔꯖꯤꯡ꯫ ꯑꯣꯀꯦ, ꯑꯁꯤ ꯌꯥꯝ ꯑꯗꯨꯝ ꯐꯔꯦ꯫ ꯁꯤ ꯄ꯭ꯔꯣꯁꯦꯁꯔꯁꯤꯗꯤ ꯌꯥꯝ ꯐꯖꯅ ꯐꯔꯦ, ꯁꯤꯖꯤꯟꯅꯕ ꯌꯥꯝ ꯅꯨꯡꯉꯥꯏꯅ ꯁꯤꯖꯤꯟꯅꯕ ꯅꯨꯡꯉꯥꯏꯅꯦꯅ ꯈꯜꯂꯤ꯫ ꯗꯤꯖꯥꯏꯟ ꯀꯩꯀꯩ ꯄꯥꯝꯕꯗꯨ꯫ ꯃꯃꯜꯗꯤ ꯑꯣꯐꯂꯥꯏꯟꯗ ꯀꯌꯥ ꯄꯤꯕꯅꯣ ꯀꯩꯅꯣꯗꯤ ꯈꯪꯗ꯭ꯔꯦ꯫ ꯑꯣꯟꯂꯥꯏꯟꯒꯤ ꯃꯃꯜꯗ ꯄꯤꯔꯛꯏꯕ꯭ꯔꯣ ꯍꯥꯏ꯫ ꯑꯗꯣ ꯑꯣꯟꯂꯥꯏꯟꯒꯤ ꯃꯃꯜꯗ ꯄꯤꯕꯁꯦ ꯑꯩꯈꯣꯏꯅ ꯌꯥꯔꯤꯈꯩ ꯑꯣꯐꯂꯥꯏꯟ ꯁ꯭ꯇꯣꯔꯗ ꯆꯠꯄ ꯀꯥꯟꯗꯅꯦ, ꯁꯝꯅ ꯍꯥꯏꯔꯀꯥꯟꯗ ꯗꯨꯀꯥꯟꯗ ꯆꯠꯀꯥꯟꯗ ꯐꯣꯟ ꯑꯃ ꯂꯨꯄꯥ 30,000 ꯄꯤ ꯍꯥꯏꯔꯛꯑꯦꯅ ꯈꯜꯂꯁꯦꯕꯀꯣ꯫ ꯑꯗꯣ ꯑꯩꯈꯣꯏꯅ ꯑꯁ ꯑꯣꯟꯂꯥꯏꯟꯗꯗꯤ 25 ꯈꯛꯇꯪ ꯄꯤ ꯀꯥꯏꯅ ꯍꯥꯏꯔꯒ ꯑꯩꯈꯣꯏꯅ ꯑꯣꯟꯂꯥꯏꯟꯒꯤ ꯃꯃꯜꯗ ꯄꯤꯔꯛꯄꯁꯦ, ꯑꯁꯤ ꯐꯗꯤ ꯐꯩ꯫ ꯑꯗꯣ ꯑꯗꯨꯗꯒꯤꯁꯨ ꯍꯦꯟꯅ ꯇꯥꯅꯕ ꯍꯥꯏꯅꯕꯤꯌꯣ꯫ ꯃꯔꯝꯗꯤ ꯑꯩꯈꯣꯏꯒꯤ ꯑꯣꯐꯂꯥꯏꯟꯒꯤ ꯃꯥꯔꯀꯦꯠꯀꯤ ꯆꯦꯟꯁꯤꯒ ꯑꯣꯟꯂꯥꯏꯟ ꯃꯥꯔꯀꯦꯠꯁꯤꯒ ꯈꯦꯠꯅꯕ ꯃꯌꯥꯝ ꯂꯩꯌꯦꯕꯀꯣ꯫ ꯃꯣꯏꯗꯗꯤ ꯕꯜꯛꯇ ꯀꯩꯅꯣ ꯇꯧꯕꯒꯤ ꯃꯣꯏ ꯀꯃꯤꯁꯟꯒꯁꯨ ꯃꯌꯥꯝ ꯐꯪꯉꯤꯅꯦ꯫ ꯑꯗꯣ ꯑꯣꯟꯂꯥꯏꯟꯗ ꯄꯤꯕꯗ ꯃꯣꯏ ꯀꯩꯁꯨ ꯃꯥꯡꯖꯗ꯭ꯔꯕꯅꯦ, ꯇꯥꯅꯕ ꯑꯗꯨꯝ ꯍꯥꯏꯕ ꯌꯥꯏ ꯃꯊꯪꯗ ꯀꯩꯒꯨꯝꯕ ꯑꯇꯣꯞꯄ ꯄꯣꯠ ꯆꯩ ꯂꯧꯕ ꯂꯩꯔꯒꯗꯤ꯫ ꯑꯗꯨꯒ ꯏꯌꯥꯝꯕ, ꯁꯪꯒꯣꯏ ꯇꯦꯛꯄꯒꯤ ꯋꯥꯔꯤꯁꯨ ꯈꯔ ꯇꯧꯁꯦ꯫ ꯁꯪꯒꯣꯏ ꯇꯦꯛꯑꯁꯨ ꯁꯪꯒꯣꯏꯁꯦ 25Kꯗ ꯄꯤꯔꯛꯑꯦ, ꯌꯥꯝ ꯐꯔꯦ꯫ ꯑꯗꯨ ꯑꯣꯏꯇꯥꯔꯗꯤ 25Kꯗ ꯄꯤꯔꯛ ꯇꯥꯔꯗꯤ꯫ ꯑꯗꯣ ꯔꯦꯝꯗꯣ ꯀꯌꯥ ꯑꯣꯏꯕꯅꯣ? 12 GB ꯑꯣꯏꯕ ꯔꯦꯝꯂꯥ, 128 GBꯒꯤꯔꯥ, ꯅꯠꯇ꯭ꯔꯒꯅ ꯀꯩꯅꯣꯒꯤꯗꯣ 256 GBꯔꯥ? ꯑꯗꯨꯁꯨ ꯄ꯭ꯔꯥꯏꯁꯇꯣ ꯚꯦꯔꯤꯌꯟꯠꯀꯤ ꯃꯇꯨꯡ ꯏꯟꯅ ꯈꯦꯠꯅꯕꯗꯤ ꯂꯩꯔꯝꯒꯅꯤꯀꯣ꯫ ꯑꯗꯨꯒ ꯔꯤꯌꯦꯜꯃꯤ ꯁꯪꯒꯣꯏ ꯇꯦꯛꯄꯒꯤ ꯃꯇꯥꯡꯗ, ꯁꯪꯒꯣꯏꯁꯦ ꯊꯨꯗꯦꯛꯄ ꯌꯥꯗ꯭ꯔꯦ, ꯌꯥꯝ ꯀꯜꯂꯤ, ꯂꯤꯡꯉꯦ ꯑꯩꯈꯣꯏꯒꯤ ꯁꯪꯒꯣꯏꯗꯣ꯫ ꯀꯩꯅꯣ ꯇꯧꯔꯦꯕ, ꯆꯦꯛ ꯍꯤꯡꯅ ꯇꯧꯔꯒ ꯐꯖꯅ ꯑꯩꯈꯣꯏ ꯂꯩꯔꯪ ꯇꯥꯔ ꯁꯥꯕꯗꯣ ꯑꯗꯨ ꯑꯣꯏꯕꯗꯨ ꯏꯟꯕ ꯆꯠꯇꯕ ꯍꯥꯏꯇꯥꯔꯦ꯫ ꯑꯗꯨꯅꯅꯤ ꯃꯤꯇ꯭ꯔꯪ, ꯅꯪ ꯋꯥꯔꯧ ꯌꯥꯗꯦ꯫ ꯔꯤꯌꯦꯜꯃꯤ 12 5Gꯁꯤ ꯑꯩꯅ ꯎꯄꯨꯗ ꯍꯥꯞꯂꯒ ꯊꯝꯈ꯭ꯔꯦ, ꯑꯣꯐ ꯊꯝꯂꯒ 1 ꯌꯔꯁ ꯊꯝꯈ꯭ꯔꯦ ꯈꯜꯂꯤ ꯕ꯭ꯔꯣ, ꯀꯔꯤ ꯄ꯭ꯔꯣꯕ꯭ꯂꯦꯝ ꯂꯥꯛꯀꯅꯤ ꯕ꯭ꯔꯣ? ꯑꯇꯩꯗꯤ ꯊꯣꯏꯗꯣꯛꯄ ꯀꯔꯤꯝ ꯄ꯭ꯔꯣꯕ꯭ꯂꯦꯝ ꯂꯩꯔꯣꯏ꯫ ꯕꯦꯇ꯭ꯔꯤꯗꯣ ꯄꯨꯔꯥ ꯗꯦꯠ ꯑꯣꯏꯔꯕ꯭ꯔꯥ ꯌꯦꯡꯕꯤꯌꯣ꯫ ꯕꯦꯇ꯭ꯔꯤꯗꯣ ꯆꯥꯔꯖ ꯁꯨꯡꯇꯧ ꯇꯧꯗꯕꯤ ꯗꯦꯠꯀ ꯑꯣꯏꯔꯗꯤ ꯕꯦꯇ꯭ꯔꯤ ꯄ꯭ꯔꯣꯕ꯭ꯂꯦꯝ ꯑꯣꯏꯔꯒ ꯄꯣꯝꯈꯠꯄꯤꯒꯁꯨ ꯇꯧꯔꯛꯄ ꯌꯥꯎꯕꯅꯦ꯫ ꯑꯗꯨꯅ ꯑꯗꯨꯃꯥꯏꯅ ꯊꯝꯒꯗꯕ ꯑꯣꯏꯇꯥꯔꯒꯁꯨꯀꯣ, ꯑꯦꯠꯂꯤꯁ ꯊꯥ 2-3ꯒꯤ ꯃꯅꯨꯡꯗ ꯑꯃꯨꯛꯃꯨꯛꯇꯪꯗꯤ ꯂꯧꯊꯣꯛꯑꯒ ꯐꯣꯟꯗꯣ ꯅꯠꯇ꯭ꯔ ꯀꯩꯅꯣꯗꯣ ꯀꯩꯝꯇ ꯁꯤꯖꯤꯟꯅꯗ꯭ꯔꯒꯁꯨꯅꯦ, ꯆꯥꯔꯖꯇꯤ ꯑꯃꯨꯛꯃꯨꯛꯇꯪ ꯇꯧꯕꯤꯌꯣꯕ꯫ ꯑꯗꯨ ꯑꯣꯏꯇꯥꯔꯒꯗꯤ ꯀꯩꯁꯨ ꯊꯣꯏꯗꯣꯛꯄꯗꯤ ꯇꯧꯔꯣꯏ꯫ ꯌꯥꯝ ꯐꯔꯦ ꯉꯁꯥꯏꯒꯤ ꯂꯤꯟꯊꯣꯏꯒꯤꯗꯣ, ꯀꯩꯅꯣꯗꯣ, ꯔꯦꯗꯃꯤ ꯄꯦꯗ 2 ꯄ꯭ꯔꯣꯗꯣ꯫ ꯑꯗꯣ ꯂꯩꯅꯦ ꯈꯪꯉꯝꯃꯗꯤ ꯂꯤꯡꯛ ꯁꯤꯌꯔ ꯇꯧꯔꯝꯒꯗꯕꯅꯤ ꯀꯃꯤꯁꯟ ꯐꯪꯅꯕ꯫ ꯑꯗꯣ ꯃꯌꯥꯝ ꯒꯦꯝ ꯍꯧꯔꯁꯤꯔꯥ, ꯀꯃꯥꯏꯅ ꯇꯧꯔꯁꯤꯒꯦ? ꯃꯌꯥꯝ ꯀꯣꯏꯁꯟꯁꯨ ꯑꯗꯨꯝ ꯍꯪꯕꯤꯔꯛꯑꯣ꯫ ꯒꯦꯝꯁꯦ ꯂꯦꯚꯦꯜ ꯂꯥꯟꯕ ꯈꯨꯗꯤꯡꯒꯤ ꯀꯣꯏꯁꯟ ꯑꯗꯨꯝ ꯔꯤꯄ꯭ꯂꯥꯏ ꯇꯧꯔ ꯂꯣꯏꯔꯦ꯫ ꯑꯗꯣ ꯒꯦꯝꯁꯦ ꯍꯧꯅꯕ ꯇꯧꯔꯁꯤ꯫ ꯃꯌꯥꯝ ꯀꯩ ꯃꯣꯠ ꯂꯩꯒꯦ? ꯒꯦꯝꯁꯦ ꯍꯧꯖꯤꯜꯂꯁꯤꯔꯥ, ꯉꯥꯏꯍꯥꯛ ꯂꯩꯔꯒ ꯍꯧꯁꯤꯔꯥ? ꯑꯗꯣ ꯃꯌꯥꯝ ꯀꯃꯦꯟ ꯑꯝꯇꯪ ꯇꯧꯁꯟꯕꯤꯔꯛꯑꯣ꯫ ꯍꯧꯔꯁꯤ ꯍꯥꯏꯔꯗꯤ ꯑꯩ ꯒꯦꯝꯁꯦ ꯍꯧꯔꯛꯑꯗꯕꯅꯤ꯫ ꯒꯦꯝ ꯁꯥꯎꯟ ꯊꯥꯕꯗꯤ ꯌꯥꯗ꯭ꯔꯦ, ꯒꯦꯝꯁꯦ ꯁꯥꯎꯟ ꯃꯨꯠꯊꯠꯂꯒ ꯁꯥꯟꯅꯕ ꯇꯥꯔꯦ꯫ ꯀꯩꯒꯤꯅꯣ ꯍꯥꯏꯗꯤ ꯒꯦꯝꯗꯣ ꯁꯥꯎꯟ ꯊꯥꯖꯤꯜꯂꯨꯕꯗꯒꯤ ꯃꯃꯥꯡꯒꯤ ꯂꯥꯏꯚꯇꯣ, ꯃꯃꯥꯡꯒꯤ ꯂꯥꯏꯚ ꯊꯥꯕꯗꯣ ꯀꯩꯅꯣ ꯂꯥꯛꯑꯦ, ꯀꯣꯄꯤꯔꯥꯏꯠ ꯂꯥꯛꯑꯦ꯫ ꯑꯗꯨ ꯀꯣꯄꯤꯔꯥꯏꯠ ꯂꯥꯛꯄꯗꯣ ꯑꯗꯨ ꯅꯨꯡꯉꯥꯏꯇꯦ꯫ ꯆꯦꯅꯦꯜꯗ ꯀꯣꯄꯤꯔꯥꯏꯠ ꯑꯝꯇ ꯂꯩꯇꯕꯅꯤ ꯉꯁꯤ ꯐꯥꯎꯗꯀꯣ꯫ ꯑꯗꯣ ꯑꯗꯨꯗ ꯀꯣꯄꯤꯔꯥꯏꯠ ꯂꯥꯛꯁꯜꯂꯛꯄꯗ ꯌꯥꯝ ꯅꯨꯡꯉꯥꯏꯇꯦ꯫ ꯑꯗꯨꯅ ꯀꯩꯅꯣ ꯇꯧꯁꯦ꯫ ꯒꯦꯝ, ꯀꯩ ꯒꯦꯝ ꯁꯥꯟꯅꯗꯣꯏꯅꯣ ꯍꯥꯏ? ꯋꯥꯔꯗ ꯒꯦꯝꯗꯨꯅꯤ ꯁꯥꯟꯅꯗꯣꯏꯁꯦ, ꯃꯣꯕꯥꯏꯜ ꯒꯦꯃꯤꯡ ꯐꯣꯟ꯫ ꯋꯥꯔꯗ ꯒꯦꯝꯅꯤ ꯁꯥꯟꯅꯗꯣꯏꯁꯦ꯫ ꯃꯌꯥꯝ ꯔꯦꯗꯤ ꯂꯩꯔꯕ? ꯁꯥꯟꯅꯕ ꯍꯧꯔꯁꯤꯔꯣ? ꯒꯦꯝꯁꯦ ꯁꯥꯟꯅꯕ ꯍꯧꯔꯁꯦꯅ ꯍꯥꯏꯕ ꯀꯃꯦꯟ ꯂꯥꯛꯑꯒꯗꯤ ꯒꯦꯝꯁꯦ ꯍꯧꯖꯤꯜꯂꯒꯀꯣ, ꯃꯌꯥꯝꯒꯤ ꯀꯣꯏꯁꯟꯗꯨꯁꯨ ꯑꯟꯁꯔꯗꯨ ꯑꯗꯨꯝ ꯑꯩ ꯒꯦꯝꯗꯣ ꯂꯦꯚꯦꯜ ꯂꯥꯟꯕ ꯈꯨꯗꯤꯡꯒꯤ ꯑꯗꯨꯝ ꯑꯟꯁꯔ ꯑꯗꯨꯝ ꯄꯤꯔꯛꯀꯦ꯫ ꯑꯗꯣ ꯍꯧꯖꯤꯛ ꯃꯇꯝꯁꯦ ꯅꯣꯡ ꯆꯨꯕ ꯃꯇꯝ ꯌꯧꯔꯛꯄꯒꯤ, ꯑꯩꯈꯣꯏꯒꯤ ꯅꯣꯡꯖꯨ ꯄꯟꯊꯥ ꯂꯥꯛꯄꯒꯤ ꯍꯥꯏꯇꯥꯔꯦꯅꯦꯀꯣ, ꯃꯩ ꯍꯧꯔꯁꯦ ꯍꯥꯏꯌꯦ ꯅꯣꯡꯗꯝꯕ ꯂꯨꯋꯥꯡꯅ꯫ ꯀꯩꯅꯣ ꯇꯧꯋꯤꯗꯅꯀꯣ, ꯃꯩ ꯆꯥꯡ ꯅꯥꯏꯗꯕ ꯑꯗꯨꯝ ꯇꯧꯋꯤꯗꯅꯀꯣ, ꯃꯩ ꯃꯨꯠꯄ, ꯑꯗꯩꯗꯤ ꯅꯣꯡꯂꯩ ꯅꯨꯡꯁꯤꯠ ꯂꯥꯛꯄꯗ ꯋꯥꯌꯔꯒ ꯇꯠꯇꯅ, ꯄꯣꯁꯀ ꯇꯨꯗꯅ ꯃꯩ ꯆꯥꯡ ꯅꯥꯏꯅ ꯂꯥꯛꯇꯕꯒꯤ ꯑꯩꯈꯣꯏꯒꯤ ꯏꯃꯥꯔꯖꯦꯟꯁꯤꯗ ꯃꯩ ꯃꯨꯠꯄꯒꯤ ꯇꯥꯏꯃꯤꯡ ꯌꯥꯝ ꯂꯥꯛꯏꯗꯅꯀꯣ꯫ ꯑꯗꯨꯅ ꯃꯩ ꯃꯨꯠꯄꯁꯤꯗ ꯃꯩꯗꯒꯤ ꯆꯥꯔꯖ ꯇꯧꯗꯕꯤꯗ ꯁꯨꯃꯥꯏꯅ ꯁꯣꯂꯔꯒꯤ ꯄ꯭ꯂꯦꯠ ꯑꯃꯈꯛꯇꯒꯤ ꯇꯧꯔꯒ ꯁꯣꯂꯔꯗꯒꯤ ꯆꯥꯔꯖ ꯇꯧꯔꯒ ꯊꯥꯟꯕ ꯌꯥꯕ ꯂꯥꯏꯠ ꯑꯃꯈꯛ ꯌꯥꯝꯁꯨ ꯍꯣꯡꯉꯦ꯫ ꯑꯃꯈꯛꯀꯤ ꯚꯤꯗꯤꯑꯣ ꯑꯃ ꯑꯩ ꯁꯦꯝꯃꯤ, ꯊꯥꯒꯠꯂꯛꯑꯅꯤ ꯍꯟꯗꯛꯀꯤ ꯍꯞꯇꯥ ꯑꯁꯤꯗꯩꯁꯤꯗ, ꯑꯗꯨꯁꯨ ꯉꯥꯏꯕꯤꯔꯝꯃꯣ꯫ ꯃꯃꯜꯁꯨ ꯌꯥꯝ ꯍꯣꯡꯕ, ꯑꯩꯈꯣꯏ ꯂꯣꯏꯅꯃꯛ ꯂꯩꯕ, ꯏꯂꯥꯏ ꯂꯥꯏꯅ ꯂꯩꯕ ꯉꯝꯗꯧꯕ, ꯑꯦꯃꯔꯖꯦꯟꯁꯤꯗ ꯑꯩꯈꯣꯏ ꯃꯩ ꯃꯨꯠꯈꯤ ꯇꯥꯔꯁꯨ ꯑꯗꯨꯝ ꯄꯨꯡ 3-4ꯒꯗꯤ ꯑꯗꯨꯝ ꯕꯦꯛꯑꯞ ꯑꯗꯨꯝ ꯄꯤꯗꯣꯏꯖꯥꯠꯅꯤ ꯃꯁꯦ꯫ ꯃꯩꯁꯦ ꯂꯥꯏꯠ ꯑꯗꯨꯝ ꯄꯤꯛꯅ ꯊꯥꯟꯕꯒꯤꯗꯤ ꯕꯜꯕ ꯑꯃꯈꯛꯇꯪ ꯇꯧꯔꯒꯀꯣ꯫ ꯑꯗꯨꯒ ꯍꯧꯖꯤꯛꯀꯤ ꯁꯣꯂꯔꯁꯤ ꯌꯥꯝ ꯀꯥꯟꯅꯕ ꯑꯃꯅ ꯀꯩꯅꯣ ꯍꯥꯏ ꯀꯥꯟꯗ, ꯑꯩ ꯑꯝꯇꯪꯒ ꯎꯠꯂꯛꯀꯦ ꯌꯦꯡꯉꯣ꯫ ꯁꯤ ꯁꯣꯂꯔꯁꯤꯅ ꯌꯥꯝ ꯀꯥꯟꯅꯕ ꯑꯃꯅ ꯀꯩꯅꯣ ꯍꯥꯏ ꯀꯥꯟꯗ, ꯑꯩꯈꯣꯏꯅ ꯄꯥꯋꯔ ꯕꯦꯡꯀꯨꯝꯕꯁꯦ ꯆꯥꯔꯖ ꯇꯧꯔꯀꯥꯟꯗ ꯁꯤꯖꯤꯟꯅꯕꯁꯨ ꯌꯥꯕꯅꯤ꯫ ꯑꯗꯨꯅ ꯑꯩ ꯃꯌꯥꯝꯗ ꯍꯥꯏꯐꯦꯠ ꯍꯥꯏꯂꯥꯏꯠ ꯇꯧꯔꯤꯁꯦ꯫ ꯑꯩ ꯚꯤꯗꯤꯑꯣ ꯁꯦꯝꯃꯛꯑꯅꯤ, ꯚꯤꯗꯤꯑꯣ ꯉꯥꯏꯕꯤꯔꯝꯃꯣ꯫ ꯑꯗꯨꯗꯤ ꯒꯦꯝ ꯍꯧꯔꯁꯦ ꯃꯌꯥꯝ꯫ ꯒꯦꯝꯁꯦ ꯍꯧꯖꯤꯜꯂꯀꯥꯟꯗ ꯒꯦꯝ ꯁꯥꯟꯅ ꯁꯥꯟꯅꯅ ꯑꯩꯈꯣꯏ ꯀꯃꯦꯟꯁꯨ ꯑꯗꯨꯝ ꯂꯣꯏꯔꯛꯄꯗ ꯑꯗꯨꯝ ꯋꯥꯔꯗ ꯒꯦꯝꯁꯨ ꯑꯣꯏꯅ ꯁꯥꯟꯅꯁꯤꯀꯣ ꯉꯁꯤꯗꯤ꯫ ꯁꯥꯎꯟꯗꯤ ꯑꯩ ꯃ꯭ꯌꯨꯠ ꯊꯝꯖꯒꯦ꯫ ꯁꯥꯎꯟꯗꯨꯅ ꯃꯔꯝ ꯑꯣꯏꯔꯀꯥꯟꯗ ꯑꯗꯨ ꯁꯤ ꯍꯧꯔꯁꯤ꯫ ꯁ꯭ꯄꯤꯟ ꯑꯃ ꯂꯩꯔꯝꯃꯦ, ꯁ꯭ꯄꯤꯟꯁꯦ ꯑꯝꯇ ꯑꯣꯟꯊꯣꯛꯁꯤ꯫ ꯗꯥꯏꯃꯟ ꯀꯌꯥꯝ ꯐꯪꯒꯦ ꯌꯦꯡꯁꯤ꯫ ꯗꯥꯏꯃꯟꯁꯦ ꯃꯌꯥꯝꯗ ꯑꯃꯨꯛ ꯌꯦꯟꯊꯣꯔꯛꯑ ꯂꯣꯏꯔꯦ꯫ 100ꯗꯤ ꯂꯦꯞꯄꯨꯅꯦ꯫ ꯑꯁ, ꯃꯉꯥ ꯈꯛꯇ ꯇꯧꯏ ꯉꯁꯤꯗꯤ꯫ ꯀꯃꯦꯟ ꯌꯥꯝ ꯇꯣꯏ ꯄꯤꯔꯛꯄ ꯃꯤꯁꯤꯡꯗ ꯗꯥꯏꯃꯟ ꯑꯃꯃꯝ ꯄꯤꯊꯣꯛ ꯇꯥꯔꯦ꯫ 25 ꯑꯣꯏꯔ ꯃꯥꯜꯂꯦꯅꯦ, ꯑꯩꯗꯤ ꯃꯉꯥ ꯈꯛꯇꯔ ꯍꯥꯏꯔꯒ꯫ ꯑꯣꯀꯦ, ꯂꯦꯚꯦꯜ 75 ꯌꯧꯔꯦ꯫ ꯑꯗꯣ ꯃꯌꯥꯝ ꯍꯧꯔꯁꯤꯀꯣ꯫ ꯍꯧꯖꯤꯜꯂꯒꯦ, ꯔꯦꯗꯤ ꯂꯩꯕꯤꯔꯣ, ꯑꯩ ꯍꯧꯔꯦ꯫ ꯑꯩꯅ ꯁꯤꯗ ꯂꯩꯔꯤꯕ ꯃꯌꯥꯝ ꯁꯥꯟꯅꯔꯝꯃꯅꯦꯅ ꯈꯜꯂꯦ ꯁꯤ ꯒꯦꯝꯁꯦ꯫ ꯑꯗꯣ ꯀꯔꯤ ꯋꯥꯔꯗꯅꯣ ꯍꯥꯏꯗꯣ ꯁꯠ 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 ꯒꯦꯁ ꯇꯧꯁꯟꯕꯤꯔꯣ꯫ ꯑꯍꯥꯟꯕ ꯇꯥꯟꯅꯗꯣꯏꯅꯤ ꯁꯤꯗ ꯑꯩꯈꯣꯏꯅ ꯁꯥꯟꯅꯩꯁꯦ꯫ ꯁꯨꯃꯥꯏꯅ ROOM, room ꯀꯥꯏꯅ ꯑꯩ ꯁꯤ ꯋꯥꯔꯗ ꯑꯃ ꯑꯩꯅ ꯁꯤꯜꯂꯦ, ꯄꯨꯊꯣꯛꯈ꯭ꯔꯦꯗꯅ꯫ ꯑꯗꯣ ꯃꯌꯥꯝꯁꯨ ꯁꯤꯒꯤ ꯋꯥꯍꯩꯁꯤꯡꯗꯨꯗꯤ ꯑꯜꯐꯥꯕꯦꯠꯁꯤꯡꯗꯒꯤ ꯀꯩ ꯀꯩ ꯑꯣꯏ ꯌꯥꯒꯦ? ROPEꯗꯨꯗꯤ ꯌꯥꯗ꯭ꯔꯦ, E ꯌꯥꯎꯗꯦ꯫ ROM, ꯔꯨꯝꯗꯣ ꯑꯩꯅ ꯍꯥꯞꯈ꯭ꯔꯦ, ꯔꯇꯟ ꯀꯨꯃꯥꯔꯒꯤꯗꯣ ꯑꯩꯅ ꯍꯥꯟꯈ꯭ꯔꯦ꯫ ꯃꯊꯪ ꯃꯊꯪ ꯀꯅꯥ ꯀꯅꯥꯅꯣ ꯍꯥꯏꯖꯤꯟꯕꯤꯔꯣ, ꯃꯊꯪ ꯃꯊꯪ꯫ ꯍꯥꯟꯅ ꯁꯥꯟꯅꯗ꯭ꯔꯤꯕ ꯀꯥꯡꯕꯨ ꯑꯣꯏꯔꯒꯗꯤ ꯈꯔ ꯑꯩ ꯈꯪꯅꯕ ꯍꯥꯏꯖꯕꯅꯤ꯫ ꯁꯥꯟꯅꯈ꯭ꯔꯕ ꯌꯥꯎꯈ꯭ꯔꯕ ꯀꯥꯡꯕꯨꯗꯤ ꯑꯗꯨꯝ ꯆꯠ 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 ꯀꯃꯦꯟ ꯇꯧꯁꯤꯟꯕꯤꯔꯣ꯫ ꯃꯇꯥꯡꯁꯤꯗ ꯀꯩꯅꯣꯝ ꯍꯥꯏꯈ꯭ꯔꯦ, ꯄꯨꯔ, PUR, ꯑꯩ ꯀꯣꯟꯅ ꯃꯗꯨ ꯀꯃꯦꯟꯗꯨ ꯀꯣꯟꯅ ꯄꯥꯔꯒꯦ꯫ ꯄ꯭ꯔꯣ, PRO, pro. ꯒꯣꯠꯅ ꯄ꯭ꯔꯣ ꯍꯥꯏꯕ, ꯄꯨꯔ ꯍꯥꯏꯕꯗꯣ ꯍꯥꯞꯈ꯭ꯔꯦꯀꯣ꯫ ꯀꯅꯥꯅꯣꯝ ꯍꯥꯏꯕ ꯍꯥꯟꯈ꯭ꯔꯦ꯫ ꯄ꯭ꯔꯣꯗꯨꯁꯨ ꯍꯥꯞꯈ꯭ꯔꯦ꯫ ꯑꯩ ꯄ꯭ꯔꯣ ꯍꯥꯞꯈ꯭ꯔꯦ꯫ ꯅꯣꯡꯗꯝꯕ ꯂꯨꯋꯥꯡꯒꯤ ꯄ꯭ꯔꯣꯗꯣ ꯑꯩ ꯏꯈ꯭ꯔꯦ꯫ ꯃꯊꯪ ꯀꯔꯤ ꯀꯔꯤ ꯑꯣꯏꯕ ꯌꯥꯕꯒꯦ? ꯁꯠ ꯁꯠ ꯁꯠ꯫ ꯁꯤꯗꯤ ꯍꯥꯟꯕꯤ ꯇꯥꯟꯅꯕꯤꯅꯦ꯫ ꯑꯩꯅ ꯑꯃ ꯍꯥꯞꯆꯤꯟꯈ꯭ꯔꯦ, ꯄ꯭ꯔꯣꯃꯣ ꯍꯥꯏꯅꯀꯣ꯫ ꯃꯌꯥꯝ ꯃꯊꯪ ꯀꯔꯤ ꯋꯥꯔꯗ ꯑꯣꯏꯗꯧꯒꯦ ꯊꯤꯕꯤꯔꯣ꯫ ꯁꯐꯜ ꯑꯝꯇ ꯇꯧꯔꯛꯀꯦ ꯁꯨꯃꯥꯏꯅ ꯈꯪꯕ ꯂꯥꯏꯅꯕ꯫ ꯁꯤꯅ ꯅꯨꯡꯉꯥꯏꯕ꯭ꯔꯥ? ꯁꯤꯅ ꯅꯨꯡꯉꯥꯏꯕ꯭ꯔꯥ? ꯁꯨꯃꯥꯏꯅ ꯊꯝꯃꯒꯦ ꯉꯥꯛꯇꯪꯒꯤ ꯑꯣꯏꯅ꯫ ꯄ꯭ꯔꯣꯝ ꯍꯥꯏꯕ, PROM, ꯁꯨꯃꯥꯏꯅ꯫ ꯑꯣꯀꯦ, ꯅꯣꯡꯗꯝꯕꯅꯁꯨ ꯍꯟꯗꯛꯀꯤꯁꯨ ꯄ꯭ꯔꯣꯝꯁꯤꯁꯨ ꯆꯨꯝꯈ꯭ꯔꯦ꯫ ꯑꯃꯈꯛꯇꯪ ꯉꯥꯏꯔꯦ꯫ Mꯅ ꯍꯧꯕ Mꯅ ꯍꯧꯕ ꯋꯥꯔꯗ ꯃꯌꯦꯛ ꯑꯍꯨꯝꯒꯤ ꯑꯃꯈꯛꯇ ꯉꯥꯏꯔꯦ꯫ ꯃꯣꯞꯇꯤ, MOP꯫ MOPꯗꯤ ꯂꯩꯇꯦ꯫ ꯑꯣꯀꯦ, Mꯅ ꯍꯧꯕ ꯆꯨꯝꯈ꯭ꯔꯦ꯫ ꯃꯣꯞ ꯀꯅꯥꯅꯣ? ꯂꯤꯡꯊꯣꯏ ꯊꯧꯅꯥꯎꯖꯝ ꯅꯥꯏꯈꯤꯕ ꯂꯤꯡꯊꯣꯏꯅ ꯆꯨꯝꯈ꯭ꯔꯦꯀꯣ꯫ ꯃꯊꯪꯗ ꯒꯣꯠꯅꯁꯨ ꯍꯥꯏꯔꯛꯑꯦ꯫ ꯑꯗꯣ ꯂꯦꯚꯦꯜ ꯂꯥꯜꯂꯒ ꯉꯁꯥꯏ ꯀꯅꯥꯅꯣꯝꯅ ꯀꯩꯅꯣꯝ ꯍꯥꯏꯔꯛꯈꯤꯕꯗꯣ, ꯄꯥꯋꯔ ꯕꯦꯡꯛꯒꯤ ꯃꯇꯥꯡꯗ ꯍꯥꯏꯕꯤꯔꯛꯑꯣ ꯍꯥꯏꯕꯗꯣ, ꯄꯥꯋꯔ ꯕꯦꯡꯛꯇꯣ ꯑꯩ ꯁꯖꯦꯁ ꯇꯧꯕ ꯌꯥꯕ ꯀꯔꯤ ꯂꯩꯒꯦ? ꯑꯗꯣ ꯑꯗꯨꯝ ꯃꯇꯥꯡ ꯆꯥꯕꯗ ꯚꯤꯗꯤꯑꯣꯗ ꯑꯣꯏꯔꯁꯨ ꯑꯃꯗ ꯑꯣꯏꯔꯁꯨ ꯑꯩ ꯑꯗꯨꯝ ꯁꯦꯝꯃꯛꯀꯦ, ꯍꯥꯏꯔꯛꯀꯦ꯫ ꯍꯧꯖꯤꯛ ꯍꯧꯖꯤꯛꯀꯤ ꯑꯣꯏꯅ ꯍꯥꯏꯔꯛꯑꯣ ꯍꯥꯏꯔꯒꯅ ꯕꯖꯦꯠ ꯀꯩꯀꯩ ꯂꯩꯕꯗꯣ ꯑꯗꯨꯝꯕꯗꯨꯁꯨ꯫ ꯑꯗꯨ ꯅꯦꯛꯁ ꯒꯦꯝ ꯍꯧꯖꯔꯦ, ꯂꯦꯚꯦꯜ ꯍꯧꯖꯔꯦ, ꯃꯌꯥꯝ ꯔꯦꯗꯤ ꯂꯩꯕꯤꯔꯣ꯫ ꯑꯩꯗꯤ ꯏꯔꯔꯣꯏꯀꯣ, ꯃꯌꯥꯝꯅ ꯍꯥꯏꯔꯛꯄꯗꯣ ꯀꯅꯥꯅ ꯍꯥꯟꯒꯦ ꯑꯗꯨꯅ ꯌꯦꯡꯗꯣꯏꯁꯦ꯫ BUYY, BUY꯫ ꯂꯥꯡꯂꯦꯟꯁꯝ ꯕꯥꯏꯐꯩꯅ ꯍꯥꯏꯕ ꯆꯨꯝꯈ꯭ꯔꯦ꯫ ꯔꯕ, RUB, ꯔꯕ꯫ ꯑꯣꯀꯦ꯫ ꯔꯇꯟꯅ ꯍꯥꯟꯈ꯭ꯔꯦ ꯔꯕꯇꯨꯗꯤ꯫ ꯕꯔꯤ ꯍꯥꯏ ꯃꯥꯜꯂꯦ, BURIO ꯑꯗꯨ ꯀꯅꯥꯅ ꯍꯥꯟꯕꯅꯣ? ꯒꯣꯠꯅ ꯍꯥꯟꯈ꯭ꯔꯦ꯫ ꯒꯥꯏ, GUY, ꯒꯥꯏ꯫ ꯃꯤꯀꯥꯁꯥꯅ ꯍꯥꯏꯈ꯭ꯔꯦ꯫ ꯕꯛ, BUG꯫ ꯂꯤꯟꯊꯣꯏꯅ ꯍꯥꯏꯔꯛꯄ ꯆꯨꯝꯃꯤ꯫ ꯔꯕꯤ, RUBI, BY, ꯔꯕꯤ꯫ ꯆꯨꯝꯈ꯭ꯔꯦ꯫ ꯂꯤꯟꯊꯣꯏꯁꯨ ꯆꯨꯝꯃꯦ, ꯑꯃꯔꯖꯤꯠꯀꯤꯁꯨ ꯆꯨꯝꯃꯦ꯫ ꯍꯧꯖꯤꯛ ꯃꯌꯦꯛ ꯑꯅꯤ ꯈꯛꯇꯪ ꯉꯥꯏꯔꯦ꯫ ꯋꯥꯔꯗ ꯑꯅꯤ ꯈꯛꯇꯪ ꯉꯥꯏꯔꯦ, ꯋꯥꯔꯗ ꯑꯅꯤ ꯈꯛꯇꯪ ꯉꯥꯏꯔꯦ꯫ ꯑꯃꯗꯤ ꯌꯥꯝ ꯂꯥꯏꯅ ꯄꯤꯊꯣꯛ ꯂꯩꯔꯦ, GBYꯅ ꯂꯣꯏꯕ ꯑꯃ ꯂꯩꯈ꯭ꯔꯦ꯫ ꯃꯃꯥꯡꯒꯤꯁꯦ ꯀꯔꯤ ꯑꯣꯏꯗꯣꯏꯅꯣꯗꯣ ꯃꯌꯥꯝ ꯏꯁꯜꯂꯔꯣ꯫ GBYꯅ ꯏꯕ꯫ ꯔꯒꯕꯤ, RUGBY꯫ ꯆꯨꯝꯈ꯭ꯔꯦ, ꯔꯒꯕꯤꯗꯣ ꯆꯨꯝꯈ꯭ꯔꯦ꯫ ꯔꯒꯕꯤꯗꯣ ꯍꯥꯟꯕꯁꯦ ꯀꯩꯅꯣꯅ ꯂꯥꯡꯂꯦꯟꯁꯝ ꯕꯥꯏꯐꯩ ꯍꯥꯏꯕ ꯀꯩꯅꯣ ꯃꯥꯅ ꯍꯥꯟꯈ꯭ꯔꯦ꯫ Rꯅ ꯍꯧꯕ ꯑꯃꯈꯛꯇ ꯉꯥꯏꯔꯦ꯫ ꯔꯕ, RUB, ꯔꯕ꯫ ꯑꯗꯨꯗꯤ ꯍꯥꯞꯈ꯭ꯔꯦ ꯉꯁꯥꯏ꯫ ꯂꯤꯟꯊꯣꯏ꯫ RUB ꯔꯕ ꯍꯥꯏꯈ꯭ꯔꯦ꯫ ꯂꯥꯜꯒꯤꯁ, ꯅꯠꯇꯦ, ꯕꯥꯏꯐꯩ ꯀꯩꯅꯣꯝ ꯍꯥꯏꯔꯦ, ꯃꯥꯏꯁꯨ ꯄꯥꯊꯣꯛꯇ꯭ꯔꯦ꯫ Rꯅ ꯍꯧꯕ ꯋꯥꯔꯗ ꯑꯃꯈꯛꯇ ꯉꯥꯏꯔꯦ꯫ ꯔꯒ, RUG, ꯔꯒ꯫ ꯊꯋꯥꯏ ꯃꯇꯨꯝꯅ ꯆꯨꯝꯈ꯭ꯔꯦꯀꯣ꯫ ꯊꯋꯥꯏ ꯃꯇꯨꯝꯅ ꯒꯦꯝꯗꯤ ꯂꯣꯏꯁꯤꯟꯈ꯭ꯔꯦ꯫ ꯃꯌꯥꯝ ꯔꯦꯗꯤ ꯂꯩꯕꯤꯔꯣ꯫ ꯃꯊꯪ RUGꯗꯣ ꯀꯩꯅꯣ ꯊꯋꯥꯏ ꯃꯇꯨꯝꯅ ꯍꯥꯟꯈ꯭ꯔꯦ꯫ ꯂꯤꯟꯊꯣꯏꯁꯨ ꯈꯔ ꯇꯞꯅ ꯂꯥꯛꯑꯦ꯫ ꯂꯣꯛ ꯊꯨꯡꯗꯣꯏꯕ ꯀꯝ ꯇꯧꯔꯦ꯫ ꯀꯩꯅꯣ? ꯍꯧꯔꯦ ꯃꯌꯥꯝ ꯔꯦꯗꯤ꯫ ꯀꯅꯥꯅꯣ? ꯗꯥꯏꯐꯩꯒꯤꯗꯣ ꯆꯨꯝꯈ꯭ꯔꯦ꯫ ꯂꯥꯁꯇ ꯑꯣꯏꯅ ꯍꯥꯏꯔꯛꯑꯒꯦ꯫ ꯂꯥꯏꯛ, LIKE, like. ꯁꯣꯔꯤ, ꯂꯥꯏ ꯍꯥꯏꯕꯁꯨ ꯍꯥꯞꯇꯣꯛꯈ꯭ꯔꯦ, ꯑꯩ ꯅꯝꯖꯟꯈ꯭ꯔꯦ ꯁꯣꯏꯗꯅ꯫ ꯂꯥꯏꯗꯣ ꯍꯥꯏꯗꯣꯛꯈ꯭ꯔꯦ꯫ ꯂꯥꯏꯛꯇꯣ ꯀꯩꯅꯣꯅ ꯍꯥꯟꯈ꯭ꯔꯦꯀꯣ, ꯒꯣꯠꯅ ꯑꯣꯏꯔ ꯃꯥꯜꯂꯦ꯫ ꯁꯤꯜꯛ, SILK, silk, ꯂꯤꯟꯊꯣꯏꯅ ꯁꯤꯁꯨ ꯂꯥꯏꯛꯇꯣ ꯍꯥꯞꯈ꯭ꯔꯦ, ꯂꯤꯟꯊꯣꯏꯒꯤ ꯁꯤꯜꯛꯇꯨꯁꯨ ꯆꯨꯝꯈ꯭ꯔꯦ꯫ ꯂꯥꯏꯁ, LIES, ꯂꯥꯏꯁ ꯆꯨꯝꯈ꯭ꯔꯦ꯫ ꯂꯥꯏꯛꯁ, LIKES, ꯂꯥꯏꯛꯁꯁꯨ ꯆꯨꯝꯈ꯭ꯔꯦ꯫ ꯑꯃꯈꯛꯇꯪ ꯉꯥꯏꯔꯦ꯫ K, Iꯅ ꯂꯣꯏꯕ ꯑꯃꯈꯛꯇꯪ ꯉꯥꯏꯔꯦ꯫ ꯂꯥꯏꯛꯁ ꯍꯥꯞꯈ꯭ꯔꯦ꯫ ꯁ꯭ꯀꯥꯏ, SKI, sky. ꯊꯋꯥꯏ ꯃꯇꯨꯝꯅ ꯆꯨꯝꯈ꯭ꯔꯦ, ꯁ꯭ꯀꯥꯏꯅ꯫ ꯃꯌꯥꯝ ꯍꯧꯖꯤꯛ ꯂꯦꯚꯦꯜ ꯑꯃꯃꯨꯛ ꯂꯥꯜꯂꯦ꯫ ꯔꯦꯗꯤ ꯂꯩꯕꯤꯔꯣ, ꯔꯦꯗꯤ ꯂꯩꯕꯤꯔꯣ꯫ TN 10 ꯆꯨꯝꯃꯦ꯫ ꯀꯦꯇꯟ, KTON, ꯀꯦꯇꯟ ꯍꯥꯏꯕ, ꯁꯣꯔꯤ, ꯏꯍꯦ꯫ TONE, TONE, 10, ꯇꯟ ꯍꯥꯏꯈ꯭ꯔꯦ꯫ ONE, ONE 1ꯗꯣ ꯀꯅꯥꯅꯣꯝꯅ ꯍꯥꯏꯈꯤꯕꯅꯦ ꯍꯥꯟꯕꯗꯤ꯫ ꯅꯣꯠ, NOT, E, note. Okay, ꯅꯣꯠꯁꯨ ꯆꯨꯝꯈ꯭ꯔꯦ꯫ ꯍꯦꯟꯊꯣꯏꯕ꯫ ꯅꯦꯠ, NET, net. ꯆꯨꯝꯃꯦ, ꯆꯨꯝꯃꯦ, ꯆꯨꯝꯃꯦ꯫ TN 10ꯗꯨꯗꯤ ꯍꯥꯏꯈ꯭ꯔꯦ꯫ NET ꯅꯦꯠꯇꯨ ꯀꯩꯅꯣꯅ ꯍꯥꯟꯈ꯭ꯔꯦ, ꯕꯥꯏꯐꯩꯅ ꯍꯥꯟꯈ꯭ꯔꯦ꯫ ꯇꯣ, ꯇꯣꯁꯨ ꯆꯨꯝꯈ꯭ꯔꯦ꯫ ꯚꯥꯏꯐꯩꯅ ꯍꯥꯏꯔꯛꯄ ꯇꯣꯗꯨ ꯆꯨꯝꯈ꯭ꯔꯦ꯫ ꯇꯟ, TON, ꯇꯟ, ꯇꯣꯟ ꯍꯥꯏꯅꯕꯗꯣ, ꯇꯟꯗꯨ ꯆꯨꯝꯈ꯭ꯔꯦ꯫ ꯒꯣꯠꯅ ꯆꯨꯝꯈ꯭ꯔꯦ ꯑꯗꯨꯃ꯫ ꯒꯣꯠ CR7 ꯍꯥꯏꯗꯤ ꯈ꯭ꯔꯤꯁꯇꯤꯌꯥꯅꯣ ꯔꯣꯅꯥꯜꯗꯣ ꯍꯥꯏꯕ ꯃꯥꯜꯂꯦ꯫ ꯇꯣꯀꯟ, TOKEN, ꯂꯤꯟꯊꯣꯏꯅ ꯆꯨꯝꯈ꯭ꯔꯦ ꯇꯣꯀꯟꯗꯨꯃ꯫ ꯑꯇꯩ ꯀꯅꯥꯝꯇ ꯍꯥꯏꯔꯛꯇꯦꯀꯣ꯫ ꯑꯃꯃꯝ ꯈꯛꯇꯅꯤ ꯃꯥꯏ ꯃꯥꯏꯒꯤ ꯆꯨꯝ ꯆꯨꯝꯅ ꯍꯥꯏꯅꯔꯛꯏꯁꯦ꯫ ꯍꯟꯗꯛꯇꯤ ꯋꯥꯔꯗ ꯑꯃꯗ ꯃꯤ ꯃꯌꯥꯝ ꯀꯃꯦꯟ ꯖꯔ ꯖꯔ ꯇꯧꯁꯜꯂꯛꯄꯗꯣ ꯇꯧꯗꯦ꯫ ꯍꯟꯗꯛꯇꯤ ꯌꯥꯝ ꯐꯖ ꯐꯖꯅ ꯃꯌꯥꯝꯅ ꯍꯥꯏꯅꯗꯕ ꯋꯥꯔꯗ ꯐꯖ ꯐꯖꯕ ꯈꯜꯂꯒ ꯍꯥꯏꯌꯦ꯫ ꯅꯨꯡꯉꯥꯏ ꯁꯤꯗꯤ꯫ ꯅꯣꯠ, NOT, note. ꯍꯦꯟꯊꯣꯏꯕꯅ ꯂꯣꯏꯁꯟꯈ꯭ꯔꯦ꯫ ꯍꯟꯗꯛꯀꯤ ꯒꯦꯝ ꯂꯦꯚꯦꯜꯗꯨꯃ ꯍꯦꯟꯊꯣꯏꯕꯅ ꯂꯥꯁꯀꯤ ꯋꯥꯔꯗꯇꯣ ꯂꯣꯏꯁꯟꯈ꯭ꯔꯦ꯫ ꯑꯗꯨꯗꯤ ꯍꯧꯖꯤꯛ ꯑꯩꯈꯣꯏ ꯃꯤ 17ꯃꯨꯛ ꯂꯩꯔꯤꯁꯦ, ꯃꯤ 17ꯃꯨꯛꯁꯦ ꯂꯣꯏ ꯄꯥꯔꯇꯤꯁꯤꯄꯦꯠ ꯇꯧꯔꯗꯤ ꯀꯃꯦꯟꯁꯦ ꯖꯔ ꯖꯔ ꯆꯦꯟꯒꯗꯕꯅꯦ, ꯑꯗꯨ ꯆꯦꯟꯗꯦ꯫ ꯑꯗꯣ ꯃꯌꯥꯝ ꯂꯦꯚꯦꯜ 80 ꯌꯧꯔꯦ꯫ ꯂꯦꯚꯦꯜ ꯋꯥꯡꯉ ꯋꯥꯡꯉ ꯂꯨꯕ ꯍꯦꯟꯒꯠꯂꯛꯀꯗꯣꯏꯅꯦ꯫ ꯔꯦꯗꯤ ꯂꯩꯕꯤꯔꯣ꯫ ꯔꯦꯗꯤ, ꯍꯧꯔꯦ꯫ ARC, arc ꯌꯥꯎꯗ꯭ꯔꯦ꯫ CAB, ꯀꯦꯞ ꯍꯥꯏꯔꯛꯄꯗꯣ ꯀꯅꯥꯅꯣ? ꯀꯦꯞꯇꯨꯁꯨ ꯌꯥꯎꯔꯝꯗ꯭ꯔꯦ, ꯍꯥꯏꯗꯤ ꯋꯥꯔꯗꯄꯨꯗꯤ ꯂꯩꯕ ꯁꯤꯗ ꯌꯥꯎꯔꯝꯗ꯭ꯔꯦꯕ꯫ ꯔꯦꯁ, RACE, race ꯍꯥꯏꯔꯛꯄꯗꯣ꯫ ꯕꯤꯌꯔ ꯍꯥꯏꯔꯛꯄꯗꯣ꯫ ꯀ꯭ꯔꯦꯞ ꯍꯥꯏꯔꯛꯄꯗꯣ꯫ ꯔꯦꯁ ꯍꯥꯏꯔꯛꯄꯗꯣ ꯍꯥꯞꯈ꯭ꯔꯦ꯫ ꯕꯤꯌꯔ ꯍꯥꯏꯈ꯭ꯔꯦ꯫ ꯀꯥꯔ, ꯌꯥꯝ ꯂꯥꯏꯅ ꯀꯥꯔ, ꯑꯗꯨꯁꯨ ꯌꯥꯎꯔꯝꯗ꯭ꯔꯦ꯫ ꯀꯃꯦꯟ ꯑꯃ ꯎꯗ꯭ꯔꯦ, ꯀꯅꯥꯒꯤꯅꯣ? ꯀꯃꯦꯟ ꯑꯃ ꯎꯗ꯭ꯔꯦ꯫ ꯕꯥꯔ, BAR, bar, ꯑꯗꯨꯁꯨ ꯌꯥꯎꯔꯝꯗ꯭ꯔꯦ꯫ ꯀꯦꯌꯔ, ꯀꯦꯌꯔ ꯌꯥꯎꯔꯝꯃꯦ꯫ ꯕꯥꯔꯛ, BARC, ꯕꯥꯔꯛ, ꯑꯗꯨ ꯌꯥꯎꯗꯦ꯫ ꯀꯦꯌꯔ ꯍꯥꯞꯈ꯭ꯔꯦ꯫ ꯀꯃꯦꯟ ꯑꯃꯁꯨ ꯎꯗ꯭ꯔꯦ ꯀꯦꯌꯔꯒꯤ ꯃꯈꯥꯗ, ꯒꯣꯠꯀꯤ ꯃꯈꯥꯗ ꯀꯃꯦꯟ ꯑꯃ ꯀꯅꯥꯒꯤꯅꯣ ꯎꯗ꯭ꯔꯦ, ꯑꯩꯅ ꯌꯦꯡꯕ ꯌꯥꯗ꯭ꯔꯦ꯫ ꯐꯖꯅ ꯋꯥꯔꯗ ꯑꯃꯃꯝꯇꯪ ꯇꯛ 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 ꯑꯜꯐꯥꯕꯦꯠ ꯑꯃꯃꯝꯇꯪ ꯏꯁꯟꯕꯤꯔꯗꯤ ꯅꯨꯡꯉꯥꯏꯅꯤ꯫ ꯑꯃꯨꯛꯀꯁꯨ ꯌꯥꯗ꯭ꯔꯦ ꯌꯦꯡꯕ꯫ ꯀꯃꯦꯟ ꯑꯃꯒ ꯑꯃꯨꯛ ꯌꯦꯡ ꯌꯥꯗ꯭ꯔꯦ꯫ ꯐꯖꯅ ꯋꯥꯔꯗ ꯋꯥꯔꯗ ꯑꯣꯏꯅ ꯑꯜꯐꯥꯕꯦꯠ ꯑꯃꯃꯝ ꯑꯣꯏꯅ ꯇꯛ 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 ꯏꯕꯤꯔꯛꯑꯣ꯫ ꯑꯗꯨꯒꯤ ꯋꯥꯔꯗꯇꯣ ꯑꯩ ꯑꯗꯨꯝ ꯈꯪꯉꯅꯤ ꯏꯂꯥꯏ ꯂꯥꯏꯅ꯫ ꯁꯝꯅ ꯍꯥꯏꯔꯀꯥꯟꯗ ꯋꯦꯌꯔ, ꯀ꯭ꯔꯦꯞꯇꯤ ꯍꯥꯏꯈ꯭ꯔ ꯃꯥꯜꯂꯦ꯫ ꯀ꯭ꯔꯦꯞꯇꯤ ꯍꯥꯏꯈ꯭ꯔꯦ꯫ ꯁꯤ ꯌꯥꯎꯗꯕ, ꯖꯒꯗꯤꯁ ꯂꯩꯁꯥꯡꯊꯦꯝꯅ ꯍꯥꯏꯗꯣ ꯌꯥꯎꯗꯕ ꯃꯥꯜꯂꯦ꯫ ꯁꯤ ꯋꯥꯔꯗꯁꯦ ꯌꯥꯎꯗꯦ꯫ R, ARE, Rꯗꯨꯗꯤ ꯂꯩꯗꯤ ꯂꯩꯔꯒ ꯁꯣꯝꯗ ꯆꯪꯈ꯭ꯔꯦ꯫ ꯌꯣꯔ ꯁꯦꯚꯦꯖ꯫ Aꯅ ꯍꯧꯕ ꯑꯃ ꯂꯩꯔꯤ, ꯑꯜꯐꯥꯕꯦꯠ ꯃꯔꯤ ꯑꯣꯏꯕ, ꯑꯗꯨꯒ Eꯅ ꯂꯣꯏꯕ ꯑꯃꯒ ꯑꯜꯐꯥꯕꯦꯠ ꯃꯉꯥ ꯑꯣꯏꯕ ꯑꯃꯒ ꯂꯩꯔꯤ꯫ ꯕꯦꯁ ꯍꯥꯏꯔ? ꯕꯦꯁꯇꯨꯕꯨ ꯂꯩꯕ꯭ꯔꯥꯅꯦ? ꯂꯩꯇꯦꯗ꯫ ꯑꯥꯔꯛ ꯁꯤ ꯍꯥꯏꯕ, AR, ACRE꯫ Okay, Aꯅ ꯍꯧꯕꯗ ACREꯗ ꯕꯥꯏꯐꯩꯅ ꯆꯨꯝꯈ꯭ꯔꯦ ꯍꯟꯗꯛꯁꯨ꯫ ꯑꯃꯈꯛꯇꯪ ꯉꯥꯏꯔꯦ, ꯑꯃꯈꯛꯇꯪ ꯉꯥꯏꯔꯦ꯫ ꯑꯦꯀꯔ ꯍꯥꯏꯗꯣ, ꯑꯦꯀꯔ ꯍꯥꯏꯗꯣ, ꯑꯦꯀꯔ ꯍꯥꯏꯗꯣ ꯁꯨꯃꯥꯏꯅ ꯍꯥꯏꯁꯦ, ARC꯫ ꯄꯥꯕꯁꯦ ꯉꯥꯛꯇꯪꯒꯤ ꯉꯁꯥꯏꯒꯤ ꯋꯥꯔꯗꯇꯣ ꯆꯨꯝꯕ꯭ꯔꯥ ꯌꯦꯡꯕ ꯍꯣꯠꯅꯕꯗ ꯄ꯭ꯔꯣꯅꯥꯎꯟꯁꯤꯌꯦꯁꯟꯒꯗꯤ ꯂꯣꯏ ꯁꯦꯔꯥꯟ ꯇꯨꯔꯥꯟꯅꯤ ꯉꯥꯡꯉꯤꯁꯦ꯫ BACꯗꯣ ꯑꯩ ꯇ꯭ꯔꯥꯏ ꯇꯧꯈ꯭ꯔꯦꯀꯣ꯫ ꯑꯃꯈꯛꯇꯪ ꯉꯥꯏꯔꯦ, Eꯅ ꯂꯣꯏꯕ ꯀ꯭ꯔꯦꯞ꯫ ꯑꯗꯨꯁꯨ ꯍꯥꯏꯈ꯭ꯔꯕ ꯃꯥꯜꯂꯦ, ꯀ꯭ꯔꯦꯞꯇꯣꯁꯦ꯫ ꯕ꯭ꯔꯦꯁ ꯍꯥꯏꯕ, BRACE꯫ Okay, ꯕ꯭ꯔꯦꯁꯇꯣ ꯀꯅꯥꯅ ꯍꯥꯟꯕꯅꯣ? ꯒꯣꯠꯅ ꯍꯥꯟꯕ ꯃꯥꯜꯂꯦ ꯑꯩꯅ ꯎꯕꯗꯗꯤ꯫ ꯕꯥꯏꯐꯩꯒ ꯌꯣꯔ ꯁꯦꯚꯦꯖꯇꯒꯤꯗꯤ꯫ ꯍꯧꯖꯤꯛ ꯀ꯭ꯂꯦꯝ ꯑꯃ ꯂꯥꯛꯑꯦ, ꯀꯔꯤ ꯀ꯭ꯂꯦꯝꯅꯣ ꯌꯦꯡꯉꯁꯤ꯫ ꯂꯦꯕꯦꯜ 81 ꯌꯧꯔꯦ꯫ ꯃꯌꯥꯝ ꯔꯦꯗꯤ ꯂꯩꯔꯣ, ꯔꯦꯗꯤ ꯂꯩꯔꯣ꯫ ꯑꯍꯥꯟꯕ ꯇꯥꯟꯅꯕꯤꯅꯦ ꯑꯩꯈꯣꯏ ꯇꯧꯔꯤꯁꯤꯗꯤ꯫ ꯂꯞ ꯁꯥꯏꯟꯒꯁꯨ ꯌꯥꯝ ꯅꯝꯁꯤꯟꯕꯤꯔꯛꯑꯦ꯫ ꯊꯥꯒꯠꯆꯔꯤ꯫ ꯂꯞ ꯁꯥꯏꯟ ꯇꯣꯛ ꯏꯃꯥꯡꯗ ꯆꯣꯡꯊꯣꯔꯛꯄꯁꯤ ꯎꯕꯗ ꯅꯨꯡꯁꯤꯕ ꯑꯃ ꯄꯣꯛꯏ꯫ For, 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 FOUR, four, from, FROM, fromꯗꯨꯁꯨ ꯂꯩꯈ꯭ꯔꯦ꯫ ꯂꯣꯏ ꯍꯥꯞꯈ꯭ꯔꯦꯀꯣ ꯑꯍꯨꯝꯃꯛ꯫ ꯍꯥꯟꯕꯗꯤ ꯀꯅꯥ ꯀꯅꯥ ꯍꯥꯟꯕ ꯎꯍꯧꯗ꯭ꯔꯦ꯫ ꯐꯣꯔ, FOUR, ꯐꯣꯔꯗꯨ ꯇꯧꯈ꯭ꯔꯦ, ꯍꯥꯞꯈ꯭ꯔꯦ꯫ FOR, ꯐꯣꯔꯁꯨ ꯍꯥꯞꯈ꯭ꯔꯦ, ꯐ꯭ꯔꯣꯝꯁꯨ ꯍꯥꯞꯈ꯭ꯔꯦ꯫ ꯐꯣꯔꯝ, FORM, ꯐꯣꯔꯝꯁꯨ ꯍꯥꯏꯈ꯭ꯔꯦ꯫ ꯍꯧꯖꯤꯛ ꯐꯔ, FUR, ꯐꯔꯗꯨꯁꯨ ꯆꯨꯝꯃꯦ꯫ ꯐꯥꯔ, F A ꯌꯥꯎꯗꯦ꯫ ꯖꯒꯗꯤꯁ, A ꯌꯥꯎꯗꯦ꯫ ꯔꯣꯝ, ROM, ꯔꯣꯝ꯫ ꯔꯣꯝꯗꯨ ꯌꯥꯎꯔꯝꯗ꯭ꯔꯦ ꯁꯤꯗ꯫ ꯃꯌꯥꯝꯒꯤ ꯋꯥꯔꯗ ꯔꯝ, RUM, ꯔꯝ꯫ ꯑꯣꯀꯦ, ꯌꯥꯝ ꯆꯨꯝꯃꯦ꯫ ꯐꯣꯔꯝ, FORUM, ꯐꯣꯔꯝꯗꯨꯁꯨ ꯆꯨꯝꯃꯦ꯫ ꯐꯣꯔꯝꯗꯣ ꯀꯅꯥꯅ ꯍꯥꯟꯕꯅꯣ ꯎꯍꯧꯗ꯭ꯔꯦ꯫ ꯑꯩꯅ ꯎꯕꯗ ꯍꯦꯟꯊꯣꯏꯕꯗꯤ ꯎꯏ, ꯑꯗꯨ ꯃꯊꯛꯇ ꯀꯅꯥꯅꯣ ꯃꯥꯜꯂꯤ꯫ ꯔꯝꯁꯤꯗꯤ ꯍꯥꯞꯈ꯭ꯔꯦ꯫ ORM, OMR, OMRꯁꯤꯗꯤ ꯂꯩꯕ꯭ꯔꯥꯅꯦ? ꯌꯥꯎꯗꯦ꯫ ꯑꯃꯈꯛꯇ ꯉꯥꯏꯔꯦ, Oꯅ ꯍꯧꯕ ꯏꯂꯥꯏ ꯂꯥꯏꯕ ꯋꯥꯔꯗ ꯑꯃꯈꯛ꯫ ꯑꯣꯔ ꯆꯨꯝꯃꯦ, ORꯗꯣ ꯋꯥꯏꯐꯩꯅ ꯍꯥꯏꯗꯣ꯫ ꯏꯍꯦ, ꯑꯩꯅ ꯅꯝꯕ ꯁꯣꯏꯔꯦ꯫ ꯆꯨꯝꯈ꯭ꯔꯦ, ꯆꯨꯝꯈ꯭ꯔꯦ꯫ ꯑꯣꯔꯗꯣ ꯆꯨꯝꯈ꯭ꯔꯦ꯫ ꯂꯦꯚꯦꯜ 82 ꯌꯧꯔꯦ ꯃꯌꯥꯝ, ꯔꯦꯗꯤꯗ ꯂꯩꯔꯣ꯫ 82꯫ ꯑꯩꯈꯣꯏ ꯂꯦꯚꯦꯜ ꯀꯌꯥꯐꯥꯎ ꯁꯥꯟꯅꯁꯤꯒꯦ? ꯂꯞ ꯁꯥꯏꯟꯒꯁꯨ ꯈꯔ ꯅꯝꯁꯤꯜꯂꯛꯑꯦ꯫ ꯃꯔꯛꯇ ꯂꯞ ꯁꯥꯏꯟꯒ ꯂꯥꯛꯄꯁꯦ ꯈꯔ ꯌꯦꯡꯕ ꯅꯨꯡꯉꯥꯏ꯫ ꯈꯔ ꯈꯔ ꯄꯥꯏꯈꯠꯂꯛꯄꯁꯦ, ꯆꯕꯨꯟ ꯆꯕꯨꯟ ꯂꯞ ꯁꯥꯏꯟꯒ ꯄꯥꯏꯈꯠꯂꯛꯄꯁꯦ ꯋꯥꯈꯜꯁꯤꯗ ꯏꯃꯥꯡꯗ ꯆꯣꯡꯊꯣꯔꯛꯄꯗꯧꯅ ꯈꯜꯂꯤ꯫ ꯅꯨꯡꯁꯤꯕ ꯃꯌꯥꯝꯅ ꯇꯧꯔꯤꯁꯦ ꯎꯕꯗ ꯅꯨꯡꯁꯤ꯫ ꯑꯁ, thanks, thanks. ꯑꯁ, ꯑꯠꯆꯥ, thank you, thank you. ꯀꯅꯥ ꯀꯅꯥꯅꯣ ꯌꯥꯝ ꯅꯝꯁꯤꯜꯂꯛꯑꯦ꯫ ꯁꯦꯂꯦꯕ꯭ꯔꯦꯁꯟꯒꯤ ꯕꯨꯀꯦꯒꯨꯝꯕꯒ ꯂꯞ ꯁꯥꯏꯟ ꯌꯥꯝ ꯄꯥꯏꯈꯠꯂꯛꯑꯦ꯫ ꯂꯞ ꯁꯥꯏꯟꯁꯦ ꯑꯝꯇꯪ ꯆꯣꯡꯊꯣꯔꯛꯑꯗꯤ ꯁꯨꯃꯥꯏꯅ ꯈꯨꯜꯂꯒ ꯌꯥꯔꯦ ꯏꯃꯥꯡꯗ ꯊꯝꯒꯦ ꯇꯧꯕꯅꯦ꯫ ꯑꯗꯣ ꯆꯣꯡꯊꯣꯔꯛꯇꯦ꯫ ꯈꯔ ꯀꯟꯅ ꯅꯝꯃꯣ, ꯒꯤꯠ ꯒꯤꯠ ꯅꯝꯃꯣ, ꯆꯣꯡꯊꯣꯔꯛꯅꯕ ꯁ꯭ꯀ꯭ꯔꯤꯟ ꯃꯃꯥꯏꯁꯤꯗ ꯈꯔ ꯀꯟꯅ ꯅꯝꯁꯤꯜꯂꯣ꯫ ꯍꯧꯔꯦ ꯑꯗꯨ ꯑꯣꯏꯇꯥꯔꯗꯤ ꯂꯞ ꯁꯥꯏꯟ ꯅꯝꯃꯤꯉꯩꯗ ꯆꯤꯊꯍꯧꯅꯕ꯫ ꯗꯥꯏꯃꯟ 80 ꯑꯃꯁꯨ ꯂꯥꯛꯑꯦ, ꯃꯌꯥꯝꯗꯨ ꯌꯦꯟꯊꯣꯔꯛꯑꯗꯕꯅꯤ꯫ ꯗꯥꯏꯃꯟ 80ꯁꯦ ꯃꯌꯥꯝ ꯎꯔꯦꯗꯅ꯫ ꯑꯠꯆꯥ꯫ Sketch, SKETCH, sketch. ꯆꯨꯝꯈ꯭ꯔꯦꯀꯣ, ꯒꯣꯠꯅ ꯇꯦꯛ, TECK, ꯇꯦꯛ ꯍꯦ, CHꯅꯤ꯫ ꯇꯦꯛꯇꯨ ꯆꯨꯝꯈ꯭ꯔꯦ꯫ ꯁꯦꯠ, SET, ꯁꯦꯠ ꯆꯨꯝꯈ꯭ꯔꯦ꯫ ꯂꯤꯟꯊꯣꯏ ꯆꯨꯝꯈ꯭ꯔꯦ, ꯖꯒꯗꯤꯁ, ꯌꯣꯔ ꯁꯦꯚꯦꯖ ꯆꯨꯝꯈ꯭ꯔꯦ, ꯑꯗꯨꯒ ꯁ꯭ꯀꯦꯠꯁꯨ ꯃꯃꯥꯡꯗ ꯀꯌꯥꯅꯣ ꯍꯥꯏꯕꯗꯣ ꯀꯥꯎꯔꯦ, ꯒꯣꯠ ꯑꯣꯏꯔ ꯃꯥꯜꯂꯦ꯫ CHHE, ꯁꯤꯗꯨꯁꯨ ꯍꯦꯟꯊꯣꯏꯕꯅ ꯆꯨꯝꯈ꯭ꯔꯦ꯫ ꯍꯥꯟꯕꯗꯨꯅꯤꯀꯣ ꯆꯨꯝꯕ ꯍꯥꯏꯗꯤ, ꯃꯌꯥꯝꯗꯒꯤ ꯍꯥꯟꯅ ꯍꯥꯏꯔꯛꯄꯗꯣ ꯑꯆꯨꯝꯕꯗꯣ, ꯑꯗꯨꯅꯦ ꯑꯩꯅ ꯍꯥꯏꯖꯔꯤꯁꯦ꯫ ꯑꯇꯩꯅ ꯍꯥꯏꯔꯛꯏꯗꯣ ꯂꯥꯜꯂꯦ ꯍꯥꯏꯕ ꯅꯠꯇꯕ, ꯐꯥꯔꯁꯇ ꯍꯥꯏꯔꯛꯄꯗꯣ, THED, ꯆꯨꯝꯃꯦ꯫ ꯃꯌꯥꯝꯗꯒꯤ ꯏꯍꯥꯟ ꯍꯥꯟꯅ ꯍꯥꯏꯔꯛꯄꯗꯣ, ꯁꯝꯅ ꯍꯥꯏꯔꯀꯥꯟꯗ ꯗꯤ ꯍꯥꯏꯕ ꯋꯥꯁꯦ ꯍꯟꯗꯛꯀꯤ ꯖꯒꯗꯤꯁꯅ ꯍꯥꯏꯔꯛꯑꯦ, ꯑꯇꯩ ꯍꯧꯖꯤꯛ ꯑꯅꯟ ꯋꯥꯏꯈꯣꯝꯁꯨ ꯍꯥꯏꯔꯛꯑꯦ, ꯑꯗꯣ ꯑꯅꯟꯗꯩꯗꯤ ꯖꯒꯗꯤꯁꯅ ꯍꯥꯜꯂꯦ, ꯏꯍꯥꯟ ꯍꯥꯟꯕꯗꯨꯅꯦ꯫ ꯍꯧꯖꯤꯛ ꯂꯤꯟꯊꯣꯏꯁꯨ ꯍꯥꯏꯔꯛꯑꯦ, ꯑꯗꯣ ꯃꯣꯏ ꯃꯌꯥꯝꯗꯤ ꯑꯍꯥꯟꯕꯗꯨꯅꯤꯀꯣ ꯑꯩꯅ ꯍꯥꯏꯖꯩꯁꯤꯁꯨ, ꯆꯨꯝꯃꯦ ꯍꯥꯏꯁꯦ꯫ ꯑꯇꯩꯗꯨꯅ ꯂꯥꯜꯂꯦ ꯍꯥꯏꯕ ꯅꯠꯇꯕ, ꯑꯇꯩꯗꯨꯅ ꯊꯦꯡꯈ꯭ꯔꯦ ꯍꯥꯏꯕ꯫ ꯑꯍꯥꯟꯕꯗꯨꯅꯦ ꯑꯩꯅ ꯍꯥꯏꯖꯔꯛꯏꯁꯦ, ꯃꯌꯥꯝꯗꯩ ꯑꯍꯥꯟꯕꯗꯨꯅꯦ ꯑꯩꯅ ꯌꯦꯡꯉꯤꯁꯦ, ꯀꯅꯥꯅꯣ ꯍꯥꯟꯅ ꯍꯥꯏꯔꯛꯏꯁꯦꯅ꯫ ꯐꯥꯔꯁꯇ ꯍꯥꯏꯔꯛꯄꯁꯦ ꯀꯅꯥꯅꯣ ꯁꯤꯅꯦ ꯑꯩꯅ ꯌꯦꯡꯉꯤꯁꯦ꯫ ꯍꯧꯖꯤꯛ ꯋꯥꯔꯗ ꯑꯃꯈꯛꯇꯪ ꯉꯥꯏꯔꯦ꯫ ꯂꯥꯁ ꯁꯦꯀꯦꯟꯗ S ꯂꯩꯕ꯫ ꯑꯍꯥꯟꯕꯁꯤ Sꯅ ꯍꯧꯕ ꯋꯥꯔꯗ ꯑꯣꯏꯅ ꯊꯤꯕꯤꯔꯨꯔꯅꯨ꯫ Sꯁꯤ ꯂꯣꯏꯔꯝꯗꯥꯏꯗ ꯌꯥꯎ ꯂꯩꯔꯕꯅꯤꯅ꯫ S ꯅꯠꯇꯕ ꯑꯇꯣꯞꯄ ꯋꯥꯔꯗꯁꯤꯡꯁꯤꯅ, ꯑꯜꯐꯥꯕꯦꯠꯁꯤꯡꯁꯤꯅ ꯍꯧꯕ ꯋꯥꯔꯗ ꯑꯣꯏꯅ ꯊꯤꯕꯤꯔꯣ꯫ ꯀꯔꯤ ꯋꯥꯔꯗ ꯑꯣꯏꯒꯗꯒꯦ ꯁꯦ? ꯃꯌꯥꯝꯁꯦ ꯈꯪꯗ꯭ꯔ ꯃꯥꯜꯂꯦ꯫ ꯉꯥꯏꯍꯥꯛꯇꯪ ꯇꯨꯃꯤꯟꯅ ꯂꯩ꯫ ꯑꯗꯨꯗꯤ ꯑꯩ ꯉꯥꯏꯍꯥꯛꯇꯪ ꯁꯐꯜ ꯇꯧꯒꯦ꯫ ꯁꯠ ꯂꯥꯎꯅ ꯋꯥꯔꯗꯁꯦ ꯁꯨꯃꯥꯏꯅ ꯈꯪꯕ ꯂꯥꯏꯕ꯭ꯔꯥ ꯌꯦꯡꯁꯤ꯫ ꯑꯩꯗꯤ ꯎꯔꯦ꯫ ꯃꯌꯥꯝ ꯎꯗ꯭ꯔꯤꯕ꯭ꯔꯥ ꯀꯩꯅꯣ? ꯑꯩ ꯏꯔꯣ ꯍꯥꯏꯕ꯭ꯔꯥ? ꯃꯌꯥꯝꯅ ꯎꯗ꯭ꯔꯒꯗꯤ꯫ ꯆꯨꯝꯃꯦ, ꯆꯨꯝꯃꯦ, ꯆꯨꯝꯃꯦ꯫ ꯚꯥꯏꯐꯩꯅ ꯆꯦꯁ ꯍꯥꯏꯕꯅꯦ꯫ ꯚꯥꯏꯐꯩꯅ ꯅꯩꯁꯟꯈ꯭ꯔꯦ ꯍꯟꯗꯛꯀꯤ ꯂꯥꯁꯀꯤ ꯋꯥꯔꯗꯇꯨꯁꯨ꯫ ꯑꯅꯟꯁꯨ ꯂꯥꯛꯑꯦ꯫ ꯑꯅꯟꯒꯤꯗꯨ ꯊꯦꯡꯈ꯭ꯔꯦ꯫ ꯑꯗꯨ ꯍꯧꯖꯤꯛ ꯂꯣꯏꯔꯕꯅꯤꯅ ꯂꯞ ꯁꯥꯏꯟꯒꯨꯝꯕ, ꯕꯨꯀꯦꯒꯨꯝꯕ ꯈꯔ ꯄꯥꯏꯈꯠꯂꯛꯑꯦ꯫ ꯁꯤꯃꯨꯛ ꯉꯥꯏꯍꯥꯛꯇꯪ ꯑꯣꯛꯀꯦ꯫ ꯑꯩ ꯑꯝꯇꯪ ꯂꯧꯁꯤꯜꯂꯒ ꯌꯥꯝꯅ ꯇꯧꯔꯒ ꯎꯄꯨ ꯑꯃ ꯂꯩꯁꯤꯗ, ꯁꯤ ꯎꯄꯨꯁꯤꯗ ꯑꯗꯩ ꯎꯄꯨꯁꯤꯗ ꯃꯅꯨꯡꯗ ꯄꯤꯛ ꯊꯟꯅ ꯍꯥꯞꯆꯜꯂ ꯊꯝꯒꯦ꯫ ꯃꯌꯥꯝꯅ ꯊꯥꯗꯔꯛꯏꯕ ꯂꯚ ꯁꯥꯏꯟ ꯕꯨꯀꯦ ꯃꯌꯥꯝꯗꯣ ꯂꯧꯁꯜꯂꯒ ꯎꯄꯨꯁꯤ ꯃꯅꯨꯡꯗ ꯄꯤꯛ ꯊꯟꯅ ꯍꯥꯞꯄ ꯊꯝꯒꯦ꯫ ꯃꯌꯥꯝ ꯕꯨꯀꯦꯒꯨꯝꯕ ꯂꯚ ꯁꯥꯏꯟꯒꯨꯝꯕꯗꯣ ꯈꯔ ꯂꯥꯛꯄꯗꯣ ꯌꯦꯡꯕ ꯅꯨꯡꯉꯥꯏ꯫ ꯑꯗꯣ ꯉꯥꯏꯍꯥꯛꯇꯪ ꯑꯣꯛꯁꯟꯒꯦ꯫ ꯂꯚ ꯁꯥꯏꯟ ꯃꯌꯥꯝꯗꯣ ꯑꯝꯇꯪ ꯑꯣꯛꯀꯦ, ꯑꯣꯛꯀꯦ꯫ ꯇꯥꯔꯦ, ꯇꯥꯔꯦ, ꯆꯣꯡꯊꯣꯛꯑꯦ꯫ ꯑꯁ, ꯂꯚ ꯁꯥꯏꯟ ꯑꯗꯨꯝ ꯄꯤꯛ ꯊꯜꯂꯦ ꯁ꯭ꯋꯥꯏ ꯋꯥꯏꯁꯦ꯫ ꯑꯗꯣ ꯍꯧꯔꯁꯦ ꯑꯗꯨ ꯑꯣꯏꯗꯤ꯫ ꯗꯣꯝ, DOME, ꯗꯣꯝ ꯍꯥꯏꯕ꯫ ꯃꯣꯠ, MODE, ꯃꯣꯠ ꯍꯥꯏꯕ꯫ ꯑꯅꯤꯃꯛ ꯆꯨꯝꯈ꯭ꯔꯦ꯫ ꯃꯨꯚ, MOVE, move, ꯑꯍꯨꯝꯃꯛ ꯆꯨꯝꯈ꯭ꯔꯦ꯫ ꯗꯣꯝꯗꯤ ꯍꯥꯏꯈ꯭ꯔꯦ, ꯃꯨꯚ ꯍꯥꯏꯈ꯭ꯔꯦ, ꯃꯣꯠ ꯍꯥꯏꯈ꯭ꯔꯦ꯫ ꯗꯣꯚ, DOVE, ꯗꯣꯚ꯫ ꯆꯨꯝꯃꯦ, ꯗꯣꯚꯇꯨꯁꯨ ꯆꯨꯝꯃꯦ, ꯒꯣꯠꯅ ꯍꯥꯟꯈ꯭ꯔꯦ꯫ IPM listen Meitei ꯍꯥꯏꯔ ꯀꯩꯅꯣꯝ ꯍꯥꯏꯔꯦ꯫ 4140 ꯍꯥꯏꯅ ꯃꯤꯡꯁꯦ ꯄꯥꯕ ꯊꯣꯛꯇ꯭ꯔꯦ, ꯀꯃꯥꯏ ꯍꯥꯏꯅ ꯄꯥꯗꯣꯏꯅꯣ? ꯃꯨꯚ, MOVED ꯀꯣ, MOVED, ꯃꯨꯚꯇ ED ꯇꯞꯁꯟꯕꯁꯨ ꯂꯩ꯫ ꯚꯣꯠ, VODE ꯅꯤ, ꯚꯣꯠ ꯍꯥꯏꯅ ꯑꯃ ꯍꯥꯏꯔꯛꯏ꯫ VODED ꯑꯗꯨꯗꯤ ꯌꯥꯎꯗꯦ꯫ ꯑꯗꯨꯒ ꯗꯦꯃꯣ, DEMO, ꯁꯣꯔꯤ, DEMO, ꯗꯦꯃꯣꯗꯨ ꯆꯨꯝꯃꯤ꯫ MOVED ꯗꯨꯗꯤ ꯍꯥꯞꯈ꯭ꯔꯦ꯫ ꯗꯣ ꯍꯥꯏꯅ ꯑꯃꯒ ꯍꯥꯏꯔꯛꯏ, ꯆꯨꯝꯈ꯭ꯔꯦ꯫ ꯗꯣꯗꯨꯁꯨ ꯕꯥꯏꯐꯩꯅ ꯍꯥꯜꯂꯦ꯫ ꯕꯥꯏꯐꯩꯅ ꯂꯣꯏꯁꯤꯜꯂꯛꯄꯁꯦ ꯕꯥꯏꯐꯩꯅ ꯍꯦꯛꯇ ꯅꯩꯁꯜꯂꯛꯏꯅꯦ꯫ ꯃꯥ ꯈꯔ ꯁꯤ ꯒꯦꯝꯁꯦ ꯌꯥꯝ ꯇꯣꯏꯅ ꯁꯥꯟꯅꯔꯕ꯭ꯔꯥ ꯈꯪꯗꯦ ꯃꯥ꯫ ꯑꯗꯣ ꯌꯥꯝ ꯐꯔꯦ꯫ ꯃꯊꯪ ꯃꯊꯪ ꯑꯃꯨꯛ ꯂꯥꯛꯑꯦ꯫ ꯍꯧꯖꯤꯛ ꯒꯦꯝ ꯂꯣꯏꯔꯛꯄꯒꯤ, ꯂꯦꯚꯦꯜ ꯂꯣꯏꯔꯛꯄꯒꯤ ꯃꯌꯥꯝꯒꯤ ꯕꯣꯀꯦ ꯃꯌꯥꯝꯗꯣ ꯄꯥꯏꯈꯠꯂꯛꯏꯗꯣ, ꯕꯣꯀꯦꯗꯣ ꯑꯝꯇ ꯑꯣꯛꯀꯦ, ꯈꯨꯟꯖꯟꯒꯦ꯫ ꯑꯩ ꯃꯄꯨꯟ ꯄꯨꯜꯂ ꯊꯝꯒꯦ ꯁ꯭ꯋꯥꯏꯗ ꯊꯧꯔꯤꯅ ꯂꯥꯛꯁꯜꯂꯒ ꯃꯌꯥꯝꯗꯣ ꯈꯨꯟꯖꯜꯂꯒ꯫ ꯊꯧꯔꯤ ꯂꯩꯇꯦ, ꯑꯗꯨꯅ ꯆꯥꯔꯖ ꯇꯧꯅꯕꯒꯤ ꯆꯥꯔꯖꯔꯒꯤ ꯁꯤꯒꯤ ꯀꯦꯕꯜꯁꯦ, ꯁꯤꯒꯤ ꯀꯩꯅꯣ ꯀꯦꯕꯜꯁꯤꯅ ꯑꯣꯏꯅ ꯀꯤꯔꯒꯦ, ꯌꯣꯝꯁꯤꯜꯂ ꯊꯝꯃꯒꯦ ꯈꯨꯜꯂꯒ꯫ ꯂꯞ ꯁꯥꯏꯟ ꯃꯌꯥꯝꯗꯨꯅ ꯊꯧꯔꯤ ꯂꯩꯇꯦ, ꯂꯪꯗ ꯇꯧꯔꯒ ꯑꯉꯥꯡ ꯁꯨꯃꯥꯏꯅ ꯄꯥꯏꯍꯟꯕꯤꯗꯨ ꯇꯧꯒꯦ ꯇꯧꯕꯅꯦ, ꯑꯗꯨ ꯂꯩꯇꯦ꯫ ꯑꯗꯨꯅ ꯉꯁꯥꯏꯒꯤ ꯁꯤꯒꯤ ꯀꯦꯕꯜꯁꯦ, ꯁꯤꯒꯤ ꯋꯥꯌꯔ ꯑꯃꯨꯕꯁꯦ, ꯁꯤꯁꯤꯅ ꯑꯣꯏꯅ ꯇꯦꯂꯪꯒꯥ ꯑꯗꯨꯃꯥꯏꯅ ꯊꯥꯔꯒꯦ, ꯃꯊꯛꯇ ꯄꯥꯏꯍꯜꯂ ꯊꯝꯃꯒꯦ꯫ ꯑꯠꯆꯥ, ꯌꯥꯝꯃꯟꯈ꯭ꯔꯦ꯫ ꯑꯗꯨꯗꯤ ꯀꯤꯕ ꯃꯄꯨꯟ ꯑꯣꯏꯅ ꯀꯤꯔꯒꯦ, ꯃꯌꯥꯝ ꯄꯥꯏꯈꯠꯂꯛꯏꯁꯦ ꯌꯥꯝꯃꯟ ꯂꯥꯛꯃꯟꯈ꯭ꯔꯦ꯫ ꯑꯗꯣ ꯒꯦꯝ ꯍꯧꯖꯤꯜꯂꯒꯦ, ꯃꯁꯤꯗꯤ ꯌꯥꯝ ꯀꯥꯔꯟ ꯇꯥꯗꯣꯔꯤ꯫ ꯅ꯭ꯌꯨ ꯋꯥꯌꯔ ꯀꯣ, ꯑꯩꯅ ꯎꯕꯗ ꯑꯩꯅ ꯍꯥꯏꯔꯛꯏꯁꯦ, ꯅ꯭ꯌꯨ ꯋꯥꯌꯔ ꯋꯥꯏꯟ꯫ Winner. Winner, okay. Winner ꯁ꯭ꯄꯦꯂꯤꯡꯗꯣ ꯑꯩꯅ ꯍꯥꯏꯔꯤ ꯁꯨꯃꯥꯏꯅ ꯏꯒꯗꯕꯅꯤ꯫ ꯋꯤꯟꯅꯔꯗꯣ ꯉꯁꯥꯏ N ꯑꯃꯈꯛ ꯑꯣꯏꯔꯛꯈꯤꯕꯗꯣ꯫ 9, NINE, 9꯫ Wire ꯍꯥꯞꯈ꯭ꯔꯦ, 9 ꯍꯥꯞꯈ꯭ꯔꯦ꯫ Inner, INNER, inner. Win. Renew, ꯔꯤꯅ꯭ꯌꯨꯗ N ꯑꯅꯤ ꯁꯨꯗꯦ, E ꯑꯅꯤ ꯁꯨꯗꯦꯕ꯫ ꯋꯤꯟ ꯍꯥꯞꯈ꯭ꯔꯦ꯫ ꯑꯠꯆꯥ, ꯔꯤꯋꯤꯟ ꯍꯥꯏꯕꯀꯣ, RWIN꯫ ꯋꯥꯔꯗꯇꯣ ꯁꯣꯝ ꯆꯪꯈ꯭ꯔꯦ, INN, ꯏꯟ ꯆꯨꯝꯈ꯭ꯔꯦ꯫ ꯏꯟꯗꯨꯃ ꯂꯤꯟꯊꯣꯏꯒꯤꯗꯨꯃ ꯆꯨꯝꯈ꯭ꯔꯦ꯫ ꯔꯤꯋꯤꯟꯗꯨꯅ ꯋꯥꯔꯗꯇꯨ ꯂꯩꯔꯀꯥꯟꯗ ꯃꯥ ꯁꯤꯗ ꯌꯥꯎꯔꯝꯗ꯭ꯔꯕ ꯍꯥꯏꯇꯥꯔꯦ꯫ ꯑꯗꯨꯅ ꯃꯣꯏ ꯋꯥꯔꯗ ꯃꯌꯥꯝꯒꯤ ꯕꯛꯀꯦꯠꯇꯨꯗ ꯑꯣꯏꯅ ꯆꯪꯈ꯭ꯔꯦ ꯍꯥꯏꯇꯥꯔꯦ꯫ ꯋꯥꯔꯗ ꯑꯃꯈꯛꯇ ꯉꯥꯏꯔꯦ, Rꯅ ꯍꯧꯕ ꯋꯥꯍꯩ ꯃꯔꯤ ꯑꯣꯏꯕ꯫ ꯔꯤꯅꯔꯗꯤ ꯂꯩꯔꯝꯃꯣꯏꯗ, ꯑꯗꯨꯗꯤ ꯑꯃꯨꯛꯁꯨ ꯂꯥꯜꯂꯦ꯫ R ꯑꯅꯤ ꯁꯨꯗꯦ꯫ ꯔꯤꯟ ꯍꯥꯏꯕ, REIN, ꯔꯤꯟ ꯍꯥꯏꯕ, ꯁꯣꯔꯤ꯫ ꯆꯨꯝꯈ꯭ꯔꯦ꯫ ꯂꯤꯟꯊꯣꯏꯅ ꯆꯨꯝꯈ꯭ꯔꯦꯀꯣ, ꯔꯤꯟꯗꯣ꯫ ꯂꯤꯟꯊꯣꯏꯅ ꯅꯩꯁꯟꯈ꯭ꯔꯦ ꯍꯟꯗꯛꯀꯤꯁꯤꯃꯗꯤ꯫ ꯚꯥꯏꯐꯩꯗꯣ ꯉꯁꯥꯏ ꯑꯩꯅ ꯃꯥꯅ ꯅꯩꯁꯜꯂꯦ ꯍꯥꯏꯔꯤꯕꯗꯤ ꯃꯥ ꯍꯟꯗꯛꯇꯤ ꯀꯃꯦꯟ ꯑꯝꯇꯕꯨ ꯎꯈꯤꯗ꯭ꯔꯦ, ꯃꯥ ꯌꯥꯎꯈꯤꯗ꯭ꯔꯕ ꯀꯩꯅꯣꯝ ꯇꯧꯔꯦ, ꯃꯥ ꯀꯤꯔ ꯃꯥꯜꯂꯦ꯫ ꯕ꯭ꯔꯣꯅ ꯈꯟꯖꯕꯗꯨꯗꯤ ꯍꯥꯏꯌꯦ꯫ ꯑꯣꯀꯦ, ꯑꯗꯨꯁꯨ ꯇꯧꯔꯛꯀꯅꯤ꯫ ꯑꯩꯅ ꯁꯨꯝ ꯃꯌꯥꯝ ꯏꯟꯇꯔꯦꯁ ꯑꯣꯏꯅꯕ ꯍꯥꯏꯅ ꯃꯌꯥꯝꯅ ꯈꯟꯕꯗꯣ ꯑꯃꯨꯛ ꯑꯩ ꯍꯥꯏꯔꯦ꯫ ꯍꯟꯗꯛꯇꯤ ꯑꯩꯅ ꯍꯦꯛ ꯍꯧꯔꯛꯄꯒꯀꯣ, ꯍꯧꯗ꯭ꯔꯤꯉꯩꯗ ꯍꯥꯏꯔꯤꯁꯤꯅꯦ, ꯍꯦꯛ ꯍꯧꯔꯛꯄꯒ ꯋꯥꯔꯗ ꯑꯃꯈꯛ ꯑꯩꯅ ꯍꯦꯛ ꯎꯕꯗ ꯑꯩ ꯃꯤꯠꯅ ꯋꯥꯔꯗ ꯑꯃ ꯂꯩꯔꯦꯅ ꯈꯟꯕ ꯋꯥꯔꯗ ꯑꯃ ꯂꯩꯔꯛꯀꯅꯦꯕ꯫ ꯑꯗꯨꯗꯣ ꯏꯍꯥꯟ ꯍꯥꯟꯅ ꯆꯨꯝꯅ ꯍꯥꯏꯔꯛꯄꯗꯣ ꯀꯅꯥꯅ, ꯑꯩꯅ ꯈꯜꯂꯝꯃꯤ ꯋꯥꯔꯗꯇꯣ ꯁꯤꯁꯤꯅꯦꯅ ꯍꯥꯏꯔꯛꯄ ꯃꯤꯗꯣ ꯀꯅꯥꯅꯣꯗꯣ ꯍꯧꯖꯤꯛ ꯍꯦꯟꯊꯣꯏꯕꯅ ꯍꯥꯏꯔꯛꯄꯗꯣ ꯍꯧꯖꯤꯛ ꯌꯦꯡꯉꯁꯤ꯫ ꯑꯩ ꯀꯔꯤ ꯏꯂꯥꯏ ꯂꯥꯏꯕ ꯑꯃ ꯈꯟꯒꯦ, ꯑꯩ ꯍꯥꯏ ꯈꯟꯖꯤꯒꯦ꯫ ꯍꯟꯗꯛꯀꯤ ꯋꯥꯔꯗꯁꯤꯗꯤ ꯈꯔ ꯁꯥꯊꯤꯍꯦ꯫ ꯑꯣꯀꯦ, ꯑꯃ ꯂꯩꯔꯦ꯫ ꯑꯩ ꯅꯝꯕꯔ ꯒ꯭ꯔꯤꯟ꯫ ꯑꯣꯀꯦ, ꯆꯨꯝꯃꯦ꯫ ꯚꯥꯏꯐꯩꯅ ꯍꯟꯗꯣꯛꯈ꯭ꯔꯦꯅꯦ꯫ ꯍꯟꯗꯛꯀꯤ ꯒ꯭ꯔꯤꯟꯁꯤ ꯚꯥꯏꯐꯩꯅ ꯍꯥꯟꯅ ꯍꯥꯏꯗꯣꯛꯈ꯭ꯔꯦ, ꯑꯩꯅ ꯎꯕ ꯋꯥꯔꯗꯇꯣ꯫ ꯑꯗꯣ ꯖꯤꯟ ꯍꯥꯏꯕ, GENE, ꯖꯤꯟꯁꯤꯁꯨ ꯂꯩ꯫ ꯖꯤꯟꯁꯤꯅ ꯂꯤꯟꯊꯣꯏꯅ ꯍꯥꯏꯔꯛꯑꯦ꯫ ꯌꯤꯟ ꯍꯥꯏꯕ ꯑꯗꯨꯗꯤ ꯂꯩꯔꯝꯗꯧ ꯃꯥꯟꯗꯦ, ꯌꯦꯡꯁꯤ꯫ ꯂꯩꯇꯦ꯫ ꯒ꯭ꯔꯦ, GREY, grey ꯍꯥꯏꯅ ꯑꯗꯨꯒꯤ ꯋꯥꯔꯗꯇꯨꯗꯤ ꯁꯨꯝ ꯆꯪꯈ꯭ꯔꯦ꯫ GREYꯗꯨꯗꯤ, ꯒ꯭ꯔꯦꯗꯨꯗꯤ꯫ ꯏꯅꯔꯖꯤ, ꯏꯅꯔꯖꯤ꯫ ꯌꯥꯝ ꯅꯥꯟꯅ ꯏꯔꯛꯑꯦ ꯚꯥꯏꯐꯩꯅ ꯏꯅꯔꯖꯤ ꯍꯥꯏꯅ꯫ IEYE, ꯑꯥꯏꯅ ꯌꯥꯝ ꯅꯥꯟꯅ꯫ IPM ꯂꯤꯁ ꯃꯩꯇꯩꯅ ꯍꯥꯏ꯫ ꯔꯤ ꯍꯥꯏꯕ, REE꯫ ꯀꯀꯥ ꯀꯨꯏꯔꯦ ꯎꯗꯕ ꯍꯥꯏꯔꯤꯅꯦ ꯕꯔꯨꯟꯅ ꯑꯃꯨꯛ ꯇꯥꯂꯛꯁꯤꯗ꯫ ꯕꯔꯨꯟ, ꯑꯩꯁꯨ ꯅꯪ ꯎꯗꯕ ꯀꯨꯏꯔꯦ, ꯅꯨꯡꯉꯥꯏꯔꯤꯕꯣ ꯀꯀꯥ ꯍꯥꯏꯔꯤ꯫ ꯅꯨꯡꯉꯥꯏꯔꯤꯌꯦ ꯕꯔꯨꯟ꯫ ꯒꯦꯝ ꯁꯥꯟꯅꯕ ꯆꯠꯂꯣ ꯅꯪꯁꯨ, ꯂꯥꯏꯔꯤꯛ ꯇꯝꯃꯤꯕ ꯁꯥꯇ꯭ꯔꯅꯤꯅ ꯅꯣꯏꯗꯤ ꯏꯪꯂꯤꯁꯀꯤ ꯋꯥꯔꯗꯀꯨꯝꯕ ꯉꯥꯏꯍꯥꯛꯇ ꯎꯔ ꯂꯩꯕꯅꯤꯅꯀꯣ, ꯁꯤꯒꯨꯝꯕꯁꯦ ꯌꯥꯝ ꯂꯥꯏꯅꯁꯨ ꯈꯪꯕ ꯂꯥꯏꯕꯅꯤ꯫ ꯑꯗꯨꯒ ꯃꯦꯃꯣꯔꯤꯗꯣ ꯑꯗꯨ ꯁꯥꯔꯞ ꯑꯣꯏꯗꯣꯏꯅꯤ, ꯔꯤꯀꯣꯜ ꯇꯧꯕꯁꯨ ꯅꯨꯡꯉꯥꯏꯗꯣꯏꯅꯤ꯫ ꯌꯥꯎꯁꯜꯂꯣ ꯃꯌꯥꯝꯅ ꯁꯥꯟꯅꯩ ꯒꯦꯝꯁꯤꯗ꯫ GYNE ꯌꯥꯗ꯭ꯔꯦꯀꯣ, ꯒ꯭ꯔꯤꯅꯤ ꯍꯥꯏꯕꯗꯨꯗꯤ, GRNENE ꯗꯨꯗꯤ ꯑꯗꯨꯁꯨ ꯌꯥꯎꯗꯦ꯫ ꯒ꯭ꯔꯤꯟꯗꯤ ꯉꯁꯥꯏ ꯍꯧꯔꯛꯄꯗ ꯉꯁꯥꯏ ꯚꯥꯏ ꯐ꯭ꯔꯦꯟ ꯍꯥꯏꯈ꯭ꯔꯦ, "ꯒꯨꯗ ꯃꯣꯔꯅꯤꯡ ꯀꯀꯥ" ꯍꯥꯏ꯫ ꯒꯨꯗ ꯃꯣꯔꯅꯤꯡ ꯀꯀꯥ, ꯒꯨꯗ ꯅꯥꯏꯠ ꯀꯀꯥ, ꯒꯨꯗ ꯏꯚꯤꯅꯤꯡ ꯀꯀꯥ, ꯕꯔꯨꯟ ꯂꯣꯏ ꯅꯩ ꯂꯩꯔꯦ꯫ ꯑꯗꯣ ꯍꯧꯖꯤꯛꯁꯤꯗꯤ ꯑꯩꯈꯣꯏꯗꯤ ꯀꯩꯅꯣꯅꯤ, ꯒꯨꯗ ꯏꯚꯤꯅꯤꯡꯅꯤ, ꯒꯨꯗ GYNE ꯗꯤ ꯌꯥꯗꯦ, ꯉꯁꯥꯏ ꯇ꯭ꯔꯥꯏ ꯇꯧꯈ꯭ꯔꯕꯅꯤ, NEEꯗꯣ, ꯕꯥꯏꯐꯩ ꯗꯩꯗꯦ ꯑꯗꯨꯒꯤ ꯋꯥꯔꯗꯇꯣ꯫ Iꯁꯨ ꯍꯥꯞꯈ꯭ꯔꯦ, UYE, Iꯁꯨ ꯑꯩꯈꯣꯏ ꯍꯥꯞꯈ꯭ꯔꯦ꯫ G ꯅꯧꯕ Eꯅ ꯂꯣꯏꯕ ꯑꯃ ꯂꯩꯌꯦ ꯃꯊꯛꯇ ꯑꯂꯥꯏꯕꯗ, ꯁꯤ ꯍꯥꯟꯅ ꯊꯤꯁꯤ ꯑꯩꯈꯣꯏ꯫ ꯑꯠꯆꯥ, ꯈ꯭ꯔꯤꯁꯇꯤꯌꯥꯅꯣ ꯔꯣꯅꯥꯜꯗꯣꯒꯤ ꯐꯦꯟꯂꯣ ꯅꯠꯇ꯭ꯔꯒ ꯃꯦꯁꯤꯒꯤꯔꯥ ꯍꯥꯏꯍꯦ? ꯑꯩꯁꯦ ꯀꯅꯥꯝꯇꯒꯤ ꯐꯦꯟ ꯅꯠꯇꯦꯕꯣ, ꯑꯅꯤꯃꯛ ꯑꯩ ꯑꯗꯨꯝ ꯄꯥꯝꯃꯦ꯫ GENRE꯫ Okay, ꯆꯨꯝꯈ꯭ꯔꯦ, ꯂꯤꯟꯊꯣꯏꯅ꯫ ꯑꯗꯣ ꯁꯐꯜ ꯑꯝꯇ ꯇꯧꯁꯦ ꯍꯥꯏ, ꯁꯐꯜ ꯇꯧꯁꯜꯂꯛꯑꯒꯦ꯫ ꯑꯣꯀꯦ, ꯂꯥꯁꯀꯤ ꯑꯃꯈꯛꯇ ꯉꯥꯏꯔꯦ꯫ ꯋꯥꯔꯗꯁꯦ Eꯅ ꯂꯣꯏꯕ ꯃꯌꯦꯛ ꯑꯍꯨꯝꯈꯛꯀꯤ ꯋꯥꯔꯗ ꯑꯃꯈꯛꯇ ꯉꯥꯏꯔꯦ꯫ ꯁꯐꯜ ꯇꯧꯁꯟꯈ꯭ꯔꯦ꯫ ꯌꯥꯝ ꯂꯥꯏ, ꯈꯟꯗꯣꯛꯄ ꯂꯥꯏꯔꯅꯤ꯫ Eꯅ ꯂꯣꯏꯕ ꯋꯥꯔꯗ ꯑꯜꯐꯥꯕꯦꯠ ꯑꯍꯨꯝꯈꯛ ꯑꯣꯏꯕ꯫ ꯀꯃꯦꯟ ꯑꯃ ꯎꯗ꯭ꯔꯦ, I ꯍꯥꯞꯈ꯭ꯔꯦ꯫ ꯁꯂꯥꯝ ꯏꯕꯨꯡꯉꯣ ꯍꯥꯞꯈ꯭ꯔꯦ, I ꯍꯥꯞꯈ꯭ꯔꯦ, ꯂꯤꯟꯊꯣꯏ ꯑꯩꯈꯣꯏ I ꯉꯁꯥꯏ ꯍꯥꯞꯈ꯭ꯔꯦ꯫ I ꯌꯥꯎꯈ꯭ꯔꯦ ꯃꯊꯛꯇ꯫ ꯍꯧꯖꯤꯛꯀꯤ ꯋꯥꯔꯗꯁꯤꯒꯤ ꯑꯔꯣꯏꯕꯗ E ꯂꯩꯔꯤꯗꯣ ꯑꯗꯨꯒꯤ ꯄꯔꯦꯡꯗꯨ ꯌꯦꯡꯕꯤꯌꯨ, I ꯑꯗꯨꯝ ꯌꯥꯎꯔꯕꯅꯤ꯫ I ꯍꯥꯞꯈ꯭ꯔꯦ ꯑꯩꯈꯣꯏ꯫ ꯘꯤ ꯍꯥꯏꯕ ꯑꯗꯨꯗꯤ ꯂꯩꯕ꯭ꯔꯥꯅꯦ? ꯑꯗꯣ ꯘꯤ ꯍꯥꯏꯗꯣꯏꯔꯣ? ꯘꯤꯗꯨꯗꯤ ꯁꯣꯝꯗ ꯆꯪꯉꯦ, ꯂꯩꯔꯝꯃꯦ ꯑꯗꯨꯒꯤ ꯋꯥꯔꯗꯇꯣ ꯑꯩꯁꯨ ꯈꯪꯗꯦ꯫ GYE ꯒꯥꯏꯅ꯫ ꯑꯗꯨꯗꯤ ꯌꯥꯎꯗꯦꯗ, GYE ꯅꯠꯇ꯭ꯔꯣ? ꯂꯩꯇꯦꯗ꯫ Eꯅ ꯂꯣꯏꯕ, Eꯅ ꯂꯣꯏꯕ ꯈꯟꯕꯤꯌꯨ ꯃꯌꯥꯝ, Eꯅ ꯂꯣꯏꯕ꯫ ꯏꯅ ꯂꯣꯏꯕ ꯋꯥꯔꯗ ꯑꯜꯐꯥꯕꯦꯠ ꯑꯍꯨꯝ ꯈꯛꯇꯅꯤ꯫ ꯑꯔꯣꯏꯕꯒꯤꯁꯦ ꯍꯟꯗꯛ ꯈꯔ ꯂꯨꯔ ꯃꯥꯜꯂꯦ, ꯃꯌꯥꯝꯁꯦ ꯀꯃꯦꯟꯗ ꯂꯥꯛꯇꯦ, ꯄꯜꯂ ꯂꯩꯈ꯭ꯔꯦ꯫ ꯍꯟꯗꯛ ꯑꯔꯣꯏꯕꯒꯤ ꯂꯣꯏꯁꯤꯜꯂꯛꯄ ꯅꯨꯄꯥꯗꯨꯗ ꯌꯥꯝ ꯃꯃꯤꯡ ꯐꯖꯅ ꯁꯥꯎꯠ ꯑꯥꯎꯠ ꯇꯧꯔꯛꯀꯦ ꯅꯥꯟꯅ꯫ ꯍꯟꯗꯛꯀꯤ ꯒꯦꯝꯁꯤ ꯂꯣꯏꯁꯤꯟꯕꯒꯤ ꯋꯥꯔꯗ ꯑꯔꯣꯏꯕ ꯍꯥꯏꯔꯛꯄ ꯅꯨꯄꯥꯗꯨ ꯀꯅꯥꯅꯣ ꯑꯣꯏꯔꯤꯕ, ꯅꯨꯄꯤꯅ ꯑꯣꯏꯔꯤꯕ꯭ꯔꯥ, ꯅꯨꯄꯥꯅ ꯑꯣꯏꯔꯤꯕ꯭ꯔꯥ, ꯀꯔꯝꯕ ꯃꯤꯅ ꯑꯣꯏꯔꯤꯕꯅꯣ ꯌꯦꯡꯉꯁꯤ꯫ ꯍꯟꯗꯛꯀꯤ ꯂꯥꯁꯀꯤ ꯋꯥꯔꯗꯁꯦ ꯀꯅꯥꯅ ꯑꯣꯏꯒꯦꯗꯣ, ꯀꯅꯥꯅ ꯑꯣꯏꯒꯦ ꯍꯥꯏꯕꯗꯣ ꯑꯃꯨꯛꯇꯪ ꯌꯦꯡꯉꯁꯤ꯫ ꯂꯥꯁꯀꯤ ꯋꯥꯔꯗꯁꯦ ꯀꯅꯥꯅ ꯆꯨꯝꯅ ꯍꯥꯏꯔꯛꯀꯦꯗꯣ꯫ ꯑꯩꯈꯣꯏ ꯃꯌꯥꯝ ꯍꯧꯖꯤꯛ ꯀꯣꯛ ꯄꯥꯏꯅꯔꯤ, ꯀꯣꯛ ꯍꯣꯠꯅꯔꯤ꯫ RYE ꯂꯤꯟꯊꯣꯏꯅ ꯍꯥꯏꯔꯛꯑꯦ, RYE꯫ ꯔꯦꯅ ꯆꯨꯝꯈ꯭ꯔꯦ, ꯂꯤꯟꯊꯣꯏꯅ ꯅꯩꯁꯟꯈ꯭ꯔꯦ꯫ ꯍꯟꯗꯛꯀꯤ ꯒꯦꯝꯁꯦ ꯈꯤꯇꯪ ꯀꯨꯏꯅ ꯋꯥꯅ ꯋꯥꯔꯗꯁꯦ ꯀꯔꯤ ꯋꯥꯔꯗꯅꯣ ꯈꯪꯗꯗꯅ ꯁꯐꯜ ꯇꯧꯔ ꯍꯣꯠꯅꯕꯗ ꯂꯤꯟꯊꯣꯏꯅ ꯌꯥꯝ ꯂꯥꯏꯅ ꯁꯠ ꯂꯥꯎꯅ ꯃꯥꯏꯁꯦ ꯑꯩꯈꯣꯏꯒꯤ ꯆꯐꯨ ꯊꯨꯒꯥꯏꯕꯤꯗ ꯕ꯭ꯂꯥꯏꯟ ꯍꯤꯠ ꯇꯧꯕꯗ ꯆꯨꯝꯈꯤꯕ꯭ꯔꯥꯁꯨ ꯈꯪꯗꯦ꯫ ꯑꯗꯣ ꯑꯗꯨꯃꯥꯏꯅ ꯑꯣꯏꯔꯝꯕꯁꯨ ꯌꯥꯏꯀꯣ, ꯗꯥꯎ ꯌꯥꯔꯨꯕꯒꯤ ꯗꯥꯎ ꯆꯥꯟꯅꯈꯤꯕ ꯑꯣꯏꯔꯝꯕꯁꯨ ꯌꯥꯏ, ꯈꯪ ꯍꯥꯏꯔꯛꯄꯁꯨ ꯑꯣꯏꯔꯝꯕ ꯌꯥꯏ꯫ ꯑꯗꯨ ꯀꯔꯝꯕ ꯑꯣꯏꯔꯤꯅꯣ ꯑꯗꯨꯗꯤ ꯑꯩꯈꯣꯏꯅ ꯎꯗꯕꯅꯤꯅ ꯈꯪꯗ꯭ꯔꯦ꯫ ꯃꯥꯅ ꯈꯜꯂ ꯑꯔꯩꯕ꯭ꯔꯥ ꯑꯗꯨꯁꯨ ꯈꯪꯗ꯭ꯔꯦ꯫ ꯆꯐꯨ ꯊꯨꯒꯥꯏꯕꯤꯗꯤ ꯃꯥꯜꯂꯦ, ꯃꯥꯏꯁꯦ ꯅꯣꯛꯄ ꯑꯃꯁꯨ ꯀꯟꯅ ꯌꯥꯎꯔꯤ꯫ ꯏꯃꯣꯖꯤꯁꯦ ꯕ꯭ꯂꯥꯏꯟ ꯍꯤꯠ ꯇꯧꯕꯗ ꯆꯥꯟꯅꯕ ꯃꯥꯜꯂꯦ꯫ ꯃꯥ ꯄꯥꯏꯈꯠꯂꯛꯏꯕ ꯏꯃꯣꯖꯤꯁꯤꯅ ꯇꯥꯛꯄꯗꯤ ꯑꯗꯨꯅꯦ ꯍꯥꯏꯕ ꯃꯥꯜꯂꯦ ꯃꯥꯒꯤꯁꯦ꯫ ꯑꯗꯣ ꯌꯥꯔꯦ, ꯑꯗꯨ ꯂꯣꯏꯈ꯭ꯔꯗꯤ ꯂꯣꯏꯈ꯭ꯔꯦ꯫ ꯑꯩꯈꯣꯏ ꯍꯧꯖꯤꯛ ꯃꯈꯥ ꯑꯃꯨꯛ ꯆꯠꯊꯔꯁꯦ ꯍꯥꯏꯇꯥꯔꯦ꯫ ꯀꯩꯒꯤ ꯀꯞꯄꯤꯅꯣ? SAT, sat, SAW, saw, want, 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 ANT, ant, wast, WAST, wants ꯍꯥꯞꯈ꯭ꯔꯦ ꯑꯩꯈꯣꯏ, WANTS, ꯋꯥꯟꯁꯁꯨ ꯍꯥꯞꯄꯦ꯫ ꯃꯊꯛ ꯍꯥꯏꯔꯛꯈꯤꯕꯁꯤꯡꯗꯣ ꯂꯣꯏ ꯆꯨꯝꯃꯦꯀꯣ꯫ ꯁ꯭ꯋꯥꯟ, WAN, ꯁ꯭ꯋꯥꯟꯁꯨ ꯆꯨꯝꯃꯦ꯫ ꯍꯥꯏꯔꯤꯕ ꯃꯊꯛꯇ ꯄꯟꯈꯤꯕꯁꯤꯡꯗꯣ ꯂꯣꯏ ꯆꯨꯝꯃꯦ꯫ ꯁꯦꯟꯠ, SANT, scent, ꯑꯁꯤꯃꯗꯤ ꯌꯥꯎꯔꯝꯗ꯭ꯔꯦ꯫ ꯃꯊꯛꯇ ꯍꯥꯏꯈꯤꯕꯗꯤ ꯂꯣꯏꯅ ꯖꯔ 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 ꯆꯨꯝꯁꯤꯟꯈꯤ꯫ ꯃꯥꯏ ꯃꯥꯏꯒꯤ ꯋꯥꯔꯗꯁꯤꯡꯗꯣ ꯑꯃꯃꯝꯇ ꯂꯣꯏ ꯆꯨꯝꯅꯈꯤ꯫ SANTꯗꯨ ꯆꯨꯝꯗ꯭ꯔꯦ꯫ ꯋꯥꯁ, WAS, ꯋꯥꯁ, ꯁꯤꯁꯨ ꯆꯨꯝꯃꯦ꯫ ꯋꯥꯟ, WAN, ꯋꯥꯟꯗꯨꯗꯤ ꯂꯩꯔꯝꯃꯤ, ꯑꯗꯨꯕꯨ ꯁꯣꯝ ꯆꯠꯈ꯭ꯔꯦ꯫ ANTS, ANTS, ꯑꯦꯟꯁ ꯍꯥꯏꯅ ꯁꯤꯁꯨ ꯆꯨꯝꯃꯦ꯫ ANT, ANT ꯑꯩꯈꯣꯏ ꯍꯥꯞꯈ꯭ꯔꯦ꯫ ANT, ANT ꯍꯥꯞꯈ꯭ꯔꯦ꯫ ꯑꯩꯈꯣꯏ WN1, when ꯀ ꯍꯥꯏꯅꯕꯗꯣ ꯑꯗꯨꯗꯤ ꯍꯥꯞꯈ꯭ꯔꯦ ꯑꯩꯈꯣꯏ ꯃꯃꯥꯡꯗ꯫ 10, TAN, 10꯫ ꯑꯠꯆꯥ, ꯆꯨꯝꯈ꯭ꯔꯦ꯫ ꯂꯥꯁꯇ 10 ꯂꯣꯏꯁꯤꯜꯂꯛꯄꯁꯦ ꯀꯅꯥꯅꯣ? ꯏꯕꯨꯡꯉꯣ ꯍꯜꯅ ꯂꯣꯏꯁꯤꯟꯈꯤꯕ ꯃꯥꯜꯂꯦ ꯍꯟꯗꯛꯀꯤꯗꯨꯗꯤ꯫ ꯅꯩꯁꯟꯈ꯭ꯔꯦ꯫ ꯍꯧꯖꯤꯛꯀꯤ ꯒꯦꯝꯗꯨ ꯂꯣꯏꯁꯤꯜꯂꯛꯄꯗ ꯏꯕꯨꯡꯉꯣ ꯍꯜꯅ ꯂꯩꯁꯟꯈ꯭ꯔꯦ꯫ ꯑꯗꯨ ꯃꯃꯥꯡꯒꯤ ꯒꯦꯝꯗꯨꯅ ꯈꯤꯇꯪ ꯐꯔꯛ ꯇꯥꯈꯤꯕꯁꯦ ꯑꯔꯣꯏꯕꯗ ꯆꯨꯝꯅꯗꯤ ꯍꯥꯏꯔꯒ ꯕ꯭ꯂꯥꯏꯟ ꯍꯤꯠ ꯇꯧꯕꯗ ꯆꯐꯨ ꯊꯨꯒꯥꯏꯕꯗ ꯆꯨꯝꯈꯤꯕ ꯃꯥꯜꯂꯦ꯫ ꯃꯥꯏ ꯆꯨꯝꯕꯒꯤ ꯏꯃꯣꯖꯤꯗꯣ, ꯈꯨꯗꯥꯛ ꯆꯨꯝꯕ ꯃꯥꯟꯕ ꯑꯃꯈꯛ ꯌꯥꯎꯔꯛꯄ ꯍꯥꯏꯇꯥꯔꯦ, ꯏꯃꯣꯖꯤ ꯃꯌꯥꯝꯗꯨꯒꯤ ꯃꯔꯛꯇ꯫ ꯑꯗꯨ ꯀꯩꯁꯨ ꯀꯥꯏꯗꯦ꯫ ꯍꯧꯖꯤꯛ ꯒꯦꯝꯁꯦ ꯃꯈꯥ ꯅꯨꯡꯉꯥꯏꯔꯁꯦ꯫ ꯒꯦꯝꯁꯦ 86 ꯂꯦꯚꯦꯜ ꯌꯧꯔꯦ꯫ ꯃꯌꯥꯝ ꯂꯦꯚꯦꯜ ꯀꯌꯥꯃꯨꯛ ꯁꯥꯟꯅꯁꯤꯒꯦ? ꯀꯃꯦꯟ ꯑꯝꯇꯪ ꯇꯧꯔꯛꯎꯅꯦ꯫ ꯑꯩ ꯃꯦꯛꯁꯤꯃꯝ 100 ꯐꯥꯎꯗꯤ ꯁꯥꯟꯅꯁꯤꯔꯥ ꯍꯥꯏꯅ ꯈꯜꯂꯤ꯫ 100ꯇꯗꯤ ꯂꯥꯟꯅ ꯁꯥꯟꯅꯔꯔꯣꯏꯁꯦ꯫ ꯉꯁꯤ 100 ꯐꯥꯎ ꯁꯥꯟꯅꯔꯒ ꯍꯌꯦꯡ ꯃꯈꯥ ꯆꯠꯊꯕ ꯌꯥꯏ꯫ ꯁꯤ ꯒꯦꯝꯁꯦ ꯂꯣꯏ ꯅꯥꯏꯔꯣꯏ, ꯒꯦꯝꯁꯦ ꯑꯗꯨꯝ ꯂꯩꯅꯤ꯫ ꯂꯦꯚꯦꯜ ꯋꯥꯡ ꯋꯥꯡꯉ ꯑꯗꯨꯝ ꯂꯨ ꯍꯦꯟꯒꯠꯂꯛꯀꯗꯣꯏꯅꯤ꯫ ꯋꯥꯔꯗꯁꯦ ꯑꯩꯈꯣꯏꯅ ꯄꯨꯟꯁꯤ ꯊꯦꯡꯅꯗ꯭ꯔꯤꯕ ꯋꯥꯔꯗꯀ ꯌꯥꯎꯈꯠꯂꯛꯀꯗꯣꯏꯅꯤ꯫ 100 ꯐꯥꯎ ꯁꯥꯟꯅꯔꯁꯦꯕ꯫ ꯑꯣꯀꯦ, ꯑꯇꯩ ꯃꯌꯥꯝ ꯀꯔꯤ ꯀꯃꯦꯟ ꯀꯔꯤ ꯇꯧꯁꯟꯕꯤꯔꯛꯑꯣ, ꯀꯌꯥꯃꯨꯛ ꯁꯥꯟꯅꯁꯤꯒꯦꯗꯣ꯫ 100 ꯐꯥꯎ ꯁꯥꯟꯅꯔꯁꯦ꯫ ꯑꯣꯀꯦ, 100 ꯐꯥꯎ ꯁꯥꯟꯅꯔꯁꯦ ꯍꯥꯏꯕ, ꯑꯗꯨꯅ ꯈꯔ ꯅꯨꯡꯉꯥꯏꯔꯅꯤ꯫ 87 ꯌꯧꯔꯦ, 100 ꯐꯥꯎꯗꯤ ꯌꯥꯝ ꯅꯨꯡꯉꯥꯏꯅ ꯁꯥꯟꯅꯕ ꯌꯥꯗꯧ ꯃꯥꯜꯂꯦ꯫ ꯀꯨꯏꯁꯜꯂꯛꯑꯗꯤ ꯑꯃꯨꯛ, ꯍꯥꯏꯗꯤ ꯌꯥꯝ ꯀꯨꯏꯅ ꯁꯥꯟꯅꯁꯜꯂꯗꯤ ꯃꯊꯥ ꯁꯥꯜꯂꯒ ꯀꯣꯛꯀ ꯍꯥꯀꯠꯆꯈꯠꯂꯛꯄꯗꯣ꯫ ꯃꯈꯥ ꯍꯧꯁꯦ ꯍꯥꯏꯔꯦ꯫ ꯑꯠꯆꯥ, ꯍꯧꯖꯤꯜꯂꯁꯦ꯫ ꯔꯦꯗꯤ ꯂꯩꯕꯤꯔꯣ꯫ ꯈꯨꯕꯤꯗꯣ ꯍꯦꯛꯇ ꯑꯦꯛꯁꯔꯁꯥꯏꯁ ꯇꯧꯕꯤꯌꯨ ꯍꯥꯏꯅ ꯀꯇꯛ ꯀꯇꯛ ꯈꯔ ꯅꯝꯕꯗ ꯈꯨꯕꯤ ꯅꯥꯗꯅꯕ ꯍꯥꯏꯅ ꯈꯔ ꯊꯦꯛꯇꯅ ꯈꯣꯠꯇꯅ, ꯍꯥꯏꯅ ꯈꯔ ꯊꯦꯛꯇꯅ ꯈꯣꯠꯇꯅ ꯔꯦꯗꯤꯗ ꯂꯩꯕꯤꯌꯨ꯫ ꯍꯧꯔꯁꯦ ꯑꯗꯨꯗꯤ꯫ ꯍꯧꯔꯦ꯫ ꯀꯩꯅꯣ, ꯀꯃꯤ ꯇꯨꯃꯤꯟ ꯂꯩꯈ꯭ꯔꯦ꯫ ꯑꯦꯅꯤ, ꯑꯠꯆꯥ, ꯋꯥꯏꯐꯥꯏꯅ ꯍꯦꯛꯇ ꯑꯔꯥꯏꯕ ꯑꯣꯏꯔꯁꯨ꯫ ꯀꯦꯅꯟ, ꯀꯦꯅꯟꯗꯨ ꯆꯨꯝꯈ꯭ꯔꯦ ꯏꯕꯨꯡꯉꯣ ꯍꯜꯅ꯫ ꯀꯦꯅꯣꯏ ꯍꯥꯏꯕ, KNOY ꯑꯗꯨꯗꯤ ꯌꯥꯎꯗꯕ ꯃꯥꯜꯂꯦ꯫ ꯑꯦꯅꯣꯏ ꯍꯥꯏꯒꯗꯕ ꯑꯣꯏꯔꯝꯒꯅꯤ꯫ ꯑꯦꯅꯣꯏꯗꯨꯁꯨ ꯌꯥꯎꯗꯦ꯫ ANNOY, ꯑꯦꯅꯣꯏꯗꯨ ꯆꯨꯝꯃꯦ꯫ ꯑꯦꯅꯣꯏꯗꯣ ꯂꯤꯟꯊꯣꯏꯅ ꯍꯥꯏꯗꯨ ꯆꯨꯝꯃꯦ꯫ ꯀꯣꯏ, COY, ꯀꯣꯏꯗꯣ ꯑꯗꯨꯗꯤ ꯂꯩꯗꯤ ꯂꯩꯕꯅꯦ, ꯑꯗꯨ ꯁꯣꯝꯗ ꯌꯥꯎꯈ꯭ꯔꯦ꯫ CANꯗꯣ, CAN, ꯀꯦꯟꯗꯨꯁꯨ ꯆꯨꯝꯃꯦ꯫ ꯀꯩꯅꯣꯅ, ꯑꯅꯟꯅ ꯍꯥꯜꯂꯦ ꯀꯦꯟꯗꯨꯗꯤ꯫ ꯁꯤ ꯑꯩꯈꯣꯏꯅ ꯑꯃꯨꯛ ꯊꯦꯡꯅꯗ꯭ꯔꯤꯕ ꯋꯥꯔꯗꯀꯁꯤ ꯌꯥꯎꯁꯜꯂꯛꯀꯗꯣꯏꯅꯤꯀꯣ, ꯀꯨꯏꯁꯜꯂꯛꯑꯒ ꯒꯦꯝꯁꯦ ꯂꯨꯔ ꯂꯨꯔꯀꯥꯟꯗ꯫ ꯋꯥꯔꯗꯀꯁꯦ, ꯋꯥꯍꯩꯒꯁꯦ ꯁꯥꯡꯒꯠꯂꯛꯈꯤꯅꯦ꯫ ꯍꯧꯖꯤꯛ ꯑꯍꯨꯝꯅ ꯁꯥꯕ, ꯃꯉꯥꯅ ꯁꯥꯕ ꯑꯣꯏꯁꯦ, 10ꯅ ꯁꯥꯕꯒ ꯌꯥꯎꯔꯛꯄ꯭ꯔꯁꯨ ꯈꯪꯄꯣꯠꯇꯦ꯫ ꯑꯩꯈꯣꯏꯅ ꯑꯃꯨꯛ ꯊꯦꯡꯅꯗ꯭ꯔꯤꯕ ꯋꯥꯔꯗꯀꯁꯨ ꯌꯥꯎꯔꯛꯀꯗꯣꯏꯅꯦ꯫ ꯑꯗꯨꯅ ꯀꯣꯛꯁꯦ ꯑꯩꯈꯣꯏ ꯈꯤꯇꯪ, ꯍꯥꯏꯗꯤ ꯑꯩꯈꯣꯏꯅ ꯂꯥꯏꯔꯤꯛ ꯇꯝꯕ ꯃꯇꯝꯗ ꯋꯥꯔꯗꯀꯁꯦ ꯊꯦꯡꯅꯈꯤꯕ ꯋꯥꯔꯗ ꯀꯥꯎꯈꯤꯕ ꯑꯣꯏꯔꯁꯨ ꯁꯤꯗ ꯔꯤꯀꯣꯜ ꯇꯧꯕꯒꯤ ꯇꯥꯟꯖꯥ ꯑꯃꯗꯤ ꯌꯥꯝ ꯅꯨꯡꯉꯥꯏꯕ ꯒꯦꯝ ꯑꯃ ꯑꯣꯏ ꯂꯩꯔꯝꯕ ꯍꯥꯏꯇꯥꯔꯦ꯫ ꯁꯤꯒꯤ ꯒꯦꯝꯁꯦ ꯑꯩꯈꯣꯏꯅ ꯑꯗꯨꯝ ꯋꯥꯔꯗꯁꯦ ꯑꯩꯈꯣꯏꯅ ꯊꯦꯡꯅꯈ꯭ꯔꯀꯥꯟꯗ ꯁ꯭ꯄꯦꯂꯤꯡ ꯀꯥꯎꯈꯤꯕ ꯈꯣꯠꯈꯤꯕ ꯂꯩꯗꯅ, ꯑꯉꯥꯡꯅꯒ ꯁꯠ ꯑꯃꯒ "ꯑꯗꯨꯒꯤ ꯀꯦꯅꯟꯒꯤ ꯁ꯭ꯄꯦꯂꯤꯡ ꯑꯝꯇ ꯍꯥꯏꯔꯛꯑꯣ" ꯀꯥꯏ ꯑꯩꯈꯣꯏꯅꯒ ꯀꯥꯎꯊꯣꯛꯈ꯭ꯔꯀꯥꯟꯗ ꯑꯗꯨꯝ ꯍꯥꯏꯕ ꯌꯥꯏꯗꯅꯀꯣ꯫ COANNY꯫ ꯑꯗꯨꯗꯤ ꯌꯥꯎꯗꯦꯍꯦ꯫ ꯒꯣꯠ꯫ ꯁ꯭ꯄꯦꯂꯤꯡ ꯑꯦꯅꯤꯗꯤ ꯑꯩꯈꯣꯏ ꯍꯥꯞꯈ꯭ꯔꯦ꯫ ꯑꯦꯅꯤꯗꯣ ꯐꯥꯔꯁꯇ ꯍꯥꯏꯔꯛꯈ꯭ꯔꯦ, ꯚꯥꯏꯐꯩꯅ ꯍꯥꯏꯔꯛꯈ꯭ꯔꯦ ꯑꯦꯅꯤꯗꯨꯗꯤ꯫ ꯀꯌꯥꯝ ꯀꯨꯏꯔꯒꯦ ꯍꯧꯕ ꯕ꯭ꯔꯣ ꯍꯥꯏꯔꯦ꯫ ꯑꯁ, ꯖꯦꯝꯁ, ꯍꯧꯕ ꯀꯨꯏꯔꯦ, ꯂꯣꯏꯕꯨ ꯂꯣꯏꯗꯣꯔꯦ꯫ ꯀꯦꯅꯤ, CANY, ꯀꯦꯅꯤ, ꯑꯗꯨꯁꯨ ꯌꯥꯎꯗꯦ꯫ ꯑꯗꯨꯒꯤ ꯋꯥꯔꯗꯇꯨ ꯂꯩꯇꯦ ꯍꯥꯏꯇꯥꯔꯦ꯫ ꯎꯗ꯭ꯔꯦ, ꯕꯣꯛꯁ ꯍꯥꯏꯔꯤ꯫ ꯕꯣꯛꯁ ꯎꯗ꯭ꯔꯦ, ꯑꯠꯆꯥ, ꯕꯣꯛꯁꯁꯤꯗ ꯆꯤꯡꯊꯔꯛꯑꯒꯦ꯫ ꯁꯤꯗ ꯑꯃꯨꯛ ꯋꯥꯔꯗ ꯈꯨꯝꯖꯤꯜꯂꯅꯤ, ꯃꯊꯛ ꯁꯣꯝꯗ ꯄꯨꯈꯠꯈ꯭ꯔꯒꯦ, ꯑꯠꯆꯥ꯫ ꯁꯤꯗꯤ ꯌꯥꯔꯦꯀꯣ꯫ ꯂꯣꯏꯈꯤꯕ ꯅꯥꯀꯟꯗꯨꯗꯤ ꯈꯨꯝꯖꯤꯜꯂꯁꯨ ꯌꯥꯔꯦꯕ꯫ ꯑꯗꯨꯅ ꯃꯈꯟꯗ ꯂꯩꯔꯤꯁꯦ ꯍꯧꯖꯤꯛ ꯋꯥꯔꯗ ꯑꯍꯨꯝ, ꯃꯌꯦꯛ ꯑꯍꯨꯝꯒꯤ ꯋꯥꯔꯗ ꯑꯃ, ꯃꯌꯦꯛ ꯇꯔꯨꯛꯀꯤ ꯋꯥꯔꯗ ꯑꯃ, Aꯁꯨ ꯌꯥꯎꯕ, Yꯁꯨ ꯌꯥꯎꯕ ꯃꯔꯛꯇ꯫ ꯑꯗꯨ ꯁꯤꯒꯤ ꯃꯌꯦꯛ, ꯋꯥꯔꯗ ꯑꯅꯤꯁꯤꯗ ꯉꯥꯏꯔꯦ ꯒꯦꯝꯁꯨ ꯂꯣꯏꯗꯧꯕ, ꯍꯟꯗꯛꯀꯤ ꯂꯦꯚꯦꯜꯁꯨ ꯂꯣꯏꯗꯧꯕ꯫ ꯖꯦꯝꯁ ꯌꯥꯎꯁꯜꯂꯛꯑꯣ, ꯖꯦꯝꯁ ꯌꯥꯎꯁꯜꯂꯛꯑꯣ꯫ ꯂꯦꯚꯦꯜꯁꯦ ꯑꯩꯈꯣꯏ 100 ꯐꯥꯎ ꯁꯥꯟꯅꯅꯤ, 87ꯃꯨꯛ ꯁꯨꯔ ꯃꯥꯜꯂꯦ꯫ ꯒꯦꯝ 13 ꯋꯥꯠꯂꯤ, ꯁꯨꯝ ꯁꯥꯟꯅꯕ ꯌꯥꯒꯤꯅꯤ꯫ ꯀ꯭ꯔꯦꯌꯣꯟ ꯍꯥꯏꯕ ꯆꯨꯝꯃꯦ, ꯑꯁꯤ R ꯌꯥꯎꯗꯦ, ꯑꯗꯨꯕꯨ ꯇꯧꯔꯤ ꯇꯧꯕ꯫ ꯀ꯭ꯔꯦꯌꯟ ꯍꯥꯏꯕ ꯋꯥꯔꯗꯇꯨꯕꯨꯗꯤ ꯂꯩ, ꯑꯗꯨꯕꯨ Rꯁꯦ ꯌꯥꯎꯗꯕ ꯍꯥꯏꯇꯥꯔꯦꯀꯣ꯫ ꯑꯗꯨꯅ ꯁꯦ, COAN, ꯀꯣꯟ ꯍꯥꯏꯅ ꯑꯗꯨꯁꯨ ꯂꯩꯇꯦ꯫ ꯕ꯭ꯂꯥꯏꯟ ꯍꯤꯠ ꯇꯧꯕ ꯈꯔ ꯌꯥꯎꯔꯦ ꯃꯁꯤ꯫ ꯁꯤ ꯑꯩ ꯁꯨꯝ ꯈꯪꯉꯦ, ꯑꯗꯨꯗ ꯆꯨꯝꯖꯟꯈꯤꯕ ꯕ꯭ꯂꯥꯏꯟ ꯍꯤꯠ ꯇꯧꯕ꯫ ꯖꯦꯝꯁꯅ ꯅꯩꯁꯜꯂꯛꯏ ꯆꯪꯉꯛꯄꯒ꯫ ꯖꯦꯝꯁꯅ ꯑꯃ ꯇꯧꯁꯜꯂꯛꯏ, CON ꯀꯣꯟ ꯍꯥꯏꯅꯀꯣ꯫ ꯁꯤ ꯑꯁ, ꯑꯃꯗꯤ ꯂꯩꯔꯦꯍꯦ꯫ Aꯁꯨ ꯌꯥꯎꯔꯦ, Yꯁꯨ ꯌꯥꯎꯔꯦ, Nꯁꯨ ꯌꯥꯎꯔꯦ꯫ ꯑꯔꯣꯏꯕꯤꯁꯤꯗꯤ ꯈꯔ ꯂꯥꯏꯊꯣꯛꯍꯜꯂꯦ ꯃꯌꯥꯝ꯫ ꯑꯝꯇꯪ ꯈꯔ ꯀꯩꯅꯣ ꯇꯧꯁꯜꯂꯛꯑꯣ꯫ ꯀꯅꯥꯅ ꯍꯥꯟꯕꯤ ꯇꯥꯟꯅꯔꯁꯤ ꯌꯦꯡꯉꯁꯤ, ꯀꯅꯥꯅ ꯏꯍꯥꯟ ꯍꯥꯟꯅ ꯑꯆꯨꯝꯕꯗꯣ ꯍꯥꯏꯔꯛꯀꯦ ꯑꯗꯨ ꯌꯦꯡꯉꯁꯤ꯫ ꯂꯣꯏꯔꯝꯗꯥꯏꯒꯤ ꯋꯥꯔꯗꯁꯤꯃꯗꯤ ꯈꯤꯇꯪ ꯀꯦꯟꯌꯣꯟ ꯍꯥꯏꯕ꯫ ꯀꯔꯤꯅꯣ ꯑꯩꯕꯨ ꯑꯝꯇꯕꯨ ꯇꯥꯗ꯭ꯔꯤ ꯇꯧꯔꯤꯁꯦ꯫ ꯑꯠꯆꯥ, ꯂꯩꯔꯝꯃꯤ꯫ ꯏꯕꯨꯡꯉꯣ ꯍꯜꯅ ꯀꯦꯅꯤꯌꯣꯟ, ꯑꯩ ꯁ꯭ꯄꯦꯂꯤꯡꯗꯣ ꯖꯦꯝꯁꯅ ꯍꯥꯜꯂꯤ, ꯀꯦꯅꯤꯌꯣꯟ ꯍꯥꯏꯕꯗꯣ꯫ ꯑꯗꯣ ꯁꯤꯒꯤ ꯁ꯭ꯄꯦꯂꯤꯡꯁꯤꯒꯤ ꯃꯤꯅꯤꯡꯁꯦ ꯀꯔꯤ ꯋꯥꯔꯗꯅꯣ ꯁꯤꯗꯤ ꯑꯩ ꯇꯥꯗ꯭ꯔꯤꯌꯦ꯫ ꯑꯗꯨ ꯌꯥꯔꯦ, ꯂꯣꯏꯈ꯭ꯔꯦ ꯒꯦꯝ, ꯁ꯭ꯇꯥꯔꯠ ꯑꯃꯨꯛ ꯇꯧꯁꯜꯂꯒꯦ꯫ ꯅꯩꯁꯜꯂꯁꯤ, ꯈꯔ ꯅꯩꯁꯜꯂꯁꯤ, ꯃꯌꯥꯝ ꯌꯥꯎꯁꯜꯂꯁꯤ꯫ ꯑꯆꯥ, ꯑꯃꯗꯤ ꯎꯔꯦ, ꯑꯩꯅ ꯎꯔꯤꯕ ꯋꯥꯔꯗꯁꯦ ꯀꯅꯥꯅ ꯍꯥꯏꯅ ꯆꯨꯝ ꯆꯨꯝꯅ ꯍꯥꯏꯔꯛꯀꯦ ꯌꯦꯡꯒꯦ, ꯀꯅꯥꯅ ꯍꯥꯟꯅ ꯍꯥꯏꯔꯦ ꯌꯦꯡꯒꯦ꯫ ꯑꯩꯅ ꯑꯃꯈꯛ ꯎꯁꯦ, ꯕꯤꯇꯜ ꯆꯨꯝꯃꯦ, ꯔꯇꯟ ꯀꯨꯃꯥꯔꯅ ꯍꯥꯏꯔꯛꯑꯦ꯫ ꯑꯩꯅ ꯈꯜꯂꯤꯕ ꯋꯥꯔꯗꯁꯦ ꯏꯍꯥꯟ ꯍꯥꯟꯅ ꯍꯥꯏꯔꯛꯄꯁꯦ ꯕꯤꯇꯜꯁꯦ, BET bet, BET bet ꯍꯥꯏꯈ꯭ꯔꯦꯀꯣ ꯑꯩꯈꯣꯏ꯫ ꯑꯗꯨꯒ ꯕꯦꯜꯠ, BELT belt, ꯕꯦꯜꯠꯁꯨ ꯆꯨꯝꯃꯦ꯫ ꯂꯦꯠ, LET ꯂꯦꯠꯁꯨ ꯆꯨꯝꯃꯦ꯫ ꯆꯨꯝꯃꯦ ꯍꯥꯏꯕꯗꯤ ꯏꯍꯥꯟ ꯍꯥꯟꯅ ꯍꯥꯏꯔꯛꯄꯗꯨꯅꯤꯀꯣ ꯑꯩꯅ ꯍꯥꯏꯁꯦ꯫ ꯃꯌꯥꯝꯗꯨꯒꯤ ꯃꯅꯨꯡꯗ ꯈꯜꯂ ꯏꯍꯥꯟ ꯍꯥꯟꯅ ꯎꯕ ꯋꯥꯔꯗꯇꯨꯅꯦ ꯑꯩꯅ꯫ ꯑꯇꯩ ꯑꯅꯤ ꯑꯍꯨꯝ ꯁꯨꯅ ꯍꯥꯏꯖꯤꯜꯂꯒ BEEB, okay, BEL ꯕꯦꯜ, BELL, L ꯑꯅꯤ ꯁꯨꯗꯦꯀꯣ, ꯕꯤꯠ, BET bit, ꯆꯨꯝꯃꯦ, ꯕꯤꯠꯁꯨ ꯆꯨꯝꯃꯦ, ꯒꯣꯠꯀꯤꯗꯣ꯫ ꯂꯣꯏꯈ꯭ꯔꯦ ꯍꯟꯗꯛꯀꯤꯗꯨꯗꯤ꯫ ꯌꯥꯝ ꯊꯨꯅ ꯂꯣꯏꯈꯤꯕ ꯍꯥꯏꯇꯥꯔꯦ꯫ ꯑꯍꯩꯕ ꯉꯥꯛꯇ ꯉꯥꯏꯔꯦ ꯃꯌꯥꯝꯁꯦ, ꯆꯥ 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 ꯇꯧꯁꯜꯂꯛꯄꯗꯨꯗ ꯀꯃꯦꯟꯒꯁꯦ꯫ ꯑꯗꯨ ꯗꯥꯏꯃꯟ 80 ꯐꯪꯉꯤꯁꯦ, ꯆꯣꯡꯊꯣꯔꯛꯏꯁꯦ ꯗꯥꯏꯃꯟ 80ꯁꯦ ꯃꯌꯥꯝ ꯈꯨꯠ ꯊꯥꯡꯒꯠꯂꯣ, ꯀꯌꯥ ꯀꯌꯥ ꯌꯦꯜꯂꯛꯎꯒꯦ? ꯗꯥꯏꯃꯟ ꯑꯃꯃꯝꯗꯤ ꯊꯨꯡꯅꯅꯤ ꯌꯥꯝ ꯂꯥꯏꯅ꯫ ꯑꯅꯤ ꯑꯅꯤ ꯊꯨꯡꯅꯕꯕꯨ ꯌꯥꯏ, ꯌꯦꯟꯁꯜꯂꯛꯑꯒꯦꯀꯣ ꯁꯦ, ꯈꯨꯠ ꯌꯥꯔ ꯂꯩꯕꯤꯌꯨ, ꯑꯣꯛꯅꯕ꯫ ꯑꯁ, ꯆꯣꯡꯊꯈ꯭ꯔꯦ꯫ ꯑꯩꯉꯣꯟꯗꯗꯤ ꯑꯃꯨꯛ ꯐꯪꯍꯧꯗ꯭ꯔꯦ꯫ ꯂꯦꯚꯦꯜ 89 ꯌꯧꯔꯦ, 90, 100 ꯌꯧꯗ ꯂꯦꯚꯦꯜ 11 ꯋꯥꯠꯂꯤ꯫ ꯀꯩꯝ ꯈꯜꯂꯨꯅꯨ ꯃꯌꯥꯝ꯫ ꯂꯦꯚꯦꯜ 11 ꯋꯥꯠꯂꯤ꯫ ꯍꯧꯔꯦ꯫ ꯀꯔꯤ ꯋꯥꯔꯗꯅꯣꯅꯦ ꯑꯩꯕꯨ ꯁꯤꯕꯣ? ꯑꯁ, ꯕꯣꯔꯟ, BORN, born, ꯑꯗꯨꯗꯤ ꯑꯩ ꯅꯠꯇꯦ ꯑꯩꯅ ꯈꯜꯂꯝꯃꯤꯗꯣ, ꯑꯗꯨ ꯅꯠꯇꯦꯅꯦ, ꯑꯥꯏꯔꯟꯁꯨ ꯅꯠꯇꯦꯅꯦ ꯑꯩꯅ ꯈꯜꯂꯝꯃꯤꯗꯣ, ꯑꯥꯏꯔꯟꯗꯨꯁꯨ ꯅꯠꯇꯦꯅꯦ꯫ ꯔꯤꯞ, RIB, ꯔꯤꯞ, BRO, bro ꯍꯥꯏꯗꯨꯗꯤ ꯂꯩꯔꯝꯕꯁꯨ ꯌꯥꯏ, ꯊꯥꯖꯗꯦ꯫ ꯔꯤꯞ, RIB, ꯔꯤꯞꯇꯨꯗꯤ ꯍꯥꯏꯈ꯭ꯔꯦꯀꯣ, ROB, ꯔꯣꯞ, ꯅꯤꯞ, NIB, ꯅꯤꯞ ꯆꯨꯝꯃꯦ꯫ ꯂꯤꯟꯊꯣꯏꯁꯨ ꯆꯨꯝꯃꯦ, ꯖꯦꯝꯁꯁꯨ ꯆꯨꯝꯃꯦ, ꯕ꯭ꯔꯣꯗꯨꯗꯤ ꯌꯥꯗ꯭ꯔꯦ꯫ ꯔꯤꯕꯟ, ꯔꯣꯕꯤꯟ ꯍꯥꯏꯔ, ꯔꯣꯕꯤꯟꯗꯨꯁꯨ ꯂꯩꯔꯝꯒꯅꯤ, ꯆꯨꯝꯃꯦ꯫ ꯕꯤꯟ ꯍꯥꯏꯕ, BINꯗꯨꯁꯨ, ꯕꯤꯟꯗꯨꯁꯨ ꯂꯩꯔꯝꯒꯅꯤ꯫ ꯔꯣꯕꯤꯟ ꯉꯁꯥꯏ ꯍꯥꯏꯈ꯭ꯔꯦ, ꯔꯣꯕꯤꯟ ꯍꯥꯏꯈ꯭ꯔꯦ, ꯅꯤꯡꯊꯧꯖꯝ꯫ ꯁꯨꯔꯖꯅ ꯍꯥꯏꯔꯛꯏꯗꯨꯁꯨ, ꯕꯤꯟ ꯍꯥꯏꯗꯨꯁꯨ ꯑꯩꯈꯣꯏ ꯍꯥꯞꯈ꯭ꯔꯦ꯫ ꯕ꯭ꯔꯣꯗꯨꯗꯤ ꯑꯩꯈꯣꯏ ꯍꯥꯞꯈ꯭ꯔꯦ, ꯌꯥꯎꯗꯦ, ꯑꯗꯨꯒꯤ ꯋꯥꯔꯗꯇꯣ ꯂꯩꯗꯤ ꯂꯩꯔꯦ, ꯁꯣꯝꯗ ꯆꯪꯈ꯭ꯔꯦ ꯖꯦꯝꯁꯀꯤꯗꯣ꯫ ꯑꯃꯈꯛꯇꯪ ꯉꯥꯏꯔꯦ꯫ ꯕꯤꯟꯗꯨꯁꯨ ꯑꯩꯈꯣꯏ ꯍꯥꯏꯈ꯭ꯔꯦ꯫ ꯑꯣꯅ ꯂꯣꯏꯕ ꯑꯃꯈꯛꯇꯪ ꯉꯥꯏꯔꯦ, ꯃꯌꯥꯝ ꯌꯦꯡꯕꯤꯌꯨ ꯁꯤꯗꯩꯁꯤꯗ꯫ ꯑꯇꯩꯗꯣ ꯊꯤꯕꯤꯔꯨꯔꯅꯨ, ꯁꯤꯗ ꯑꯣꯅ ꯂꯣꯏꯕ ꯑꯃꯈꯛꯇꯪ ꯉꯥꯏꯔꯦ꯫ ꯔꯤꯑꯣ ꯍꯥꯏꯅ ꯑꯃ ꯍꯥꯏꯔꯛꯑꯦ, ꯑꯗꯨꯁꯨ ꯅꯠꯇꯦ꯫ ꯔꯤꯑꯣꯗꯨꯗꯤ ꯅꯠꯇꯦ꯫ ꯂꯣꯟ ꯍꯥꯏꯅ ꯑꯗꯨ ꯑꯦꯜ ꯌꯥꯎꯗꯦ꯫ ꯑꯥꯏꯌꯣꯟ ꯍꯥꯏꯔꯒꯗꯤ ꯑꯗꯨꯁꯨ ꯑꯣꯏꯕ ꯌꯥꯏ, ꯑꯥꯏꯌꯣꯟꯗꯨꯗꯤ꯫ ꯑꯗꯨꯁꯨ ꯂꯩꯇꯦ꯫ ꯕꯥꯏꯑꯣ ꯍꯥꯏꯅ ꯑꯃ ꯍꯥꯏꯔꯤ꯫ ꯑꯣꯀꯦ, ꯆꯨꯝꯃꯦ, ꯕꯥꯏꯑꯣꯗꯨ ꯆꯨꯝꯈ꯭ꯔꯦ꯫ ꯕꯥꯏꯑꯣꯗꯣ ꯉꯝꯕꯁ ꯍꯥꯏꯕ꯭ꯔꯥ ꯀꯩꯅꯣ, ꯑꯗꯨꯅ ꯍꯥꯏꯔꯛꯄꯗꯨꯅ ꯆꯨꯝꯈ꯭ꯔꯦ꯫ ꯃꯥꯅ ꯍꯥꯟꯕꯩꯅꯤꯀꯣ ꯑꯩꯅ ꯆꯨꯝꯃꯦ ꯍꯥꯏꯁꯦ꯫ ꯁꯅꯥꯗꯣ ꯏꯕꯨꯡꯉꯣꯜꯁꯨ ꯍꯥꯏꯔꯛꯑꯦ ꯕꯥꯏꯑꯣꯗꯣ, ꯑꯗꯨ ꯃꯉꯣꯟꯗꯩꯗꯤ ꯍꯥꯟꯅ ꯍꯥꯏꯔꯛꯄꯗꯣ ꯑꯗꯨꯅꯦꯅ ꯍꯥꯏꯁꯦ꯫ ꯑꯗꯨꯗꯤ ꯑꯥꯏꯌꯣꯟꯗꯨꯁꯨ ꯌꯥꯎꯔꯝꯗꯕ꯫ ꯑꯗꯣ 90 ꯌꯧꯔꯦꯅꯦ, ꯑꯆꯥ꯫ 90 ꯌꯧꯔꯦ꯫ ꯒꯦꯝ ꯂꯦꯚꯦꯜ ꯂꯥꯟꯕꯒꯤ, ꯂꯦꯚꯦꯜ ꯂꯣꯏꯕꯒꯤ ꯍꯔꯥꯎ ꯐꯣꯡꯗꯣꯛꯄ ꯑꯣꯏꯅ ꯀꯩꯗꯧꯁꯤꯒꯦ ꯃꯌꯥꯝ? ꯃꯌꯥꯝ ꯑꯝꯇ ꯖꯒꯣꯏ ꯁꯥꯕꯤꯔꯣ, ꯑꯩ ꯌꯦꯡꯉꯒꯦ꯫ ꯑꯩꯅ ꯇꯧꯕꯗꯨꯗꯤ ꯃꯌꯥꯝ ꯂꯣꯏ ꯎ ꯂꯩꯔꯦ, ꯃꯌꯥꯝꯅ ꯇꯧꯕꯗꯨꯅ ꯑꯩꯅ ꯌꯦꯡꯅꯤꯡꯉꯤꯁꯦ꯫ ꯃꯌꯥꯝ ꯂꯦꯚꯦꯜ ꯂꯥꯟꯕꯒꯤ ꯒꯦꯝ ꯍꯧꯁꯦ ꯁꯠ ꯕ꯭ꯔꯣ ꯍꯥꯏꯔꯤ꯫ ꯁꯥꯕꯥꯁ꯫ ꯒꯦꯝ ꯁꯠ ꯁꯠ ꯍꯧꯁꯦ꯫ ꯑꯠꯆꯥ꯫ ꯑꯠꯆꯥ, ꯃꯁꯤ ꯒꯦꯝꯁꯤ ꯊꯋꯥꯏ ꯌꯥꯝ ꯌꯥꯎꯁꯜꯂꯛꯄꯒꯤ ꯃꯑꯣꯡꯅꯤ꯫ ꯃꯈꯥ ꯍꯧꯁꯦ ꯍꯥꯏꯔꯛꯑꯦ꯫ ꯑꯠꯆꯥ, ꯑꯩꯅ ꯉꯥꯡꯉꯤꯁꯤ ꯇꯥꯅꯤꯡꯉꯛꯇꯕꯩ ꯃꯑꯣꯡꯅꯤꯅꯦ꯫ ꯒꯦꯝ ꯃꯔꯨ ꯑꯣꯏ꯫ ꯁꯥꯕꯥꯁ, ꯁꯥꯠ ꯍꯧꯖꯜꯂꯦ꯫ ꯑꯗꯨ ꯑꯣꯏꯇꯥꯔꯗꯤ ꯑꯃ ꯂꯩꯔꯦ ꯑꯩꯅ ꯎꯕ꯫ ꯑꯁꯤ ꯀꯅꯥ ꯍꯥꯟꯅ ꯍꯥꯏꯔꯛꯏ ꯌꯦꯡꯒꯦ꯫ ꯆꯠ ꯂꯥꯎꯅ ꯀꯅꯥ ꯍꯥꯏꯔꯛꯏ ꯌꯦꯡꯒꯦ ꯑꯩꯅ ꯎꯕꯁꯦ꯫ ꯑꯍꯥꯟꯕ ꯋꯥꯔꯗꯁꯦ ꯑꯩꯅ ꯈꯜꯂꯤ ꯋꯥꯔꯗꯁꯦ ꯍꯦꯛ ꯆꯨꯝꯕ꯫ ꯀꯣꯔ ꯑꯗꯨ ꯅꯠꯇꯦ ꯑꯩꯅ ꯈꯜꯂꯤꯁꯦ꯫ ꯀꯣꯔꯛꯇꯨꯁꯨ ꯅꯠꯇꯦ꯫ ꯀꯨꯛꯇꯨꯁꯨ ꯅꯠꯇꯦ꯫ ꯀ꯭ꯔꯣꯗꯨꯁꯨ ꯅꯠꯇꯦ꯫ ꯀꯨꯀꯔꯗꯨꯅꯦ ꯑꯩꯅ ꯍꯥꯏꯁꯦ꯫ ꯖꯦꯝꯁ ꯆꯨꯝꯅ ꯍꯥꯏꯔꯦ꯫ ꯀꯨꯀꯔꯗꯨꯅꯦ ꯑꯩꯅ ꯎꯔꯝꯃꯤꯁꯦ꯫ ꯀꯨꯀꯔꯗꯣ꯫ ꯀ꯭ꯔꯨꯛ ꯍꯥꯏꯗꯨꯁꯨ ꯀꯣꯔꯗꯨꯁꯨ ꯅꯠꯇꯦ꯫ ꯀꯨꯀꯔꯗꯣ ꯉꯁꯥꯏ ꯍꯥꯏꯈ꯭ꯔꯦ꯫ ꯔꯣꯛ, ROCK, rock. ꯔꯣꯛꯇꯨ ꯆꯨꯝꯃꯦ꯫ ꯁꯂꯥꯝ ꯏꯕꯣꯍꯜꯒꯤ ꯔꯣꯛꯇꯨ ꯆꯨꯝꯃꯦ꯫ ꯍꯧꯖꯤꯛ ꯂꯩꯔꯤꯁꯦ ꯁꯤꯅ ꯍꯧꯕ ꯑꯃꯒ ꯂꯩꯔꯦ꯫ ꯑꯁ, ꯑꯩ ꯎꯔꯦ, ꯁꯤꯁꯨ ꯑꯩ ꯎꯔꯦ꯫ ꯀꯣꯛꯇꯨ ꯆꯨꯝꯃꯦ, ꯑꯗꯨꯅꯦ ꯈꯜꯂꯤꯁꯦ꯫ ꯑꯗꯨ ꯂꯥꯜꯂꯝꯕ ꯆꯨꯝꯃꯝꯕꯗꯤ ꯈꯪꯗꯦ, ꯆꯨꯝꯃꯦꯗꯣ꯫ ꯑꯩꯅ ꯈꯜꯂꯤꯕꯗꯨꯅꯦ꯫ ꯑꯃꯈꯛꯇ ꯉꯥꯏꯔꯦ꯫ ꯀꯦꯅ ꯂꯣꯏꯕ ꯑꯃ, ꯀꯨꯛ ꯍꯥꯏꯕ ꯑꯃ, COO, ꯑꯗꯨ ꯍꯥꯞꯈ꯭ꯔꯦ ꯑꯩꯈꯣꯏ꯫ ꯔꯦꯛ, RECK, rake. ꯑꯗꯨ ꯌꯥꯎꯗꯦ꯫ RECK, ꯔꯦꯛꯇꯨ ꯌꯥꯎꯗꯦ꯫ ꯀꯦꯅ ꯂꯣꯏꯕ ꯃꯌꯦꯛ ꯃꯔꯤ ꯑꯃꯈꯛꯇ ꯉꯥꯏꯔꯦ꯫ ꯀꯅꯥꯅ ꯆꯨꯝꯅ ꯍꯥꯏꯔꯦ ꯌꯦꯡꯁꯦ, ꯂꯦꯚꯦꯜ ꯂꯣꯏꯁꯤꯟꯕꯁꯦ ꯀꯅꯥ ꯂꯣꯏꯁꯤꯜꯂꯤ ꯌꯦꯡꯁꯦ꯫ ꯀꯣꯔꯛ, CORK ꯗꯣ ꯑꯩꯈꯣꯏ ꯍꯥꯞꯈ꯭ꯔꯦ ꯉꯁꯥꯏ꯫ ꯀꯣꯔꯛꯇꯣ ꯑꯩꯈꯣꯏ ꯍꯥꯞꯈ꯭ꯔꯦ, ꯃꯊꯛꯇ ꯌꯥꯎ ꯂꯩꯔꯦ꯫ Kꯅ ꯂꯣꯏꯕ ꯑꯃ ꯔꯣꯛꯇꯣ ꯑꯩꯈꯣꯏ ꯍꯥꯏꯈ꯭ꯔꯦ, ROCK, ꯔꯣꯛꯇꯣ ꯑꯩꯈꯣꯏ ꯁꯨꯃꯥꯏꯅ ꯍꯥꯞꯈ꯭ꯔꯦ ꯉꯁꯥꯏ꯫ ꯀꯅꯥꯅꯣꯝꯇ ꯑꯔꯣꯏꯕꯒꯤꯁꯦ ꯀꯅꯥꯅ ꯍꯥꯏꯔꯦ ꯌꯦꯡꯒꯦ꯫ ꯃꯌꯥꯝꯁꯦ ꯉꯥꯏꯍꯥꯛ ꯇꯨꯃꯤꯟ ꯂꯩꯅꯩꯁꯤꯅꯗꯤ ꯈꯤꯇꯪ ꯈꯟꯕꯗ ꯂꯥꯏꯕ ꯄꯣꯠꯇꯤ ꯑꯣꯏꯗ꯭ꯔꯦ꯫ ꯁꯨꯃꯥꯏꯅ ꯁꯐꯜ ꯃꯆꯥ ꯑꯃ ꯇꯧꯔꯛꯀꯦ, ꯈꯪꯕ ꯂꯥꯏꯅꯕ꯫ ꯀꯨꯛ ꯑꯗꯨ ꯑꯩꯈꯣꯏ ꯍꯥꯏꯈ꯭ꯔꯦ꯫ ꯀꯔꯛ, ꯑꯁ, ꯀꯥꯏ ꯀꯥꯏꯗꯒꯤ ꯖꯥꯠ ꯖꯥꯠꯀꯤ ꯋꯥꯍꯩꯁꯦ ꯍꯥꯏꯖꯜꯂꯛꯏꯗ꯫ ꯀ꯭ꯔꯣꯛ ꯍꯥꯏꯖꯤꯟꯗꯅ, ꯑꯁ, ꯀ꯭ꯔꯣꯛ ꯀ꯭ꯔꯥꯛ ꯍꯥꯏꯅ ꯇꯧꯔꯦꯅ ꯇꯧꯔꯤꯁꯤꯗꯤ꯫ ꯁꯦ, ꯑꯝꯇ ꯏꯒꯦꯁꯦ, ꯃꯥꯅ ꯍꯥꯏꯔꯤꯁꯦ ꯁꯤ Kꯗꯣ ꯑꯅꯤ ꯁꯨꯗꯕꯅꯤꯅ ꯑꯃꯨꯛ ꯌꯥꯗ꯭ꯔꯤꯕꯅꯤꯅ ꯇꯧꯔꯤꯁꯦ꯫ ꯀ꯭ꯔꯣꯛ ꯍꯥꯏꯅ ꯑꯃꯨꯛꯀ ꯑꯃꯨꯛ ꯍꯥꯏꯖꯜꯂꯛꯏꯁꯦ ꯌꯦꯡꯉꯨꯅꯦ꯫ ꯁꯦꯔꯥꯟ ꯇꯨꯔꯥꯟ꯫ ꯀꯔꯥꯏ ꯀꯔꯥꯏꯗꯒꯤ ꯋꯥ ꯂꯩꯇꯕ ꯋꯥꯔꯗꯁꯦ꯫ ꯁꯤꯗꯤ ꯆꯐꯨ ꯊꯨꯒꯥꯏꯕꯤ ꯃꯤꯠ ꯄꯨꯟꯁꯤꯜꯂꯒ ꯁꯨꯃꯥꯏꯅ ꯐꯤ ꯑꯗꯨꯃꯥꯏꯅ ꯄꯨꯟꯁꯤꯜꯂꯒ, ꯁꯨꯃꯥꯏꯅ ꯍꯥꯏꯕꯗꯣ ꯄꯥꯟꯕꯗꯣ ꯑꯗꯨꯅꯦꯕ ꯇꯧꯅꯔꯛꯏꯁꯦ ꯂꯣꯏꯔꯝꯗꯥꯏꯒꯤ꯫ ꯑꯗꯨ ꯀꯩꯁꯨ ꯀꯥꯏꯗꯦ, ꯁꯤꯗꯤ ꯍꯦꯛꯇ ꯑꯉꯝ ꯑꯉꯝꯕꯤ ꯇꯧꯅꯕꯤꯅꯤꯅꯀꯣ, ꯁꯤꯗꯤ ꯍꯦꯛꯇ ꯆꯦꯂꯦꯟꯖꯅꯤꯅꯀꯣ꯫ ꯀ꯭ꯔꯦꯛ ꯀꯥꯏꯁꯤꯜꯂꯛꯏꯁꯤꯅꯤ, ꯅꯩꯁꯜꯂꯛꯏꯁꯦ꯫ ꯀ꯭ꯔꯦꯛ ꯀꯥꯏꯁꯤꯜꯂꯛꯏꯁꯤꯅꯦꯕ ꯅꯩꯔꯤꯁꯦ꯫ ꯍꯟꯗꯛꯇꯤ ꯁꯨꯃꯥꯏꯅ ꯇꯧꯕꯤꯗꯣ ꯇꯧꯔꯦ꯫ ꯁꯨꯃꯥꯏꯅ ꯄꯨꯟꯁꯤꯜꯂꯒ, ꯆꯩ ꯑꯃ ꯄꯥꯏꯔ ꯊꯣꯝꯕꯗ ꯆꯥꯅꯕꯗꯣ ꯑꯗꯨꯅꯤ ꯇꯧꯔꯤꯁꯦ ꯍꯧꯖꯤꯛ ꯇꯧꯔꯤꯁꯦ꯫ ꯑꯩꯈꯣꯏ ꯍꯧꯖꯤꯛ ꯑꯗꯨꯅꯤ ꯍꯧꯖꯤꯛ ꯑꯣꯏꯅ ꯂꯩꯔꯤꯁꯦ꯫ ꯃꯌꯥꯝ ꯐꯥꯔꯁ ꯇꯥꯕꯤ ꯇꯥꯟꯅꯁꯤ꯫ ꯀꯔꯛ, ꯀꯔꯛ ꯀꯥꯏꯁꯤꯜꯂꯛꯏꯌꯦ꯫ ꯑꯝꯇ ꯇꯥꯗ꯭ꯔꯤꯕ ꯁꯦꯔꯥꯟ ꯇꯨꯔꯥꯟ ꯔꯨꯛ, ꯑꯠꯆꯥ, ꯁꯦꯔꯥꯟ ꯇꯨꯔꯥꯟꯒꯤ꯫ ꯑꯠꯆꯥ, ꯆꯨꯝꯈ꯭ꯔꯦ꯫ ꯔꯨꯛꯇꯣ ꯀꯅꯥꯅꯣ? ꯁꯥꯝ ꯏꯕꯨꯡꯉꯣ ꯍꯥꯏꯅ ꯆꯨꯝꯈ꯭ꯔꯦ꯫ ꯔꯨꯛꯇꯣ꯫ ꯑꯇꯩꯅ ꯔꯦꯛ ꯔꯥꯛ ꯀ꯭ꯔꯣꯛ ꯀ꯭ꯔꯥꯛ ꯍꯥꯏꯅ ꯇꯧꯔꯤꯉꯩꯗ, ꯀ꯭ꯔꯦꯛ ꯀ꯭ꯔꯥꯛ ꯇꯧꯔꯤꯉꯩꯗ, ꯁꯂꯥꯝ ꯏꯕꯨꯡꯉꯣ ꯍꯥꯏꯅ ꯉꯁꯥꯏ ꯆꯐꯨꯗꯣ ꯄꯥꯏꯔꯒ, ꯆꯐꯨꯗꯣ ꯎꯇꯨꯞ ꯄꯥꯏꯔꯒ ꯍꯥꯏꯕꯗ ꯕꯣꯞ ꯄꯥꯟꯈꯤꯕꯗꯨꯅꯦꯕ ꯇꯧꯔꯤꯁꯦ꯫ ꯑꯗꯨꯝ ꯃꯌꯥꯝ ꯃꯊꯪꯗꯁꯨ ꯇꯧꯕ ꯌꯥꯏ, ꯕ꯭ꯂꯥꯏꯟ ꯍꯤꯠꯀꯤ ꯋꯥꯗꯤ ꯑꯗꯨꯝ ꯇꯧꯕ ꯌꯥꯏ꯫ ꯔꯦꯗꯤꯗ ꯂꯩꯕꯤꯔꯣ꯫ ꯑꯗꯨꯝ ꯔꯦꯗꯤꯗ ꯂꯩꯕꯤꯔꯣ꯫ ꯑꯗꯨꯝ ꯆꯐꯨ ꯊꯨꯒꯥꯏꯕꯤꯅꯦꯅ ꯈꯜꯂꯁꯨ ꯌꯥꯏꯀꯣ꯫ ꯍꯟꯗꯛꯀꯤ ꯒꯦꯝꯁꯦ ꯅꯨꯡꯉꯥꯏꯈꯠꯂꯛꯑꯦ꯫ ꯃꯌꯥꯝꯁꯦ ꯉꯁꯥꯏꯒꯤ ꯊꯦꯡꯅꯗ꯭ꯔꯤꯕ ꯋꯥꯔꯗꯀꯁꯦ ꯐꯥꯔꯁ ꯇꯥꯅꯕ ꯍꯣꯠꯅꯕꯗ ꯀ꯭ꯔꯥꯛ ꯀ꯭ꯔꯦꯛ ꯀ꯭ꯔꯥꯛ ꯅꯨꯡꯗꯨꯝ ꯊꯣꯡꯕ ꯑꯗꯨꯃꯥꯏꯅ ꯇꯧꯏ ꯃꯈꯥꯎꯁꯦ ꯍꯥꯏꯗꯤ꯫ ꯚꯥꯏ ꯑꯩꯅ ꯀꯟꯅ ꯂꯥꯎꯔꯤ ꯍꯧꯔꯁꯦꯅ꯫ ꯃꯈꯥ ꯍꯧꯔꯁꯦ, ꯍꯧꯔꯁꯦ, 91ꯗ ꯂꯩꯔꯦ ꯒꯦꯝꯁꯦ, 91꯫ ꯑꯇ ꯑꯩꯅ ꯎꯕ ꯑꯃ ꯂꯩꯔꯦ, ꯌꯥꯝ ꯂꯥꯏꯕ ꯋꯥꯔꯗ ꯑꯃ ꯀꯅꯥ ꯍꯥꯟꯅ ꯍꯥꯏꯔꯦ ꯌꯦꯡꯒꯦ꯫ ꯈꯪꯗꯦꯗ, ꯑꯣꯠꯄꯗ ꯇꯥꯔꯛꯄ ꯌꯥꯎꯕꯅꯦ꯫ ꯀꯔꯤ ꯃꯊꯦꯜ ꯆꯥꯕꯅꯣ ꯍꯥꯏꯔꯤꯌꯦ꯫ ꯉꯁꯤꯗꯣ ꯃꯁꯔꯨꯝ ꯊꯣꯡꯕ ꯆꯥꯏ꯫ ꯍꯦꯞ ꯑꯗꯨ ꯅꯠꯇꯦ, ꯑꯩꯅ ꯌꯦꯡꯉꯝꯃꯤꯁꯦ, ꯑꯩꯅ ꯍꯥꯏꯔꯝꯃꯤ ꯋꯥꯔꯗꯇꯣ ꯑꯗꯨ ꯅꯠꯇꯦ꯫ ꯑꯩꯁꯨ ꯁꯦꯔꯥꯟ ꯇꯨꯔꯥꯟ ꯅꯝꯖꯜꯂꯦ꯫ ꯍꯦꯟ, HEN, ꯍꯦꯟ ꯑꯗꯨ ꯅꯠꯇꯦ ꯑꯩꯅ ꯍꯥꯏꯔꯝꯃꯤꯁꯦ꯫ ꯍꯦꯚꯟ ꯍꯥꯏ, HEAVEN, ꯍꯦꯚꯟꯗꯨꯁꯨ ꯅꯠꯇꯦ꯫ ꯑꯩꯅ ꯍꯥꯏꯔꯝꯃꯤꯗꯣ ꯅꯦꯚꯔꯗꯨꯗꯤ ꯌꯥꯎꯗꯦ, ꯅꯦꯚꯔꯗꯨꯗꯤ ꯌꯥꯎꯗꯦ꯫ ꯑꯗꯨ ꯆꯨꯝꯃꯦ꯫ ꯚꯦꯟꯗꯣ ꯀꯅꯥꯅ ꯍꯥꯏꯔꯛꯄꯗꯣ? ꯍꯥꯟꯅ ꯂꯤꯟꯊꯣꯏꯅ ꯍꯥꯟꯅ ꯍꯥꯏꯔꯛꯄ ꯃꯥꯜꯂꯦ꯫ ꯚꯦꯟꯗꯨꯅꯦ ꯑꯩꯅ ꯏꯂꯥꯏ ꯂꯥꯏꯅ ꯎꯔꯝꯃꯤꯗꯣ꯫ HAVEꯗꯣ ꯑꯩꯈꯣꯏ ꯍꯥꯞꯈ꯭ꯔꯦꯀꯣ꯫ ꯁꯣꯔꯤ, HAVEꯗꯣ ꯑꯩꯈꯣꯏ ꯍꯥꯞꯈ꯭ꯔꯦ꯫ ꯏꯚꯟ, EVEN, even. ꯆꯨꯝꯃꯦ, ꯏꯚꯟꯗꯨꯁꯨ ꯆꯨꯝꯃꯦ, ꯖꯦꯝꯁꯀꯤꯗꯣ꯫ ꯃꯣꯏ ꯍꯦꯚꯟꯁꯨ ꯍꯥꯏꯈ꯭ꯔꯦ꯫ F, EVEF꯫ AVE ꯍꯥꯏꯔꯒ ꯁꯦꯔꯥꯟ ꯇꯨꯔꯥꯟ ꯅꯝꯁꯤꯜꯂꯛꯏꯁꯨ꯫ ꯑꯃꯈꯛꯇ ꯉꯥꯏꯔꯦ, ꯃꯊꯛꯇ Hꯅ ꯍꯧꯕ ꯑꯃꯈꯛꯇ ꯉꯥꯏꯔꯦ꯫ Fꯇꯣ ꯑꯩꯈꯣꯏ ꯏꯔꯦ, EVEꯗꯁꯨ ꯏꯔꯦ꯫ ꯍꯦꯚꯟꯗꯣ HAVEN, heaven ꯆꯨꯝꯈ꯭ꯔꯦ, ꯆꯨꯝꯈ꯭ꯔꯦ, ꯖꯦꯝꯁꯅ ꯂꯩꯁꯤꯟꯈ꯭ꯔꯦ꯫ ꯑꯣꯀꯦ꯫ ꯂꯦꯚꯦꯜ 92 ꯌꯧꯔꯦ꯫ ꯃꯌꯥꯝ ꯂꯣꯏꯗꯣꯏꯁꯦ ꯂꯦꯚꯦꯜ 100ꯇ ꯂꯣꯏꯗꯣꯏꯅꯦ꯫ 92 ꯌꯧꯔꯛꯄ ꯍꯥꯏꯁꯦ ꯒꯦꯝꯁꯦ ꯀꯨꯏꯔꯣꯏꯗꯣꯏꯅꯦ, ꯖꯠ ꯖꯠ ꯇꯧꯁꯤꯜꯂꯛꯄꯁꯤꯅ ꯃꯔꯝ ꯑꯣꯏꯔꯀꯥꯟꯗ꯫ ꯁꯥꯟꯅꯕ ꯐꯪꯍꯧꯗꯕꯩ ꯅꯤꯡꯉꯝꯗꯕ ꯄꯣꯛꯄ ꯌꯥꯏ꯫ ꯑꯗꯨꯅ ꯔꯦꯗꯤ ꯂꯩꯕꯤꯌꯣ꯫ ꯇꯥ ꯍꯧꯔꯛꯄꯒ ꯁꯠ ꯍꯦꯛꯇ ꯋꯥꯔꯗ ꯑꯝꯇꯪꯗꯤ ꯍꯥꯏꯍꯧꯒꯦ꯫ ꯑꯩꯁꯨ ꯑꯈꯪꯕ ꯑꯝꯇꯗꯤ ꯃꯌꯥꯝꯗꯩ ꯍꯥꯟꯅ ꯍꯥꯏꯍꯧꯒꯦ꯫ ꯉꯁꯥꯏ ꯆꯐꯨ ꯊꯨꯒꯥꯏꯕꯤ ꯇꯧꯕꯗ ꯄꯥꯟꯕꯗꯣ ꯑꯗꯨꯃꯥꯏꯅ ꯑꯣꯏꯔꯁꯨ ꯌꯥꯏ꯫ ꯑꯃꯇꯪꯗꯤ ꯍꯥꯏꯍꯧꯗ ꯌꯥꯗꯦ꯫ ꯑꯗ ꯔꯦꯗꯤꯗ ꯂꯩꯕꯤꯔꯣ꯫ ꯍꯧꯔꯦ꯫ ꯑꯣꯀꯦ, ꯑꯩꯅ ꯑꯃꯨꯛ ꯎꯔꯤꯁꯦ ꯀꯅꯥꯅ ꯍꯥꯏꯅ ꯏꯍꯥꯟ ꯍꯥꯟꯅ ꯍꯥꯏꯔꯛꯄ ꯌꯦꯡꯒꯦ꯫ ꯕꯦꯟꯗꯣ ꯑꯩꯅ ꯍꯥꯏꯕꯅꯤ, ꯍꯥꯏꯈꯤꯕꯅꯦ ꯍꯥꯏꯔꯤ, ꯍꯥꯟꯅ ꯍꯥꯏꯈꯤꯕꯅꯦ꯫ ꯆꯨꯝꯃꯤ, ꯆꯨꯝꯃꯤ, ꯔꯥꯏꯞ ꯆꯨꯝꯃꯦ꯫ ꯑꯩꯅ ꯈꯜꯂꯝꯃꯤꯗꯣ RIP, ꯔꯥꯏꯞꯇꯨ ꯂꯤꯟꯊꯣꯏꯅ ꯍꯥꯏꯔꯦ, ꯀ꯭ꯔꯥꯏꯞ ꯍꯥꯏꯅ ꯑꯃ ꯍꯥꯏꯔꯛꯏ, CRIP, ꯀ꯭ꯔꯥꯏꯞ ꯀꯥꯏꯅ꯫ ꯑꯗꯩꯗꯤ ꯄ꯭ꯔꯥꯏꯁ ꯍꯥꯏꯗꯧꯅꯦ ꯑꯃꯁꯤꯅ, PRICE, price ꯍꯥꯏꯅ, ꯄ꯭ꯔꯥꯏꯁ ꯍꯥꯏꯗꯧꯅꯦ꯫ ꯔꯥꯏꯁ ꯍꯥꯏꯕ ꯑꯃꯁꯨ ꯂꯩꯔꯦ꯫ ꯑꯥꯏꯁ ꯍꯥꯏꯕ ꯑꯃꯁꯨ ꯂꯩꯔꯦ꯫ ꯑꯩ ꯃꯌꯥꯝꯅ ꯍꯥꯏꯔꯛꯄꯗꯨꯅꯤꯀꯣ ꯏꯔꯤꯁꯦ, ꯑꯩꯅ ꯄꯪꯏ ꯏꯁꯟꯕ ꯅꯠꯇꯦ꯫ ꯄꯥꯏ ꯍꯥꯏꯕ ꯑꯃ ꯂꯩꯔꯦ꯫ ꯃꯊꯪ ꯃꯊꯪꯅꯤ ꯏꯔꯤꯁꯦ꯫ ꯏꯄꯤꯛ꯫ ꯏꯄꯤꯛꯁꯨ ꯆꯨꯝꯃꯦ, ꯖꯦꯝꯁꯀꯤ ꯏꯄꯤꯛꯇꯨꯁꯨ ꯆꯨꯝꯃꯦ꯫ ꯍꯧꯖꯤꯛ PIER, ꯄꯤꯌꯔ ꯍꯥꯏꯕ ꯑꯃ ꯆꯨꯝꯈ꯭ꯔꯦ ꯖꯦꯝꯁꯀꯤꯗꯣ꯫ ꯑꯃꯈꯛꯇꯪ ꯉꯥꯏꯔꯦ, ꯃꯌꯥꯏꯗ E ꯂꯩꯕ, ꯄꯔ, PER, ꯄꯔ꯫ ꯑꯗꯨꯁꯨ ꯆꯨꯝꯈ꯭ꯔꯦ꯫ ꯖꯦꯝꯁꯅ ꯂꯣꯏꯁꯟꯈ꯭ꯔꯦ, ꯊꯪꯅ ꯊꯪꯅꯅ ꯑꯍꯨꯝ ꯖꯔ ꯖꯔ ꯍꯥꯏꯖꯤꯜꯂꯒ ꯒꯦꯝꯁꯦ ꯂꯣꯏꯁꯟꯈꯤꯕ ꯋꯥꯅꯤꯗ꯫ ꯖꯦꯝꯁ ꯎꯗ꯭ꯔꯦ ꯀꯥꯏꯁꯨ ꯍꯥꯏꯖꯤꯜꯂꯛꯑꯦ ꯃꯥꯅ꯫ ꯑꯃꯈꯛꯇꯪ ꯉꯥꯏꯔꯦ꯫ ꯌꯥꯏ꯫ ꯍꯧꯖꯤꯛ ꯃꯌꯦꯛ ꯑꯍꯨꯝ ꯈꯛꯇꯅꯤ ꯃꯌꯥꯝ꯫ ꯃꯌꯦꯛ ꯑꯍꯨꯝ ꯈꯛꯇꯪꯗ ꯑꯩꯅ ꯊꯤꯕꯤꯔꯣ꯫ Pꯅ ꯂꯣꯏꯕ ꯑꯗꯨꯁꯨ꯫ ꯔꯤꯞ, RIP꯫ Rest in piece ꯇꯥꯔꯦꯅꯦ ꯁꯤꯗꯤ꯫ ꯖꯦꯝꯁꯅ ꯔꯦꯁ ꯏꯟ ꯄꯤꯁ ꯇꯧꯁꯟꯈꯤꯕꯒꯤ ꯋꯥꯔꯤꯅꯤꯅꯦ ꯁꯤꯗꯤ꯫ ꯖꯦꯝꯁꯀ ꯅꯩꯁꯜꯂꯛꯄꯒꯤ ꯃꯑꯣꯡꯅꯦ ꯍꯟꯗꯛꯇꯤ꯫ ꯃꯥ ꯂꯥꯛꯄꯒ ꯃꯌꯥꯝꯗꯒꯤ ꯁꯣꯊꯕꯗꯣ ꯗ꯭ꯌꯨ ꯐꯨꯒꯠꯀꯦꯅ ꯃꯥ ꯈꯔ ꯇꯧꯁꯜꯂꯛꯑꯦ꯫ ꯑꯗꯣ ꯍꯧꯖꯤꯛ 93 ꯌꯧꯔꯦ꯫ 93 ꯍꯥꯏꯁꯦ 100 ꯌꯧꯗꯧ ꯀꯨꯏꯗ꯭ꯔꯕꯅꯦ ꯃꯌꯥꯝ꯫ ꯔꯦꯗꯤ ꯂꯩꯌꯨꯀꯣ, ꯑꯩ ꯍꯧꯔꯦ꯫ ꯑꯣ, ꯑꯂꯥꯏꯕ ꯑꯃ ꯂꯩꯔꯦ, ꯑꯩꯅ ꯎꯕ, ꯀꯅꯥꯅ ꯍꯥꯏꯔ ꯌꯦꯡꯒꯦ꯫ ꯑꯔꯥꯏꯕꯁꯦ ꯃꯥꯅ ꯍꯥꯟꯈ꯭ꯔꯦ ꯀꯥꯏ꯫ ꯁꯦꯔꯁꯅ, ꯅꯪꯁꯨ ꯅꯩꯁꯜꯂꯣ, ꯑꯔꯥꯏꯕ ꯑꯃ ꯎꯔꯦ꯫ ꯂꯨꯞ, LUUP ꯌꯥꯎꯗꯦꯅꯦꯍꯦ꯫ ꯋꯥꯜꯐ, WA, wolf ꯆꯨꯝꯈ꯭ꯔꯦ꯫ ꯂꯣ, LOW, ꯂꯣ꯫ ꯐꯨꯜ, FUOL, ꯐꯨꯜ꯫ ꯐ꯭ꯂꯣ, FLOW, flow. OWL, ꯁꯣꯔꯤ, OWL꯫ ꯑꯧ, ꯋꯨꯜꯗꯨꯅꯦ ꯉꯁꯥꯏ ꯍꯥꯏꯔꯤꯗꯣ, ꯑꯩꯅ ꯈꯜꯂꯤꯗꯣ꯫ ꯋꯨꯜꯗꯨ ꯀꯅꯥ ꯍꯥꯏꯗꯣ? ꯌꯦꯁ, ꯁꯦꯕꯦꯁꯅꯤꯗꯣ꯫ ꯋꯨꯜꯗꯨꯅꯦ ꯑꯩꯅ ꯎꯔꯤꯗꯨꯅ꯫ ꯂꯣꯗꯣ ꯍꯥꯏꯈ꯭ꯔꯦ ꯑꯩꯈꯣꯏ꯫ ꯋꯨꯜꯗꯣ ꯑꯩꯈꯣꯏ ꯍꯥꯏꯈ꯭ꯔꯦ꯫ ꯐꯣꯂꯣ, FLLOW, ꯐꯣꯂꯣꯗꯨꯁꯨ꯫ ꯑꯁ, FOLLOW, ꯐꯣꯂꯣꯗꯣ ꯉꯁꯥꯏ ꯀꯅꯥꯅ? ꯒꯣꯠꯅ ꯍꯥꯜꯂꯤꯀꯣ꯫ ꯀꯔꯤꯅꯣ ꯑꯩꯅ ꯏꯕꯗ ꯁꯣꯏ ꯃꯥꯜꯂꯦ꯫ FOLLOW꯫ ꯍꯣꯏꯅꯦ, ꯑꯗꯨꯅꯤꯅꯦ, ꯁꯦꯔꯥꯟ ꯇꯨꯔꯥꯟ ꯏꯁꯟꯗꯅ ꯑꯩꯅ ꯂꯣꯏꯔꯕ ꯒꯦꯝꯁꯤꯗꯩꯁꯤꯗ꯫ ꯑꯗꯨ ꯆꯨꯝꯗꯤ ꯆꯨꯝꯕꯀꯣ, ꯍꯥꯏꯗꯤ, ꯏꯔꯩꯗꯤ ꯆꯨꯝꯕ, ꯑꯩꯅ ꯁꯣꯝꯗ ꯃꯈꯥꯗ ꯏꯔ ꯈꯣꯠꯄ, ꯈꯨꯠꯁꯤꯅ ꯈꯣꯠꯄ ꯁꯣꯏꯔꯤꯅꯦꯕ, ꯆꯤꯟꯗꯗꯤ ꯑꯗꯨꯝ ꯍꯥꯏꯔꯤꯅꯦꯕꯀꯣ, ꯆꯨꯝ ꯆꯨꯝꯅ꯫ ꯑꯗꯨꯅꯤ ꯁꯦꯔꯥꯟ ꯇꯨꯔꯥꯟ ꯇꯧꯔꯤꯁꯦ꯫ ꯑꯗꯨ ꯔꯦꯗꯤ ꯂꯩꯔꯣ ꯃꯌꯥꯝ, ꯍꯧꯖꯤꯛ ꯐꯥꯁ ꯍꯧꯔꯦ, 95 ꯌꯧꯔꯦ꯫ ꯑꯔꯥꯏꯕ ꯑꯃ ꯂꯩꯔꯦ ꯑꯩꯅ ꯎꯕ꯫ ꯁꯤ ꯀꯅꯥꯅ ꯍꯥꯏꯔꯤꯒꯦ? ꯁꯟꯗꯨꯗꯤ ꯑꯗꯨ ꯅꯠꯇꯦ ꯑꯩꯅ ꯎꯔꯤꯁꯦ꯫ ꯁꯟꯗꯨ ꯅꯠꯇꯦ ꯑꯩꯅ ꯎꯔꯤꯁꯦ꯫ ꯁꯥꯜꯃꯟꯗꯨꯁꯨ ꯅꯠꯇꯦ꯫ ꯃꯦꯟꯗꯨꯅꯤ, ꯆꯨꯝꯃꯦ꯫ ꯑꯩꯅ ꯎꯔꯤꯗꯣ ꯃꯦꯟꯗꯨꯅꯤ꯫ ꯁꯟꯗꯨꯗꯤ ꯑꯩꯈꯣꯏ ꯉꯁꯥꯏ ꯍꯥꯞꯈ꯭ꯔꯦ꯫ ꯃꯦꯟꯗꯨꯅꯤ ꯑꯩꯅ ꯎꯔꯤꯗꯣ, ꯂꯣꯏꯈ꯭ꯔꯦ, ꯑꯩꯈꯣꯏ ꯍꯥꯞꯈ꯭ꯔꯦ꯫ ꯌꯥꯝ ꯑꯔꯥꯏꯕꯅꯤ ꯑꯩꯈꯣꯏꯅ ꯇꯧꯔꯝꯃꯤꯗꯣ, ꯊꯤꯔꯝꯃꯤꯗꯣ꯫ ꯁꯦꯂꯟ ꯍꯥꯏꯕ, SALON, ꯁꯦꯂꯟ꯫ ꯁꯦꯂꯟꯁꯨ ꯆꯨꯝꯃꯦ, ꯍꯦꯟꯊꯣꯏꯕꯒꯤꯗꯣ꯫ ꯂꯣꯟꯁ, LONS, ꯂꯣꯟꯁ, ꯅꯠꯇ꯭ꯔꯒꯅ LON, ꯂꯣꯟ꯫ ꯆꯨꯝꯃꯦ, ꯂꯣꯟꯗꯣ ꯆꯨꯝꯈ꯭ꯔꯦ꯫ ꯑꯣꯜꯁꯣ, ꯁꯣꯔꯤ, ꯑꯣꯜꯁꯣ, ꯑꯣꯜꯁꯣꯁꯨ ꯆꯨꯝꯃꯦ꯫ ꯂꯣꯟꯗꯣ ꯑꯩꯈꯣꯏ ꯉꯁꯥꯏ ꯀꯩꯅꯣꯅ ꯍꯥꯟꯈ꯭ꯔꯦ, ꯖꯦꯝꯁꯅ ꯍꯥꯟꯈ꯭ꯔꯦ ꯂꯣꯟꯗꯨꯅ꯫ ꯑꯗꯨ ꯁꯣꯝꯗ ꯑꯃꯨꯛ ꯊꯝꯒꯦ꯫ ꯁꯨꯃꯥꯏꯅ ꯃꯌꯦꯛ ꯑꯅꯤ ꯈꯛꯇꯪ ꯉꯥꯏꯔꯦ꯫ ꯁ꯭ꯂꯣ, SLOW ꯌꯥꯎꯔꯝꯗ꯭ꯔꯦ꯫ ꯁ꯭ꯂꯦꯟ ꯍꯥꯏꯕ, SLAN, ꯑꯗꯨꯁꯨ ꯌꯥꯎꯗꯦ꯫ ꯑꯂꯣꯟ, AL, alone, AL, ꯁꯤꯅꯤꯀꯣ ꯍꯥꯏꯗꯣ, ꯁꯤ ꯌꯥꯎꯗꯦꯀꯣ, ꯑꯂꯣꯟꯗꯣ꯫ ꯁ꯭ꯄꯦꯂꯤꯡ E ꯑꯃ ꯋꯥꯠꯂꯤ꯫ ꯁ꯭ꯂꯦꯝ ꯍꯥꯏꯕꯗꯨꯁꯨ ꯂꯩꯔꯝꯃꯣꯏ꯫ ꯑꯣ, ꯂꯩꯔꯝꯃꯤ, ꯁ꯭ꯂꯦꯝ ꯋꯥꯔꯗ꯫ ꯑꯜꯝꯁ, ALMS, ꯑꯗꯨ ꯁꯣꯝ ꯆꯪꯈ꯭ꯔꯦ꯫ ꯖꯦꯝꯁꯅ ꯍꯧꯖꯤꯛ ꯋꯥꯔꯗ ꯑꯃꯈꯛꯇꯪ ꯉꯥꯏꯔꯦ, Mꯅ ꯍꯧꯕ꯫ ꯃꯦꯅꯤ, MAN, Y ꯌꯥꯎꯗꯦꯀꯣ꯫ ꯍꯣꯁ ꯏꯕꯨꯡ ꯈꯨꯔꯨꯝꯖꯔꯤ ꯍꯥꯏꯔꯦ꯫ ꯐ꯭ꯔꯦꯟꯁꯤꯁꯨ ꯂꯥꯛꯑꯦ꯫ ꯃꯌꯥꯝ ꯒꯦꯝ ꯀꯟꯅ ꯁꯥꯟꯅꯔꯤ꯫ ꯐ꯭ꯔꯦꯟꯁꯤ ꯌꯥꯎꯁꯜꯂꯣ꯫ ꯂꯥꯁꯀꯤ ꯋꯥꯔꯗ ꯑꯃꯈꯛꯇꯪ ꯉꯥꯏꯔꯦ, Mꯅ ꯍꯧꯕ꯫ Mꯅ ꯍꯧꯕ ꯋꯥꯔꯗ ꯑꯃꯈꯛꯇꯪ ꯉꯥꯏꯔꯦ꯫ ꯃꯦꯟꯁ, MANS, ꯁꯣꯔꯤ, ꯑꯗꯨꯁꯨ ꯌꯥꯎꯔꯝꯗ꯭ꯔꯦ꯫ ꯀꯃꯦꯟ ꯑꯅꯤ ꯎꯗꯦ, ꯁꯠ ꯁꯠ ꯈꯨꯝꯖꯟꯈ꯭ꯔꯦ꯫ ꯃꯅꯤ, MO, Y ꯌꯥꯎꯗꯦ ꯁꯤꯗ, ꯃꯅꯤ ꯍꯥꯏꯗꯧꯕ Y ꯌꯥꯎꯗꯦ꯫ ꯋꯥꯔꯗꯁꯦ ꯃꯔꯤ ꯑꯣꯏꯗꯣꯏꯅꯦ꯫ ꯃꯅꯤꯗꯨꯗꯤ ꯑꯜꯐꯥꯕꯦꯠ ꯃꯉꯥ ꯑꯣꯏꯗꯅ, ꯍꯧꯖꯤꯛꯅ ꯃꯔꯤ ꯑꯣꯏꯕ꯫ ꯁꯤ ꯃꯌꯥꯝꯁꯤ ꯃꯔꯛꯇꯒꯤ ꯊꯤꯔꯀꯥꯟꯗ, ꯁꯤꯗ ꯏꯕ ꯋꯥꯔꯗ ꯑꯜꯐꯥꯕꯦꯠꯁꯤꯡꯁꯤꯒꯤ ꯁꯥꯖꯤꯜꯂꯀꯥꯟꯗ ꯀꯔꯤ ꯋꯥꯔꯗ ꯑꯣꯏꯗꯣꯏ? ꯀꯃꯦꯟ ꯑꯃꯁꯨ ꯎꯗ꯭ꯔꯦ ꯃꯈꯥꯗ꯫ ꯀꯃꯦꯟ ꯍꯦꯜꯞꯇ ꯂꯩꯈ꯭ꯔꯦ꯫ ꯁꯤꯃꯗꯤ ꯋꯥꯔꯗ ꯑꯩꯅ ꯅꯠꯇꯦ, ꯃꯁꯤꯗꯤ ꯎꯄꯥꯏ ꯂꯩꯇꯦ꯫ ꯃꯦꯁꯦꯖ ꯑꯃꯁꯨ ꯂꯥꯛꯈ꯭ꯔꯦ, ꯀꯃꯦꯟ ꯑꯃꯁꯨ ꯎꯗꯦ꯫ ꯀꯔꯤ ꯍꯥꯏꯅꯣ ꯎꯗ꯭ꯔꯦ꯫ ꯀꯃꯦꯟ ꯑꯃꯁꯨ ꯎꯈꯤꯗ꯭ꯔꯦ꯫ ꯑꯗꯣ ꯃꯦꯅꯣ ꯍꯥꯏꯔꯤ, MANO, ꯃꯦꯅꯣ ꯑꯗꯨꯗꯤ ꯑꯩꯈꯣꯏ ꯍꯥꯞꯆꯟꯈ꯭ꯔꯦ꯫ ꯑꯃꯁꯨ ꯎꯗ꯭ꯔꯦ꯫ ꯃꯦꯅꯣꯁꯤꯒꯤ ꯃꯈꯥꯗ ꯀꯅꯥꯅꯣꯝꯁꯨ ꯀꯃꯦꯟ ꯇꯧꯔꯛꯏ, ꯎꯗ꯭ꯔꯦ꯫ ꯀꯃꯦꯟ ꯑꯃꯁꯨ ꯂꯥꯛꯏ, ꯎꯗ꯭ꯔꯦ꯫ ꯑꯃꯁꯨ ꯎꯗ꯭ꯔꯦ꯫ ꯑꯁ, ꯑꯁ꯫ ꯃꯣꯅꯥ ꯍꯥꯏꯔꯤꯌꯦ, MONA, ꯃꯣꯅꯥ ꯍꯥꯏꯅ, ꯑꯗꯨꯗꯤ ꯌꯥꯎꯗꯦꯀꯣ꯫ ꯑꯗꯨꯒ ꯃꯥꯜꯁ ꯍꯥꯏꯔꯤꯌꯦ꯫ ꯃꯥꯜꯁꯨ ꯅꯠꯇꯦ꯫ ꯑꯩꯗꯣ ꯏꯔꯣ, ꯆꯨꯝꯕꯅꯦ ꯍꯥꯏꯔꯤ ꯖꯦꯝꯁꯅ꯫ ꯖꯦꯝꯁ, ꯅꯪꯒꯤꯅ ꯏꯔꯤꯗꯣ ꯀꯔꯤꯅꯣ? ꯑꯩ ꯎꯗ꯭ꯔꯦ, ꯀꯃꯦꯟꯗꯣ ꯂꯣꯠꯈ꯭ꯔꯦꯕ꯫ ꯑꯜꯐꯥꯕꯦꯠ ꯑꯃꯃꯝꯇ ꯑꯣꯏꯅ ꯁꯝꯅ ꯍꯥꯏꯔꯀꯥꯟꯗ AMN ꯀꯥꯏ ꯑꯗꯨꯃꯥꯏꯅ ꯇꯧ ꯏꯔꯣ꯫ ꯑꯗꯣ ꯑꯃꯁꯨ ꯎꯗ꯭ꯔꯦ꯫ ꯀꯃꯦꯟ ꯑꯍꯨꯝ ꯁꯨꯔꯦ, ꯃꯔꯤ ꯁꯨꯔꯦ, ꯑꯃꯐꯥꯎ ꯎꯗ꯭ꯔꯦ꯫ Message is held for review ꯍꯥꯏꯅ ꯂꯩꯔꯦ, ꯑꯩ ꯌꯦꯡ ꯌꯥꯗ꯭ꯔꯦꯕ꯫ ꯃꯔꯤ ꯁꯨꯈ꯭ꯔꯦ, ꯑꯃꯁꯨ ꯂꯥꯛꯈ꯭ꯔꯦ, ꯎꯗ꯭ꯔꯦ꯫ ꯋꯥꯔꯗꯇꯨꯅ ꯊꯣꯛꯂꯛꯎ ꯌꯥꯗꯕ ꯑꯣꯏꯔꯝꯕꯁꯨ ꯌꯥꯏꯕꯀꯣ꯫ ꯑꯜꯐꯥꯕꯦꯠ ꯑꯣꯏꯅ ꯁꯝꯅ ꯍꯥꯏꯔꯀꯥꯟꯗ ꯏꯅꯤꯡꯉꯤ ꯋꯥꯔꯗꯇꯣ ꯔꯤꯁꯐꯜ ꯑꯝꯇ ꯇꯧꯁꯤ, ꯇꯧꯁꯜꯂꯛꯑꯒꯦ꯫ ꯑꯗꯨ ꯋꯥꯔꯗꯇꯣ ꯏꯅꯤꯡꯉꯤꯗꯣ ꯁꯝꯅ ꯍꯥꯏꯔꯀꯥꯟꯗ ꯃꯦꯟ ꯍꯥꯏꯅꯤꯡꯉꯅꯦ, M ꯑꯃꯨꯛ ꯏꯔꯣ, A ꯑꯃꯨꯛ ꯏꯕꯤꯔꯣ, N ꯑꯃꯨꯛ ꯏꯔꯣ, ꯑꯗꯨꯃꯥꯏꯅ ꯑꯍꯨꯝꯂꯛ ꯏꯕꯤꯔꯣ ꯍꯥꯏꯇꯥꯔꯦ꯫ ꯑꯗꯨ ꯑꯣꯏꯇꯥꯔꯗꯤ ꯁꯝ ꯊꯣꯛꯂꯛꯀꯅꯦꯕ꯫ ꯑꯗꯣ ꯀꯃꯦꯟ ꯑꯅꯤ ꯑꯃꯁꯨ ꯊꯣꯛꯂꯛꯇ꯭ꯔꯦ꯫ ꯉꯁꯥꯏꯒꯤ ꯋꯥꯔꯗꯇꯨꯅ ꯑꯟꯑꯦꯄ꯭ꯔꯣꯄ꯭ꯔꯤꯌꯦꯠ ꯑꯣꯏꯕ ꯋꯥꯔꯗ ꯑꯣꯏꯕꯒꯤ ꯃꯥꯒꯤ ꯀꯩꯅꯣꯅ ꯌꯨꯇꯨꯕꯅ ꯕ꯭ꯂꯣꯛ ꯇꯧꯕꯗ ꯌꯥꯎꯈꯤꯕ ꯑꯗꯨꯝꯕ ꯑꯣꯏꯔꯝꯗꯧ ꯃꯥꯜꯂꯦ ꯋꯥꯔꯗꯁꯦ꯫ ꯃꯣꯅꯥꯗꯨꯗꯤ ꯌꯥꯎꯗꯕꯅꯤꯀꯣ, ꯃꯣꯅꯥꯗꯨꯗꯤ ꯌꯥꯎꯗꯕꯅꯤ꯫ ꯃꯨꯟ ꯑꯗꯨ Nꯗꯣ O ꯑꯅꯤ ꯁꯨꯗꯦꯕꯀꯣ, ꯃꯦꯝ ꯍꯥꯏꯕ ꯑꯗꯨꯁꯨ M ꯌꯥꯎꯗꯦꯕꯀꯣ, ꯃꯣꯜ ꯍꯥꯏꯕ MOAL, mall ꯍꯥꯏꯗꯣ ꯌꯥꯎꯗꯦꯕ, MOALꯗꯣ ꯑꯗꯨꯁꯨ ꯂꯩꯇꯦꯕ꯫ ꯑꯗꯣ ꯃꯥꯝ ꯍꯥꯏꯗꯣ M ꯑꯅꯤ ꯁꯨꯗꯦꯕꯀꯣ꯫ ꯑꯗꯨꯒ ꯃꯦꯁꯦꯖ ꯑꯃꯁꯨ ꯂꯥꯛꯑꯦ, ꯎꯗ꯭ꯔꯦ, ꯌꯦꯡ ꯌꯥꯗ꯭ꯔꯦ, ꯀꯃꯦꯟ ꯑꯃ ꯍꯥꯏꯠꯇ ꯂꯩꯈ꯭ꯔꯦ꯫ ꯀꯃꯦꯟꯇꯣ ꯑꯩꯅ ꯉꯁꯥꯏ ꯍꯥꯏꯗꯕꯅ ꯁꯨꯝ ꯃꯦꯟ ꯏꯅꯤꯡꯉꯦ ꯍꯥꯏ ꯇꯥꯔꯗꯤ ꯍꯧꯖꯤꯛꯀꯤ ꯋꯥꯔꯗ ꯈꯛꯇꯒꯤꯅꯤꯀꯣ ꯑꯩꯅ ꯍꯥꯏꯁꯦ꯫ M ꯑꯃꯅꯦ, A ꯑꯃꯅꯦ, N ꯑꯃꯅꯦ, ꯇꯣꯉꯥꯟ ꯇꯣꯉꯥꯟ ꯑꯍꯨꯝꯗꯣ ꯏꯕꯤꯔꯣ꯫ ꯑꯗꯨꯃꯥꯏꯅ ꯍꯟꯗꯛꯀꯤ ꯋꯥꯔꯗꯁꯦ Mꯅ ꯍꯧꯕ ꯃꯥꯜꯁ ꯍꯥꯏꯗꯣ M ꯑꯃ, A ꯑꯃ, L ꯑꯃ, S ꯑꯃ ꯑꯗꯨꯃꯥꯏꯅ ꯏꯁꯟꯕꯤꯔꯣ ꯍꯥꯏꯇꯥꯔꯦ꯫ ꯀꯃꯦꯟꯁꯦ ꯊꯣꯛꯎ ꯌꯥꯗ꯭ꯔꯤꯁꯦ ꯃꯤ ꯃꯌꯥꯝꯒꯤ ꯀꯃꯦꯟ ꯍꯥꯏꯠ ꯇꯧ ꯂꯩꯈ꯭ꯔꯦ, message is held for review ꯍꯥꯏꯅ ꯇꯧ ꯂꯩꯔꯦ꯫ ꯑꯩꯅ ꯌꯦꯡꯕ ꯁꯨꯡꯌꯥ ꯌꯥꯗ꯭ꯔꯦ, ꯁꯤꯡꯗꯤ ꯎꯄꯥꯏ ꯂꯩꯇꯦ꯫ M ꯑꯃ ꯏꯔꯦ, ꯀꯅꯥꯅꯣꯝꯅ M ꯂꯩꯔꯦ, O ꯑꯃ ꯂꯩꯔꯦ, A ꯑꯃ ꯂꯩꯔꯦ, N ꯑꯃ ꯂꯩꯔꯦ꯫ ꯑꯗꯨ ꯆꯨꯝꯈ꯭ꯔꯦ꯫ ꯁꯨꯃꯥꯏꯅ ꯏꯕꯤꯔꯣ꯫ ꯉꯁꯥꯏꯒꯤ ꯃꯣꯟ ꯍꯥꯏꯗꯣ ꯀꯅꯥ ꯀꯅꯥꯅꯣ ꯑꯇꯩ ꯃꯌꯥꯝ ꯍꯥꯏꯅꯔꯝꯒꯅꯦꯕ, ꯀꯅꯥꯅꯣ ꯃꯌꯥꯝ ꯑꯃ꯫ ꯑꯗꯨꯒꯤ ꯋꯥꯔꯗꯇꯣ ꯊꯣꯛꯂꯛꯎ ꯌꯥꯗꯕꯩꯅꯦꯕ꯫ ꯍꯧꯖꯤꯛ ꯁꯂꯥꯝ ꯏꯕꯨꯡꯉꯣꯅ ꯏꯔꯛꯏꯗꯣ ꯌꯥꯝ ꯂꯥꯏꯅ ꯏꯔꯛꯈ꯭ꯔꯦ, MOAN ꯑꯗꯨꯃꯥꯏꯅ ꯌꯥꯗ ꯇꯥꯔꯗꯤ ꯑꯗꯨꯃꯥꯏꯅ ꯇꯧꯕꯤꯔꯣ ꯍꯥꯏꯇꯥꯔꯦ꯫ ꯃꯌꯥꯝ ꯎꯄꯥꯏꯅꯤꯀꯣ ꯊꯤꯔꯤꯁꯦ꯫ ꯍꯥꯏꯗꯤ ꯊꯣꯛꯎ ꯌꯥꯗ꯭ꯔꯕꯅꯤꯅ ꯎꯄꯥꯏ ꯀꯩ ꯂꯩ? ꯑꯗꯨ ꯊꯤꯔꯛꯄꯅꯦ ꯍꯥꯏꯇꯥꯔꯦ꯫ ꯂꯦꯚꯦꯜ 95 ꯌꯧꯔꯦ, 100ꯇ ꯂꯣꯏꯗꯣꯏꯅꯤ ꯃꯌꯥꯝ, ꯔꯦꯗꯤꯗ ꯂꯩꯌꯨ, ꯔꯦꯗꯤꯗ꯫ 95ꯇ ꯗꯁꯥꯅꯤ ꯍꯥꯏꯔꯤꯌꯦ꯫ ꯗꯁꯥꯅꯤ, ꯗꯁꯥꯅꯤ꯫ ꯍꯧꯔꯦ, ꯍꯧꯔꯦ꯫ ꯌꯥꯝ ꯂꯥꯏꯕ ꯋꯥꯔꯗ ꯑꯃ ꯂꯩꯔꯦ꯫ ꯁꯤ ꯀꯅꯥꯅ ꯍꯥꯟꯅ ꯍꯥꯏꯔꯦ ꯌꯦꯡꯒꯦ, ꯑꯩꯅ ꯈꯜꯂꯤꯕ ꯋꯥꯔꯗꯁꯦ꯫ ꯀꯅꯥꯅ ꯍꯥꯟꯅ ꯍꯥꯏꯔꯦ ꯌꯦꯡꯒꯦ꯫ ꯑꯩꯅ ꯋꯥꯔꯗ ꯑꯃꯈꯛ ꯎꯔꯦ, ꯑꯩꯅ ꯑꯅꯤꯕꯨ ꯎꯔꯦ꯫ ꯑꯅꯤ ꯎꯔꯦ, ꯀꯅꯥ ꯀꯅꯥꯅ ꯍꯥꯏꯔꯦ ꯌꯦꯡꯒꯦ꯫ ꯁꯦꯠ ꯍꯥꯏꯕ ꯆꯨꯝꯃꯦ, ꯑꯃ ꯀꯅꯥꯅ ꯍꯥꯟꯅ ꯍꯥꯏꯔꯛꯄꯅꯣ? ꯍꯦꯟꯁ ꯍꯥꯏꯕ ꯑꯃꯅꯦ, HANDS, ꯍꯦꯟꯁꯇꯨ ꯅꯠꯇꯦ ꯑꯩꯅ ꯏꯔꯝꯃꯤꯗꯣ꯫ ꯑꯗꯨꯒ ꯁꯦꯟ, SAND, ND, ꯁꯦꯟꯗꯨꯁꯨ ꯆꯨꯝꯃꯦ, AND, HAND, hand꯫ Okay. ꯁꯦꯟ, ꯍꯦꯟ ꯂꯣꯏ ꯍꯥꯏꯈ꯭ꯔꯦ ꯑꯩꯈꯣꯏ꯫ ꯑꯔꯥꯏꯕ ꯑꯃꯈꯛ, ꯍꯦꯗꯁ ꯍꯥꯏꯕ ꯑꯃ, HADS, ꯍꯦꯗꯁ ꯑꯗꯨ ꯅꯠꯇꯦ꯫ ꯍꯦꯁ ꯑꯗꯨꯅꯦ ꯑꯩꯅ ꯈꯜꯂꯝꯃꯤꯁꯦ, ꯆꯨꯝꯃꯦ, ꯂꯤꯟꯊꯣꯏꯅ ꯍꯥꯏꯔꯛꯏꯁꯦ ꯆꯨꯝꯃꯦ꯫ ꯍꯦꯁꯅꯦ ꯑꯩꯅ ꯈꯜꯂꯝꯃꯤꯁꯦ꯫ ꯍꯦꯗ, HAD, ꯍꯦꯗꯇꯨꯗ ꯑꯩꯈꯣꯏ ꯍꯥꯏ, ꯆꯨꯝꯃꯦ꯫ ꯁꯤꯗ ꯊꯝꯒꯦ ꯑꯗꯨꯗꯤ, ꯁꯨꯃꯥꯏꯅ ꯂꯩꯍꯜꯂꯒꯦ ꯈꯪꯕ ꯂꯥꯏꯅꯕ꯫ Sꯅ ꯂꯣꯏꯕ ꯑꯃ, ꯃꯌꯦꯛ ꯑꯍꯨꯝꯒꯤ ꯑꯣꯏꯕ ꯑꯅꯤ, ꯑꯗꯨꯒ ꯃꯔꯤ ꯑꯣꯏꯕ ꯑꯃꯒ ꯂꯩꯔꯤ꯫ ꯁꯦꯠ ꯑꯗꯨ ꯁꯦꯠꯇꯣ ꯑꯩꯈꯣꯏ ꯍꯥꯞꯈ꯭ꯔꯦ꯫ HADS, ꯍꯦꯗꯁ꯫ ꯆꯨꯝꯃꯦ, Sꯁꯨ ꯆꯨꯝꯈ꯭ꯔꯦ꯫ ANS, ꯑꯦꯟꯁ, ꯑꯟꯁꯔ ꯍꯥꯏꯅꯕꯗ ꯑꯩꯈꯣꯏꯅ ꯍꯦꯁꯇꯣ ꯑꯩꯈꯣꯏ ꯍꯥꯞꯈ꯭ꯔꯦ꯫ ꯍꯦꯁ ꯑꯩꯈꯣꯏ ꯍꯥꯞꯈ꯭ꯔꯦ꯫ Hs ꯑꯩꯈꯣꯏ ꯍꯥꯞꯈ꯭ꯔꯦ꯫ ANDS, ꯑꯦꯟꯁ ꯑꯗꯨꯁꯨ ꯑꯩꯈꯣꯏ ꯌꯥꯎꯔꯝꯗ꯭ꯔꯦ ꯋꯥꯔꯗꯇꯣ꯫ ꯗꯦꯁ ꯍꯥꯏꯕ, DASH, dash ꯆꯨꯝꯈ꯭ꯔꯦ꯫ ꯗꯦꯁꯇꯨ ꯒꯣꯠꯅ ꯍꯥꯜꯂꯤ꯫ ꯁꯅꯥ ꯏꯕꯨꯡꯉꯣꯗꯩꯗꯤ ꯒꯣꯠ, Aꯅ ꯍꯧꯕ ꯑꯃ ꯂꯩ꯫ Aꯅ ꯍꯧꯕꯁꯤꯗ ꯑꯩꯈꯣꯏ ꯇꯥꯟꯅꯁꯤ꯫ Aꯅ ꯍꯧꯕ ꯃꯌꯦꯛ ꯑꯍꯨꯝ ꯈꯛꯇ ꯉꯥꯏꯔꯦ꯫ N, ANDꯗꯣ ꯑꯩꯈꯣꯏ ꯍꯥꯞꯈ꯭ꯔꯦ꯫ S, ASHꯇꯣ ꯀꯅꯥꯅ ꯍꯥꯏꯔꯛꯄꯅꯣ? ꯁꯤ ꯆꯨꯝꯗꯣꯏꯅꯦ꯫ ꯑꯠꯆꯥ, ꯂꯦꯚꯦꯜꯁꯤ 95 ꯄꯨꯔꯥ ꯀꯝꯄ꯭ꯂꯤꯠ ꯑꯣꯏꯔꯦ꯫ 96꯫ ꯒꯦꯝꯁꯤ ꯃꯉꯥꯗꯤ ꯋꯥꯠꯂꯤ, 96, 97, 98, 99, 100꯫ ꯒꯦꯝ ꯃꯉꯥ ꯁꯥꯟꯅꯈꯤꯅꯤ꯫ ꯃꯌꯥꯝ ꯔꯦꯗꯤ ꯂꯩꯌꯣ꯫ ꯈꯅꯥꯎꯒ ꯅꯥꯈꯠꯂꯦ ꯉꯥꯡꯕꯗꯀꯣ꯫ ꯃꯌꯥꯝꯗꯤ ꯀꯃꯦꯟ ꯈꯨꯕꯤꯅꯔꯝꯒꯅꯤ, ꯑꯩꯅ ꯑꯃꯨꯛ ꯈꯅꯥꯎ ꯀꯪꯕꯅꯦ ꯇꯧꯔꯤꯁꯦ꯫ ꯏꯁꯤꯡ ꯒ꯭ꯂꯥꯁ ꯀꯩꯅꯣꯝꯇꯪ, ꯌꯥꯎ ꯑꯃꯇꯪ ꯊꯛꯆꯟꯒꯦ꯫ ꯃꯌꯥꯝ ꯔꯦꯗꯤꯗ ꯂꯩꯕꯤꯌꯨ꯫ ꯍꯧꯔꯗꯕꯅꯦ꯫ ꯕ꯭ꯔꯣ, 100ꯇ ꯂꯣꯏꯁꯤꯟꯈꯤꯔꯣꯏꯁꯤ꯫ ꯑꯁ, 100ꯇ ꯂꯣꯏꯁꯤꯟꯈꯤꯔꯣꯏꯁꯦ꯫ ꯁꯥꯟꯅꯕꯕꯨꯗꯤ ꯅꯨꯡꯉꯥꯏ, ꯑꯗꯣ ꯑꯩꯗꯤ ꯉꯥꯡꯕ ꯑꯃ ꯌꯥꯎꯕꯅꯤꯅ ꯂꯦꯞꯇꯕꯤ ꯉꯥꯡꯕꯅꯤ꯫ ꯄꯨꯡ 1 ꯍꯦꯟꯖꯜꯂꯛꯑꯦ ꯑꯩꯅ ꯉꯥꯡꯉꯤꯁꯦ꯫ ꯈꯅꯥꯎ ꯀꯪꯈꯠꯂꯛꯄꯩ ꯋꯥꯅꯤꯗ, ꯑꯗꯨꯒꯤ ꯋꯥꯅꯤ ꯇꯧꯔꯤꯁꯦ꯫ ꯅꯪꯕꯖꯥꯠ ꯅꯠꯇꯦ꯫ ꯃꯥꯅꯦ, ꯑꯁ, ꯅꯪꯉꯣꯏꯁꯤꯗꯤ ꯃꯌꯥꯝ ꯁꯥꯟꯅꯕꯅꯤꯅꯅꯦ, ꯃꯌꯥꯝꯅ ꯖꯔ ꯖꯔ ꯇꯧꯁꯜꯂꯛꯄꯗ ꯑꯩꯅ ꯍꯥꯏ ꯈꯜꯂꯝꯗꯣ ꯃꯤꯅ ꯍꯟꯗꯣꯛꯈꯤꯗꯣꯏꯅꯦ, ꯑꯗꯨ ꯍꯥꯟꯕ ꯇꯥꯃꯤꯅꯦ ꯍꯥꯏꯗ꯭ꯔꯦ꯫ ꯕ꯭ꯔꯣ, ꯁꯠ ꯇꯧꯁꯦ ꯍꯥꯏꯔꯤꯌꯦ, 90% ꯂꯣꯏꯔꯦ ꯀꯥꯏꯅ꯫ ꯑꯗꯣ ꯍꯧꯖꯤꯛ ꯏꯁꯤꯡ ꯌꯥꯎ ꯊꯛꯈꯤꯒꯦ, ꯑꯗꯣ ꯍꯧꯔꯁꯦ꯫ ꯐ꯭ꯔꯦꯟꯁꯤꯁꯨ ꯀꯟꯅ ꯀꯞꯅꯤꯡꯕꯒꯤ ꯃꯑꯣꯡ ꯇꯧꯋꯦ, ꯀꯅꯥꯅꯣꯝꯁꯨ ꯀꯟꯅ ꯂꯥꯎꯕꯒꯤ ꯃꯑꯣꯡ ꯇꯧꯋꯦ꯫ ꯏꯁꯤꯡ ꯑꯝꯇ ꯊꯛꯈꯤꯒꯦ ꯃꯌꯥꯝ, ꯑꯩ ꯏꯁꯤꯡ ꯑꯝꯇꯪ ꯊꯛꯍꯟꯕꯤꯌꯨ꯫ ꯒꯦꯝ ꯑꯣꯚꯔ ꯍꯥꯏꯌꯦ꯫ ꯃꯩꯇꯩ ꯃꯆꯥꯁꯦ IQꯗꯤ ꯑꯔꯣꯏꯕꯤꯅꯤ ꯋꯥꯡꯉꯤꯁꯦ ꯍꯥꯏꯔꯤ꯫ ꯑꯠꯆꯥ, ꯃꯥꯅꯦ, ꯃꯥꯅꯦ, ꯆꯨꯝꯃꯤ, ꯎꯄꯥꯏ ꯂꯩꯇꯦ, ꯅꯪꯍꯧꯗꯦ ꯍꯥꯏꯁꯤꯅꯤ, ꯂꯣꯏꯔꯦ ꯋꯥꯔꯤ꯫ ꯒꯦꯝ ꯑꯣꯚꯔ ꯅꯠꯇꯦ, ꯒꯦꯝ ꯑꯣꯚꯔ ꯅꯠꯇꯦ, ꯐ꯭ꯔꯦꯟꯁꯤ, 100ꯇꯅꯤ ꯂꯣꯏꯗꯣꯏꯁꯦ꯫ ꯍꯧꯔꯦ, ꯔꯦꯗꯤ ꯂꯩꯔꯣ, ꯆꯥꯛ ꯍꯧꯖꯜꯂꯦ꯫ ꯑꯩꯅ ꯎꯔꯦ, ꯉꯁꯤ 150 ꯐꯥꯎ ꯁꯥꯟꯅꯔꯁꯦ꯫ ꯑꯁ, ꯑꯗꯨꯗꯤ ꯉꯝꯃꯔꯣꯏ, ꯑꯩ ꯑꯣꯏꯅ ꯋꯥꯏꯑꯦꯕ, ꯀꯥꯏꯗꯒꯤ ꯌꯥꯗ꯭ꯔꯦꯕ꯫ 100 ꯌꯧꯔꯦ, ꯇꯨꯝꯃꯦ ꯍꯥꯏꯔꯤꯌꯦ꯫ ꯂꯣꯛ, LOG꯫ Block. ꯀꯩꯅꯣ, ꯂꯣꯛꯇꯤ ꯏꯔꯒ ꯕ꯭ꯂꯣꯛ ꯌꯥꯗꯦ꯫ Lion, LION, lion. Login. ꯆꯨꯝꯃꯦ꯫ ꯂꯣꯒꯏꯟꯗꯤ ꯌꯥꯈ꯭ꯔꯦ꯫ ꯕ꯭ꯂꯣꯛꯇꯣ ꯀꯩꯒꯤ ꯌꯥꯗ꯭ꯔꯤꯁꯦ? VLOG꯫ ꯕ꯭ꯂꯣꯛꯁꯦ ꯌꯥꯗ꯭ꯔꯤꯁꯦ ꯀꯩꯒꯤꯅꯣ? ꯑꯝꯇ ꯌꯦꯡꯒꯦꯀꯣ꯫ ꯑꯣ, ꯌꯥꯗꯦ, ꯆꯨꯝꯃꯦ꯫ ꯂꯣꯒꯟ, ꯂꯣꯒꯟ꯫ ꯂꯣꯒꯟꯗꯨꯗꯤ ꯀꯩꯅꯣꯝ ꯑꯣꯏꯔꯝꯒꯅꯤꯗ, ꯂꯩꯔꯝ꯫ ꯋꯥꯔꯗ ꯑꯃꯁꯨ ꯎꯗ꯭ꯔꯦ, ꯀꯅꯥꯅꯣꯝꯒꯤ ꯀꯃꯟ ꯑꯃ ꯎꯗ꯭ꯔꯦ꯫ ꯁꯅꯥꯊꯣꯏ, ꯂꯥꯏꯌꯟ ꯍꯥꯞꯈ꯭ꯔꯦ ꯑꯩꯈꯣꯏ ꯐ꯭ꯔꯦꯟꯁꯤ, ꯃꯤꯅ ꯍꯥꯟꯈ꯭ꯔꯦ꯫ ꯂꯚꯤꯡ, LOVING, ꯂꯚꯤꯡ꯫ ꯂꯚꯤꯡ ꯆꯨꯝꯃꯤ꯫ ꯑꯣꯏꯜ, OIL, oil ꯂꯩ, ꯆꯨꯝꯃꯤ꯫ ꯂꯣꯡ, ꯑꯗꯨꯁꯨ ꯂꯩ, ꯆꯨꯝꯃꯤ꯫ Gꯅ ꯍꯧꯕ ꯋꯥꯔꯗ ꯑꯃꯈꯛꯇ ꯉꯥꯏꯔꯦ, ꯃꯌꯦꯛ ꯑꯍꯨꯝꯈꯛꯀꯤ꯫ ꯑꯗꯣꯝꯗ ꯀꯣꯛ ꯊꯥꯗꯕꯤꯔꯣ꯫ ꯒꯤꯟ, ꯑꯁ, ꯑꯠꯆꯥ, ꯂꯣꯏꯁꯪꯈ꯭ꯔꯦ ꯒꯤꯟꯗ꯫ ꯁꯂꯥꯝ ꯏꯕꯨꯡꯉꯣꯅ ꯍꯟꯖꯤꯜꯂꯛꯑꯦ꯫ ꯍꯧꯖꯤꯛ ꯒꯦꯝꯁꯦ ꯄꯨꯔꯥ ꯅꯩꯁꯜꯂꯛꯄꯤꯅꯤ ꯇꯧꯔꯤꯁꯦ ꯃꯌꯥꯝꯁꯦ꯫ ꯒꯣꯡ ꯒꯥꯡ ꯒꯣꯡ ꯒꯦꯟ ꯍꯥꯏꯅ ꯇꯧꯔꯦ꯫ ꯑꯩꯈꯣꯏ ꯀꯥꯡꯁꯤ ꯈꯨꯡꯕꯗꯣ ꯍꯥꯏꯅ ꯒꯣꯡ ꯒꯣꯡ ꯍꯥꯏꯅ ꯇꯧꯔꯛꯄꯁꯨ ꯌꯥꯎꯔꯤ ꯒꯦꯝ ꯂꯣꯏꯈ꯭ꯔꯀꯥꯟꯗ꯫ ꯑꯗꯣ ꯍꯧꯖꯤꯛ ꯀ꯭ꯂꯦꯝ ꯇꯧꯁꯟꯁꯤ꯫ ꯀ꯭ꯂꯦꯝ ꯇꯧꯁꯜꯂꯕꯅꯤꯅ ꯑꯝꯐꯥꯎ ꯇꯥꯗ꯭ꯔꯤ ꯒꯤꯟ꯫ ꯋꯥꯔꯗꯁꯦ ꯑꯝꯐꯥꯎ ꯇꯥꯗ꯭ꯔꯤꯕ ꯒꯤꯟ ꯍꯥꯏꯁꯦ꯫ ꯑꯠꯆꯥ, ꯑꯗꯨꯅꯤ ꯑꯩꯈꯣꯏ ꯇꯥꯗꯕ ꯑꯝꯇ ꯊꯦꯡꯅꯗꯕ, ꯄꯨꯟꯁꯤꯗ ꯊꯦꯡꯅꯗꯕꯒ ꯌꯥꯝ ꯌꯥꯎꯔꯛꯈꯤ꯫ ꯑꯗꯨꯅꯤ ꯒꯦꯝ ꯁꯥꯟꯅꯕꯁꯦ, ꯁꯤꯒꯤ ꯒꯦꯝ ꯁꯥꯟꯅꯕꯁꯦ ꯑꯦꯝꯅ ꯀꯩꯅꯣ, MMO ꯀꯩꯅꯣ, ꯈꯥ ꯉꯥꯟꯕꯅ ꯀꯩꯅꯣꯝ ꯇꯧꯔꯛꯏꯁꯤꯅ ꯄꯦꯜꯂꯦ ꯍꯥꯏꯔꯤ ꯐ꯭ꯔꯦꯟꯁꯤꯅ꯫ ꯑꯔꯥꯕꯤꯛ ꯁ꯭ꯄꯤꯔꯤꯠ ꯍꯥꯏꯔꯤꯌꯦ꯫ ꯁꯂꯥꯝ ꯏꯕꯨꯡꯉꯣꯅ꯫ ꯑꯠꯆꯥ, ꯀꯃꯦꯟꯁꯦ ꯌꯥꯝ ꯄꯥꯕ ꯅꯨꯡꯉꯥꯏꯔꯦ꯫ ꯉꯥꯛꯇꯪ ꯀꯃꯦꯟ ꯄꯥꯊꯣꯛꯀꯦ, ꯀꯩꯀꯩ ꯃꯌꯥꯝꯅ ꯍꯥꯏꯔꯛꯄꯁꯦ꯫ 97, 97, 98, 99, 100꯫ ꯑꯗꯨꯝ ꯋꯥꯠꯂꯤ ꯀꯩꯅꯣ꯫ 97, 98, 99, 100꯫ ꯑꯣ, ꯒꯦꯝ ꯃꯔꯤ ꯋꯥꯠꯂꯤ ꯀꯩꯅꯣ꯫ M, O, A꯫ N Mon. Bro, net ꯂꯣꯏꯔꯦ ꯍꯥꯏꯔꯤꯅꯦ꯫ 120꯫ ꯅꯣꯡꯃꯩꯅ ꯄꯥꯟꯕꯕꯨ ꯁꯤꯗꯦ ꯕ꯭ꯔꯣ ꯍꯥꯏꯕ꯭ꯔꯥ? ꯅꯣꯡꯃꯩꯅ ꯄꯥꯟꯕꯕꯨ ꯁꯤꯗꯦ ꯕ꯭ꯔꯣ ꯍꯥꯏꯕ꯫ ꯑꯣꯀꯦ꯫ 120 ꯐꯥꯎ ꯁꯥꯟꯅꯁꯦ ꯍꯥꯏꯕ ꯁꯅꯥꯊꯣꯏꯅ꯫ 120ꯗꯨꯗꯤ ꯌꯥꯝ ꯌꯥꯝꯃꯟꯈ꯭ꯔꯦ꯫ ꯑꯗꯣ ꯌꯦꯡꯁꯦ, ꯒꯦꯝ ꯈꯔꯒ ꯆꯟꯊꯕ ꯌꯥꯕ꯭ꯔꯥ ꯌꯦꯡꯁꯦ꯫ 100 ꯐꯥꯎꯗ ꯂꯣꯏꯁꯤꯟꯁꯦ ꯕ꯭ꯔꯣ, 100ꯇ ꯂꯣꯏꯁꯤꯟꯁꯤ, ꯈꯔ ꯅꯨꯡꯉꯥꯏꯔꯣꯏ꯫ ꯑꯩ ꯂꯣꯏꯁꯤꯟꯈ꯭ꯔꯗꯤ ꯅꯨꯡꯉꯥꯏꯔꯣꯏꯍꯦ꯫ ꯕꯥꯏ ꯕꯥꯏ, ꯒꯨꯗ ꯅꯥꯏꯠ ꯍꯥꯏꯔꯤ꯫ ꯑꯠꯆꯥ, ꯒꯨꯗ ꯅꯥꯏꯠ, ꯒꯨꯗ ꯅꯥꯏꯠ꯫ ꯑꯗꯣ ꯍꯧꯔꯁꯦ ꯃꯌꯥꯝ, ꯍꯧꯔꯁꯦ, ꯍꯧꯔꯁꯦ꯫ ꯌꯥꯔꯦꯀꯣ? 97 ꯍꯧꯔꯦ꯫ ꯑꯩ ꯆꯠꯂꯦ ꯍꯥꯏꯔꯤ ꯐ꯭ꯔꯦꯟꯁꯤ꯫ ꯀꯩ ꯅꯨꯡꯉꯥꯏꯈꯠꯂꯦ ꯐ꯭ꯔꯦꯟꯁꯤ? ꯆꯠꯈꯤꯅꯨ ꯑꯁ꯫ ꯅꯨꯡꯉꯥꯏꯈꯠꯂꯛꯑꯀꯥꯟꯗ꯫ ꯐꯤꯁ꯫ ꯁꯤ꯫ ꯑꯅꯤꯃꯛ ꯆꯨꯝꯃꯦ꯫ ꯐꯤꯗꯣ ꯍꯥꯞꯈ꯭ꯔꯦ꯫ ꯍꯥꯞꯄꯝꯗꯧ ꯃꯥꯟꯗꯦ, ꯍꯥꯞꯇ꯭ꯔꯤ꯫ ꯆꯨꯝꯃꯦ꯫ ꯆꯨꯝꯃꯦ, ꯑꯅꯟꯒꯤꯁꯨ ꯆꯨꯝꯃꯦ꯫ ꯑꯍꯨꯝꯃꯛ ꯆꯨꯝꯃꯦ ꯍꯧꯖꯤꯛ ꯐꯥꯎꯒꯤ ꯑꯣꯏꯅꯗꯤ꯫ ꯐ꯭ꯔꯤ꯫ ꯁꯤꯁꯨ ꯆꯨꯝꯃꯦ꯫ ꯐꯤꯔ꯫ ꯌꯥꯎꯗꯦ꯫ ꯐꯤꯌꯔꯗꯣ ꯑꯩꯈꯣꯏ ꯌꯥꯎꯗꯦ꯫ ꯁꯤ ꯍꯥꯞꯈ꯭ꯔꯦ꯫ ꯔꯤꯐ꯫ ꯑꯣꯀꯦ꯫ ꯅꯤꯊꯣꯏꯒꯤ ꯔꯤꯐꯇꯨ ꯆꯨꯝꯃꯤ꯫ ꯔꯤꯌꯔ꯫ ꯑꯗꯨ ꯂꯩꯇꯦ꯫ ꯔꯦꯜꯐ꯫ ꯇꯤ ꯌꯥꯎꯗꯦ꯫ ꯔꯤꯞꯁ꯫ ꯑꯗꯨꯁꯨ ꯂꯩꯔꯝꯃꯤ꯫ ꯁꯨꯝ ꯆꯪꯈ꯭ꯔꯦ꯫ ꯔꯦꯐ꯭ꯔꯤ꯫ RE, ꯑꯗꯨꯗ Rꯗꯨ ꯃꯊꯪꯗ ꯑꯅꯤ, E ꯑꯍꯨꯝ ꯁꯨꯗꯦ꯫ ꯏꯔ꯫ ꯏꯔ꯫ ꯔꯤꯐꯔ, REFER, ꯔꯤꯐꯔꯁ ꯍꯥꯏꯕ꯭ꯔꯥ? ꯑꯣꯀꯦ, ꯔꯤꯐꯔ ꯆꯨꯝꯃꯦ꯫ ꯁꯂꯥꯝ ꯃꯣꯍꯟꯅ ꯔꯤꯐꯔꯁ ꯍꯥꯏꯗꯣ ꯆꯨꯝꯃꯦ꯫ ꯁꯨꯃꯥꯏꯅ ꯑꯃꯨꯛ ꯊꯝꯒꯦ꯫ ꯔꯤꯐꯔꯁ ꯍꯥꯏꯕꯗꯨ ꯂꯩꯔꯕꯅꯤꯅ ꯔꯤꯐꯔꯁꯨ ꯂꯩꯐꯝ ꯊꯣꯛꯇ꯭ꯔꯣ? REFER, ꯔꯤꯐꯔꯗꯨꯁꯨ ꯂꯩꯐꯝ ꯊꯣꯛꯇ꯭ꯔꯣ? ꯑꯗꯨꯅꯤ, ꯆꯨꯝꯃꯦ꯫ ꯒꯣꯠ ꯑꯅ ꯑꯩ ꯆꯨꯝꯁꯜꯂꯛꯏ꯫ ꯔꯤꯐꯔꯗꯨ ꯂꯩꯈ꯭ꯔꯦ, ꯍꯥꯞꯈ꯭ꯔꯦ꯫ R ꯂꯣꯏꯕ ꯑꯃꯈꯛꯇꯪ ꯉꯥꯏꯔꯦ꯫ ꯔꯤ ꯔꯤꯗꯨꯗꯤ ꯂꯩꯔꯝꯃꯣꯏ, RERꯗꯨꯗꯤ꯫ ꯁꯤꯔꯗꯨꯗꯤ ꯑꯁ, ꯂꯥꯏꯟꯁꯤ ꯇꯧꯁꯤꯜꯂꯛꯄꯗ ꯆꯨꯝꯃꯤꯔꯦ ꯑꯗꯨꯝ ꯇꯧꯈ꯭ꯔꯦꯅꯦ꯫ ꯏꯅꯥꯎ ꯁꯔꯃꯅ ꯂꯣꯏꯁꯤꯟꯈ꯭ꯔꯦ꯫ ꯍꯧꯖꯤꯛꯀꯤ ꯒꯦꯝꯗꯣ 98 ꯌꯧꯔꯦ, 98, 99, 100꯫ ꯒꯦꯝ ꯑꯍꯨꯝꯇ ꯉꯥꯏꯔꯦꯀꯣ ꯃꯌꯥꯝ, ꯒꯦꯝ ꯑꯍꯨꯝ ꯈꯛꯇ ꯉꯥꯏꯔꯦ ꯂꯣꯏꯗꯧꯕ꯫ ꯔꯦꯗꯤꯗ ꯂꯩꯌꯣ, ꯑꯍꯨꯝꯁꯦ ꯐꯖꯅ ꯁꯥꯟꯅꯁꯤ꯫ 100 ꯐꯥꯎ ꯂꯣꯏꯔꯀꯥꯟꯗ ꯃꯈꯥ ꯆꯠꯊꯕ ꯌꯥꯕ꯭ꯔꯥ, ꯆꯠꯊꯔꯣꯏꯁꯤꯔꯥ, ꯆꯠꯊꯈꯤꯔꯣꯏꯁꯤꯔꯥ ꯑꯗꯣ ꯌꯦꯡꯉꯁꯤ꯫ ꯆꯨꯝꯈ꯭ꯔꯦ, ꯆꯨꯝꯈ꯭ꯔꯦ ꯍꯥꯏꯗ ꯃꯥꯅꯤ, ꯆꯨꯝꯈ꯭ꯔꯦ, ꯆꯨꯝꯈ꯭ꯔꯦ꯫ ꯕ꯭ꯂꯥꯏꯟ ꯍꯤꯠꯅꯦ ꯑꯩꯒꯤꯗꯤ꯫ ꯊꯣꯏꯅ ꯕ꯭ꯂꯥꯏꯟ ꯍꯤꯠꯅꯦ ꯍꯥꯏꯔꯤ ꯃꯥꯒꯤꯗꯤ꯫ ꯑꯗꯨ ꯃꯌꯥꯝ ꯑꯇꯩꯁꯨ ꯕ꯭ꯂꯥꯏꯟ ꯍꯤꯠ ꯇꯧꯕ ꯑꯗꯨꯝ ꯌꯥꯎꯔꯝꯒꯅꯤ, ꯍꯥꯏꯗꯣꯛꯇꯕꯒꯤ ꯋꯥꯅꯤꯀꯣ꯫ ꯗꯥꯎ ꯌꯥꯗꯅ ꯆꯥꯟꯅꯈꯤꯕꯒꯁꯨ ꯑꯗꯨꯝ ꯌꯥꯎꯔꯝꯗꯣꯏ ꯄꯣꯠꯅꯤ꯫ ꯍꯧꯖꯤꯛꯀꯤ ꯀꯩꯅꯣ ꯇꯧꯕꯗꯨꯗ ꯕ꯭ꯂꯥꯏꯟ ꯍꯤꯠꯇꯣ ꯍꯥꯏꯅ ꯃꯤꯠ ꯈꯨꯝꯖꯤꯜꯂꯒ ꯁꯥꯆꯩ ꯑꯃ ꯄꯥꯏꯔ ꯈꯛꯇ ꯀꯟꯕꯗꯣ, ꯑꯗꯨꯅ ꯍꯧꯁꯦ ꯍꯥꯏꯔꯤ ꯍꯦꯟꯊꯣꯏꯕꯅ ꯉꯥꯏꯉꯝꯗꯕꯒꯤ ꯃꯑꯣꯡꯅꯦ ꯍꯦꯟꯊꯣꯏꯕꯁꯦ꯫ ꯍꯥꯀꯠꯆꯔꯛꯄ ꯃꯥꯜꯂꯦ, ꯀꯣꯛ ꯍꯥꯀꯠꯆꯕ ꯃꯥꯜꯂꯦ ꯃꯥꯏꯁꯦ꯫ ꯉꯁꯥꯏꯒꯤ ꯋꯥꯔꯗ ꯃꯌꯥꯝꯗꯣ ꯃꯔꯦꯡ ꯃꯔꯦꯡ ꯆꯠꯂꯛꯄ ꯃꯥꯜꯂꯦ꯫ ꯑꯩ ꯃꯥꯏ ꯀꯣꯛꯁꯦ ꯃꯥ ꯍꯥꯏꯅꯤꯡꯕ, "let's GO" ꯍꯥꯏꯔꯤ꯫ "ꯆꯠꯂꯁꯤ, ꯆꯠꯂꯁꯤ, ꯀꯥꯏꯗꯅꯣ ꯕ꯭ꯔꯣ, ꯅꯨꯡꯉꯥꯏꯌꯦ, ꯇꯧꯈꯤꯁꯦ" ꯍꯥꯏꯔꯤꯌꯦ ꯍꯦꯟꯊꯣꯏꯅ꯫ ꯇꯧꯈꯤꯁꯦ ꯍꯥꯏꯔꯤꯅꯦ꯫ ꯑꯗꯣ ꯑꯠꯆꯥ, "let's GO, ꯆꯠꯂꯁꯦ" ꯍꯥꯏꯔꯤ꯫ ꯀꯥꯏ ꯆꯠꯁꯦ ꯍꯥꯏꯅꯣ? ꯍꯧꯖꯤꯜꯂꯁꯤꯔꯥ ꯑꯗꯨꯗꯤ? ꯍꯧꯖꯤꯜꯂꯁꯦ꯫ ꯍꯧꯔꯦ꯫ ꯑꯠꯆꯥ, ꯑꯃ ꯂꯩꯔꯦ꯫ ꯑꯩꯅ ꯎꯕꯁꯦ ꯀꯅꯥꯅ ꯍꯥꯏꯔꯦ ꯌꯦꯡꯒꯦ꯫ ꯀꯅꯥ ꯍꯥꯏꯔꯦ ꯌꯦꯡꯒꯦ꯫ ꯑꯍꯥꯟꯕ ꯍꯥꯏꯔꯛꯄꯗꯣ ꯂꯦꯛꯇꯨ ꯅꯠꯇꯦ꯫ ꯒꯟꯁꯨ ꯅꯠꯇꯦ꯫ ꯖꯪꯒꯜꯗꯨꯅꯤ ꯆꯨꯝꯃꯦ, ꯏꯅꯥꯎ ꯁꯔꯃꯅ ꯍꯥꯏꯔꯛꯄꯗꯣ ꯆꯨꯝꯃꯦ꯫ JUNGLE, ꯖꯪꯒꯜꯗꯨꯅꯦ꯫ ꯏꯍꯦ, ꯑꯩꯅ ꯈꯜꯂꯝꯃꯤꯗꯣ ꯑꯗꯨꯅꯤ꯫ ꯂꯪꯒꯜꯒ ꯍꯥꯏꯖꯤꯟꯗꯅ ꯀꯥꯏ ꯀꯥꯏꯗꯒꯤ ꯒꯟꯁꯨ ꯍꯥꯞꯈ꯭ꯔꯦ ꯑꯩꯈꯣꯏ꯫ ꯒ꯭ꯂꯨ꯫ ꯍꯦꯟꯊꯣꯏꯕꯅ ꯒ꯭ꯂꯨ ꯍꯥꯏꯖꯤꯜꯂꯛꯑꯦ꯫ ꯁꯣꯝ ꯅꯥꯀꯟꯒꯤ ꯂꯣꯏꯔꯕ ꯁ꯭ꯋꯥꯏꯗ ꯊꯝꯃꯒꯦ꯫ ꯒ꯭ꯂꯨ ꯍꯥꯏꯈ꯭ꯔꯦ ꯑꯩꯈꯣꯏ, ꯒ꯭ꯂꯨ ꯂꯣꯏ ꯍꯥꯏꯈ꯭ꯔꯦ, ꯒ꯭ꯂꯨ ꯍꯥꯏꯅꯈ꯭ꯔꯦ꯫ ꯃꯊꯪ ꯃꯊꯪ ꯍꯥꯏꯈ꯭ꯔꯦ꯫ ꯖꯨꯟ ꯍꯥꯏꯔꯥ? ꯒꯨꯟ ꯍꯥꯏꯔꯥ? ꯑꯗꯨꯗꯤ ꯂꯩꯇꯦꯀꯣ꯫ ꯖꯨꯟꯗꯤ ꯂꯩ ꯑꯩꯅ ꯍꯥꯏꯗꯣ, ꯖꯨꯟꯗꯨꯗꯤ꯫ ꯂꯪ ꯍꯥꯏꯕ, LUNG꯫ Okay, GEN꯫ ꯁꯂꯥꯝ ꯏꯕꯨꯡꯉꯣꯅ ꯍꯥꯜꯂꯦ ꯂꯪ ꯍꯥꯏꯕꯗꯨꯗꯤ꯫ GUN ꯒꯟꯗꯨꯗꯤ ꯑꯩꯈꯣꯏ ꯉꯁꯥꯏ ꯍꯥꯏꯈ꯭ꯔꯦ, ꯐ꯭ꯔꯦꯟꯁꯤ꯫ ꯑꯁꯤꯗꯤ ꯍꯦꯛꯇ ꯃꯥꯏ ꯃꯥꯏ ꯑꯔꯩꯕꯤ ꯆꯥ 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 ꯍꯥꯏꯖꯟꯅꯔꯛꯄꯤꯅꯦ, ꯍꯦꯛꯇ ꯅꯪꯅꯗꯕꯤꯅꯤ꯫ GL, GL ꯍꯥꯏꯖꯜꯂꯛꯏꯁꯦ ꯌꯦꯡꯉꯨꯀꯣ꯫ ꯁꯤꯗ ꯃꯌꯦꯛ ꯑꯍꯨꯝ, ꯂꯛ, LUG, ꯂꯛ ꯍꯥꯏꯖꯟꯗꯅ ꯇꯧꯔꯛꯏꯁꯤꯅꯦ꯫ ꯂꯪ, LUNGE, ꯂꯪ ꯍꯥꯏꯖꯟꯗ꯭ꯔꯤꯁꯤꯅꯦ ꯌꯦꯡꯉꯣ꯫ ꯂꯣꯟꯁ ꯍꯥꯏꯕꯗꯣ, ꯁꯤꯗꯤ ꯁ꯭ꯄꯦꯂꯤꯡ ꯂꯟꯁ, ꯂꯟꯁ ꯀꯥꯏꯅ꯫ Gꯅ ꯂꯣꯏꯕ ꯑꯃ ꯂꯩꯔꯤ, Gꯅ ꯂꯣꯏꯕ, Gꯅ ꯂꯣꯏꯕ ꯑꯃꯈꯛ ꯂꯩꯔꯤ꯫ LEG, ꯂꯦꯛꯇꯨꯗꯤ ꯑꯩꯈꯣꯏ ꯉꯁꯥꯏ ꯍꯥꯏꯈ꯭ꯔ ꯃꯥꯜꯂꯦ, ꯍꯥꯏꯈ꯭ꯔꯦ꯫ Gꯅ ꯂꯣꯏꯕ ꯖꯦꯟꯗꯨꯁꯨ ꯑꯩꯈꯣꯏ ꯍꯟꯗꯛ ꯂꯩꯔꯤꯁꯤꯗꯤ Gꯅ ꯂꯣꯏꯗꯣꯏꯅꯦ, Gꯅ ꯂꯣꯏꯗꯧꯕ꯫ ꯃꯌꯥꯝ ꯀꯃꯦꯟ ꯇꯧꯀꯥꯟꯗ ꯎꯗ꯭ꯔꯦ, ꯀꯃꯦꯟ ꯑꯅꯤꯔ ꯑꯍꯨꯝꯂ ꯁꯨꯔꯦ꯫ ꯍꯥꯏꯠ ꯂꯩꯈꯤꯕ ꯅꯛ ꯍꯥꯏ, NUG, ꯅꯛ꯫ ꯑꯗꯨꯁꯨ ꯅꯠꯇꯦ, ꯖꯛ, JUGꯗꯨ ꯆꯨꯝꯗꯣꯏꯅꯦ꯫ ꯑꯣꯀꯦ, ꯚꯥꯏꯐꯩꯅ ꯍꯥꯏꯗꯨ ꯆꯨꯝꯈ꯭ꯔꯦ꯫ ꯒꯦꯝ ꯂꯣꯏꯔꯦ꯫ 98 ꯌꯧꯔꯦ꯫ ꯑꯁ, 99, 100 ꯑꯅꯤꯇ ꯉꯥꯏꯔꯦꯅꯦ꯫ ꯒꯦꯝ ꯑꯅꯤꯇ ꯉꯥꯏꯔꯦ꯫ ꯃꯌꯥꯝ, ꯒꯦꯝ ꯑꯅꯤꯇ ꯉꯥꯏꯔꯦ꯫ ꯔꯦꯗꯤ ꯂꯩꯌꯣ꯫ ꯒꯦꯝ ꯑꯅꯤꯇ ꯉꯥꯏꯔꯦ꯫ ꯉꯥꯏꯍꯥꯛꯇꯪ ꯁꯣꯔ ꯍꯣꯟꯗꯣꯛꯄꯤꯌꯨ꯫ ꯕ꯭ꯔꯦꯟꯒꯗꯣ ꯍꯦꯛꯇ ꯁꯨꯃꯥꯏꯅ ꯑꯩꯈꯣꯏꯒꯤ ꯉꯛꯁꯝ ꯅꯥꯔꯒꯅ ꯍꯥꯏꯅ ꯉꯛꯀ ꯂꯩ ꯈꯣꯠꯇꯅ ꯇꯧꯏ꯫ ꯈꯨꯠ ꯍꯛꯆꯥꯡ ꯅꯨꯡꯉꯥꯏꯇ꯭ꯔ ꯍꯛꯆꯥꯡ ꯁꯨꯃꯥꯏꯅ ꯂꯩ, ꯈꯨꯠ ꯅꯨꯡꯉꯥꯏꯇ꯭ꯔ ꯈꯨꯠ ꯈꯔ ꯂꯩ, ꯀꯣꯛ ꯁꯤꯡꯅꯕꯗꯤ ꯀꯩꯗꯧꯋꯤ? ꯀꯣꯛꯁꯦ ꯁꯤꯡꯅꯕ ꯍꯦꯛꯇ ꯀꯣꯛꯀꯗꯣ ꯍꯥꯏꯗꯣꯛꯇꯅ, ꯀꯣꯛꯀꯁꯦ ꯍꯦꯛꯇ ꯈꯣꯠꯇꯅ, ꯈꯨꯔꯤꯒ ꯈꯣꯠꯇꯅ, ꯍꯥꯏꯅ ꯒꯔ ꯈꯣꯠꯇꯅ, ꯑꯉꯥꯡ ꯑꯣꯏꯔꯤꯉꯩꯗ ꯂꯥꯏꯔꯤꯛ ꯇꯝꯃꯤꯉꯩꯗ, ꯀꯔꯤ ꯍꯥꯏꯅꯤ, ꯇꯝꯈꯤꯕ ꯃꯍꯩ ꯃꯌꯥꯝꯁꯤꯡꯗꯣ, ꯑꯜꯐꯥꯕꯦꯠ ꯀꯅꯥꯒꯤ ꯋꯥꯔꯗ ꯃꯌꯥꯝ, ABCD ꯃꯌꯥꯝꯗꯣ ꯍꯦꯛꯇ ꯃꯤꯠꯇ ꯁꯪꯆꯪ ꯎꯔꯛꯅꯕ ꯍꯦꯛꯇ ꯁꯨꯃꯥꯏꯅ ꯑꯝꯇ ꯚꯥꯏꯐꯩꯅ ꯍꯥꯏꯈ꯭ꯔꯦ꯫ ꯑꯩꯗꯤ ꯍꯤꯞꯄꯦ ꯍꯥꯏꯔꯤ ꯁꯅꯥꯊꯣꯏꯅ꯫ ꯑꯣꯀꯦ, ꯕ꯭ꯔꯣꯁꯦ ꯑꯩ ꯀꯃꯦꯟꯇꯨ ꯎꯗ꯭ꯔꯕ ꯍꯥꯏ? ꯎꯈꯤꯗ꯭ꯔꯦ꯫ ꯀꯩꯅꯣ, IPS Meitei, "Bro, I am back" ꯍꯥꯏꯌꯦ꯫ ꯍꯧꯔꯁꯦ, ꯕ꯭ꯂꯥꯏꯟ ꯍꯤꯠ ꯇꯧꯒꯦ ꯍꯥꯏꯔꯤꯀꯣ, ꯉꯝꯕꯅ꯫ ꯑꯠꯆꯥ, ꯇꯧꯁꯦ, ꯇꯧꯁꯦ꯫ ꯑꯗꯣ, ꯋꯥꯔꯗꯇꯣ ꯁꯥꯔꯞ ꯑꯣꯏꯅꯕ ꯕ꯭ꯂꯦꯗꯣ ꯁꯠ ꯅꯤꯡꯁꯤꯡꯅ ꯈꯣꯠꯇꯅ, ꯈꯨꯔꯤ ꯈꯣꯠꯇꯅ ꯇꯧꯔꯒ ꯍꯧꯅꯕ ꯇꯧꯁꯦ꯫ ꯀꯥꯟꯅꯗꯦ꯫ ꯂꯦꯚꯦꯜ ꯑꯅꯤ ꯈꯛꯇ ꯉꯥꯏꯔꯦ, 100 ꯌꯧꯒꯗꯕ꯫ ꯑꯩ ꯎꯏꯔꯦ ꯍꯥꯏꯔꯦ ꯐ꯭ꯔꯦꯟꯁꯤꯅ꯫ ꯎꯏꯒꯅꯨ, ꯎꯏꯒꯅꯨ ꯐ꯭ꯔꯦꯟꯁꯤ꯫ ꯃꯌꯥꯝꯅꯁꯨ ꯌꯥꯝꯅ ꯂꯥꯡꯉꯤꯕ, ꯑꯩꯅꯁꯨ ꯌꯥꯝ ꯉꯥꯡꯉꯤꯕ, ꯁꯛꯏꯕ ꯃꯌꯥꯝꯁꯦ ꯃꯔꯛꯇ ꯅꯪ ꯏꯕ ꯉꯝꯃꯤꯗꯣ ꯅꯪ ꯁꯥꯊꯤꯔꯦ꯫ ꯊꯥꯕꯜ ꯆꯣꯡꯐꯝꯗ ꯄꯨꯔꯦ, ꯊꯥꯕꯜ ꯃꯌꯥꯏꯗ ꯇꯨꯝꯃꯝꯗꯧ ꯃꯥꯜꯂꯦ ꯅꯪ꯫ ꯂꯤꯂꯥꯕꯨ ꯌꯦꯡꯐꯝꯗ ꯄꯨꯔꯗꯤ ꯂꯤꯂꯥ ꯃꯌꯥꯏꯗ ꯇꯨꯝꯕ, ꯁꯤꯅꯦꯃꯥ ꯌꯦꯡꯁꯦꯅ ꯍꯣꯜꯗ ꯆꯪꯉ ꯁꯤꯅꯦꯃꯥ ꯍꯦꯛ ꯍꯧꯕꯗꯩ ꯇꯨꯝꯅ ꯂꯣꯏꯔ ꯃꯤꯀꯞ ꯊꯣꯛꯂ ꯂꯥꯛꯄ ꯑꯗꯨꯃꯥꯏꯅ ꯑꯣꯏꯔꯝꯗꯧ ꯃꯥꯜꯂꯦ ꯅꯪ꯫ ꯍꯦꯜꯂꯣ ꯕ꯭ꯔꯣ, ꯑꯅꯤꯔꯛ ꯁꯨꯔꯦ, ꯀꯔꯤ ꯀꯔꯤꯅꯣ ꯌꯥꯝ ꯍꯥꯏꯔꯤ꯫ ꯀꯔꯤ ꯀꯔꯤꯅꯣ ꯎꯍꯧꯗ꯭ꯔꯦ, ꯀꯃꯦꯟ ꯈꯔ ꯃꯊꯛꯇ ꯆꯠꯈ꯭ꯔꯦ꯫ ꯑꯗꯨꯃꯥꯏꯅ ꯑꯣꯏꯔꯝꯗꯧ ꯃꯥꯜꯂꯦ, ꯁꯤꯅꯦꯃꯥ ꯍꯣꯜꯗ ꯄꯨꯔꯒ ꯁꯤꯅ ꯔꯥꯃꯥꯌꯟ ꯌꯦꯡꯁꯦꯅ ꯆꯠꯂꯒ ꯉꯁꯥꯏꯒꯤ ꯔꯥꯝ ꯁꯤꯇꯥꯒꯤ ꯋꯥꯔꯤꯁꯦ ꯍꯦꯛ ꯍꯧꯒꯠꯂꯛꯄ ꯌꯦꯡꯕ ꯇꯨꯝꯊꯣꯛꯈꯤꯗꯅ ꯂꯣꯏꯔꯀꯥꯟꯗ ꯁꯤꯇꯥ ꯍꯥꯏꯁꯦ ꯀꯅꯥꯏ ꯃꯋꯥꯅꯣ ꯍꯪꯉꯦꯅ ꯑꯗꯨꯒꯤ ꯐꯤꯕꯝ ꯇꯧꯅꯤ꯫ ꯐꯖꯩꯅꯦ, ꯍꯧꯔꯁꯦ꯫ ꯕꯦꯂꯦꯟꯁ ꯌꯥꯎꯗꯕꯗꯗꯤ ꯌꯦꯡꯕ ꯐꯪꯗ꯭ꯔꯦ ꯍꯥꯏꯔꯤ꯫ ꯄꯣꯏꯇꯣꯏ ꯁꯦꯟꯖꯝꯅ, ꯑꯠꯆꯥ, ꯄꯣꯏꯇꯣꯏ, ꯑꯩꯈꯣꯏ ꯉꯁꯥꯏꯗꯤ ꯍꯧꯔꯦ, ꯃꯇꯝ ꯃꯥꯡꯍꯟꯕ ꯇꯧꯁꯤ, ꯐꯨꯜ ꯏꯟꯇꯔꯦꯁ ꯂꯩꯁꯜꯂꯛꯏ ꯍꯥꯏꯔꯤ꯫ ꯑꯠꯆꯥ, ꯑꯗꯨ ꯍꯧꯔꯁꯦ, ꯍꯧꯔꯁꯦ꯫ ꯑꯩꯅꯅꯦ, 9900 ꯒꯦꯝ ꯑꯅꯤ ꯈꯛꯇꯪ ꯉꯥꯏꯔꯦꯅ ꯃꯇꯝ ꯈꯤꯇꯪ ꯁꯥꯡꯍꯟꯕꯅꯤꯗ, ꯃꯔꯛꯇ ꯒꯦꯞ ꯉꯥꯏꯍꯥꯛ, ꯑꯩꯈꯣꯏꯒꯤ ꯕ꯭ꯔꯦꯛ ꯊꯥꯕ ꯍꯥꯏꯇꯥꯔꯦ, ꯍꯛꯆꯥꯡ ꯄꯣꯊꯥꯍꯟꯕꯗꯣ, ꯕ꯭ꯔꯦꯟꯗꯣ ꯁꯥꯔꯞ ꯑꯣꯏꯅꯕ ꯍꯥꯏꯅ ꯅꯪ ꯀꯃꯦꯟ ꯏꯕ ꯁꯠ ꯁꯠ ꯃꯌꯥꯝꯗꯒꯤ ꯍꯥꯟꯅ ꯏꯕ ꯉꯝꯅꯕ ꯍꯥꯏꯅ꯫ ꯑꯗꯣ ꯍꯧꯖꯤꯛ ꯍꯧꯖꯤꯛ ꯑꯩꯅ ꯍꯥꯏꯕꯅ ꯍꯥꯏꯕꯅꯦ, ꯑꯩꯗꯤ ꯃꯤꯅ ꯍꯥꯏꯕꯅ ꯑꯩꯗꯤ ꯑꯗꯨꯝ ꯅꯨꯡꯉꯥꯏꯇꯕ ꯍꯥꯏꯇꯥꯔꯦ꯫ ꯑꯠꯆꯥ, ꯑꯗꯨꯗꯤ ꯉꯥꯏꯍꯦ ꯍꯥꯏꯔꯤ, ꯀꯩꯅꯣꯝ ꯍꯥꯏꯔꯤ꯫ ꯍꯧꯕꯁꯨ ꯑꯩꯅ ꯍꯥꯜꯂꯤꯗ ꯍꯥꯏꯔꯤ, ꯍꯥꯟꯕꯁꯨ ꯑꯩꯅ ꯍꯥꯜꯂꯤꯗ꯫ ꯑꯣꯀꯦ, ꯑꯗꯨꯗꯤ ꯍꯧꯔꯁꯤꯔꯣ? ꯕ꯭ꯔꯣ, ꯀꯩ ꯃꯊꯦꯜ ꯆꯥꯔꯒꯦ? ꯉꯁꯤꯗꯣ ꯑꯩꯈꯣꯏꯒꯤ ꯃꯁꯔꯨꯝ ꯊꯣꯡꯕ ꯆꯥꯁꯟꯈ꯭ꯔꯦ꯫ ꯑꯗꯣ ꯕ꯭ꯔꯣ, ꯌꯥꯝꯅ ꯅꯨꯡꯉꯥꯏꯅꯦ, ꯈꯔ ꯇꯧꯈꯤꯒꯦ ꯍꯥꯏꯔꯤꯅꯦꯀꯣ꯫ ꯑꯗꯨꯅꯤ, ꯅꯨꯡꯉꯥꯏꯕꯅꯦ, ꯃꯌꯥꯝ ꯄꯨꯟꯅ ꯁꯥꯟꯅꯃꯤꯟꯅꯕꯁꯦ ꯅꯨꯡꯉꯥꯏꯕꯅꯦ꯫ ꯑꯗꯨꯗꯤ ꯍꯧꯅꯕ ꯇꯧꯔꯁꯤꯔ ꯃꯌꯥꯝ? 9900 ꯑꯅꯤ ꯈꯛꯇꯪ ꯉꯥꯏꯔꯦ, ꯑꯩꯅ ꯃꯔꯛꯇ ꯕ꯭ꯔꯦꯛ ꯉꯥꯏꯍꯥꯛ ꯊꯥꯕꯅꯤꯗ꯫ ꯍꯧꯔꯒꯦꯀꯣ? ꯔꯦꯗꯤ ꯂꯩꯕꯤꯔꯣ꯫ ꯍꯧꯔꯦ꯫ ꯑꯩ ꯑꯃ ꯎꯔꯦ, ꯑꯔꯥꯏꯕ ꯋꯥꯔꯗ ꯑꯅꯤ ꯎꯔꯦ꯫ ꯁꯦ, ꯆꯨꯝꯃꯦ, ꯑꯃꯒ ꯋꯥꯠꯂꯤ꯫ ꯑꯃꯒ ꯋꯥꯠꯂꯤ꯫ ꯁꯦ, ꯑꯗꯨ ꯅꯠꯇꯦ, ꯑꯃꯒ ꯋꯥꯠꯂꯤ꯫ ꯑꯩꯅ ꯎꯕ ꯋꯥꯔꯗ ꯑꯃ ꯀꯅꯥꯅ ꯍꯥꯏꯔꯛ ꯌꯦꯡꯒꯦ꯫ ꯏꯂꯥꯏ ꯂꯥꯏꯕ ꯋꯥꯔꯗꯅꯦ, ꯏꯂꯥꯏ ꯂꯥꯏꯕ꯫ ꯏꯁꯦꯗꯣ ꯅꯠꯇꯦ꯫ ꯏꯁꯦꯗꯣ ꯅꯠꯇꯦ, ꯁꯦꯁꯇꯨꯅꯦ, ꯆꯨꯝꯃꯦ꯫ ꯁꯤ ꯂꯩꯔꯗꯤ ꯁꯦꯁ ꯍꯥꯞꯆꯜꯂ, ꯑꯦꯁ ꯍꯥꯞꯆꯜꯂ ꯂꯣꯏꯔꯦ ꯀꯩꯗꯧꯔꯒꯦ? ꯏꯁꯦꯗꯣ ꯏꯈ꯭ꯔꯦ꯫ ꯑꯜꯁꯤ ꯌꯦꯁ ꯍꯥꯏ, YES, ꯌꯦꯁꯇꯨꯁꯨ ꯆꯨꯝꯃꯦ꯫ ꯁꯦꯗꯣ ꯑꯩꯈꯣꯏ ꯉꯁꯥꯏ ꯏꯈ꯭ꯔꯦ꯫ ꯏꯖꯤ, ESY, ꯏꯖꯤ꯫ SEAY, SEAY ꯑꯗꯨ ꯂꯩꯇꯦ꯫ ꯁꯤ ꯆꯨꯝꯃꯦ, SES, ꯁꯤꯁꯨ ꯂꯩꯕ ꯊꯣꯛꯏ꯫ ꯂꯣꯏꯔꯦꯅꯦ ꯁꯤꯗꯤ꯫ ꯑꯦꯁ ꯑꯃꯒ ꯃꯔꯛꯇ ꯀꯩꯅꯣ ꯍꯥꯞꯆꯤꯟꯗꯣꯏꯁꯦ ꯑꯩꯈꯣꯏꯅ ꯍꯥꯏꯗꯣꯏꯁꯦ ꯁꯤꯗ ꯂꯩꯔꯤꯁꯦ꯫ ꯏꯂꯥꯏ ꯂꯥꯏꯗ꯭ꯔꯣ ꯁꯤꯗꯤ? SYA, ꯁꯣꯔꯤ, A, S ꯀꯩꯅꯣꯗꯣ, SEA, ꯑꯗꯨ ꯅꯠꯇꯦꯅꯦ꯫ SEAS, SEAS ꯑꯗꯨꯅꯦꯕ, ꯆꯨꯝꯃꯦ꯫ 100꯫ ꯑꯩꯈꯣꯏ ꯉꯁꯤꯒꯤ ꯇꯥꯔꯒꯦꯠꯇꯣ ꯌꯧꯔꯕꯅꯦ ꯃꯌꯥꯝ꯫ ꯑꯩꯈꯣꯏ ꯉꯁꯤ 100 ꯐꯥꯎ ꯁꯥꯟꯅꯁꯦ ꯍꯥꯏꯕꯗꯣ 100 ꯌꯧꯔꯦ꯫ ꯀꯃꯥꯏꯅ ꯇꯧꯁꯤꯒꯦ? ꯒꯦꯝ ꯃꯈꯥ ꯁꯥꯟꯅꯈꯤꯁꯤꯔꯥ? ꯒꯦꯝ ꯂꯦꯚꯦꯜ ꯀꯌꯥꯐꯥꯎ ꯁꯥꯟꯅꯈꯤꯁꯤꯒꯦ? ꯂꯥꯏꯚ ꯊꯥꯔꯛꯏꯁꯤꯗꯤ ꯀꯨꯏꯔꯦ, ꯄꯨꯡ 1.5 ꯐꯥꯔꯦ꯫ ꯂꯣꯏꯁꯤꯟꯕ ꯌꯥꯕ ꯇꯥꯏꯃꯤꯡ ꯌꯧꯔꯦꯕꯀꯣ꯫ ꯑꯗꯨꯅ ꯑꯩꯅ 100ꯇ ꯇꯣꯛꯑꯁꯤꯔꯥ, ꯃꯈꯥ ꯁꯥꯟꯅꯈꯤꯁꯤꯔꯥ ꯍꯥꯏꯁꯦ꯫ ꯑꯗꯣ ꯉꯁꯤ ꯂꯣꯏꯁꯤꯟꯈꯤ ꯇꯥꯔꯁꯨ ꯍꯌꯦꯡ ꯑꯗꯨꯝ ꯁꯥꯟꯅꯕ ꯌꯥꯏꯀꯣ꯫ ꯆꯥꯛ ꯆꯔꯥ ꯑꯃ ꯁꯤꯗꯤ ꯑꯗꯨꯝ ꯃꯊꯛ ꯁꯥꯟꯅꯈꯤꯁꯤ, ꯁꯥꯟꯅꯈꯤꯁꯦ, ꯁꯥꯟꯅꯁꯤ, ꯁꯥꯟꯅꯁꯤ ꯃꯌꯥꯝ꯫ ꯁꯥꯟꯅꯈꯤꯁꯦ ꯍꯥꯏꯕ ꯃꯤꯗꯤ ꯈꯔ ꯌꯥꯝꯃꯦ꯫ 120 ꯐꯥꯎ ꯁꯥꯟꯅꯁꯦ, ꯑꯗꯨꯗꯤ 120ꯗꯤ ꯈꯤꯇꯪ ꯌꯥꯝꯃꯜꯂꯦ꯫ ꯃꯈꯥ ꯐꯥꯎ ꯁꯥꯟꯅꯈꯤꯁꯦ, ꯃꯈꯥ ꯁꯥꯟꯅꯈꯤꯁꯦ ꯍꯥꯏꯌꯦ ꯄꯣꯏꯇꯣꯏꯅꯁꯨꯀꯣ꯫ ꯑꯗꯣ ꯉꯥꯏꯍꯥꯛꯇꯪꯗꯤ ꯁꯥꯟꯅꯕ ꯌꯥꯏ, 120ꯗꯨꯗꯤ ꯌꯥꯝ ꯀꯨꯏꯃꯜꯂꯅꯤ꯫ 100 ꯂꯣꯏꯁꯤꯜꯂꯣ ꯍꯥꯏꯔꯤꯌꯦ ꯐ꯭ꯔꯦꯟꯁꯤꯅ꯫ ꯑꯗꯣ ꯂꯣꯏꯁꯤꯜꯂꯣ ꯍꯥꯏꯕꯁꯦ ꯃꯥ ꯃꯇꯣꯝꯇꯅꯤ꯫ ꯁꯥꯟꯅꯁꯦ ꯉꯥꯏꯍꯥꯛ ꯍꯥꯏꯕ ꯃꯤꯁꯤ ꯌꯥꯝꯃꯛꯏꯀꯣ꯫ ꯁꯥꯟꯅꯁꯦ ꯍꯥꯏꯕ ꯃꯌꯥꯝꯁꯦ ꯐ꯭ꯔꯦꯟꯁꯤ ꯃꯇꯣꯝꯇ ꯉꯥꯏꯕꯒꯤ ꯃꯥ ꯅꯨꯡꯉꯥꯏꯇ꯭ꯔꯦ꯫ "Let's continue" ꯍꯥꯏꯔꯤ꯫ ꯑꯃꯅꯁꯨ "ꯑꯩꯗꯤ ꯄꯨꯡ 12:30 ꯐꯥꯎ ꯂꯩꯈꯤꯗꯣꯏꯅꯦ, ꯕꯥꯔꯁꯦꯂꯣꯅꯥ ꯄ꯭ꯂꯦ ꯂꯩꯔꯤ" ꯍꯥꯏꯔꯤꯀꯣ꯫ "ꯅꯣ" ꯍꯥꯏꯔꯤ꯫ ꯑꯗꯨ ꯑꯣꯏꯇꯥꯔꯗꯤ ꯄꯨꯡ ꯀꯌꯥ ꯇꯥꯔꯦ? 110 ꯐꯥꯎ꯫ ꯌꯥꯏ, ꯑꯗꯨꯁꯨ ꯌꯥꯏ꯫ ꯄꯨꯡ 110 ꯐꯥꯎꯗꯤ ꯃꯦꯛꯁꯤꯃꯝ ꯇ꯭ꯔꯥꯏ ꯇꯧꯕ ꯌꯥꯏ꯫ ꯌꯦꯡꯉꯁꯤ꯫ 105 ꯐꯥꯎꯗꯤ ꯑꯗꯨꯅꯗꯤ ꯆꯞ ꯆꯥꯗꯧ ꯃꯥꯜꯂꯦ, 105 ꯐꯥꯎꯗꯤ꯫ ꯑꯗꯣ 105 ꯐꯥꯎ ꯒꯦꯝ ꯇꯔꯨꯛꯅꯤ ꯁꯥꯟꯅꯗꯣꯏꯁꯦꯀꯣ꯫ ꯃꯤꯠ ꯌꯥꯗ꯭ꯔꯦ, 100ꯇ ꯕꯥꯏ ꯄꯤꯔꯅꯤ ꯍꯥꯏꯔꯤꯅꯤ ꯊꯣꯏꯅ꯫ ꯑꯠꯆꯥ, 11 ꯐꯥꯎ ꯁꯥꯟꯅꯁꯤ ꯍꯥꯏꯔꯤ ꯑꯃꯅ, 111 ꯐꯥꯎ꯫ ꯑꯗꯨꯁꯨ ꯌꯥꯏ, ꯑꯗꯨꯕꯨ ꯌꯥꯝ ꯐꯖꯕ ꯅꯝꯕꯔꯅꯦ꯫ ꯑꯗꯨꯐꯥꯎ ꯇꯥꯟ ꯁꯥꯟꯅꯕ ꯍꯥꯏꯗꯤ ꯈꯔꯗꯤ ꯀꯨꯏꯗꯧ ꯃꯥꯜꯂꯦ꯫ ꯁꯠ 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 ꯃꯔꯛꯇ ꯕ꯭ꯔꯦꯛ ꯊꯥꯗꯕꯤ ꯁꯥꯟꯅꯁꯟꯕ ꯌꯥꯏꯀꯣ꯫ 11, 111ꯗ ꯂꯣꯏꯁꯤꯟꯁꯤ꯫ ꯍꯧꯔꯁꯤꯀꯣ ꯑꯗꯨꯗꯤ꯫ ꯍꯧꯔꯦ꯫ ꯕ꯭ꯔꯣ, ꯋꯥ ꯉꯥꯡꯗꯕꯤ ꯊꯣꯛꯑꯗꯤ 200 ꯌꯧꯔꯅꯤ ꯍꯦꯟꯊꯣꯏꯕꯅ꯫ ꯑꯠꯆꯥ, ꯑꯩ ꯋꯥꯁꯨ ꯉꯥꯡꯉꯔꯣꯏ, ꯆꯨꯞ꯫ ꯑꯠꯁꯥ, ꯇꯔꯝꯗ ꯂꯣꯏꯈ꯭ꯔꯦ꯫ ꯀꯩꯅꯣꯅ, ꯃꯗꯔ ꯃꯔꯤꯡꯅ ꯂꯣꯏꯁꯟ ꯒꯦꯝꯗꯣ꯫ ꯍꯦꯟꯊꯣꯏꯕꯅ ꯍꯥꯏꯕꯗꯨꯒꯤ ꯃꯇꯨꯡ ꯏꯟꯅ ꯑꯩ ꯒꯦꯝ ꯑꯃꯗꯤ ꯋꯥ ꯉꯥꯡꯗꯕꯤ ꯇꯨꯃꯤꯟꯅ ꯂꯩꯕꯤꯕꯅꯦ ꯃꯥꯒꯤꯗꯃꯛꯇ ꯈꯜꯂꯒ꯫ ꯑꯗꯣ ꯌꯥꯈꯤꯗ꯭ꯔꯦ, ꯒꯦꯝ ꯂꯣꯏꯔꯕꯅꯤꯅ ꯍꯧꯖꯤꯛ ꯍꯧꯔꯛꯑꯦ ꯋꯥ ꯉꯥꯡꯕ꯫ ꯐꯥꯒꯤ ꯇꯧꯕꯅꯤ ꯃꯌꯥꯝꯗ, ꯅꯣꯛꯁꯦꯅ ꯐꯥꯒꯤ ꯇꯧꯕꯅꯤ꯫ ꯑꯗꯣ ꯒꯦꯝ ꯑꯃꯗꯤ ꯋꯥ ꯉꯥꯡꯗꯕꯤꯗ ꯂꯣꯏꯁꯤꯟꯈ꯭ꯔꯦ꯫ ꯍꯦꯟꯊꯣꯏꯕ, ꯀꯔꯤ ꯈꯟꯕ ꯂꯩ, ꯀꯔꯤ ꯅꯨꯡꯉꯥꯏꯇꯕ ꯂꯩ ꯅꯪ? ꯁꯥꯎꯅꯨ ꯍꯥꯏꯔꯤ, ꯁꯥꯎꯕ ꯅꯠꯇꯦ, ꯐꯥꯒꯤ ꯇꯧꯕꯅꯤ꯫ ꯋꯥ ꯉꯥꯡꯕꯅ ꯐꯩ ꯍꯥꯏ ꯃꯌꯥꯝꯁꯦ꯫ ꯍꯣꯏ, ꯐꯥꯒꯤ ꯇꯧꯕꯅꯤ꯫ ꯑꯗꯣ ꯍꯧꯔꯁꯦ꯫ 111 ꯐꯥꯎ ꯁꯥꯟꯅꯗꯣꯏꯅꯤꯀꯣ꯫ ꯋꯥ ꯉꯥꯡꯕꯁꯨ ꯉꯥꯡꯗꯕꯁꯨ ꯁꯥꯟꯅꯔꯅꯤ ꯍꯥꯏꯗꯤ ꯁꯥꯟꯅꯔꯅꯤ 11 ꯐꯥꯎ꯫ 111 ꯐꯥꯎ, 111 ꯁꯤ ꯒꯦꯝꯁꯤꯗ ꯂꯣꯏꯁꯤꯜꯂꯅꯤ꯫ ꯌꯥꯔꯦꯀꯣ ꯃꯌꯥꯝ? ꯑꯗꯨꯗꯤ ꯍꯧꯔꯁꯦ꯫ ꯔꯦꯗꯤ ꯂꯩꯕꯤꯔꯣ꯫ ꯐꯥꯒꯤ ꯉꯥꯏꯍꯥꯛ ꯇꯧꯕꯅꯦ꯫ ꯍꯦꯟꯊꯣꯏꯕ꯫ Use. Run. Runs. Sun. ꯑꯦꯍꯦ, ꯍꯥꯏꯕꯅ ꯑꯃ ꯍꯥꯏ, ꯑꯃꯅ ꯏꯕꯅ ꯑꯃ ꯏ꯫ ꯁꯣꯔꯤ, user. SUE, sue. NURSE, nurse. ꯆꯨꯝꯃꯤꯀꯣ? ꯂꯣꯏꯅꯃꯛ ꯑꯩꯅ ꯍꯥꯏꯁꯤꯡꯗꯣ ꯂꯣꯏꯅꯃꯛ ꯆꯨꯝꯈ꯭ꯔꯦ꯫ ꯃꯌꯥꯝꯅ ꯏꯔꯛꯄꯗꯨꯅ, ꯍꯥꯏꯔꯛꯄꯗꯨꯅꯤ ꯏꯔꯤꯁꯦ꯫ ꯔꯟ ꯍꯥꯏꯈ꯭ꯔꯦ ꯑꯩꯈꯣꯏ꯫ ꯔꯟꯗꯤ ꯑꯩꯈꯣꯏ ꯃꯌꯥꯝ ꯍꯥꯏꯈ꯭ꯔꯦ꯫ ꯍꯤꯜꯇꯟ, ꯍꯤꯜꯇꯟ꯫ ꯔꯟ, ꯔꯟ ꯍꯥꯏꯈ꯭ꯔꯦ ꯑꯩꯈꯣꯏ, ꯉꯁꯥꯏꯅ ꯍꯥꯞꯄ ꯂꯣꯏꯈ꯭ꯔꯦ꯫ ꯔꯟꯗꯤ, ꯔꯟꯗꯤ ꯁꯤꯗ ꯂꯩꯔꯦ꯫ Run, run, run. Run, run, run. ꯃꯥꯅ ꯏꯔꯛꯏꯁꯦꯀꯣ꯫ ꯑꯗꯨꯅꯦ ꯑꯩꯅ ꯏꯔꯤꯁꯦ꯫ Run, run, run. ꯀꯃꯦꯟ ꯂꯥꯛꯇ꯭ꯔꯦ꯫ Run, run, run. R, sure ꯍꯥꯟꯅ ꯏꯒꯦ꯫ SUR, sure. ꯆꯨꯝꯃꯦ꯫ USUE, U, ꯁꯨꯗꯣ ꯑꯩꯈꯣꯏꯒꯤ ꯏꯔꯦ꯫ ꯑꯦꯟꯁꯨꯔ, ꯑꯦꯟꯁꯨꯔꯗꯨ ꯂꯩꯇꯦ꯫ ꯔꯟꯁ, ꯔꯟꯁꯇꯨ ꯍꯥꯞꯈ꯭ꯔꯦ ꯑꯩꯈꯣꯏ꯫ ꯑꯦꯟꯁꯤꯌꯔꯗꯣ, ꯁꯨꯁꯨ ꯍꯥꯏꯈ꯭ꯔꯦ ꯑꯩꯈꯣꯏ, SUE, ꯁꯨꯁꯨ ꯍꯥꯏꯈ꯭ꯔꯦ꯫ ꯑꯟꯁꯤꯌꯣꯔꯗꯨꯁꯨ ꯌꯥꯔꯣꯏꯌꯦ꯫ ꯑꯣꯀꯦ, ꯑꯟꯁꯤꯌꯣꯔ ꯍꯥꯞꯈ꯭ꯔꯦ꯫ ꯀꯅꯥꯅꯣ ꯉꯝꯕꯅ ꯑꯣꯏꯔ ꯃꯥꯜꯂꯦ ꯑꯟꯁꯤꯌꯣꯔꯗꯣ꯫ ꯑꯣꯀꯦ, ꯑꯟꯁꯤꯌꯣꯔ ꯉꯝꯕ꯫ ꯌꯨ, SU꯫ ꯑꯩꯈꯣꯏ ꯁꯨꯗꯣ ꯍꯥꯏꯈ꯭ꯔꯦ, SUꯗꯣ꯫ ꯔꯣꯅꯥꯜꯗꯣꯒꯤ ꯁꯨꯗꯣ ꯅꯠꯇꯦ꯫ ꯅ꯭ꯌꯨꯁ ꯀꯔꯤꯅꯣꯅꯦ? ꯀꯃꯦꯟ ꯑꯃ ꯎꯗ꯭ꯔꯦ, ꯀꯅꯥꯅꯣꯝ ꯀꯔꯤꯝ ꯍꯥꯏꯔꯛꯄꯗꯤ ꯀꯃꯦꯟ ꯎꯗ꯭ꯔꯦ, ꯊꯣꯛꯇ꯭ꯔꯦ꯫ ꯀꯃꯦꯟ ꯊꯣꯛꯇ꯭ꯔꯗꯤ ꯉꯁꯥꯏꯒꯤ ꯑꯗꯨꯃꯥꯏꯅ EUN, EUN ꯑꯗꯨꯒꯤ ꯋꯥꯔꯗꯇꯨ ꯂꯩꯇꯦꯀꯣ, ꯂꯩꯔꯝꯗ꯭ꯔꯦ꯫ ꯀꯃꯦꯟ ꯎꯗ꯭ꯔꯤꯁꯦ ꯀꯅꯥꯅꯣꯃ ꯆꯨꯝꯃꯝꯕꯁꯨ ꯌꯥꯏ ꯋꯥꯔꯗꯇꯣ, ꯑꯗꯨ ꯎꯅꯕ ꯍꯥꯏꯅ UES ꯀꯥꯏꯅ ꯑꯗꯨꯃꯥꯏꯅ ꯑꯃꯃꯝꯇ ꯁꯟꯗꯣ ꯑꯩꯈꯣꯏ ꯍꯥꯞꯈ꯭ꯔꯦ, ꯁꯟꯗꯣ ꯍꯥꯞꯈ꯭ꯔꯦ꯫ ꯔꯟ, ꯑꯩꯈꯣꯏ ꯔꯟꯗꯨꯁꯨ ꯍꯥꯞꯈ꯭ꯔ ꯃꯥꯜꯂꯦ, ꯍꯥꯞꯈ꯭ꯔꯦ꯫ ꯅꯔꯗꯨꯗꯤ NURꯗꯨ ꯇ꯭ꯔꯥꯏ ꯇꯧꯗꯦ꯫ ꯔꯟꯗꯨꯗꯤ ꯍꯥꯞꯈ꯭ꯔꯦ ꯑꯩꯈꯣꯏ꯫ ꯔꯟ ꯍꯥꯞꯈ꯭ꯔꯦ, ꯔꯟ ꯍꯥꯞꯈ꯭ꯔꯦ, ꯔꯟ ꯑꯩꯈꯣꯏ ꯀꯌꯥꯔꯛ ꯍꯟꯅ ꯍꯥꯞꯈ꯭ꯔꯦ? Run, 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 run. News, NUSE, ꯑꯗꯨꯗꯤ ꯂꯩꯇꯦꯗ꯫ ꯀꯔꯤ ꯋꯥꯔꯗꯅꯣ? NUE, NUE, ꯅ꯭ꯌꯨꯗꯨꯁꯨ ꯂꯩꯇꯦ꯫ ꯅ꯭ꯌꯨꯗꯨꯁꯨ ꯂꯩꯇꯦ꯫ ꯕ꯭ꯂꯥꯏꯟ ꯍꯤꯠ ꯇꯧꯔꯦ, ꯈꯪꯉꯦ, ꯕ꯭ꯂꯥꯏꯟ ꯍꯤꯠ ꯇꯧꯔꯦ꯫ ꯆꯤꯇꯤꯡ, ꯆꯤꯇꯤꯡ ꯀꯔꯇꯥ ꯍꯦ ꯇꯨ, ꯆꯤꯇꯤꯡ꯫ ꯀꯩꯅꯣꯒꯤ, ꯁꯤꯡꯒꯝꯒꯤ ꯕꯦꯠꯇꯣ ꯇꯨꯝꯕꯗꯒꯤ ꯍꯧꯗꯣꯛꯑꯒ ꯁꯤ ꯄꯨꯂꯤꯁ ꯃꯌꯥꯝ ꯂꯣꯏ ꯄꯨ ꯂꯥꯛꯑꯒ ꯆꯤꯇꯤꯡ, ꯆꯤꯇꯤꯡ ꯀꯔꯇꯥ ꯍꯦ ꯇꯨ ꯍꯥꯏꯅ꯫ SUS, SUS ꯌꯥꯎꯗꯦ꯫ S ꯑꯅꯤ ꯁꯨꯗꯦꯕꯀꯣ꯫ S ꯑꯅꯤ ꯁꯨꯗꯦ꯫ ꯃꯔꯛꯇ U ꯂꯩꯔꯦ, ꯁꯤꯗꯤ ꯈꯪꯉꯕꯅꯦ ꯑꯩꯈꯣꯏ꯫ RUE꯫ ꯆꯨꯝꯈ꯭ꯔꯦ, ꯀꯅꯥꯅꯣ ꯕ꯭ꯂꯥꯏꯟ ꯍꯤꯠ ꯇꯧꯔꯤꯁꯦ? ꯄꯣꯏꯇꯣꯏꯅ ꯕ꯭ꯂꯥꯏꯟ ꯍꯤꯠ ꯇꯧꯕ ꯃꯥꯜꯂꯦ ꯍꯧꯖꯤꯛꯀꯤꯗꯣ꯫ ꯁꯔꯦ ꯍꯥꯏꯌꯦ ꯑꯗꯨꯗꯨꯅ꯫ ꯑꯗꯨꯗꯤ ꯑꯩꯈꯣꯏ ꯍꯧꯖꯤꯛ 102 ꯍꯧꯔꯦ꯫ ꯑꯩꯌꯥ, ꯑꯩꯌꯥ꯫ ꯑꯁ꯫ ꯇꯥꯏ, TIGH ꯇꯥꯏ꯫ TIGH ꯇꯥꯏ, ꯑꯗꯨ ꯂꯩꯇꯦ꯫ DTHED, HIGH ꯍꯥꯏ꯫ HIGHT ꯍꯥꯏꯠ꯫ ꯄꯣꯏꯇꯣꯏꯒꯤ ꯍꯥꯏꯠꯇꯨꯁꯨ ꯏꯔꯦꯀꯣ, ꯁꯤ ꯌꯥꯎꯗꯕꯩ ꯋꯥꯅꯤ꯫ ꯍꯦꯠ, HE, ꯁꯣꯔꯤ, HET ꯍꯦꯠ꯫ HET ꯍꯦꯠꯇꯤ ꯂꯩꯇꯦ ꯍꯦ꯫ TI ꯇꯥꯏ꯫ ꯇꯥꯏ ꯑꯣꯏꯔꯦ ꯀꯥꯏꯗꯣ ꯑꯩꯈꯣꯏꯅ꯫ ꯒꯦꯠ, GET get, ꯆꯨꯝꯃꯤ꯫ HIT ꯍꯤꯠ, ꯆꯨꯝꯃꯤ꯫ ꯇꯥꯏꯗꯣ ꯍꯥꯞꯈ꯭ꯔꯦ ꯑꯩꯅ꯫ ꯊꯣꯏꯕꯤ ꯂꯣꯡꯖꯝꯒꯤ ꯍꯤꯠꯇꯨꯁꯨ ꯍꯥꯞꯈ꯭ꯔꯦ ꯑꯩ, ꯃꯊꯛꯀꯤꯗꯨꯁꯨ ꯍꯥꯞꯈ꯭ꯔꯦ꯫ ꯀꯅꯥꯅꯣꯝ ꯀꯃꯦꯟ ꯎꯗ꯭ꯔꯦ ꯃꯈꯥꯗ, ꯁꯅꯥꯊꯣꯏꯒꯤ ꯃꯈꯥꯗ ꯀꯅꯥꯅꯣꯝ ꯀꯃꯦꯟ ꯑꯃ ꯎꯗ꯭ꯔꯦ꯫ ꯊꯥꯏ, THI, THIGH ꯊꯥꯏ꯫ ꯆꯨꯝꯃꯦ꯫ ꯑꯩꯠ, EIGHT, eight. ꯀꯃꯦꯟ ꯑꯅꯤ ꯎꯗ꯭ꯔꯦ, ꯀꯃꯦꯟ ꯑꯅꯤ ꯎꯗ꯭ꯔꯦ, ꯑꯃꯈꯛꯇ ꯉꯥꯏꯔꯦ꯫ Hꯅ ꯍꯧꯔꯒ ꯋꯥꯔꯗ ꯃꯌꯥꯝꯁꯦ ꯂꯣꯏ, ꯑꯜꯐꯥꯕꯦꯠ ꯃꯌꯥꯝꯁꯦ ꯂꯣꯏ ꯁꯤꯖꯤꯟꯅꯕꯗ HIGHT height, HEIGHT꯫ ꯁꯤ ꯅꯠꯇ꯭ꯔꯥ? ꯂꯣꯏꯔꯦ ꯁꯤꯗ꯫ ꯂꯣꯏꯁꯪꯈ꯭ꯔꯦ꯫ ꯒꯣꯠꯅ ꯂꯣꯏꯁꯪꯈ꯭ꯔꯦ꯫ ꯂꯦꯚꯦꯜ ꯑꯃꯒ ꯑꯃꯨꯛ ꯑꯩ ꯍꯧꯖꯤꯜꯂꯦ꯫ 1010 ꯌꯧꯗꯣꯏꯅꯤꯅ ꯑꯩꯈꯣꯏ꯫ ꯑꯁ, ꯑꯔꯥꯏꯕ ꯑꯃ ꯂꯩꯔꯦ, ꯀꯅꯥ ꯍꯥꯟꯅ ꯍꯥꯏꯔꯛ ꯌꯦꯡꯒꯦ꯫ ꯑꯩꯅ ꯍꯥꯏꯗꯤ, ꯑꯩꯅ ꯈꯜꯂꯤꯁꯦ ꯍꯥꯏꯔꯛꯄ ꯃꯤꯗꯣ ꯆꯨꯝꯅ ꯍꯥꯏꯔꯛꯄ ꯀꯅꯥꯅꯣ ꯌꯦꯡꯒꯦ꯫ ꯂꯣ, ꯃꯦꯟꯗꯨ ꯅꯠꯇꯦ꯫ ꯂꯦꯃꯟꯗꯨꯁꯨ ꯅꯠꯇꯦ꯫ ꯃꯣꯗꯨꯁꯨ ꯅꯠꯇꯦ꯫ ꯂꯦꯃꯟꯗꯨ ꯅꯠꯇꯦ꯫ ꯂꯦꯃꯟꯗꯣ ꯑꯩꯈꯣꯏ ꯍꯥꯏꯈ꯭ꯔꯦ꯫ ꯂꯦꯃꯟꯗꯣ ꯅꯠꯇꯦ ꯑꯩꯅ ꯈꯜꯂꯤꯁꯦ꯫ ꯋꯥꯟꯗꯣ ꯅꯠꯇꯦ꯫ ꯋꯥꯟꯗꯨꯁꯨ ꯅꯠꯇꯦ꯫ ꯋꯥꯟꯗꯨꯁꯨ ꯅꯠꯇꯦ꯫ ꯑꯩꯅ ꯈꯜꯂꯤ ꯋꯥꯔꯗꯁꯦ ꯉꯁꯤ ꯍꯧꯖꯤꯛꯐꯥꯎ ꯀꯅꯥꯝꯇ ꯍꯥꯏꯔꯛꯇ꯭ꯔꯤ꯫ LOEꯗꯨꯁꯨ ꯅꯠꯇꯦ꯫ ꯃꯦꯂꯟ ꯆꯨꯝꯃꯦ꯫ ꯃꯦꯂꯟ ꯀꯅꯥꯅ ꯍꯥꯏꯔꯛꯏꯗꯣ? ꯆꯨꯝꯅ ꯍꯥꯏꯔꯛꯏꯗꯣ? ꯍꯦꯟꯊꯣꯏꯕꯅ ꯍꯥꯏꯔꯛꯄꯅꯤ꯫ ꯃꯦꯂꯟ꯫ ꯃꯣꯂꯦꯟ ꯍꯥꯏꯕꯗꯤ ꯂꯩꯔꯝꯃꯦꯗ ꯅꯪꯁꯨ꯫ ꯃꯦꯂꯟꯗꯣ ꯑꯩꯈꯣꯏ ꯍꯥꯏꯈ꯭ꯔꯦ꯫ ꯂꯣꯟ, LONE, ꯂꯣꯟ꯫ ꯆꯨꯝꯁꯟꯈ꯭ꯔꯦ꯫ ꯂꯣꯟꯗ ꯍꯦꯟꯊꯣꯏꯕꯅ ꯂꯩꯁꯟꯈ꯭ꯔꯦ꯫ ꯕꯤꯗ꯭ꯌꯥꯁꯥꯒꯔꯁꯨ ꯂꯣꯟ ꯍꯥꯏꯔꯛꯑꯦ, ꯑꯗꯨꯕꯨ ꯍꯦꯟꯊꯣꯏꯕꯅ ꯍꯥꯟꯈꯤ꯫ 104 ꯑꯃꯨꯛ ꯍꯧꯖꯤꯜꯂꯤ꯫ 111 ꯐꯥꯎ ꯁꯥꯟꯅꯗꯣꯏꯅꯤ ꯑꯩꯈꯣꯏ꯫ ꯈꯔ ꯊꯨꯖꯜꯂꯛꯑꯦ ꯒꯦꯝꯁꯦ꯫ ꯐꯣꯛ꯫ ꯐ꯭ꯔꯣꯛ꯫ ꯐ꯭ꯔꯣꯛꯇꯨ ꯍꯦꯟꯊꯣꯏꯕꯅ ꯍꯥꯜꯂꯦ꯫ ꯊꯣꯏꯕꯒꯤ ꯐꯣꯛꯇꯨꯁꯨ ꯍꯥꯞꯈ꯭ꯔꯦ ꯑꯩꯈꯣꯏ ꯉꯁꯥꯏ ꯀꯅꯥꯅꯣꯝ꯫ ꯐꯣꯔꯛ꯫ ꯑꯗꯨꯗꯤ ꯑꯩꯈꯣꯏ ꯂꯩꯇꯦ꯫ ꯐ꯭ꯔꯣꯛ ꯍꯪꯉꯣꯏꯗꯤ ꯍꯥꯞꯈ꯭ꯔꯦ꯫ ꯐꯣꯔꯒꯣꯠ꯫ 4GOT, ꯐꯣꯔꯒꯣꯠ꯫ ꯕꯤꯗ꯭ꯌꯥꯁꯥꯒꯔꯒꯤ ꯆꯨꯝꯃꯦ, ꯐꯣꯔꯒꯣꯠꯇꯣ꯫ ꯔꯣꯛ, ROG, rock. ꯔꯣꯏꯠ, ꯑꯗꯨ ꯌꯥꯎꯗꯦ꯫ ꯐꯣꯔ, FOR, four ꯆꯨꯝꯃꯤ꯫ ꯒꯣꯠ, GOT, ꯒꯣꯠ ꯆꯨꯝꯃꯦ꯫ ꯔꯨꯠ, ROOT, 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 root ꯆꯨꯝꯃꯤ꯫ ꯐꯨꯔ, ꯐꯨꯔ ꯑꯗꯨ ꯂꯩꯇꯦ꯫ Rꯅ ꯍꯧꯕ Tꯅ ꯂꯣꯏꯕ ꯑꯃ ꯂꯩꯔꯦ꯫ ROT, ꯑꯩ ꯏꯁꯜꯂꯒꯦ, ꯁꯣꯝ ꯊꯥꯡꯖꯜꯂꯒꯦ꯫ ꯑꯗꯨ ꯉꯝꯕꯅ ꯍꯥꯏꯖꯤꯜꯂꯦ꯫ ꯐꯨꯠ ꯆꯨꯝꯈ꯭ꯔꯦ꯫ ꯐꯨꯠꯇꯨꯁꯨ꯫ ꯒꯣꯠ, A ꯌꯥꯎꯗꯦ꯫ ꯔꯨꯐ, RUF, roof, ꯔꯨꯐꯇ ꯆꯨꯝꯈ꯭ꯔꯦ꯫ ꯔꯨꯐꯇ ꯏꯅꯥꯎ ꯁꯔꯃꯅ ꯂꯣꯏꯁꯤꯟꯈ꯭ꯔꯦ ꯒꯦꯝꯁꯦ꯫ ꯔꯨꯐꯇ ꯆꯨꯝꯈ꯭ꯔꯦ꯫ ꯍꯧꯖꯤꯛ ꯒꯤꯐ ꯑꯃ ꯐꯪꯉꯦ, ꯗꯥꯏꯃꯟ ꯈꯔ ꯐꯪꯉꯤ꯫ ꯃꯌꯥꯝꯗ ꯗꯥꯏꯃꯟ ꯌꯦꯜꯂꯛꯑꯒꯦ꯫ ꯒꯦꯝ ꯁꯥꯟꯅꯕ ꯌꯥꯎꯕꯉꯩ ꯗꯥꯏꯃꯟ ꯑꯃꯃꯝ ꯑꯅꯤꯅꯤ ꯈꯨꯟꯖꯟꯕ ꯌꯥꯅꯤ꯫ ꯍꯧꯖꯤꯜꯂꯦ꯫ TENꯁꯦ ꯏꯁꯜꯂꯒꯦ꯫ ꯁꯣꯏꯔꯦꯍꯦ ꯍꯥꯏꯔꯤ꯫ ꯀꯩꯗꯨꯅ ꯁꯣꯏꯔꯤꯁꯤ ꯒ꯭ꯌꯥꯟ ꯇꯥꯗ꯭ꯔꯦ꯫ ENT, END, end, DENT, dent, TUDE, tude, DEN, den ꯍꯥꯞꯈ꯭ꯔꯦ꯫ ꯑꯠꯆꯥ, ꯁꯤ den ꯑꯩ ꯊꯝꯒꯦ꯫ Tune, tune, tune. ꯗ꯭ꯌꯨ꯫ ꯕꯤꯗ꯭ꯌꯥꯁꯥꯒꯔꯒꯤ ꯗ꯭ꯌꯨꯗꯨꯅꯤꯀꯣ ꯑꯩꯅ ꯏꯔꯤꯁꯦ꯫ ENDꯗꯤ ꯑꯩꯈꯣꯏ ꯉꯁꯥꯏ ꯍꯥꯞꯈ꯭ꯔꯦ꯫ NED, NETꯗꯤ ꯅꯦꯠꯇꯤ꯫ DENTꯗꯤ ꯑꯩꯈꯣꯏ ꯉꯁꯥꯏ ꯍꯥꯞꯈ꯭ꯔꯦ꯫ ENDꯗꯨꯁꯨ ꯍꯥꯞꯈ꯭ꯔꯦ꯫ ꯇ꯭ꯌꯨꯟ, TUNED, ꯇ꯭ꯌꯨꯟꯗꯨꯁꯨ ꯍꯥꯞꯄꯦ ꯁꯤꯗ꯫ ꯗ꯭ꯌꯨꯑꯦꯠ, DUET, duet. Tune ꯍꯥꯞꯈ꯭ꯔꯦ꯫ ꯇ꯭ꯌꯨꯟꯗꯣ ꯑꯩꯈꯣꯏ ꯍꯥꯞꯈ꯭ꯔꯦ, ꯁꯨꯃꯥꯏꯅ ꯍꯥꯞꯈ꯭ꯔꯦ꯫ ꯑꯠꯆꯥ, ꯑꯠꯆꯥ꯫ ꯗ꯭ꯌꯨꯟ, ꯗ꯭ꯌꯨꯟꯗꯣ ꯆꯨꯝꯃꯦ, ꯗ꯭ꯌꯨꯟꯗꯣ꯫ NET, net. Tina ꯍꯧꯕ ꯑꯃꯒ Nꯅ ꯍꯧꯕ ꯑꯃꯒ꯫ NUT, ꯅꯨꯠ ꯍꯥꯏꯕ ꯑꯃ ꯑꯣꯏꯔꯝꯅꯤ꯫ ꯑꯗꯨ ꯑꯣꯏꯇꯥꯔꯗꯤ ꯁꯣꯝ ꯅꯥꯀꯟꯒꯤꯗꯣ ꯑꯔꯥꯏꯕꯗ Tꯅ ꯍꯧꯕ ꯑꯃꯒ ꯉꯥꯏꯔꯦ, ꯁꯤꯅ ꯂꯣꯏꯁꯤꯜꯂꯁꯦ꯫ TUD, TUD ꯑꯗꯨ ꯅꯠꯇꯦ, N ꯌꯥꯎꯏ ꯃꯔꯛꯇ꯫ ꯀꯔꯤ ꯃꯥꯜꯂꯤ? ꯑꯩ ꯎꯔꯦ꯫ ꯀꯅꯥ ꯍꯥꯏꯔꯦ ꯌꯦꯡꯒꯦ꯫ ꯑꯔꯣꯏꯕ ꯋꯥꯔꯗꯁꯦ ꯀꯅꯥ ꯍꯥꯏꯔꯦ ꯌꯦꯡꯒꯦ꯫ ꯑꯩꯅ ꯎꯔꯦ꯫ ꯇꯦꯟ ꯆꯨꯝꯃꯦ꯫ ꯇꯦꯟꯗꯣ ꯕꯤꯗ꯭ꯌꯥꯁꯥꯒꯔꯅ ꯍꯥꯏꯗꯣ ꯆꯨꯝꯗꯣꯏꯅꯦ꯫ ꯆꯨꯝꯃꯦ꯫ ꯕꯤꯗ꯭ꯌꯥꯁꯥꯒꯔꯅ ꯍꯥꯜꯂꯤꯀꯣ ꯇꯦꯟ ꯍꯥꯏꯕꯗꯨꯗꯤ꯫ 106 ꯌꯧꯔꯦ꯫ ꯑꯩ 108ꯇꯒꯤ ꯇꯞꯊꯔꯛꯀꯅꯤ ꯁ꯭ꯄꯤꯗ ꯈꯔ꯫ ꯃꯦꯀꯞ꯫ ꯆꯨꯝꯃꯤꯅꯦ ꯕꯤꯗ꯭ꯌꯥꯁꯥꯒꯔ, ꯃꯦꯀꯞꯁꯦ ꯃꯥ ꯃꯦꯀꯞ ꯈꯔ ꯇꯣꯏꯅ ꯇꯧꯕꯖꯥꯠꯅꯦ, ꯃꯥ ꯃꯦꯀꯞꯁꯦ꯫ ꯃꯦꯛ꯫ IPMS ꯃꯤꯇꯩꯅ ꯃꯦꯛꯇꯣ ꯃꯥꯅ ꯍꯥꯟꯈ꯭ꯔꯦ꯫ ꯃꯣꯀꯗꯔ ꯃꯔꯤꯡꯗꯒꯤ꯫ ꯃꯦꯞ꯫ ꯄꯤꯛ꯫ PEAK꯫ ꯑꯁ, ꯁꯦꯔꯥꯟ ꯇꯨꯔꯥꯟ ꯏ ꯂꯩꯔꯦ ꯑꯩꯅ꯫ ꯄꯝ꯫ ꯀꯤꯞꯇꯣ ꯌꯥꯗꯦꯀꯣ, PUMꯁꯨ ꯌꯥꯗꯦ꯫ ꯀꯩ ꯍꯥꯏꯗꯤ ꯀꯤꯞꯇꯣ E ꯑꯅꯤ ꯁꯨꯗꯦꯕ, PUMꯗ ꯂꯩꯇꯦꯕ꯫ E ꯑꯅꯤ ꯁꯨꯗꯦ, ꯀꯤꯞ ꯏꯒꯗꯕꯗꯣ꯫ APE, ꯑꯦꯞꯇꯣ ꯆꯨꯝꯃꯤ꯫ ꯄꯨꯃꯥ ꯆꯨꯝꯃꯤ꯫ ꯄꯤꯅ ꯍꯧꯕ ꯑꯃ ꯂꯩꯔꯦ꯫ ꯄꯤꯅ ꯍꯧꯕ꯫ ꯃꯌꯦꯛ ꯑꯍꯨꯝ ꯈꯛꯇ ꯉꯥꯏ꯫ ꯄꯦꯁ, ꯑꯗꯨꯗꯤ ꯂꯩꯇꯦꯗ, ꯑꯦꯁ ꯌꯥꯎꯗꯦꯗ꯫ ꯄꯦꯟ, PAN ꯌꯥꯎꯗꯦꯗ꯫ ꯄꯤ ꯆꯨꯝꯈ꯭ꯔꯦ, ꯄꯤꯗ ꯆꯨꯝꯈ꯭ꯔꯦ, ꯄꯤꯗ ꯉꯝꯕꯅ ꯆꯨꯝꯈ꯭ꯔꯦ꯫ 107 ꯌꯧꯔꯦ, ꯍꯧꯖꯤꯜꯂꯦ꯫ 108 ꯐꯥꯎ ꯑꯩ ꯖꯔ ꯖꯔ ꯁꯥꯟꯅꯁꯟꯅꯤ, ꯑꯗꯨꯒ 9, 10ꯗꯩ ꯈꯔ ꯇꯞꯊꯔꯛꯀꯅꯤ ꯃꯌꯥꯝ꯫ ꯔꯦꯗꯤ ꯖꯠ ꯖꯠ ꯂꯩꯌꯨ, ꯂꯣꯏꯕꯒ ꯍꯦꯛꯇ ꯍꯥꯎꯕ ꯆꯥꯛꯀꯗꯣꯏꯅꯦ ꯍꯟꯗꯛꯇꯤ꯫ ꯂꯣꯏꯕꯒ ꯁꯠ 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 ꯍꯧꯖꯤꯜꯂꯛꯀꯗꯣꯏꯅꯦ ꯍꯟꯗꯛꯇꯤ꯫ ꯄ꯭ꯔꯥꯟ, ꯀꯥꯏꯗꯩ ꯄ꯭ꯔꯥꯟ? ꯌꯥꯎꯗꯦ꯫ ꯌꯥꯔꯟ, ꯌꯥꯛ, ꯌꯥꯛꯇꯣ ꯂꯩꯇꯦꯀꯣ, ꯌꯥꯔꯦꯀꯣ? ꯑꯣꯀꯦ, ꯌꯥꯔꯟꯗꯣ ꯍꯥꯏꯈ꯭ꯔꯦ ꯑꯩꯈꯣꯏ꯫ ꯑꯦꯡꯒ꯭ꯔꯤ, ꯑꯦꯡꯒ꯭ꯔꯤꯗ ꯁꯥꯎꯖꯔꯛꯄꯒꯤ ꯃꯑꯣꯡꯅꯤ ꯄꯣꯏꯊꯣꯏꯅ꯫ ꯑꯦꯡꯒ꯭ꯔꯤ꯫ ꯒ꯭ꯔꯦꯅꯤ, GRANNY, ꯒ꯭ꯔꯦꯅꯤ꯫ ꯕꯤꯗ꯭ꯌꯥꯁꯥꯒꯔꯅ ꯆꯨꯝꯃꯤ, ꯒ꯭ꯔꯦꯅꯤ ꯍꯥꯏꯗꯣ꯫ ꯑꯦꯅꯤ, ꯑꯦꯅꯤꯗꯣ IPM, ꯃꯤꯡꯁꯦ ꯄꯥꯕ ꯅꯨꯡꯉꯥꯏꯇꯦ, ꯃꯩꯇꯩꯅ ꯍꯥꯟꯈ꯭ꯔꯦ꯫ ꯔꯦ, RAYꯗꯣ꯫ ꯔꯦꯗꯣ ꯉꯝꯕꯁꯅ꯫ ꯒ꯭ꯔꯦ, GRAY, ꯒ꯭ꯔꯦꯗꯨꯅ ꯊꯣꯏꯕ ꯂꯣꯡꯖꯝꯅ꯫ ꯑꯩꯅ ꯊꯝꯃꯒꯦ ꯑꯗꯨꯗꯤ꯫ RAY, ꯔꯦ ꯑꯩꯈꯣꯏ ꯍꯥꯏꯈꯔꯦ꯫ ꯃꯦꯅꯤꯗꯨ ꯌꯥꯎꯗꯦ꯫ ꯃꯦꯅꯤ ꯌꯥꯎꯗꯦ, M ꯌꯥꯎꯗꯦ꯫ ꯔꯦꯟ ꯌꯥꯎ, RAN, ꯔꯦꯟ꯫ ꯔꯦꯟ ꯌꯥꯎ, ꯍꯥꯞꯈ꯭ꯔꯦ ꯑꯩꯈꯣꯏ, ꯔꯦꯟ ꯍꯥꯞꯈ꯭ꯔꯦ꯫ ꯍꯦꯟꯊꯣꯏꯕꯅ ꯍꯥꯟꯈ꯭ꯔꯦ ꯔꯦꯟꯗꯨꯗꯤ꯫ ꯉꯝꯕꯒ ꯒꯣꯠꯇꯒꯤꯗꯤ꯫ ꯔꯦꯛ, RAG, ꯔꯦꯛꯇꯣ ꯉꯁꯥꯏ ꯌꯥꯎꯈꯤꯗꯕꯅꯤ꯫ ꯋꯥꯔꯗ ꯀꯩꯅꯣ ꯈꯛꯇ ꯉꯥꯏꯔꯦ, ꯌꯦꯡꯕꯤꯌꯨ ꯁꯤꯗ꯫ ꯑꯃꯈꯛꯇꯪ ꯉꯥꯏꯔꯦ꯫ ꯃꯔꯤꯈꯛ, RA, ꯔꯦꯅꯤ꯫ RANAY꯫ ꯑꯗꯨ ꯅꯠꯇꯦ꯫ ꯃꯦꯅꯤ M ꯌꯥꯎꯗꯦ, ANNY꯫ ANNY꯫ ꯑꯗꯨ ꯅꯠꯇꯦ꯫ M ꯌꯥꯎꯗꯦ, ꯒ꯭ꯔꯥꯟ, GRAN, ꯒ꯭ꯔꯥꯟ꯫ ꯑꯗꯨꯁꯨ ꯅꯠꯇꯦ꯫ ꯋꯥꯔꯗ ꯃꯔꯤꯅꯤ, ꯁꯣꯔꯤ, ꯑꯜꯐꯥꯕꯦꯠ ꯃꯔꯤꯅꯤ, ꯋꯥꯔꯗ ꯑꯃꯈꯛ, GRANꯗꯨ ꯅꯠꯇꯦ꯫ ꯑꯦꯅꯤꯁꯨ ꯅꯠꯇꯦ, ANYꯗꯨꯁꯨ ꯅꯠꯇꯦ꯫ ꯑꯃꯈꯛꯇ ꯉꯥꯏꯔꯦ, ꯃꯦꯅꯤꯁꯨ ꯌꯥꯎꯗꯦ꯫ ꯒ꯭ꯔꯦꯅꯤꯁꯨ ꯅꯠꯇꯦ꯫ M ꯌꯥꯎꯗꯦ꯫ ꯔꯦꯟꯗꯨꯁꯨ ꯅꯠꯇꯦ꯫ ꯔꯦꯅꯤꯗꯨ ꯅꯠꯇꯦ, ꯌꯥꯡꯗꯨ ꯅꯠꯇꯦ꯫ ꯑꯃꯈꯛꯇ ꯉꯥꯏꯔꯦ, ꯀꯅꯥꯅ ꯆꯨꯝꯅ ꯍꯥꯏꯔꯛꯏ ꯌꯦꯡꯒꯦ꯫ ꯑꯔꯣꯏꯕꯒꯤ ꯋꯥꯔꯗꯁꯦ ꯈꯔ ꯂꯨꯁꯤꯜꯂꯛꯄ ꯃꯥꯜꯂꯦ, ꯃꯌꯥꯝꯁꯦ ꯇꯨꯃꯤꯟ ꯂꯩ꯫ ꯅꯦꯅꯤ, ꯅꯦꯅꯤꯁꯨ ꯅꯠꯇꯦ, ꯃꯦꯅꯤꯁꯨ ꯅꯠꯇꯦ, ꯌꯥꯅꯤꯁꯨ ꯅꯠꯇꯦ꯫ ꯁꯐꯜ ꯇꯧꯔꯛꯈꯤꯁꯦ ꯃꯌꯥꯝ, ꯈꯪꯗ꯭ꯔ ꯃꯥꯜꯂꯦ꯫ ꯔꯦꯡ꯫ ꯆꯨꯝꯃꯦ, ꯔꯦꯡꯗꯨ ꯆꯨꯝꯃꯦ, ꯔꯦꯡꯗꯨ ꯆꯨꯝꯃꯦ꯫ ꯐꯣꯟ ꯈꯤꯡꯕꯗꯣ, ꯔꯦꯡ ꯇꯧꯕꯗꯣ꯫ The phone is ringing ꯀꯥꯏ, ꯔꯤꯡꯒꯤꯡ, ꯔꯦꯡꯒꯤꯡ, ꯔꯣꯡꯒꯤꯡ, ꯔꯦꯡꯒꯤꯡ ꯍꯥꯏꯅ꯫ 108, ꯍꯟꯗꯛꯅ ꯂꯥꯁꯅꯤ, ꯊꯨꯖꯤꯜꯂꯛꯄꯒꯤ꯫ ꯁꯤ ꯂꯣꯏꯕꯒ ꯇꯞꯊꯔꯛꯑꯗꯕꯅꯤ꯫ RED, red, like ꯅꯝꯈ꯭ꯔꯕꯅꯦ ꯌꯥꯝꯅ꯫ ꯗꯤꯌꯔ, DER, dear, RN, dear. ꯂꯣꯏꯁꯤꯜꯂꯝꯗꯥꯏ ꯆꯪꯁꯤꯜꯂꯛꯑꯦ ꯏꯌꯥꯝꯕꯁꯦ, ꯄꯨꯡ 11 ꯇꯥꯔꯒ ꯒꯦꯝ ꯂꯣꯏꯔꯝꯗꯥꯏꯗ꯫ Degree, degree. Read, REED, read, edge, ED, sorry, EDGE, edge. ꯑꯁ, EDGH ꯇꯨꯅꯦ ꯑꯩꯅ ꯍꯥꯏꯒꯦ ꯇꯧꯔꯤꯁꯦ꯫ Greed, GREED, greed. Reg, REG, ꯔꯦꯛꯇꯨꯅ ꯅꯠꯇꯦ꯫ Eꯅ ꯍꯧꯋꯤ꯫ ꯃꯔꯛꯇ E ꯑꯃꯁꯨ ꯌꯥꯎꯋꯤ꯫ ꯑꯃꯈꯛꯇ ꯉꯥꯏꯔꯦ꯫ Eꯅ ꯍꯧꯋꯤ, ꯃꯔꯛꯇ E ꯑꯃꯁꯨ ꯌꯥꯎꯋꯤ꯫ ꯋꯥꯔꯗ ꯑꯃꯈꯛꯇ ꯉꯥꯏꯔꯦ ꯂꯣꯏꯗꯧꯕ꯫ Eꯅ ꯍꯧꯕ, ꯃꯔꯛꯇ E ꯑꯃꯁꯨ ꯌꯥꯎꯔꯤ꯫ ꯌꯥꯎꯐꯝ ꯃꯌꯥꯝ ꯈꯪꯉꯤꯁꯤꯅꯤ ꯁꯤꯗ ꯂꯩꯔꯤꯁꯦ꯫ ꯁꯤ ꯋꯥꯔꯗꯁꯤꯗ ꯉꯥꯏꯔꯦ ꯂꯣꯏꯗꯧꯕ꯫ ꯒ꯭ꯔꯤꯗ ꯅꯠꯇꯦ꯫ ꯒ꯭ꯔꯤꯗ ꯅꯠꯇꯦ꯫ ꯔꯤꯗꯔ ꯍꯥꯏꯕ, REDE ꯅꯠꯇꯦ꯫ R ꯑꯅꯤ ꯁꯨꯗꯦ꯫ Rꯅꯁꯨ ꯍꯧꯗꯦꯕ꯫ Edgy ꯍꯥꯏꯕ꯫ EDGEE ꯁꯤ ꯅꯠꯇꯦ꯫ ꯑꯁ, EDGE ꯀꯌꯥ ꯇꯧꯁꯜꯂꯛꯑꯦ? EDGE, EDGE ꯑꯗꯨ ꯅꯠꯇꯦꯀꯣ꯫ Eꯅ ꯍꯧꯋꯦꯕ꯫ ꯑꯦꯗꯒꯔ ꯍꯥꯏꯕ꯫ AGER꯫ ꯆꯨꯝꯒ ꯊꯣꯏꯕ ꯂꯣꯡꯖꯝꯅ ꯃꯥꯏꯁꯦ ꯕ꯭ꯂꯥꯏꯟ ꯍꯤꯠ ꯇꯧꯕ ꯃꯥꯜꯂꯦ꯫ 109 ꯍꯧꯔꯦ꯫ Salt. LOST, lost. OUT, out. ꯑꯩꯅ ꯅꯝꯕꯗ ꯁꯦꯔꯥꯟ ꯇꯨꯔꯥꯟ ꯏ ꯂꯩꯔꯦ, LOD, load. Soul, soul, soul ꯏꯔꯦꯀꯣ꯫ Lotus. SOLT. Lots. Soul, SOUL, ꯁꯣꯜꯗꯣ ꯍꯥꯞꯈ꯭ꯔꯦ꯫ ꯂꯣꯠꯁ ꯍꯥꯞꯈ꯭ꯔꯦ꯫ ꯂꯣꯁ, ꯂꯁ ꯍꯥꯏꯅ ꯑꯃ ꯂꯩ, ꯂꯁ ꯍꯥꯏꯅ꯫ ꯁ꯭ꯂꯣꯠ, SLOT, slot. ꯂꯁ꯫ ꯑꯣꯀꯦ꯫ ꯍꯧꯖꯤꯛ 1:10꯫ ꯒꯦꯝ ꯑꯅꯤ ꯈꯛꯇ ꯉꯥꯏꯔꯦ꯫ ꯍꯟꯗꯛꯀꯤ 1:10ꯁꯤꯃꯅꯦ, 1-1-1꯫ ꯒꯦꯝ ꯑꯅꯤꯁꯤ ꯈꯛꯇꯅꯤ ꯁꯥꯟꯅꯗꯣꯏꯁꯦ꯫ ꯑꯗꯨ ꯂꯣꯏꯔꯒ ꯂꯥꯏꯚꯁꯦ ꯀꯟꯇꯤꯅ꯭ꯌꯨ ꯇꯧꯈꯤꯕ ꯌꯥꯏ, ꯅꯠꯇ꯭ꯔꯒꯅ ꯂꯥꯏꯚꯁꯦ ꯂꯣꯏꯁꯤꯜꯂꯁꯨ ꯌꯥꯔꯦ꯫ ꯑꯩꯒꯤ ꯑꯣꯏꯅꯗꯤ ꯂꯣꯏꯁꯤꯟꯕ ꯄꯥꯝꯃꯦ, ꯃꯔꯝꯗꯤ ꯄꯨꯡ 1ꯒ ꯃꯤꯅꯤꯠ 50 ꯐꯥꯔꯦ ꯂꯥꯏꯚ ꯊꯥꯔꯛꯏꯁꯦꯀꯣ, ꯌꯥꯝ ꯀꯨꯏꯔꯦꯕꯀꯣ, ꯋꯥꯁꯜꯂꯛꯑꯦ꯫ ꯑꯗꯣ ꯍꯌꯦꯡꯁꯨ ꯁꯥꯟꯅꯗꯣꯏꯅꯦ, ꯍꯌꯦꯡ ꯁꯟꯗꯦ ꯂꯩꯔꯤꯗꯅꯀꯣ, ꯍꯌꯦꯡ ꯁꯟꯗꯦꯗꯣ ꯑꯃꯨꯛ ꯄꯦꯟꯅ ꯁꯥꯟꯅꯃꯤꯟꯅꯕ ꯌꯥꯏ꯫ ꯑꯗꯣ ꯒꯦꯝ ꯑꯅꯤꯁꯦ, ꯑꯩ ꯀꯣꯜ ꯑꯃ ꯂꯥꯛꯑꯦ, ꯁꯤ ꯀꯣꯜ ꯀꯩꯒꯤꯅꯣ ꯑꯝꯇꯪ ꯄꯥꯏꯒꯦ꯫ ꯑꯣꯀꯦ, ꯃꯌꯥꯝ ꯑꯃꯨꯛ ꯀꯟꯇꯤꯅ꯭ꯌꯨ ꯇꯧꯔꯁꯦ꯫ ꯒꯦꯝ ꯑꯅꯤ ꯈꯤꯇꯪ ꯉꯥꯏꯔꯦꯀꯣ꯫ ꯏꯆꯥꯅꯨꯄꯥꯒꯤ ꯃꯃꯥꯟꯅꯕ ꯂꯥꯛꯑꯦ, ꯇꯨꯝꯐꯝ ꯑꯝꯇ ꯁꯦꯝꯈꯤꯒꯦ ꯏꯌꯥꯝꯕꯅ꯫ ꯍꯣꯏ, ꯏꯌꯥꯝꯕ ꯁꯦꯝꯖꯤꯟꯕꯤꯔꯣ꯫ ꯑꯩ ꯂꯥꯏꯚꯁꯦ ꯉꯥꯏꯍꯥꯛꯄꯨꯗꯤ ꯒꯦꯝ ꯂꯣꯏꯔꯀꯥꯟꯗ ꯉꯥꯏꯍꯥꯛꯄꯨꯗꯤ ꯉꯥꯏꯍꯥꯛ ꯆꯠꯊꯈꯤꯅꯤ꯫ ꯑꯗꯣ ꯒꯦꯝꯁꯦ ꯍꯥꯟꯅ ꯁꯥꯟꯅꯊꯣꯛꯑꯁꯤ ꯃꯌꯥꯝ ꯀꯣ꯫ ꯒꯦꯝ ꯁꯥꯟꯅꯊꯣꯛ ꯂꯣꯏꯔꯀꯥꯟꯗ ꯃꯈꯥ ꯑꯃꯨꯛ ꯇꯧꯔꯁꯤ꯫ ROSE Rose, SET Set, ꯔꯣꯁꯇꯤ ꯑꯩꯈꯣꯏ ꯍꯥꯏꯈ꯭ꯔꯦ꯫ Story, STORY Story, TOY Toy, TOY Toy ꯌꯥꯎꯗ꯭ꯔꯦ꯫ Yet, YET Yet ꯌꯥꯎꯗ꯭ꯔꯦ꯫ Store, STORE Store ꯍꯥꯏꯈ꯭ꯔꯦ, ꯍꯧꯖꯤꯛ ꯍꯥꯞꯈ꯭ꯔꯦꯀꯣ, ꯍꯥꯏꯈ꯭ꯔꯦ ꯍꯥꯏꯕꯗꯤ ꯁ꯭ꯇꯣꯔ꯫ ꯇꯣꯔ, TORE ꯇꯣꯔꯗꯨꯗꯤ ꯂꯩꯔꯝꯃꯣꯏ꯫ ROST, ROST roast ꯌꯥꯎꯗꯦ꯫ ꯌꯦꯁ, YES yes ꯆꯨꯝꯃꯤ꯫ ꯌꯥꯎꯗꯤ ꯌꯥꯎꯗꯦ꯫ ꯔꯣꯏꯁ, ROYS ꯔꯣꯏꯁ ꯌꯥꯎꯗꯦ꯫ ꯁꯣꯔꯠ, SORT short ꯌꯥꯎꯏ꯫ ꯌꯥꯔꯦꯀꯣ, ꯁꯣꯔꯠ ꯁꯣꯝ ꯅꯥꯀꯟ ꯊꯜꯂꯦ, ꯁꯣꯝꯗ ꯍꯥꯞꯆꯤꯜꯂꯒꯦ, ꯊꯝꯖꯤꯜꯂꯒꯦ꯫ ꯑꯁꯣꯝꯗ ꯋꯥꯔꯗ ꯈꯔ ꯈꯛꯇ ꯉꯥꯏꯔꯦ, ꯋꯥꯔꯗ ꯑꯃ, ꯑꯅꯤ, ꯑꯍꯨꯝ, ꯃꯔꯤ ꯋꯥꯠꯂꯤ, ꯋꯥꯔꯗ ꯃꯔꯤ ꯋꯥꯠꯂꯤ꯫ ꯃꯔꯤꯁꯦ ꯀꯅꯥ ꯀꯅꯥꯅ ꯍꯥꯏꯔꯛꯄꯅꯣ ꯌꯦꯡꯉꯁꯤ꯫ ꯁꯣꯔ, SORE ꯗꯨꯗꯤ ꯌꯥꯎꯔꯝꯃꯣꯏ, ꯌꯥꯎꯔꯝꯃꯤ꯫ ꯀꯅꯥꯅ ꯍꯥꯏꯔꯛꯄꯅꯣ? ꯒꯣꯗꯅ ꯍꯥꯏꯔꯛꯄꯅꯤ꯫ ꯃꯥꯒꯤ ꯇꯣꯏꯁ, TOYS toys ꯆꯨꯝꯃꯤ꯫ ꯇꯣꯏꯁ ꯆꯨꯝꯃꯤ꯫ ꯁ꯭ꯇꯣꯔꯤ ꯍꯥꯏꯈ꯭ꯔꯦ ꯑꯩꯈꯣꯏ, ꯁ꯭ꯇꯣꯔꯤꯗꯣ ꯍꯥꯏꯈ꯭ꯔꯦ, STORY ꯁ꯭ꯇꯣꯔꯤꯗꯣ ꯍꯥꯏꯈ꯭ꯔꯦ꯫ ꯔꯦꯁ, REST rest ꯆꯨꯝꯃꯤ, ꯔꯦꯁꯇꯨ ꯆꯨꯝꯃꯤ꯫ ꯏꯅꯥꯎ ꯁꯔꯃꯅ ꯍꯜꯂꯛꯏ ꯔꯦꯁ ꯍꯥꯏꯕꯗꯤ꯫ ꯇꯣꯁ, TOES, ꯇꯣꯁꯇꯨꯗꯤ ꯑꯩꯈꯣꯏꯒꯤ ꯆꯨꯝꯃꯦ, ꯑꯗꯨꯁꯨ ꯇꯣꯁꯇꯨꯁꯨ ꯃꯣꯀꯗꯔ ꯃꯔꯤꯡꯅ ꯍꯥꯟꯈ꯭ꯔꯦ꯫ ꯇꯣꯏꯁꯇꯣ ꯑꯩꯈꯣꯏ ꯉꯁꯥꯏ ꯍꯥꯞꯈ꯭ꯔꯦ, ꯄꯣꯏꯇꯣꯏ꯫ ꯇꯣꯏꯁꯇꯣ ꯍꯥꯏꯈ꯭ꯔꯦ ꯑꯩꯈꯣꯏ ꯃꯊꯛꯇ ꯈ꯭ꯋꯥꯏ ꯐꯥꯔꯁꯀꯤ ꯂꯥꯏꯟꯗꯨꯗ ꯂꯩꯔꯤꯗꯣ ꯇꯣꯏꯁ ꯍꯥꯏꯅ ꯂꯩꯈ꯭ꯔꯦ꯫ ꯔꯣꯏꯁꯇꯨꯗꯤ ꯑꯩꯈꯣꯏ ꯉꯁꯥꯏ ꯇ꯭ꯔꯥꯏ ꯇꯧꯈꯤꯕꯅꯤ, ꯂꯩꯇꯕꯅꯤ꯫ ꯄꯣꯏꯇꯣꯏ꯫ ꯇꯣꯏꯁ ꯍꯥꯞꯈ꯭ꯔꯦ ꯑꯩꯈꯣꯏ, ꯇꯣꯏ ꯍꯥꯞꯈ꯭ꯔꯦ, ꯇꯣꯏꯁ ꯍꯥꯞꯈ꯭ꯔꯦ꯫ ꯍꯧꯖꯤꯛ ꯑꯃꯈꯛꯇ ꯉꯥꯏꯔꯦ, ꯋꯥꯔꯗ ꯑꯃꯈꯛꯇ ꯉꯥꯏꯔꯦ꯫ ꯁꯨꯞꯅꯒꯤ ꯋꯥꯔꯗ ꯑꯃꯈꯛꯇ ꯉꯥꯏꯔꯦ ꯁꯤꯗ ꯂꯩꯔꯤꯁꯦ ꯃꯊꯛꯇ꯫ ꯔꯣꯁꯇꯔ, ROS, R ꯑꯃꯒ ꯌꯥꯎꯗꯦ, ꯔꯣꯁꯇꯔꯗꯣ ꯌꯥꯔꯣꯏ꯫ ꯔꯣꯁꯇꯔꯗꯣ R ꯑꯅꯤ ꯁꯨꯗꯦ꯫ R ꯑꯅꯤ ꯁꯨꯗꯦ, ꯌꯥꯔꯣꯏ꯫ ꯂꯣꯁꯇꯨꯁꯨ L ꯌꯥꯎꯗꯦ꯫ ꯂꯣꯁꯇ L ꯌꯥꯎꯗꯦ꯫ ꯁꯤꯗ ꯂꯩꯔꯤꯕ ꯋꯥꯔꯗꯇꯣ ꯌꯦꯡꯕꯤꯌꯣꯕ꯫ S ꯑꯃꯁꯨ ꯂꯩꯔꯦ, ER ꯑꯃꯁꯨ ꯌꯥꯎꯕꯤꯔꯦ꯫ ꯃꯔꯛꯇ ꯋꯥꯔꯗ ꯑꯍꯨꯝ ꯈꯛꯇ ꯉꯥꯏꯔꯦ꯫ ꯑꯩꯈꯣꯏꯅ ꯑꯣꯟꯊꯣꯛ ꯑꯣꯟꯁꯤꯟ ꯇꯧꯔꯀꯥꯟꯗ ꯀꯔꯤ ꯍꯥꯞꯄ ꯌꯥꯒꯦꯗꯣ ꯊꯤꯕꯤꯔꯣ ꯁꯤꯗ꯫ ꯃꯌꯦꯛ ꯑꯃꯈꯛꯇ ꯉꯥꯏꯔꯕꯅꯦ꯫ ꯑꯜꯐꯥꯕꯦꯠ ꯑꯍꯨꯝꯁꯦ ꯑꯣꯟꯊꯣꯛ ꯑꯣꯟꯁꯤꯟ ꯇꯧꯔꯒ ꯀꯔꯤ ꯍꯥꯞꯄ ꯌꯥꯒꯦꯗꯣ꯫ S ꯑꯃ ꯁꯤꯖꯤꯟꯅꯐꯝ ꯂꯩꯈ꯭ꯔꯦ, E ꯑꯃ ꯁꯤꯖꯤꯟꯅꯐꯝ ꯂꯩꯈ꯭ꯔꯦ꯫ ꯇꯦꯁꯇꯔ ꯍꯥꯏꯗꯣ S ꯑꯅꯤ ꯁꯨꯗꯦꯕ꯫ ꯔꯦꯗ ꯁꯣꯁꯇꯨꯁꯨ ꯅꯠꯇꯦ꯫ E ꯑꯃ ꯂꯩꯈ꯭ꯔꯦꯀꯣ, R ꯑꯃ ꯂꯩꯈ꯭ꯔꯦ, S ꯑꯃ ꯂꯩꯈ꯭ꯔꯦ, ERS ꯂꯩꯈ꯭ꯔꯦ꯫ TOYꯗꯨꯗ ꯁꯤꯖꯤꯟꯅꯗꯣꯏꯅꯤ ꯑꯩꯈꯣꯏꯅ꯫ ꯇꯣꯏꯁ, ꯌꯔ, ꯇꯣꯁꯔ, ꯇꯣꯖꯔ, ꯇꯣꯖꯔ꯫ ꯑꯣꯁꯇꯔ꯫ ꯆꯨꯝꯃꯤ, ꯑꯗꯨ ꯑꯣꯏꯗꯣꯏꯅꯤꯅꯦ꯫ ꯑꯠꯆꯥ, ꯑꯩ ꯏꯔꯒꯦ, ꯆꯨꯝꯕ꯭ꯔꯥ ꯌꯦꯡꯒꯦꯀꯣ꯫ OI꯫ ꯑꯣꯁꯇꯔ, ꯁꯤ ꯑꯣꯁꯇꯔꯁꯨ ꯑꯣꯏꯗꯣꯏꯅꯦ꯫ ꯆꯨꯝꯃꯦ, ꯆꯨꯝꯃꯤ, ꯑꯣꯁꯇꯔ ꯑꯣꯏꯗꯣꯏꯅꯤ꯫ ꯂꯥꯁ ꯒꯦꯝ ꯃꯌꯥꯝ, ꯂꯥꯁ ꯒꯦꯝ꯫ 111꯫ ꯁꯤꯅ ꯂꯥꯁ ꯒꯦꯝꯅꯤ꯫ ꯄꯨꯔꯥ ꯔꯦꯗꯤꯗ, ꯕ꯭ꯔꯦꯟꯒ ꯈꯛꯀꯠꯆꯕ ꯈꯣꯠꯂꯒ, ꯋꯥꯔꯗꯀ ꯅꯤꯡꯁꯤꯡꯅꯕ ꯍꯦꯛꯇ ꯈꯣꯔꯣ ꯈꯣꯔꯣ ꯈꯣꯠꯂ ꯂꯩꯕꯤꯔꯣ꯫ ꯍꯟꯗꯛꯀꯤꯁꯦ ꯑꯔꯣꯏꯕꯅꯤ, ꯃꯤꯅ ꯍꯜꯍꯜꯂꯔꯣꯏꯒꯦ, ꯑꯩꯅ ꯍꯦꯛꯇ ꯍꯥꯟꯅ ꯍꯥꯏꯔꯒꯦ ꯍꯥꯏꯕ ꯇꯥꯏꯞꯇ ꯔꯦꯗꯤꯗ ꯂꯩꯕꯤꯔꯣ꯫ ꯁꯤꯅ ꯑꯔꯣꯏꯕ ꯒꯦꯝꯅꯤ ꯉꯁꯤꯒꯤ ꯑꯣꯏꯅ꯫ ꯍꯌꯦꯡ ꯑꯃꯨꯛ ꯃꯈꯥ ꯆꯠꯊꯁꯤ꯫ ꯑꯗꯨꯕꯨ ꯍꯧꯖꯤꯛ ꯍꯧꯖꯤꯛꯀꯤ ꯑꯣꯏꯅꯗꯤ ꯂꯣꯏꯁꯤꯜꯂꯗꯕꯅꯦ꯫ ꯌꯥꯔꯦꯀꯣ ꯃꯌꯥꯝ? ꯔꯦꯗꯤ ꯂꯩꯔꯦꯀꯣ? ꯃꯤꯅ ꯍꯪꯈ꯭ꯔꯒ ꯍꯣꯔꯦꯟ ꯇꯥꯏꯅꯔꯛꯄ ꯌꯥꯔꯣꯏ꯫ ꯑꯩ ꯂꯥꯏꯐ ꯂꯣꯏꯔꯒ ꯀꯣꯏꯁꯟ ꯍꯪꯒꯗꯧ ꯌꯥꯝ ꯋꯥꯠꯂꯤ꯫ ꯕ꯭ꯂꯥꯏꯟꯗꯂꯤ ꯇꯧꯔꯤꯔꯥ, ꯑꯁꯦꯡꯕꯒꯤ ꯈꯪꯉꯒ ꯍꯥꯏꯔꯛꯏꯔꯥ ꯍꯥꯏꯁꯦ ꯍꯪꯈꯤꯅꯤ, ꯋꯥꯠꯂꯤꯕ꯫ ꯍꯧꯔꯦ꯫ ꯔꯞ, ꯁꯨꯞ, ꯒ꯭ꯔꯨꯞ꯫ ꯄꯣꯔ꯫ ꯏꯁꯤꯡ ꯍꯩꯕꯗꯣ, ꯄꯣꯔ, ꯄꯣꯔꯤꯡ, ꯄꯣꯔꯤꯡ꯫ ꯒ꯭ꯔꯨꯞ ꯍꯥꯏꯈ꯭ꯔꯦ ꯑꯩꯈꯣꯏ ꯉꯁꯥꯏ꯫ ꯑꯣꯔꯁ, ORS, ꯑꯣꯔꯁ, ORS ꯀꯥꯏꯅ ꯍꯥꯏꯕꯗꯣ ꯑꯩꯈꯣꯏꯅ꯫ ꯔꯛ, RUG, ꯔꯛ꯫ ꯑꯣꯔ꯫ Groups, GROUPS, groups. R, R ꯍꯥꯏꯈ꯭ꯔꯦ, R ꯍꯥꯏꯈ꯭ꯔꯦ꯫ ꯑꯗꯨꯒ ꯃꯥꯟꯅꯕ ꯑꯃ ꯂꯩ, R ꯁꯥꯏꯗ ꯂꯩꯐꯝ ꯊꯣꯛꯄ꯭ꯔꯣ? ꯑꯗꯨ ꯁꯣꯝ ꯅꯥꯀꯟ ꯆꯪꯈ꯭ꯔꯦ꯫ ꯒ꯭ꯔꯨꯞꯁ ꯍꯥꯏꯈ꯭ꯔꯦ ꯑꯩꯈꯣꯏ꯫ ꯁꯤ ꯂꯣꯏꯔꯀꯥꯟꯗ ꯀꯃꯦꯟ ꯄꯥꯗꯣꯏꯅꯤꯀꯣ꯫ ꯃꯌꯥꯝ ꯔꯦꯗꯤꯗ ꯂꯩꯕꯤꯔꯣ꯫ ꯋꯥꯔꯗ ꯑꯃ, ꯑꯅꯤ, ꯑꯍꯨꯝ, ꯃꯔꯤ ꯈꯛꯇ ꯉꯥꯏꯔꯦ, ꯋꯥꯔꯗ ꯃꯔꯤ ꯈꯛꯇ ꯉꯥꯏꯔꯦ꯫ ꯑꯃ ꯂꯩꯔꯦ, ꯑꯩ ꯊꯣꯛꯑꯒꯦ, ꯌꯥꯎꯔꯒꯦ꯫ ꯁꯣꯔ, ꯁꯤꯟꯕꯗꯣ꯫ UPS꯫ Brain ꯃꯩꯈꯨ ꯈꯨꯔꯦ ꯍꯥꯏꯔꯤ, ꯚꯣꯜꯀꯦꯅꯣ ꯑꯣꯜꯂꯦ ꯍꯥꯏꯔꯦ, ꯒꯞꯁ꯫ USB ꯌꯥꯎꯗꯦꯀꯣ꯫ ꯑꯅꯤ ꯉꯥꯏꯔꯦ꯫ ꯑꯥꯋꯔꯁꯇꯨꯗꯤ ꯌꯥꯎꯔꯝꯗ꯭ꯔꯕꯅꯤ, ꯉꯁꯥꯏ ꯑꯩꯅ ꯇ꯭ꯔꯥꯏ ꯇꯧꯈ꯭ꯔꯕꯅꯤ꯫ ꯋꯥꯔꯗ ꯑꯃꯁꯤ ꯀꯅꯥꯒꯤꯅꯣ? ꯀꯃꯦꯟ ꯑꯃ ꯌꯦꯡ ꯌꯥꯗ꯭ꯔꯦ꯫ ꯍꯦꯟꯊꯣꯏꯕꯒꯤ ꯃꯊꯪꯗ pros, PROS, pros꯫ Okay. ꯍꯦꯟꯊꯣꯏꯕ ꯃꯈꯥꯗ ꯀꯅꯥꯅꯣ ꯀꯃꯦꯟ ꯑꯃ ꯌꯦꯡ ꯌꯥꯗ꯭ꯔꯦ꯫ ꯍꯧꯖꯤꯛ ꯑꯅꯤ ꯈꯤꯇꯪ ꯉꯥꯏꯔꯦ꯫ ꯌꯦꯡ ꯌꯥꯗ꯭ꯔꯦ ꯑꯃꯁꯨ꯫ ꯌꯦꯡ ꯌꯥꯗ꯭ꯔꯒꯗꯤ ꯑꯩꯈꯣꯏ ꯉꯁꯥꯏ ꯍꯥꯏꯅꯕꯗꯣ ꯒꯞꯇꯣ ꯌꯥꯗꯕꯅꯦ, GOP ꯒꯞꯇꯣ꯫ ꯑꯋꯥꯔꯗꯣ ꯉꯁꯥꯏ ꯍꯥꯞꯈ꯭ꯔꯦ꯫ ꯑꯩꯈꯣꯏ ꯌꯦꯡ ꯌꯥꯗ꯭ꯔꯒꯗꯤ ꯀꯃꯦꯟ ꯌꯦꯡ ꯌꯥꯗ꯭ꯔꯦ꯫ ꯀꯃꯦꯟ ꯌꯦꯡꯉꯗꯤ ꯑꯋꯥꯔꯒꯤ ꯃꯈꯥꯗ ꯔꯨꯁ ꯍꯥꯏꯕ, ROUS, ꯔꯨꯁ ꯍꯥꯏꯕ ꯑꯗꯨ ꯌꯥꯎꯗꯦ꯫ ꯁ꯭ꯄ꯭ꯔꯣꯛ, ꯀꯥꯏꯗꯒꯤꯅꯣ? SPROG, ꯁ꯭ꯄ꯭ꯔꯣꯛ ꯍꯥꯏꯖꯟꯅ ꯇꯧꯔꯛꯏꯁꯦ ꯁꯦꯔꯥꯟ ꯇꯨꯔꯥꯟ꯫ ꯉꯁꯥꯏꯒꯤ ꯀ꯭ꯔꯣꯛ ꯀ꯭ꯔꯥꯛ ꯀ꯭ꯔꯦꯛ ꯇꯧꯍꯧꯔꯛꯑꯦꯅꯦ ꯑꯃꯨꯛ꯫ ꯂꯣꯏꯔꯝꯗꯥꯏꯒꯤ ꯔꯣꯞꯁ, ROPS, ꯔꯣꯞꯁ꯫ ꯂꯥꯁ ꯒꯦꯝꯅꯤ ꯃꯌꯥꯝ꯫ ꯄꯨꯛꯅꯤꯡ ꯆꯪꯅ ꯋꯥꯍꯩ ꯑꯅꯤꯈꯛ ꯉꯥꯏꯔꯕꯅꯤ꯫ ꯑꯥꯔꯗꯣ ꯉꯁꯥꯏ ꯍꯥꯞꯈ꯭ꯔꯦ ꯑꯩꯈꯣꯏ꯫ ꯑꯥꯔꯗꯣ ꯑꯩꯈꯣꯏ ꯉꯁꯥꯏ ꯍꯥꯞꯈ꯭ꯔꯦ꯫ SUP, SUP, soup. ꯁꯐꯜ ꯑꯃꯨꯛ ꯇꯧꯔꯛꯀꯦꯀꯣ, ꯁꯨꯃꯥꯏꯅ ꯁꯐꯜ ꯑꯃꯨꯛ ꯇꯧꯔꯛꯀꯦ꯫ GOUS, GOUS ꯂꯩꯇꯦꯀꯣ, RUPS ꯑꯗꯨꯁꯨ ꯂꯩꯇꯦꯀꯣ, ꯌꯥꯔꯦꯀꯣ, ROG ꯂꯩꯇ꯭ꯔꯦꯀꯣ, ꯍꯟꯖꯟ ꯍꯟꯖꯟ ꯍꯥꯏꯔꯛꯑꯅꯨ꯫ ꯂꯥꯁ ꯒꯦꯝꯅꯤ ꯃꯌꯥꯝ, ꯂꯥꯁ ꯒꯦꯝ꯫ ꯄꯥꯎꯁ ꯀꯥꯏꯗꯅ, POUS, POUS, ꯄꯥꯎꯁ꯫ ꯋꯥꯔꯦꯗ ꯍꯥꯏꯔꯤꯌꯦ꯫ ꯂꯣꯏꯔꯦ, ꯋꯥꯔꯦ, ꯂꯣꯏꯔꯦ꯫ ꯁꯤꯒꯤ ꯒꯦꯝꯁꯤꯅ ꯑꯔꯣꯏꯕꯅꯤ꯫ ꯋꯥꯔꯁꯨ ꯋꯥꯅ ꯔꯛꯇꯨꯁꯨ ꯌꯥꯎꯗꯕꯅꯤ, RUG ꯔꯛꯇꯨꯁꯨ ꯌꯥꯎꯗꯕꯅꯤ, ꯌꯥꯎꯈ꯭ꯔꯦ, ꯉꯁꯥꯏ ꯍꯥꯞꯈ꯭ꯔꯦ꯫ ꯉꯝꯕ꯫ ꯁꯐꯜ ꯇꯧꯁꯤꯔꯥ? ꯀꯩꯅꯣ ꯑꯋꯥꯔ ꯏꯔꯛꯑꯣ ꯍꯥꯏꯌꯦ꯫ OUR꯫ ꯑꯋꯥꯔ ꯉꯁꯥꯏ ꯏ ꯂꯣꯏꯈ꯭ꯔꯦ ꯑꯗꯣ꯫ ꯁꯤ OUR꯫ ꯁꯤ ꯅꯠꯇ꯭ꯔꯣ ꯏꯔ ꯍꯪꯉꯤꯗꯣ? ꯂꯣꯏꯈ꯭ꯔꯦ꯫ ꯍꯥꯞꯈ꯭ꯔꯦꯕ ꯉꯁꯥꯏ ꯃꯤꯅ ꯍꯥꯏꯔꯛꯈ꯭ꯔꯦꯕ, ROUSꯇꯨꯁꯨ꯫ ꯕ꯭ꯔꯣ ꯍꯥꯏꯅꯦ꯫ ꯀꯩꯅꯣ ꯕ꯭ꯔꯣ ꯀꯧꯁꯦ? ꯑꯥꯔꯁ ꯍꯥꯏꯅ, OURS, ꯑꯥꯔꯁꯇꯨꯁꯨ ꯍꯥꯞꯈ꯭ꯔꯦꯕ꯫ ꯄ꯭ꯔꯣꯗꯨꯗꯤ PRO ꯑꯗꯨ ꯄ꯭ꯔꯣ, ꯑꯣꯀꯦ꯫ Rꯅ ꯍꯧꯔꯦ, ꯁꯤꯃꯗꯤ ꯈꯪꯉꯦ ꯃꯌꯥꯝ, ꯌꯥꯔꯦꯀꯣ꯫ ꯁꯤ ꯑꯣꯏꯔꯗꯤ Sꯅ ꯂꯣꯏꯔꯦ, ꯁꯤꯃꯗꯤ꯫ ꯁꯤ ꯈꯪꯖꯜꯂꯣ, ꯑꯇꯩ ꯋꯥꯊꯤ ꯍꯥꯏꯔꯛꯑꯅꯨ꯫ Rꯅ ꯍꯧꯕꯗ Pꯅ ꯍꯥꯏꯖꯤꯜꯂꯛꯏꯁꯤꯗꯤ ꯀꯥꯟꯅꯔꯔꯣꯏ꯫ PURSꯇꯨꯗꯤ ꯀꯩꯗꯧꯔꯨꯅꯤ ꯁꯦ? ꯌꯥꯔꯔꯣꯏ ꯌꯥꯝꯅ꯫ Rꯅ ꯍꯧꯋꯤꯁꯤꯃ ꯈꯪꯖꯜꯂꯣ꯫ ꯔꯣꯁ, ROU, ꯁꯣꯔꯤ, ROUS꯫ ꯁꯤ ꯅꯠꯇ꯭ꯔꯣ ꯍꯥꯏꯅꯤꯡꯉꯤꯁꯦ? ꯑꯗꯨ ꯌꯥꯗꯦꯀꯣ, ꯂꯩꯇꯦꯀꯣ꯫ RUSSꯇꯣ S ꯑꯅꯤ ꯁꯨꯗꯦꯀꯣ, ꯌꯥꯔꯦꯀꯣ꯫ ꯔꯣꯞꯁ, ROPS, ꯔꯣꯞꯁ, ROPS, ꯔꯣꯞꯁ꯫ ꯌꯥꯗ꯭ꯔꯦꯀꯣ, ꯔꯞꯁ꯫ B ꯌꯥꯎꯗ꯭ꯔꯦꯀꯣ, ꯔꯞꯁꯀꯤꯗꯃꯛꯇ꯫ ꯅꯣꯡꯗꯝꯕ ꯂꯨꯋꯥꯡ꯫ B ꯌꯥꯎꯔꯒꯗꯤ ꯆꯨꯝꯗꯣꯏꯕ, ꯔꯞꯁ ꯍꯥꯏꯗꯣ꯫ B ꯌꯥꯎꯗꯕꯅꯤꯅ ꯁꯤꯗꯤ ꯎꯄꯥꯏ ꯂꯩꯇꯦ꯫ ꯔꯞꯁ꯫ ꯔꯞꯁꯨ ꯌꯥꯗ꯭ꯔꯦꯀꯣ꯫ ꯔꯣꯛꯁ꯫ ꯌꯥꯗ꯭ꯔꯦꯀꯣ꯫ ꯔꯛꯁ꯫ RUGS, ꯔꯛꯁ꯫ ꯂꯣꯏꯁꯟꯈ꯭ꯔꯦ꯫ 112ꯗꯤ ꯁꯥꯟꯅꯔꯔꯣꯏ꯫ ꯒꯦꯝꯁꯦ ꯑꯦꯛꯖꯤꯠ ꯇꯧꯔꯒꯦ꯫ ꯀꯃꯦꯟ ꯄꯥꯔꯒꯦ꯫ ꯃꯌꯥꯝ ꯀꯩ ꯍꯥꯏꯅꯤꯡꯕꯅꯣ ꯇꯥꯔꯁꯦ꯫ ꯒꯦꯝ ꯉꯁꯤꯒꯤ ꯑꯣꯏꯅ ꯂꯣꯏꯁꯜꯂꯦ꯫ ꯍꯌꯦꯡ ꯑꯃꯨꯛ ꯁꯥꯟꯅꯗꯣꯏꯅꯦ꯫ ꯀꯩꯝ ꯈꯜꯂꯨꯅꯨ, ꯍꯌꯦꯡ ꯃꯈꯥ ꯁꯥꯟꯅꯗꯣꯏꯅꯦ꯫ ꯍꯌꯦꯡ ꯉꯥꯏ ꯂꯩꯔꯝꯃꯣ, ꯍꯦꯛꯇ ꯔꯦꯗꯤꯗ ꯂꯩꯁꯜꯂꯝꯃꯣ꯫ ꯉꯁꯥꯏ ꯀꯃꯦꯟ ꯄꯥꯕ ꯌꯥꯗꯕ ꯀꯔꯤ ꯀꯩꯅꯣ ꯈꯔ ꯏꯈꯤꯕꯗꯣ ꯀꯅꯥꯅ ꯀꯔꯤ ꯍꯥꯏꯈꯤꯕꯅꯣ ꯌꯦꯡꯒꯦ, ꯑꯃꯅꯤꯇ ꯊꯤꯒꯦ꯫ ꯒ꯭ꯔꯣꯛꯁ ꯍꯥꯏꯕ ꯑꯃꯅ, ꯑꯃꯅ ꯒ꯭ꯔꯣꯁ ꯍꯥꯏꯕ, ꯑꯃꯅ ꯄꯨꯁ ꯍꯥꯏꯕ꯫ ꯌꯥꯔꯝꯗ꯭ꯔꯤꯁꯦ, ꯄꯥꯕ ꯌꯥꯔꯝꯗ꯭ꯔꯤꯁꯦꯀꯣ꯫ ꯀꯩ ꯀꯩꯅꯣ ꯌꯥꯝ ꯌꯥꯎꯈ꯭ꯔꯕꯅꯤ꯫ ꯑꯗꯣ ꯕ꯭ꯔꯣ, ꯎꯏꯔꯦ꯫ ꯍꯌꯦꯡ ꯄꯨꯡ ꯀꯌꯥꯗ ꯍꯧꯗꯣꯏꯅꯣ ꯍꯥꯏ? ꯍꯌꯦꯡꯁꯦ ꯄꯨꯡ ꯊꯦꯡꯉꯕꯗ 9:30꯫ 9ꯗꯒꯤꯅ 9:30 ꯁ꯭ꯋꯥꯏꯐꯥꯎ ꯃꯅꯨꯡꯗꯒꯤ ꯁꯣꯏ ꯍꯧꯔꯛꯑꯅꯤ, ꯆꯞ ꯆꯥꯕꯗꯤ ꯍꯥꯏ ꯉꯝꯗꯦ ꯍꯥꯏꯇꯥꯔꯦꯀꯣ꯫ ꯃꯪ ꯐꯔꯁꯤ ꯏꯌꯥꯝꯕ ꯍꯥꯏꯔꯦ꯫ ꯑꯁ, ꯃꯪꯒ ꯐꯈꯤꯔꯣꯏꯁꯦ, ꯉꯥꯛꯇꯪ ꯉꯥꯏꯈꯣ, ꯂꯥꯏꯚꯁꯦ ꯂꯣꯏꯁꯤꯜꯂꯗꯕꯅꯤ꯫ ꯃꯪ ꯐꯗꯧꯕ ꯃꯤꯅꯤꯠ 5ꯃꯨꯛ ꯂꯩꯔ ꯃꯪ ꯐꯁꯤ꯫ ꯃꯤꯡꯁꯦꯀꯣ, ꯄꯥꯕꯗ ꯂꯥꯏꯅꯕ ꯃꯑꯣꯡꯗ ꯆꯦꯅꯦꯜ ꯃꯃꯤꯡ ꯊꯣꯟꯕꯅꯤ ꯈꯪꯗꯦ꯫ ꯅꯣꯛꯂꯛꯑꯦ ꯑꯩꯅ ꯃꯤꯅꯤꯠ 5 ꯂꯩꯔ ꯃꯪ ꯐꯁꯦ ꯍꯥꯏꯗꯨꯗ꯫ ꯑꯗꯣ ꯆꯦꯅꯦꯜ ꯃꯃꯤꯡꯒꯨꯝꯕꯗꯨꯁꯨ ꯈꯤꯇꯪ ꯂꯥꯏꯕ ꯑꯝꯇꯪ ꯊꯣꯟꯕꯤꯔꯗꯤ ꯑꯩ ꯁꯨꯃꯥꯏꯅ IPSM Meitei ꯀꯥꯏꯅꯗꯤ ꯁꯤꯅ ꯃꯨꯀꯗꯔ ꯃꯔꯤꯡ ꯀꯥꯏꯅ꯫ ꯕ꯭ꯔꯣ, ꯁꯦꯜꯐ ꯏꯟꯇ꯭ꯔꯣꯗ꯭ꯌꯨꯁ ꯇꯧꯕꯤꯔꯛꯈꯣ, ꯑꯩ ꯈꯪꯒꯨꯝ ꯂꯥꯛꯀꯨꯝ ꯇꯧꯕ ꯍꯥꯏꯔꯤ꯫ ꯑꯩꯒꯤ ꯃꯤꯡꯁꯦ, ꯁꯦꯜꯐ ꯏꯟꯇ꯭ꯔꯣꯗꯛꯁꯟꯁꯦ, ꯀꯩꯅꯣꯒꯤ ꯑꯗꯨꯃꯥꯏꯅ ꯇꯧꯔꯁꯤꯔꯥ, ꯑꯉꯥꯡꯒꯤ ꯁꯩꯔꯦꯡ ꯊꯤꯕꯗꯣ ꯑꯗꯨꯃꯥꯏꯅ "The name of my poem is" ꯀꯥꯏꯅ ꯇꯧꯔ ꯊꯤꯕꯗꯣ ꯑꯗꯨꯃꯥꯏꯅ ꯊꯤꯁꯤꯔꯥ, ꯅꯠꯇ꯭ꯔꯒꯅ ꯑꯩꯈꯣꯏꯒꯤ ꯏꯟꯇꯔꯚ꯭ꯌꯨꯒ ꯆꯠꯄꯗ "Introduce yourself" ꯀꯥꯏꯅ ꯇꯧꯔꯀꯥꯟꯗ ꯌꯥꯝ ꯀꯟꯐꯤꯗꯦꯟ ꯂꯩꯅ ꯐꯖꯅ ꯇꯧꯔꯀꯥꯟꯗ "My name is" ꯑꯗꯨ ꯑꯗꯥ ꯀꯥꯏꯅ ꯇꯧꯕ ꯑꯗꯨꯃꯥꯏꯅ ꯇꯧꯁꯤꯔꯥ? ꯀꯃꯥꯏꯅ ꯇꯧꯁꯤꯒꯦ? ꯑꯗꯣ ꯇꯧꯍꯟꯅꯤꯡꯕ ꯃꯑꯣꯡꯗꯣ ꯑꯝꯇ ꯍꯥꯏꯔꯛꯎꯅꯦ꯫ ꯐꯥꯒꯤ ꯑꯣꯏꯅ ꯅꯨꯡꯉꯥꯏꯅ ꯇꯧꯕꯅꯦ, ꯅꯨꯡꯉꯥꯏꯍꯟꯁꯦꯅ ꯇꯧꯕꯅꯦ꯫ ꯑꯩꯒꯤ ꯆꯦꯅꯦꯜꯁꯤꯗ ꯉꯁꯤ ꯈꯛꯇ ꯊꯦꯡꯅꯕ ꯃꯥꯜꯂꯦ ꯑꯩꯅ ꯈꯟꯕꯗ꯫ ꯑꯩꯒꯤ ꯃꯤꯡꯁꯦ ꯃꯣꯀꯗꯔ ꯃꯔꯤꯡ ꯍꯥꯏꯁꯦ, ꯁꯤꯁꯨ ꯃꯣꯗꯔ ꯃꯔꯤꯡ ꯍꯥꯏꯕ ꯀꯩꯅꯣ, ꯁꯤꯁꯦ ꯑꯩ ꯅꯍꯥꯟꯉꯩ ꯎꯗꯦ ꯀꯃꯦꯟ ꯇꯧꯔꯛꯄꯀꯣ꯫ ꯉꯁꯤ ꯈꯛꯇꯪ ꯆꯪꯉꯛꯄ ꯃꯥꯜꯂꯤ ꯆꯦꯅꯦꯜꯁꯦ꯫ ꯅꯧꯅ ꯊꯦꯡꯅꯕ ꯑꯣꯏꯇꯥꯔꯗꯤ ꯁꯕꯁꯀ꯭ꯔꯥꯏꯕ ꯇꯧꯁꯤꯟꯕꯤꯔꯣ, ꯑꯗꯨꯝ ꯈꯪꯉꯅꯤ꯫ ꯕ꯭ꯔꯣ, ꯄ꯭ꯔꯥꯏꯁ ꯏꯊꯣꯛꯄꯤꯔꯣ ꯗꯥꯏꯃꯟꯁꯤꯡꯗꯣ, ꯑꯗꯨꯗꯤ ꯑꯣꯏꯔꯒꯗꯤ ꯕꯤꯂꯤꯌꯅꯔ ꯑꯣꯏꯅꯕ ꯍꯥꯏ꯫ ꯗꯥꯏꯃꯟ 1000ꯒ ꯀꯌꯥꯅꯣꯝ ꯌꯥꯎꯈ꯭ꯔꯕꯅꯤ, ꯂꯣꯏ ꯄꯤꯔꯛꯑꯒꯦ ꯅꯉꯣꯟꯗ, ꯍꯦꯛꯇ ꯊꯥꯔꯛꯑꯗꯕꯅꯤ꯫ ꯀꯣꯔꯤꯌꯔꯗ ꯂꯥꯛꯀꯅꯤ, 100% ꯂꯣꯏꯔꯦ ꯚꯥꯏ꯫ ꯅꯦꯠ ꯆꯞꯄꯦ ꯍꯥꯏꯔꯤꯀꯣ꯫ ꯕ꯭ꯔꯣ, ꯃꯀꯣꯛꯇ ꯌꯥꯎꯍꯧꯗꯕꯁꯦ ꯅꯨꯡꯉꯥꯏꯇꯦ ꯍꯥꯏꯔꯤꯀꯣ꯫ ꯃꯥꯅꯦ, ꯑꯗꯨꯅ ꯍꯌꯦꯡꯗꯤ ꯃꯀꯣꯛꯇ ꯌꯥꯎꯅꯕ ꯇꯧꯕꯤꯔꯣ꯫ ꯀꯣꯟꯐꯤꯗꯦꯟꯠ ꯂꯩꯅ ꯍꯥꯏ ꯇꯧꯁꯦ ꯍꯥꯏꯔꯤꯀꯣ꯫ ꯀꯣꯟꯐꯤꯗꯦꯟꯠ ꯂꯩꯅ ꯇꯧꯔꯛꯀꯅꯤ꯫ ꯁꯨꯝ ꯑꯩꯅ ꯁꯨꯝ ꯑꯩꯈꯣꯏ ꯐꯦꯃꯤꯂꯤ ꯂꯦꯇꯔ ꯑꯍꯧꯕꯁꯨ ꯏꯕꯅꯤꯅ ꯏꯌꯥꯝꯕ ꯍꯥꯏꯌꯦꯀꯣ꯫ ꯑꯣꯀꯦ, ꯑꯠꯆꯥ, ꯑꯠꯆꯥ, ꯑꯗꯨꯒꯤ ꯑꯣꯏꯔꯦ꯫ ꯄꯣꯏꯇꯣꯏ ꯍꯌꯦꯡ ꯇꯧꯔꯁꯤꯀꯣ꯫ ꯑꯩ ꯌꯣꯔ ꯁꯦꯚꯦꯖ ꯂꯞꯇꯨꯅꯤꯀꯣ ꯍꯥꯏꯌꯦ ꯊꯣꯏꯕ ꯂꯣꯡꯖꯝꯅ꯫ ꯑꯣꯀꯦ, ꯊꯣꯏꯕ, ꯑꯗꯨꯗꯤ ꯅꯪꯒꯤ ꯌꯣꯔ ꯁꯦꯚꯦꯖ ꯂꯞꯇꯨꯁꯨ ꯑꯃ ꯉꯁꯥꯏ ꯀꯃꯦꯟ ꯄꯤꯕ ꯑꯅꯤ, ꯐꯣꯟ ꯑꯅꯤ ꯇꯧꯔꯛꯏꯔꯕ ꯅꯪꯒꯤꯁꯦ? ꯑꯁ, ꯅꯩꯁꯜꯂꯦ ꯅꯪ, ꯅꯪꯒꯤ ꯐꯣꯟ ꯑꯅꯤꯃꯛꯇꯤ ꯀꯃꯦꯟ ꯇꯧꯔꯛꯑꯦꯕ, ꯌꯣꯔ ꯁꯦꯚꯦꯖ ꯂꯞꯁꯨ ꯊꯣꯏꯕ ꯂꯣꯡꯖꯝꯁꯨ ꯑꯅꯤꯃꯛꯇꯤ ꯀꯃꯦꯟ ꯇꯧꯔꯛꯑꯦꯕ꯫ ꯀꯔꯝꯕꯅꯣ ꯁꯤꯅꯦ? ꯕ꯭ꯔꯣ, ꯇꯨꯃꯣꯔꯣꯒꯤ ꯇꯥꯏꯃꯤꯡꯗꯣ ꯍꯥꯏꯔꯛꯑꯣ ꯍꯥꯏ꯫ ꯍꯌꯦꯡꯁꯦ ꯄꯨꯡ 9ꯗꯒꯤꯅ 9:30 ꯁ꯭ꯋꯥꯏꯗ ꯁꯣꯏ ꯍꯧꯔꯅꯤ꯫ ꯑꯩ ꯆꯞ ꯆꯥꯕ ꯑꯦꯛꯖꯦꯛꯂꯤꯗꯤ ꯍꯥꯏ ꯉꯝꯗ꯭ꯔꯦ꯫ ꯑꯗꯨꯋꯥꯏꯗꯒꯤꯗꯤ 9:30ꯗꯤ ꯀꯝꯄꯜꯁꯔꯤ ꯑꯗꯨꯝ ꯍꯧꯔꯝꯃꯅꯤ꯫ ꯑꯗꯣ 9:30 ꯆꯪꯉꯛꯄꯗ ꯍꯧꯔꯝꯕꯁꯨ ꯌꯥꯏ, ꯑꯗꯣ ꯍꯧꯕꯇ ꯉꯥꯏꯕꯁꯨ ꯑꯣꯏꯔꯝꯕ ꯌꯥꯏ꯫ ꯑꯗꯨꯋꯥꯏꯗꯗꯤ ꯁꯣꯏꯗꯅꯗꯤ ꯍꯧꯗꯤ ꯍꯧꯔꯅꯤ꯫ ꯑꯗꯨꯒꯤ ꯃꯃꯥꯡꯗꯗꯤ ꯇꯝꯕ ꯉꯝꯗꯦ, ꯃꯇꯨꯡꯗꯗꯤ ꯑꯗꯨꯝ 9:30 ꯃꯇꯨꯡ ꯆꯪꯉꯛꯄꯗ ꯑꯗꯨꯝ ꯊꯦꯡꯅꯔꯅꯤ ꯍꯥꯏꯇꯥꯔꯦ꯫ 9:30 ꯆꯪꯉꯛꯄꯗ ꯑꯗꯨꯝ ꯊꯦꯡꯅꯔꯅꯤ꯫ ꯑꯗꯨꯅ ꯆꯦꯅꯦꯜ ꯁꯕꯁꯀ꯭ꯔꯥꯏꯕ ꯇꯧꯁꯟ ꯊꯝꯕꯤꯔꯣ꯫ ꯑꯗꯨ ꯑꯣꯏꯇꯥꯔꯗꯤ ꯅꯣꯇꯤꯐꯤꯀꯦꯁꯟ ꯂꯥꯛꯑ ꯍꯧꯔꯦꯗ ꯇꯛ ꯂꯥꯎꯅ ꯍꯧꯔꯛꯄꯒ ꯑꯗꯨꯝ ꯃꯤꯅꯤꯠ 1 2ꯗ, ꯁꯦꯀꯦꯟ 1 2ꯗ ꯑꯗꯨꯝ ꯈꯪꯉꯅꯤꯗꯅꯀꯣ꯫ ꯑꯗꯨꯃ ꯇꯧꯕꯤꯔꯣ꯫ ꯑꯗꯨ ꯅꯠꯇ꯭ꯔꯁꯨ ꯆꯪꯉ ꯑꯗꯨꯝ ꯌꯦꯡꯕꯤꯔꯣ꯫ ꯑꯩ ꯆꯦꯅꯦꯜꯗꯣ ꯆꯪꯉꯀꯥꯟꯗ ꯂꯥꯏꯚ ꯊꯥꯕ꯭ꯔꯥ ꯊꯥꯗꯕ꯭ꯔꯥ ꯍꯥꯏꯅ ꯑꯗꯨꯝ ꯌꯦꯡꯕꯤꯔꯣ꯫ ꯑꯗꯣ ꯑꯩ ꯁꯦꯇꯔꯗꯦ, ꯁꯟꯗꯦ, ꯁꯟꯗꯦ ꯅꯨꯃꯤꯠꯇꯤ ꯀꯝꯄꯜꯁꯔꯤꯅꯤ, ꯑꯩ ꯑꯗꯨꯝ ꯂꯥꯏꯚꯁꯦ ꯑꯗꯨꯝ ꯊꯥꯏꯌꯦꯕꯀꯣ꯫ ꯁꯦꯇꯔꯗꯦꯁꯤꯗꯤ ꯃꯔꯛ ꯃꯔꯛꯇ ꯑꯩꯅ ꯈꯤꯇꯪ ꯁꯪꯕ ꯇꯥꯏꯃꯤꯡ ꯈꯔ ꯌꯥꯝ ꯐꯪꯉꯀꯥꯟꯗ ꯊꯥꯕ ꯋꯥꯅꯤ꯫ ꯁꯕꯁꯀ꯭ꯔꯥꯏꯕ ꯇꯧꯖꯔꯦ ꯍꯥꯏ, thank you. ꯃꯨꯗꯔ ꯃꯔꯤꯡ, ꯑꯩꯒꯤ ꯃꯤꯡꯁꯦ ꯒꯣꯔꯕꯥꯆꯣꯐ ꯀꯧꯋꯦꯕꯀꯣ꯫ ꯑꯗꯨꯗ ꯑꯩꯒꯤ ꯃꯤꯡꯁꯦ ꯍꯥꯏꯗꯣꯛꯄꯗ ꯈꯤꯇꯪ ꯄ꯭ꯔꯅꯟꯁꯤꯌꯦꯁꯟꯁꯦ ꯅꯨꯡꯉꯥꯏꯇꯕ ꯃꯤꯡꯗ, ꯑꯩꯅꯕꯨꯗꯤ ꯀꯩꯁꯨ ꯀꯥꯏꯗꯕ, ꯃꯌꯥꯝꯅ ꯍꯥꯏꯕꯗ ꯈꯤꯇꯪ ꯄꯟꯕ ꯑꯗꯨꯃꯥꯏꯅ ꯇꯧꯕ ꯑꯩꯅ ꯁꯨꯝ ꯇꯥꯕ, ꯑꯩꯅ ꯁꯨꯝ ꯈꯟꯕꯀꯣ꯫ ꯑꯗꯨꯗꯨꯅ ꯑꯩꯒꯤ ꯃꯤꯡꯗꯣ ꯈꯔ ꯁꯝꯖꯜꯂꯀꯥꯟꯗ ꯑꯩꯅ ꯑꯩꯒꯤ ꯐꯨꯜ ꯅꯦꯝꯗꯨꯗꯒꯤ ꯋꯥꯍꯩ ꯑꯅꯤꯈꯛ, ꯃꯌꯦꯛ ꯑꯅꯤꯈꯛ ꯂꯧꯔꯒ GB ꯍꯥꯏꯅ ꯁꯝꯖꯜꯂꯦ꯫ ꯑꯗꯨꯒ ꯑꯩꯒꯤ ꯆꯦꯅꯦꯜ ꯃꯃꯤꯡ ꯑꯗꯨꯃꯥꯏꯅ ꯊꯣꯟꯕꯅꯦ ꯍꯥꯏꯇꯥꯔꯦ꯫ ꯍꯥꯟꯅꯗꯤ ꯑꯩ ꯃꯤꯡꯗꯣ ꯁꯥꯡꯅ ꯇꯧꯔꯝꯕꯅꯦꯕꯀꯣ, ꯑꯗꯨꯅꯅꯦ꯫ ꯌꯥꯝ ꯅꯨꯡꯉꯥꯏꯈ꯭ꯔꯦ ꯏꯌꯥꯝꯕ ꯍꯥꯏꯀꯣ꯫ ꯑꯗꯨꯅꯦ, ꯅꯨꯡꯉꯥꯏꯕꯅꯦ ꯑꯗꯨꯝ ꯃꯌꯥꯝ ꯁꯨꯃꯥꯏꯅ ꯁꯥꯟꯅꯃꯤꯟꯅꯕ, ꯋꯥꯔꯤ ꯋꯥꯇꯥꯏ ꯁꯥꯟꯅꯕ, ꯑꯗꯩꯗꯤ ꯀꯃꯦꯟ ꯄꯤꯅꯕꯁꯦ꯫ ꯑꯗꯣ ꯑꯩꯒꯤ ꯆꯦꯅꯦꯜꯁꯤꯗꯤꯀꯣ ꯌꯥꯝ ꯇꯣꯇꯦꯜꯂꯤ, ꯆꯦꯅꯦꯜꯁꯤꯒ ꯑꯩꯅ ꯂꯥꯏꯚꯇꯒ ꯁꯨꯃꯥꯏꯅ ꯇꯧꯔꯤꯁꯤꯒꯗꯤ ꯌꯥꯝ ꯇꯥꯏꯑꯣꯟꯅꯕ ꯊꯕꯛ ꯑꯃꯅꯤꯀꯣ꯫ ꯑꯩ ꯆꯦꯅꯦꯜꯁꯤꯗꯗꯤ ꯄꯨꯔꯥ ꯐꯣꯟꯒꯨꯝꯕ, ꯇꯦꯛꯀꯤ ꯒꯦꯖꯦꯠꯀꯨꯝꯕ, ꯏꯂꯦꯛꯇ꯭ꯔꯣꯅꯤꯛꯀꯤ ꯒꯦꯖꯦꯠꯀꯨꯝꯕꯒꯤ ꯔꯤꯚ꯭ꯌꯨ, ꯑꯟꯕꯣꯛꯁꯤꯡꯒꯨꯝꯕ ꯑꯗꯨꯝꯕ ꯑꯣꯏꯅ ꯇꯧꯕꯅꯦꯕꯀꯣ꯫ ꯑꯗꯨꯅ ꯑꯗꯨꯝꯕꯗ ꯏꯟꯇꯔꯦꯁ ꯂꯩꯔꯒꯁꯨ, ꯑꯗꯩꯗꯤ ꯂꯩꯇ꯭ꯔꯒꯁꯨ ꯑꯗꯨꯝ ꯊꯦꯡꯅꯔꯕꯅꯤꯅ ꯁꯨꯝ ꯌꯦꯡꯉ ꯌꯦꯡꯉ ꯅꯨꯡꯉꯥꯏꯈꯠꯂꯛꯀꯗꯣꯏꯅꯤ ꯍꯥꯏꯇꯥꯔꯦ꯫ ꯑꯗꯨꯅ ꯆꯦꯅꯦꯜꯗꯣ ꯁꯕꯁꯀ꯭ꯔꯥꯏꯕ ꯇꯧꯁꯜꯂ ꯊꯝꯕꯤꯔꯣ, ꯃꯊꯪꯗꯁꯨ ꯍꯦꯟꯅ ꯅꯨꯡꯉꯥꯏꯅꯕ ꯍꯥꯏꯇꯥꯔꯦꯀꯣ꯫ ꯑꯗꯨ ꯒꯨꯗ ꯅꯥꯏꯠ ꯏꯌꯥꯝꯕ ꯍꯥꯏ, ꯊꯣꯏꯕꯗ ꯆꯠꯄ ꯌꯥꯈꯤꯔꯣꯏ ꯅꯪ, ꯁꯦꯚꯦꯖ ꯂꯞ꯫ ꯑꯩꯅ ꯃꯤꯅꯤꯠ 5 ꯍꯥꯏꯅ ꯍꯥꯏꯔꯤꯁꯦ ꯍꯧꯖꯤꯛ ꯇꯥꯗꯣꯔꯦ, ꯃꯤꯅꯤꯠ 1ꯈꯛꯇ ꯉꯥꯏꯔꯦ, ꯅꯪ ꯍꯦꯛꯇ ꯆꯠ ꯌꯥꯕ ꯅꯠꯇꯦ꯫ ꯃꯌꯥꯝ ꯀꯥꯏꯅꯔꯁꯤ ꯍꯥꯏꯔ ꯀꯥꯟꯗ ꯍꯧꯒꯠꯀꯗꯕ꯫ ꯅꯪꯅ ꯑꯍꯜ ꯂꯃꯟ ꯃꯌꯥꯝ ꯐꯝꯃꯤꯉꯩꯗ, ꯁꯚꯥ ꯃꯌꯥꯝ, ꯃꯤ ꯃꯌꯥꯝ ꯇꯤꯜꯂꯤꯉꯩꯗ ꯅꯪ ꯍꯦꯛꯇ ꯐꯨꯛ ꯍꯦꯛꯇ ꯍꯧꯒꯠꯂ ꯆꯠꯄꯗꯨꯗꯤ ꯑꯗꯨ ꯕꯦꯕꯥꯔ ꯌꯥꯎꯗꯕ ꯀꯧꯋꯦ꯫ ꯑꯗꯨ ꯇꯧꯍꯩꯗꯦ꯫ ꯃꯌꯥꯝ ꯐꯝꯃꯤꯉꯩꯗ ꯐꯨꯛ ꯍꯦꯛꯇ ꯍꯧꯒꯠ ꯆꯠꯄ ꯌꯥꯗꯦ꯫ ꯃꯌꯥꯝ ꯀꯥꯏꯅꯔꯒ ꯅꯠꯇ꯭ꯔ ꯆꯠꯀꯦ ꯍꯥꯏꯔꯁꯨ, ꯃꯐꯝ ꯃꯇꯝ ꯇꯥꯟꯖꯥ ꯌꯦꯡꯉ ꯇꯨꯃꯤꯟꯅ ꯅꯥꯟꯊꯣꯛꯈꯤꯗꯧꯅꯤ꯫ ꯅꯪꯒꯤꯗꯣ ꯇꯦ ꯐꯣꯡꯅ ꯁꯤꯡꯅꯕꯅꯦ ꯑꯩꯉꯣꯟꯗ꯫ ꯑꯗꯣ ꯑꯩ ꯌꯥꯗꯦ꯫ ꯐꯥꯒꯤ ꯇꯧꯕꯅꯦ꯫ ꯂꯩꯐꯝꯗꯤ ꯑꯩ ꯐꯨꯅꯥꯜ ꯃꯔꯤꯡꯗꯒꯤꯅꯦ ꯍꯥꯏꯌꯦ꯫ ꯑꯩꯈꯣꯏꯒꯗꯤ ꯌꯥꯝ ꯂꯥꯞꯅꯔꯦ꯫ ꯐꯨꯅꯥꯜ ꯃꯔꯤꯡꯁꯦ ꯑꯩꯅ ꯈꯟꯕꯗ ꯁꯣꯝ ꯑꯟꯗ꯭ꯔꯣꯔꯣꯝ ꯁꯥꯏꯗꯇ ꯑꯣꯏꯔꯝꯗꯧ ꯃꯥꯜꯂꯤꯀꯣ꯫ ꯑꯗꯣꯝ ꯁꯥꯏꯗꯇꯗꯤ ꯅꯠꯇ꯭ꯔꯦ꯫ ꯑꯩꯒꯤꯗꯤ ꯁꯣꯝ ꯅꯥꯀꯟꯗ ꯕꯤꯁꯅꯨꯄꯨꯔ ꯗꯤꯁꯇ꯭ꯔꯤꯛꯀꯤ ꯑꯁꯣꯝ ꯀꯩꯅꯣꯔꯣꯝꯗꯅꯤ꯫ ꯂꯣꯏꯔꯝꯗꯥꯏ ꯆꯨꯔꯆꯥꯟꯄꯨꯔ ꯗꯤꯁꯇ꯭ꯔꯤꯛꯀ ꯇꯥꯏꯅꯕ ꯍꯥꯏꯇꯥꯔꯦꯅꯦ꯫ ꯑꯗꯨꯋꯥꯏꯋꯥꯏꯗꯨꯗ ꯀꯩꯅꯣꯅꯤ, ꯈꯔ ꯆꯪꯁꯜꯂꯦ꯫ ꯑꯗꯨꯒ ꯑꯩꯈꯣꯏꯒꯤ ꯂꯝꯗꯨꯒ ꯅꯛꯅꯅ ꯀꯩꯅꯣꯗꯤ ꯈꯔ ꯇꯥꯏ꯫ ꯀꯣꯝꯗꯤ ꯈꯔ ꯇꯥꯏꯌꯦꯕꯀꯣ꯫ ꯑꯗꯣ ꯃꯔꯤꯡꯒꯨꯝꯕ ꯁꯨꯝꯕꯁꯤꯗꯤ ꯑꯩꯈꯣꯏ ꯊꯦꯡꯅꯗ꯭ꯔꯤ, ꯑꯗꯨꯋꯥꯏꯗ ꯂꯩꯇꯦ꯫ ꯏꯅꯥꯎ ꯖꯤꯕꯤ ꯂꯥꯏꯛ ꯅꯝꯈ꯭ꯔꯕꯅꯦ, ꯇꯧꯔꯝꯂꯕꯅꯤ ꯍꯥꯏꯌꯦ꯫ KY ꯃꯪꯂꯦꯝꯅ, "ꯏꯌꯥꯝꯕ ꯊꯥꯒꯠꯆꯔꯤ, ꯉꯁꯥꯏꯗꯒꯤ ꯒꯦꯝ ꯌꯥꯎꯗꯕ꯭ꯔꯥ ꯍꯥꯏꯁꯦ? ꯄꯨꯡ 2 ꯂꯥꯏꯚ ꯊꯥꯕꯁꯨ ꯆꯪꯉꯛꯄ ꯃꯥꯜꯂꯦ꯫ ꯑꯗꯣ ꯑꯩ ꯂꯣꯏꯁꯤꯜꯂꯒꯦꯅ ꯇꯧꯔꯝꯃꯤꯅꯦ, ꯃꯤꯅꯤꯠ 2 ꯃꯅꯨꯡꯗ ꯂꯣꯏꯁꯤꯜꯂꯒꯦꯅ ꯇꯧꯔꯝꯃꯤꯅꯦ꯫ ꯄꯨꯡꯁꯨ ꯀꯨꯏꯔꯦ ꯊꯥꯔꯛꯏ ꯂꯥꯏꯚꯁꯦ, ꯑꯗꯨꯒ ꯋꯥ ꯑꯗꯨꯝ ꯉꯥꯡꯕꯩ ꯈꯅꯥꯎꯁꯦ ꯋꯥꯈꯠꯂꯛꯑꯦ, ꯅꯥꯈꯠꯂꯛꯑꯦ ꯍꯥꯏꯇꯥꯔꯦꯀꯣ꯫ ꯑꯗꯣ ꯍꯣꯏ, ꯊꯥꯒꯠꯆꯔꯤ ꯂꯥꯏꯛ ꯅꯝꯁꯤꯟꯕꯤꯕ꯫ ꯑꯗꯨꯝ ꯂꯥꯏꯚ ꯂꯣꯏꯈ꯭ꯔꯒ ꯌꯦꯡꯉꯁꯨ ꯌꯥꯔꯦ, ꯅꯠꯇ꯭ꯔꯒ ꯍꯌꯦꯡꯁꯨ ꯑꯗꯨꯝ ꯆꯪꯉꯛꯄ꯫ ꯕ꯭ꯔꯣ ꯆꯠꯂꯦ, ꯒꯨꯗ ꯅꯥꯏꯠ ꯍꯥꯏ꯫ ꯑꯠꯆꯥ, ꯅꯣꯡꯃꯩꯗꯣ ꯀꯗꯥꯏ ꯆꯠꯈ꯭ꯔꯦ? ꯀꯥꯞꯄꯁꯤꯔꯅꯦ? ꯑꯁꯤꯃꯨꯛ ꯍꯥꯏꯔꯒ ꯆꯦꯅꯦꯜꯗ ꯁ꯭ꯇ꯭ꯔꯥꯏꯛ ꯂꯥꯛꯇꯅ꯫ ꯁꯣꯔꯤ, ꯁꯣꯔꯤ, ꯄꯨꯡ ꯄꯨꯡ ꯑꯋꯥ ꯁꯛꯇꯤꯃꯥꯟ꯫ ꯕ꯭ꯔꯣ, ꯀꯩ ꯃꯊꯦꯜ ꯆꯥꯔꯒꯦ ꯍꯥꯏꯌꯦ꯫ ꯍꯧꯖꯤꯛꯇ ꯆꯪꯉꯛꯏꯅꯦ ꯔꯥꯃꯦꯁ ꯂꯥꯏꯁ꯭ꯔꯝꯁꯤꯁꯨ꯫ ꯑꯁ, ꯂꯣꯏꯔꯝꯗꯥꯏꯗ ꯑꯁꯤ ꯑꯊꯦꯡꯕꯗ ꯊꯥꯕꯜ ꯐꯒꯠꯂꯛꯄ ꯉꯥꯛꯇ ꯑꯣꯏꯅ ꯇꯧꯔꯤꯁꯤꯅ꯫ ꯊꯥꯕꯜ ꯆꯣꯡꯕ ꯆꯠꯂꯒ ꯁꯦ ꯍꯧꯔꯛꯄꯗꯩ ꯉꯥꯏꯕꯗ ꯅꯠꯇꯕ ꯑꯃ ꯆꯠꯄ ꯌꯥꯕ ꯆꯠꯂꯨꯔꯒ ꯂꯣꯏꯁꯤꯜꯂꯒ ꯑꯔꯣꯏꯕꯗ ꯁꯤꯗ ꯆꯣꯡ ꯑꯝꯇꯪ ꯀꯥꯎꯔꯝꯈꯤꯁꯦ ꯆꯪꯉꯛꯄꯗ ꯑꯗꯨꯝꯕꯗꯨ ꯃꯥꯜꯂꯦ ꯇꯧꯔꯤꯁꯦ꯫ ꯗꯁꯥꯅꯦ ꯇꯥꯔꯦ ꯁꯤꯗꯤ꯫ ꯊꯥꯕꯜ ꯆꯣꯡꯕ ꯔꯥꯎꯟ ꯆꯠꯄ ꯌꯥꯕ ꯆꯠꯂ ꯑꯔꯣꯏꯕꯗ ꯑꯃꯈꯛ ꯊꯥꯕꯜ ꯃꯐꯝ ꯑꯃ ꯊꯦꯡꯅꯕꯗ ꯌꯨꯝ ꯍꯜꯂꯛꯄꯗ ꯑꯁꯤꯗꯁꯨ ꯑꯃ ꯂꯩꯔꯦ, ꯑꯝꯇꯪꯗꯤ ꯀꯥꯎꯔꯝꯈꯤꯒꯦꯗꯣ ꯑꯗꯨꯅꯦꯕ ꯇꯧꯁꯜꯂꯛꯑꯝꯃꯤꯁꯦ, ꯔꯥꯃꯦꯁꯅ ꯇꯧꯁꯜꯂꯛꯏꯁꯦ꯫ ꯑꯗꯨꯝ ꯐꯥꯒꯤ ꯇꯧꯕꯅꯤ꯫ ꯉꯥꯏꯍꯥꯛꯇꯪ ꯑꯣꯏꯔꯁꯨ ꯆꯪꯁꯤꯟꯕꯤꯔꯁꯤ, ꯌꯥꯝ ꯅꯨꯡꯉꯥꯏꯖꯈ꯭ꯔꯦ꯫ ꯁꯔꯨꯛ ꯌꯥꯁꯟꯕꯤꯔꯛꯄ ꯉꯥꯏꯍꯥꯛꯇꯪ ꯀꯃꯦꯟ ꯑꯃꯇꯪ ꯑꯣꯏꯔꯁꯨ ꯍꯥꯏꯇꯥꯔꯁꯨ ꯂꯥꯏꯛꯇꯪ ꯇꯧꯁꯟꯕꯤꯔꯝꯃꯁꯨ ꯌꯥꯝ ꯅꯨꯡꯉꯥꯏꯖꯈ꯭ꯔꯦ꯫ ꯑꯗꯣ ꯕ꯭ꯔꯣ, ꯁ꯭ꯂꯤꯞ ꯇꯥꯏꯃꯤꯡꯁꯤ ꯀꯌꯥꯗ ꯇꯨꯝꯒꯦ ꯗꯦꯜꯂꯤ ꯍꯥꯏ? ꯑꯩꯗꯤ ꯌꯥꯝ ꯊꯦꯡ ꯊꯦꯡ ꯇꯨꯝꯃꯦ꯫ ꯄꯨꯡ ꯑꯁ, 1 2ꯒ ꯇꯥꯕꯒ, 2ꯒ ꯍꯦꯟꯅ ꯇꯥꯕꯒ ꯑꯗꯨꯝ ꯌꯥꯎꯋꯤꯗ ꯅꯨꯃꯤꯗꯥꯡꯁꯤꯗꯤꯀꯣ꯫ ꯑꯩꯈꯣꯏ ꯃꯀꯨꯒꯨꯝꯕꯅꯦ ꯍꯥꯏꯇꯥꯔꯦ꯫ ꯑꯗꯣ ꯑꯩꯅ ꯇꯨꯝꯗꯦꯗꯅ ꯄꯨꯡ 12 ꯐꯥꯎ ꯂꯥꯏꯚ ꯊꯥ ꯂꯩꯔꯗꯤ ꯃꯌꯥꯝꯁꯨ ꯇꯨꯝꯍꯟꯗꯕꯗꯨꯗꯤ ꯐꯔꯔꯣꯏꯀꯣ꯫ ꯑꯩꯅ ꯃꯌꯥꯝꯗ ꯑꯀꯥꯏꯕ ꯄꯤꯕꯗꯨꯗꯤ ꯑꯗꯨ ꯄꯥꯝꯗꯦ꯫ ꯑꯗꯣ ꯑꯩ ꯇꯨꯝꯅꯤꯡꯕꯒꯗꯤ ꯐꯥꯎꯕꯗꯤ ꯅꯠꯇ꯭ꯔꯤ ꯍꯥꯏꯇꯥꯔꯦ꯫ ꯑꯗꯣ ꯉꯁꯥꯏ ꯊꯦꯡꯅ ꯆꯪꯉꯛꯄꯗꯨꯁꯨ, ꯊꯦꯡꯉꯁꯨ ꯊꯦꯡꯅ ꯍꯧꯖꯤꯛ ꯉꯥꯏꯍꯥꯛꯇꯪ ꯑꯣꯏꯔꯁꯨ ꯆꯪꯉꯒ ꯑꯃꯨꯛꯇꯪ ꯑꯣꯏꯔꯁꯨ ꯂꯥꯏꯛ ꯇꯧꯔꯤꯕ ꯀꯃꯦꯟꯒ ꯄꯤꯁꯟꯕꯤꯔꯛꯏꯁꯦ ꯌꯥꯝ ꯊꯤ ꯅꯨꯡꯉꯥꯏꯖꯩ, ꯌꯥꯝ ꯍꯔꯥꯎꯖꯩ꯫ ꯑꯗꯨꯝ ꯐꯥꯒꯤ ꯇꯧꯕꯅꯤ, ꯅꯣꯛꯁꯦꯅ, ꯃꯌꯥꯝ ꯅꯨꯡꯉꯥꯏꯍꯟꯁꯦꯅ, ꯍꯔꯥꯎꯅ ꯑꯗꯨꯝ ꯂꯣꯏꯁꯟꯁꯦꯅꯀꯣ, ꯍꯔꯥꯎꯕ ꯅꯨꯡꯉꯥꯏꯕ ꯃꯣꯃꯦꯟ ꯑꯃꯗ ꯂꯣꯏꯁꯟꯁꯦꯅ ꯇꯧꯕꯅꯦ꯫ ꯏꯅꯥꯎ ꯁꯨꯝ ꯌꯦꯡ ꯂꯩꯔꯕ ꯍꯥꯏ꯫ ꯍꯣꯏ, ꯏꯌꯥꯝꯕ ꯀꯃꯦꯟ ꯇꯧꯕꯤꯔꯛꯇ꯭ꯔꯒꯁꯨ ꯑꯗꯨꯝ ꯌꯦꯡꯕꯗꯣ, ꯃꯌꯥꯝꯅ ꯇꯧꯔꯤꯕ ꯀꯨꯝꯍꯩꯗꯣ ꯌꯦꯡꯕꯗꯣ ꯑꯗꯨꯝ ꯅꯨꯡꯉꯥꯏꯕꯅꯦ ꯍꯥꯏꯇꯥꯔꯦ꯫ ꯑꯗꯨ ꯀꯨꯝꯍꯩ ꯌꯦꯡꯕꯁꯦ ꯚꯥꯕꯣꯛ ꯌꯥꯎꯗ꯭ꯔꯗꯤ ꯅꯨꯡꯉꯥꯏꯕ ꯀꯩꯅꯣ ꯇꯧꯄꯣꯟꯇꯦ, ꯀꯨꯝꯍꯩ ꯃꯄꯨꯡ ꯐꯥꯄꯣꯟꯇꯦ꯫ ꯑꯗꯨꯅ ꯚꯥꯕꯣꯛꯁꯨ ꯈꯔ ꯂꯩꯕ ꯐꯩ꯫ ꯕ꯭ꯔꯣ, ꯌꯨꯝꯗ ꯍꯜꯂꯛꯑꯕ꯭ꯔꯣ ꯍꯥꯏ꯫ ꯌꯨꯝꯗ ꯍꯜꯂꯛꯇ꯭ꯔꯤ, ꯌꯨꯝꯗ ꯍꯜꯂꯛꯇ꯭ꯔꯤ, ꯔꯃꯦꯁ꯫ ꯑꯗꯣ ꯉꯁꯤꯗꯤꯀꯣ, ꯋꯥꯔꯤꯁꯨ ꯌꯥꯝ ꯅꯨꯡꯉꯥꯏꯔꯤ꯫ ꯀꯟꯇꯤꯅ꯭ꯌꯨ ꯑꯗꯨꯝ ꯇꯧꯔꯒ ꯁꯨꯝ ꯋꯥꯔꯤ ꯁꯥꯟꯅꯔꯁꯨ ꯑꯗꯨꯝ ꯊꯦꯡꯅ 12 ꯇꯥꯔꯒꯁꯨ ꯀꯩꯝ ꯈꯪꯍꯧꯔꯣꯏꯗꯣꯏꯅꯦ꯫ ꯑꯗꯨꯕꯨ ꯄꯨꯡ 11ꯒ ꯃꯤꯅꯤꯠ 17 ꯆꯠꯂꯦ, ꯃꯤꯅꯤꯠ 20ꯗꯀꯣ ꯍꯜꯂꯛꯇ꯭ꯔꯤ ꯍꯥꯏꯔꯦ꯫ ꯕ꯭ꯔꯣ, ꯍꯧꯖꯤꯛ ꯀꯩ ꯍꯣꯠꯅꯕꯤꯔꯤꯅꯣ ꯍꯥꯏ꯫ ꯑꯩꯁꯦ ꯑꯗꯨꯝ ꯄ꯭ꯔꯥꯏꯚꯦꯠꯀꯤ ꯊꯕꯛ ꯃꯆꯥ ꯑꯃ ꯁꯨꯝ ꯇꯦꯛ ꯇꯦꯛ ꯇꯧꯔꯤ ꯍꯥꯏꯇꯥꯔꯦ, ꯍꯤꯡꯅꯕꯀꯣ꯫ ꯍꯤꯡꯗꯕꯗꯤ ꯌꯥꯗꯕꯅꯤ, ꯁꯦꯟ ꯊꯣꯛꯇ꯭ꯔꯗꯤ ꯍꯧꯖꯤꯛꯀꯤ ꯃꯇꯝꯗ ꯆꯥꯕꯁꯤꯁꯨ ꯅꯨꯡꯁꯤꯠ ꯐꯥꯎꯗ ꯂꯩꯕꯒꯤ ꯐꯤꯕꯝꯗ ꯂꯩꯁꯜꯂꯛꯑꯕꯅꯤꯅ ꯁꯦꯟꯗꯤ ꯊꯣꯛꯇꯕꯗꯤ ꯌꯥꯗꯕꯅꯤꯅ ꯈꯔ ꯑꯗꯨꯝ ꯇꯧꯔꯤ꯫ ꯑꯗꯨ ꯃꯉꯥꯏ ꯇꯧꯔꯤꯁꯦ꯫ ꯍꯧꯖꯤꯛꯀꯥꯟ ꯅꯨꯡꯁꯤꯠ ꯐꯥꯎꯗ ꯂꯩꯔꯕꯅꯤꯀꯣ, ꯑꯅꯥꯕꯁꯤꯡ ꯍꯣꯁꯄꯤꯇꯥꯜꯗ ꯑꯣꯛꯁꯤꯖꯦꯟ ꯂꯩꯗꯣ ꯅꯨꯡꯁꯤꯠ ꯐꯥꯎ ꯂꯩꯔ ꯆꯥꯔꯤ ꯍꯣꯜꯂꯕꯅꯤ ꯑꯩꯈꯣꯏꯁꯦ꯫ ꯍꯧꯖꯤꯛ ꯌꯥꯝ ꯊꯤ ꯆꯥꯎꯈꯠꯂꯛꯄꯒꯤ ꯃꯥꯡꯖꯕꯁꯦ ꯌꯦꯡꯉꯨꯀꯣ꯫ ꯑꯗꯩꯗꯤ ꯏꯁꯤꯡ ꯑꯩꯈꯣꯏ ꯂꯩꯔ ꯊꯛꯅꯔꯦ꯫ ꯍꯥꯟꯅ ꯏꯁꯤꯡ ꯑꯩꯈꯣꯏ ꯄꯨꯈ꯭ꯔꯤꯗꯒꯤ, ꯄꯥꯠꯇꯒꯤ, ꯇꯨꯔꯦꯟꯗꯒꯤ, ꯁꯃꯨꯗ꯭ꯔꯗꯒꯤ ꯍꯥꯏꯇꯥꯔꯦꯅꯦ, ꯁꯃꯨꯗ꯭ꯔꯕꯨꯗꯤ ꯊꯛꯅꯗꯦ, ꯁꯣꯛꯑ ꯊꯛꯅꯔꯝꯕꯗꯣ ꯈꯣꯡꯕꯥꯟ ꯂꯨꯄꯥꯗꯒꯤ ꯑꯩꯈꯣꯏꯒꯤ ꯑꯔꯨꯕ ꯏꯁꯤꯡ ꯆꯦꯜꯂꯝꯕꯗꯨꯁꯨ ꯑꯃꯠꯇ ꯎꯈꯤꯗ꯭ꯔꯦ꯫ ꯏꯁꯤꯡ ꯂꯩꯔ ꯊꯛꯅꯔꯦ꯫ ꯍꯧꯖꯤꯛ ꯅꯨꯡꯁꯤꯠ ꯐꯥꯎꯗ ꯂꯩꯔꯒ ꯁꯣꯔ ꯍꯣꯟꯅꯔꯦ꯫ ꯀꯔꯤ ꯇꯧꯗꯣꯏꯅꯣ ꯒ꯭ꯌꯥꯟ ꯇꯥꯗ꯭ꯔ ꯃꯇꯝꯁꯤꯗ꯫ ꯑꯗꯨꯅ ꯄꯩꯁꯥꯅ ꯂꯣꯏꯅ ꯆꯪꯕꯅꯤꯅ ꯄꯩꯁꯥ ꯆꯪꯗ ꯌꯥꯗꯦꯅ, ꯄꯩꯁꯥ ꯇꯥꯟꯗ ꯌꯥꯗꯦꯅ ꯍꯤꯡꯕꯒꯤ ꯂꯥꯟꯐꯝꯁꯤꯗ ꯂꯥꯟꯊꯦꯡꯅꯔꯤꯕ ꯑꯗꯨꯒꯨꯝꯕ ꯂꯥꯟꯃꯤꯃꯛꯇꯤ ꯍꯥꯏ ꯌꯥꯗꯦ, ꯈꯣꯡꯅꯥꯎ ꯑꯃꯅꯤ ꯍꯥꯏꯇꯥꯔꯦ꯫ ꯑꯗꯨꯅ ꯈꯣꯡꯅꯥꯎ ꯑꯃ ꯑꯣꯏꯔꯤ꯫ ꯃꯁꯤꯗ ꯀꯔꯤ ꯍꯥꯏꯅꯤ? ꯁꯤꯗꯒꯤ ꯍꯦꯟꯅ ꯀꯔꯤꯕꯨ ꯍꯥꯏꯅꯤꯡꯉꯥꯏ ꯂꯩꯔꯤꯒꯦꯅꯦ? ꯂꯣꯏ ꯍꯥꯏꯔꯝꯃꯅꯤꯗ, ꯂꯣꯏ ꯁꯨꯔꯝꯃꯅꯤ ꯍꯥꯏꯇꯥꯔꯦ꯫ ꯑꯗꯨꯗꯤ ꯃꯌꯥꯝ, 11:17 ꯆꯠꯈ꯭ꯔꯕꯅꯦ, 18:19 ꯆꯠꯂꯦꯀꯣ, 11:19 ꯆꯠꯂꯦ꯫ ꯄꯨꯡ 11ꯒ ꯃꯤꯅꯤꯠ 20ꯁꯤꯗ ꯂꯣꯏꯁꯤꯟꯖꯔꯒꯦ꯫ ꯑꯗꯣ ꯃꯌꯥꯝꯁꯨ ꯉꯁꯤꯁꯨ ꯍꯔꯥꯎ ꯍꯔꯥꯎ ꯅꯨꯡꯉꯥꯏꯅ ꯁꯔꯨꯛ ꯌꯥꯃꯤꯟꯅꯔꯤꯕ ꯁꯨꯃꯥꯏꯅ ꯍꯌꯦꯡꯁꯨ ꯁꯔꯨꯛ ꯌꯥꯃꯤꯟꯅꯁꯤ꯫ ꯍꯌꯦꯡꯗꯤ ꯁꯟꯗꯦꯅꯤꯅ ꯍꯌꯦꯡꯒꯤ ꯃꯇꯨꯡꯗ ꯑꯃꯨꯛ ꯍꯞꯇꯥ ꯑꯃ ꯂꯩꯔꯒ ꯑꯃꯨꯛ ꯊꯥꯔꯛꯀꯗꯣꯏꯅꯤꯅ ꯅꯨꯃꯤꯠ ꯈꯨꯗꯤꯡꯒꯤ ꯊꯥꯕ ꯂꯥꯏꯚꯁꯨ ꯅꯠꯇꯕꯅꯤꯅꯀꯣ꯫ ꯍꯌꯦꯡ ꯊꯦꯡꯅꯕꯗꯨꯅ ꯑꯃꯨꯛ ꯍꯟꯗꯛꯀꯤ ꯍꯞꯇꯥꯒꯤꯗꯤ ꯑꯔꯣꯏꯕ ꯑꯣꯏꯗꯣꯏꯅꯤ, ꯃꯊꯪ ꯑꯃꯨꯛꯀꯤ ꯍꯞꯇꯥꯗ ꯑꯃꯨꯛ ꯊꯦꯡꯅꯗꯣꯏꯅꯤ꯫ ꯑꯗꯨꯅ ꯍꯌꯦꯡ ꯉꯥꯏꯕꯤꯔꯝꯃꯣ ꯃꯌꯥꯝ, ꯁꯔꯨꯛ ꯌꯥꯃꯤꯟꯅꯁꯤ꯫ ꯅꯨꯡꯉꯥꯏꯅ ꯍꯔꯥꯎ ꯇꯌꯥꯝꯅ ꯁꯨꯃꯥꯏꯅ ꯋꯥꯔꯤ ꯁꯥꯟꯅꯕ, ꯀꯃꯦꯟ ꯄꯤꯅꯕ, ꯋꯥꯔꯤ ꯋꯥꯇꯥꯏ ꯁꯥꯟꯅꯕ ꯑꯗꯨꯝ ꯁꯥꯟꯅꯁꯤ꯫ ꯑꯗꯨꯒ ꯒꯦꯝꯗꯨꯁꯨ ꯑꯗꯨꯝ ꯉꯥꯏꯍꯥꯛ ꯁꯥꯟꯅꯁꯤ, ꯃꯌꯥꯝꯒꯤ ꯕꯤꯠꯇ ꯏꯟꯇꯔꯦꯁꯇꯀꯣ꯫ ꯒꯦꯝ ꯑꯗꯨꯝ ꯁꯥꯟꯅꯔ ꯂꯩꯕꯗꯣ ꯑꯗꯨꯁꯨ ꯑꯃꯨꯛ ꯉꯁꯥꯏꯒꯤ ꯒꯦꯝꯗꯨꯗ ꯄꯥꯔꯇꯤꯁꯤꯄꯦꯠ ꯇꯧꯅꯤꯡꯗꯕ ꯍꯥꯏꯗꯤ ꯂꯩꯗꯅ, ꯃꯤꯁꯦ ꯃꯈꯜ ꯃꯈꯜ ꯃꯥꯟꯅꯗꯦ꯫ ꯑꯗꯣ ꯃꯌꯥꯝꯒꯤ ꯂꯣꯏꯅꯃꯛꯀꯤ ꯏꯟꯇꯔꯦꯁꯇꯣ ꯌꯦꯡꯉꯀꯥꯟꯗꯀꯣ, ꯉꯥꯏꯍꯥꯛꯁꯨ ꯑꯃꯨꯛ ꯁꯥꯟꯅꯕ, ꯉꯥꯏꯍꯥꯛꯁꯨ ꯑꯃꯨꯛ ꯋꯥꯔꯤ ꯋꯥꯇꯥꯏ ꯁꯥꯟꯅꯕ, ꯉꯥꯏꯍꯥꯛꯁꯨ ꯑꯃꯨꯛ ꯀꯃꯦꯟꯇ ꯋꯥꯔꯤ ꯋꯥꯇꯥꯏ ꯍꯪꯉꯛꯄꯗꯣ ꯑꯩꯅ ꯑꯃꯨꯛ ꯄꯥꯎꯈꯨꯝ ꯄꯤꯕ, ꯁꯨꯃꯥꯏꯅ ꯇꯧꯔꯀꯥꯟꯗ ꯅꯨꯡꯉꯥꯏꯍꯟꯁꯦ ꯍꯥꯏꯇꯥꯔꯦ꯫ ꯕ꯭ꯔꯣꯁꯦ ꯑꯩꯒꯤ ꯁꯤꯁꯤ ꯁ꯭ꯀꯨꯜꯒꯤ ꯀ꯭ꯂꯥꯁꯃꯦꯠ ꯌꯥꯝ ꯃꯥꯟꯕ 2002ꯒꯤ ꯍꯥꯏ꯫ ꯅꯠꯇꯦ, ꯑꯩ 2002ꯗ ꯑꯩꯁꯤ ꯀ꯭ꯂꯥꯁ 9, 10 ꯀꯥꯗꯦ꯫ ꯑꯩꯁꯦ 2007ꯗꯔ ꯀꯩꯅꯣꯝ ꯑꯩ ꯀ꯭ꯂꯥꯁ 10 ꯂꯣꯏ꯫ ꯑꯗꯨ ꯁꯤꯁꯤꯗꯁꯨ ꯇꯝꯃꯛꯇꯦ, ꯃꯥꯟꯕ ꯁꯛ ꯃꯥꯟꯅꯕꯒꯨꯝꯕ ꯑꯣꯏꯔꯝꯕꯁꯨ ꯌꯥꯏꯀꯣ꯫ ꯁꯤꯁꯤꯗꯁꯨ ꯇꯝꯃꯛꯇꯦ꯫ Bro, I am off, I signing off ꯇꯧꯈ꯭ꯔꯦ ꯍꯧꯖꯤꯛ ꯒꯣꯠꯅ꯫ ꯕ꯭ꯔꯣ, ꯑꯥꯏꯐꯣꯟ ꯑꯃꯟꯕ ꯂꯧꯕꯁꯦ ꯀꯩꯗ ꯌꯦꯡꯒꯅꯤ, ꯐꯩ ꯐꯠꯇꯦꯁꯦ? ꯔꯇꯟ, ꯑꯗꯨꯒꯤ ꯃꯇꯥꯡꯗꯗꯤ ꯑꯥꯏꯐꯣꯟ ꯁꯦꯀꯦꯟ ꯍꯦꯟ ꯂꯩꯕꯒꯤ ꯃꯇꯥꯡꯗ ꯑꯩꯅ ꯚꯤꯗꯤꯑꯣ ꯐꯖꯅ ꯁꯦꯝꯃꯒ ꯑꯩꯒꯤ ꯆꯦꯅꯦꯜꯗ ꯑꯅꯤ ꯑꯍꯨꯝꯕꯨ ꯊꯥꯒꯠꯈ꯭ꯔꯕꯅꯦ ꯍꯥꯏꯇꯥꯔꯦ꯫ ꯑꯝꯇꯪ ꯆꯪꯉꯒ ꯊꯤꯔꯒ ꯌꯦꯡꯕꯤꯔꯣ, ꯑꯔꯤꯕ ꯚꯤꯗꯤꯑꯣ ꯈꯔ ꯌꯥꯎꯔꯝꯒꯅꯤ꯫ ꯑꯔꯤꯕ ꯑꯣꯏꯔꯁꯨ ꯑꯗꯨꯝ ꯃꯇꯝ ꯄꯨꯝꯅꯃꯛꯇ ꯑꯦꯄ꯭ꯂꯤꯀꯦꯕꯜ ꯑꯣꯏꯕ ꯚꯤꯗꯤꯑꯣꯅꯦ ꯍꯥꯏꯇꯥꯔꯦꯀꯣ꯫ ꯕ꯭ꯔꯣ, ꯑꯗꯨꯗꯤ ꯍꯌꯦꯡ ꯂꯥꯏꯚ ꯉꯥꯏꯔꯝꯃꯒꯦ꯫ ꯍꯌꯦꯡꯗꯤ ꯉꯟꯅ ꯌꯥꯎꯅꯕ ꯇꯧꯔꯒꯦ꯫ ꯒꯨꯗ ꯅꯥꯏꯠ ꯕ꯭ꯔꯣ꯫ ꯍꯣꯏ, ꯑꯗꯨꯗꯤ ꯃꯌꯥꯝ ꯄꯨꯝꯅꯃꯛ ꯃꯇꯥꯡꯁꯤꯗꯀꯣ ꯀꯥꯏꯅꯅꯕꯒꯤ ꯌꯥꯊꯪꯗꯨ ꯅꯤꯖꯔꯒꯦ꯫ ꯍꯌꯦꯡ ꯑꯃꯨꯛ ꯊꯦꯡꯅꯔꯁꯤ꯫ ꯃꯌꯥꯝ ꯀꯃꯦꯟꯗ "Good night, good night, good night" ꯍꯥꯏꯅ ꯀꯃꯦꯟ ꯑꯝꯇꯪ ꯖꯔ ꯖꯔ ꯏꯁꯟꯕꯤꯔꯣ, ꯑꯗꯨꯒ ꯃꯌꯥꯝ ꯄꯨꯝꯅꯃꯛ ꯀꯥꯏꯅꯔꯁꯤ꯫ ꯍꯌꯦꯡ ꯑꯃꯨꯛ ꯊꯦꯡꯅꯗꯧ ꯂꯩꯔꯕꯅꯤꯅ ꯉꯁꯤꯗꯤ ꯈꯔ ꯍꯔꯥꯎꯅ ꯀꯥꯏꯅꯁꯦꯕ꯫ ꯍꯌꯦꯡꯗꯤ ꯑꯃꯨꯛ ꯍꯞꯇꯥ ꯑꯃ ꯂꯩꯔꯒ ꯊꯦꯡꯅꯗꯧꯅꯤ, ꯈꯤꯇꯪ ꯅꯨꯡꯉꯥꯏꯇꯕꯁꯨ ꯌꯥꯏ, ꯑꯗꯨꯕꯨ ꯉꯁꯤꯗꯤ ꯍꯔꯥꯎ ꯍꯔꯥꯎ ꯂꯣꯏꯁꯤꯜꯂꯁꯦ꯫ ꯏꯅꯥꯎꯅ ꯋꯥ ꯉꯥꯡꯕꯁꯦ ꯇꯥꯕ ꯌꯥꯝ ꯅꯨꯡꯉꯥꯏ, ꯑꯗꯨꯒꯤ ꯁꯨꯝ ꯇꯥꯔꯒ ꯂꯩꯔꯤꯅꯦ꯫ ꯑꯩꯗꯤ ꯑꯗꯨꯝ ꯇꯥꯒꯦꯀꯣ꯫ ꯂꯨꯝꯐꯨꯗꯤ ꯐꯨꯔꯛꯀꯅꯨꯀꯣ꯫ ꯂꯨꯝꯇꯥ ꯑꯗꯨꯝ ꯇꯥꯕꯤꯌꯨ, ꯂꯨꯝꯐꯨꯗꯤ ꯐꯨꯕꯤꯔꯛꯀꯅꯨ꯫ Good night. ꯗꯥꯏꯃꯟꯅꯁꯨ ꯒꯨꯗ ꯅꯥꯏꯠ ꯍꯥꯏ꯫ ꯗꯥꯏꯃꯟꯁꯦ ꯉꯁꯥꯏꯒꯤ ꯀꯃꯦꯟ ꯇꯧꯔꯛꯇꯦ, ꯂꯩꯗꯤ ꯂꯩꯔꯝꯒꯅꯤ ꯃꯥꯁꯨ꯫ ꯑꯗꯣ ꯉꯁꯤꯒꯤ ꯑꯣꯏꯅꯗꯤ ꯂꯣꯏꯁꯤꯜꯂꯁꯤꯅꯦꯀꯣ ꯃꯌꯥꯝ ꯄꯨꯝꯅꯃꯛ꯫ ꯍꯌꯦꯡ ꯑꯃꯨꯛ ꯊꯦꯡꯅꯔꯒ ꯍꯌꯦꯡ ꯅꯨꯡꯉꯥꯏꯅ꯫ Thanks for propness goodness, good night ꯍꯥꯏꯀꯣ꯫ Okay, good night. Thank you, thank you everyone. Good night ꯑꯣꯏꯁꯟꯕꯤꯔꯣ꯫ ꯍꯌꯦꯡ ꯑꯃꯨꯛ ꯊꯦꯡꯅꯔꯁꯤ꯫ ꯍꯌꯦꯡ ꯅꯨꯡꯉꯥꯏꯅ ꯋꯥꯔꯤ ꯁꯥꯟꯅꯔꯁꯤ꯫ ꯍꯌꯦꯡ ꯅꯨꯡꯉꯥꯏꯅ ꯒꯦꯝ ꯁꯥꯟꯅꯃꯤꯟꯅꯔꯁꯤ꯫ ꯚꯤꯗꯤꯑꯣ ꯊꯥꯒꯠꯂꯛꯀꯅꯤ ꯍꯟꯗꯛꯀꯤ ꯍꯞꯇꯥꯗꯤ ꯁꯣꯏꯗꯅ꯫ ꯑꯩꯅ ꯉꯁꯥꯏ ꯍꯥꯏꯕ ꯁꯣꯂꯔꯒꯤꯗꯣ, ꯁꯣꯂꯔꯅ ꯆꯥꯔꯖ ꯇꯧꯕ ꯌꯥꯕꯒꯤꯗꯣ, ꯑꯗꯨꯒꯤꯗꯣ ꯑꯩ ꯚꯤꯗꯤꯑꯣ ꯁꯦꯝꯃꯤ꯫ ꯑꯗꯨ ꯚꯤꯗꯤꯑꯣ ꯊꯥꯒꯠꯂꯛꯀꯦ ꯃꯌꯥꯝ, ꯑꯗꯨꯁꯨ ꯌꯦꯡꯃꯤꯟꯅꯁꯤ꯫ ꯑꯗꯨꯗꯤ ꯃꯌꯥꯝ ꯀꯥꯏꯅꯔꯁꯦ, ꯌꯥꯝ ꯊꯦꯡꯊꯗ꯭ꯔꯤꯉꯩꯗ꯫ ꯃꯌꯥꯝ ꯄꯨꯝꯅꯃꯛ ꯀꯥꯏꯅꯅꯕ ꯌꯥꯊꯪ ꯅꯤꯖꯔꯤ꯫ ꯃꯊꯪ ꯍꯌꯦꯡ ꯑꯃꯨꯛ ꯊꯦꯡꯅꯔꯁꯤ꯫ Bye, good night everyone.